ꯒꯨꯗ ꯏꯚꯤꯅꯤꯡ, ꯃꯌꯥꯝꯕꯨ ꯈꯨꯔꯨꯝꯖꯔꯤ꯫ ꯅꯣꯔꯊ ꯏꯁ꯭ꯠ ꯋꯤꯟꯗꯣꯒꯤ ꯗꯥꯏꯂꯣꯒꯇ ꯃꯤꯠꯌꯦꯡ ꯇꯥꯕꯤꯔꯤꯕ ꯄꯨꯝꯅꯃꯛꯄꯨ ꯁꯨꯔꯕꯂꯥ ꯃꯥꯏꯔꯦꯝꯕꯝꯅ ꯇꯔꯥꯝꯅ ꯑꯣꯛꯆꯔꯤ꯫ ꯂꯝꯗꯝ ꯑꯁꯤꯗ ꯅꯨꯄꯤꯁꯤꯡꯅ ꯉꯁꯤ ꯐꯥꯎꯕ ꯂꯧꯔꯛꯂꯤꯕ ꯊꯧꯗꯥꯡꯁꯤ ꯑꯁꯨꯛꯀꯤ ꯃꯇꯤꯛ ꯆꯥꯎꯏ꯫ ꯑꯩꯈꯣꯏꯅ ꯄꯨꯋꯥꯔꯤꯗ ꯍꯪꯒꯠꯅ ꯌꯦꯡꯕ ꯃꯇꯝꯗꯁꯨ ꯏꯁꯥꯒꯤ ꯇ꯭ꯔꯦꯗꯤꯁꯟ, ꯀꯜꯆꯔ, ꯑꯥꯏꯗꯦꯟꯇꯤꯇꯤ ꯑꯃꯗꯤ ꯏꯖꯠꯄꯨ ꯌꯥꯝꯅ ꯆꯦꯛꯁꯤꯟꯅ ꯏꯝꯕ꯭ꯔꯦꯁ ꯇꯧꯕ ꯑꯩꯈꯣꯏ ꯂꯝꯗꯝꯁꯤꯒꯤ ꯅꯨꯄꯤꯁꯤꯡꯅꯤ꯫ ꯃꯃꯥꯡ ꯃꯃꯥꯡꯒꯤ ꯃꯇꯝꯁꯤꯡꯗ ꯑꯩꯈꯣꯏꯒꯤ ꯁꯤꯡꯊꯥꯅꯤꯡꯉꯥꯏ ꯑꯣꯏꯔꯕ ꯑꯆꯧꯕ ꯊꯧꯗꯥꯡ ꯀꯌꯥ ꯂꯧꯔꯛꯈꯤꯕꯒꯤ ꯋꯥꯔꯤ ꯀꯌꯥ ꯑꯃ ꯂꯩꯔꯤ, ꯉꯁꯤꯁꯨ ꯂꯧꯗꯨꯅ ꯂꯩꯔꯤ꯫ ꯑꯗꯨꯕꯨ ꯑꯩꯈꯣꯏꯅ ꯌꯥꯝꯅ ꯑꯟꯐꯣꯔꯆꯨꯅꯦꯠꯂꯤ ꯍꯥꯏꯕ ꯇꯥꯔꯦ, ꯂꯥꯏꯕꯛ ꯊꯤꯕ ꯍꯥꯏꯒꯗ꯭ꯔꯥ, ꯍꯟꯗꯛꯁꯤ ꯑꯩꯈꯣꯏꯅ ꯃꯃꯥꯡ ꯆꯍꯤꯒꯤ ꯀꯨꯝꯖꯥ 2023ꯒꯤ ꯍꯧꯈꯤꯕ ꯃꯦ 3ꯗꯒꯤ ꯍꯧꯔꯛꯄ ꯏꯔꯥꯡ ꯑꯁꯤꯅ ꯆꯍꯤ ꯃꯄꯨꯡ ꯑꯃ ꯆꯞ ꯆꯥꯅ ꯐꯥꯔꯒ ꯍꯦꯟꯗꯣꯔꯛꯑꯕ ꯄꯣꯁ꯭ꯠ ꯃꯦ 3, 2023ꯒꯤ ꯃꯇꯨꯡꯗꯒꯤꯗꯤ ꯂꯝꯗꯝ ꯑꯁꯤꯗ ꯑꯩꯈꯣꯏꯒꯤ ꯍꯥꯟꯅꯗꯒꯤ ꯁꯨꯡꯂꯩꯃꯛ ꯂꯩꯇꯦ ꯍꯥꯏꯕꯗꯤ ꯌꯥꯔꯣꯏ, ꯇꯧꯕꯇꯕꯨ ꯀꯃꯔꯁꯤꯌꯦꯜ ꯁꯦꯛꯁ ꯋꯥꯔꯀꯔꯒꯤ ꯃꯁꯤꯡꯁꯤ ꯌꯥꯝꯈꯠꯂꯛꯄ, ꯂꯝꯗꯝ ꯑꯁꯤꯒꯤ ꯅꯨꯄꯤꯁꯤꯡꯁꯤꯅ ꯁꯣꯝꯗꯅ ꯍꯦꯟꯅ ꯑꯩꯈꯣꯏꯒꯤ ꯆꯪꯁꯤꯜꯂꯛꯄꯒꯤ ꯃꯑꯣꯡ ꯑꯃꯈꯛ, ꯃꯁꯤꯡ ꯍꯦꯟꯒꯠꯂꯛꯄꯒꯤ ꯑꯃ ꯎꯔꯛꯂꯤꯕꯁꯤ ꯂꯝꯗꯝ ꯑꯁꯤꯒꯤ ꯑꯣꯏꯅꯗꯤ ꯑꯁꯨꯛꯀꯤ ꯃꯇꯤꯛ ꯑꯩꯈꯣꯏꯒꯤ ꯂꯥꯏꯕꯛ ꯊꯤꯕꯅꯤ ꯍꯥꯏꯕꯗ ꯍꯥꯏꯃꯟꯕ ꯊꯣꯛꯂꯣꯏ꯫ ꯍꯤꯔꯝ ꯑꯁꯤꯒ ꯃꯔꯤ ꯂꯩꯅꯅ ꯑꯩꯈꯣꯏꯅ ꯈꯟꯅ ꯅꯩꯅꯖꯅꯕꯒꯤꯗꯃꯛꯇ ꯉꯁꯤꯒꯤ ꯗꯥꯏꯂꯣꯒꯀꯤ ꯇꯣꯄꯤꯛ ꯑꯣꯏꯅ ꯄꯨꯈꯠꯆꯔꯤꯕꯁꯤ Increasing Number of Commercial Sex Worker in Manipur ꯍꯥꯏꯕꯅꯤ꯫ ꯃꯁꯤꯗ ꯈꯟꯅ ꯅꯩꯅꯕꯁꯤꯗ ꯁꯔꯨꯛ ꯌꯥꯕꯤꯅꯕꯒꯤꯗꯃꯛꯇ ꯑꯩꯈꯣꯏꯒꯤ ꯁ꯭ꯇꯨꯗꯤꯑꯣꯗ ꯏꯀꯥꯏ ꯈꯨꯝꯅꯖꯔꯤꯕ ꯄꯦꯅꯦꯂꯤꯁ꯭ꯠ ꯑꯍꯨꯝ ꯂꯦꯡꯁꯤꯟꯗꯨꯅ ꯂꯩꯕꯤꯔꯦ꯫ ꯑꯍꯥꯟꯕꯗ ꯑꯦꯗꯚꯣꯀꯦꯠ ꯕꯤ ꯁꯨꯄ꯭ꯔꯤꯌꯥ ꯗꯦꯕꯤ, ꯚꯥꯏꯁ ꯄ꯭ꯔꯦꯁꯤꯗꯦꯟꯠ ꯑꯝꯕꯥ, ꯏꯆꯦꯃ ꯇꯔꯥꯝꯅ ꯑꯣꯛꯆꯔꯤ꯫ ꯂꯣꯏꯅꯅ ꯂꯦꯡꯁꯤꯟꯗꯨꯅ ꯂꯩꯕꯤꯔꯤꯕꯁꯤ ꯗꯥꯛꯇꯔ ꯍꯥꯎꯕꯤꯖꯝ ꯒꯤꯇꯥꯖꯦꯟ, ꯄꯣꯂꯤꯇꯤꯀꯦꯜ ꯑꯦꯛꯇꯤꯚꯤꯁ꯭ꯠ, ꯑꯣꯖꯥ ꯒꯤꯇꯥꯖꯦꯟꯕꯨꯁꯨ ꯇꯔꯥꯝꯅ ꯑꯣꯛꯆꯔꯤ꯫ ꯂꯣꯏꯅꯅ ꯂꯦꯡꯁꯤꯟꯗꯨꯅ ꯂꯩꯕꯤꯔꯤꯕꯁꯤ ꯏꯀꯥꯏ ꯈꯨꯝꯅꯖꯔꯤꯕ ꯑꯣꯖꯥ ꯍꯦꯝꯆꯟꯗ꯭ꯔ ꯁꯂꯥꯝ, ꯑꯦꯗꯤꯇꯔ, ꯏꯆꯦꯜ ꯑꯦꯛꯁꯄ꯭ꯔꯦꯁ, ꯑꯣꯖꯥꯕꯨꯁꯨ ꯇꯔꯥꯝꯅ ꯑꯣꯛꯆꯔꯤ꯫ ꯑꯍꯥꯟꯕꯒꯤꯁꯦ ꯏꯆꯦꯃꯗ ꯂꯥꯛꯆꯒꯦ꯫ ꯏꯆꯦꯃ, ꯑꯩꯈꯣꯏꯒꯤ ꯃꯃꯥꯡꯒꯤ ꯃꯦ 3ꯗꯒꯤ ꯍꯧꯔꯛꯈꯤꯕ ꯏꯔꯥꯡꯁꯤꯅ ꯁꯥꯊꯤꯅ ꯆꯍꯤ ꯑꯃ ꯍꯦꯜꯂꯛꯑꯕꯁꯤ ꯐꯥꯎꯕ ꯑꯩꯈꯣꯏꯁꯦ ꯃꯤꯀꯞ ꯃꯤꯔꯥꯎꯈꯣꯜ, ꯑꯅꯥ ꯑꯋꯥ ꯑꯅꯥ, ꯑꯩꯈꯣꯏꯒꯤ ꯈꯨꯟꯅꯥꯏ ꯂꯣꯟꯁꯤꯗ ꯍꯤꯔꯝ ꯈꯨꯗꯤꯡꯃꯛꯀ ꯁꯥꯊꯤꯅ ꯑꯩꯈꯣꯏꯁꯦ ꯈꯥꯡꯉꯀꯥꯟꯗ ꯍꯧꯖꯤꯛ ꯂꯩꯔꯤꯕ ꯐꯤꯕꯝꯁꯤꯗ ꯑꯩꯈꯣꯏ ꯃꯅꯤꯄꯨꯔꯒꯤ ꯁꯃꯥꯖꯗ ꯅꯧꯅ ꯀꯃꯔꯁꯤꯌꯦꯜ ꯁꯦꯛꯁ ꯋꯥꯔꯀꯔꯒꯤ ꯃꯁꯤꯡꯁꯤ ꯍꯦꯟꯒꯠꯂꯛꯄꯒꯤ ꯔꯤꯄꯣꯔꯠ ꯍꯥꯏꯕ ꯇꯥꯔꯦ, ꯃꯁꯤ ꯑꯦꯅꯣꯅꯤꯃꯁ NGO ꯑꯃꯅ ꯃꯣꯔ ꯗꯦꯟ ꯑꯩꯈꯣꯏꯒꯤ 200 ꯍꯦꯟꯅ ꯔꯦꯖꯤꯁꯇꯥꯔ ꯇꯧꯔꯛꯄꯒꯤ ꯋꯥꯐꯝꯁꯤ ꯊꯝꯈ꯭ꯔꯕꯅꯤ꯫ ꯔꯦꯖꯤꯁꯇꯥꯔꯁꯦ ꯇꯧꯕ ꯅꯠꯇꯕ ꯃꯁꯤꯡ ꯃꯌꯥꯝ ꯑꯃ ꯂꯩꯔꯝꯃꯣꯏ ꯍꯥꯏꯕꯁꯨ ꯑꯩꯈꯣꯏꯅ ꯍꯥꯏꯅꯤꯡꯉꯥꯏ ꯑꯣꯏꯗꯦ, ꯃꯌꯥꯝ ꯑꯃꯁꯨ ꯂꯩꯔꯝꯕ ꯌꯥꯏ꯫ ꯑꯩꯈꯣꯏꯅ ꯁꯤꯗ ꯀꯩꯅꯣ ꯇꯧꯕ ꯌꯥꯗꯦ꯫ ꯑꯗꯨꯅ ꯁꯤꯗ ꯂꯥꯛꯆꯅꯤꯡꯉꯤꯕꯁꯦ ꯃꯈꯣꯏꯒꯤ ꯊꯣꯛꯈ꯭ꯔꯤꯕ ꯏꯔꯥꯡ ꯑꯁꯤꯒꯤ ꯆꯩꯊꯦꯡꯅꯕꯨ ꯑꯣꯏꯒꯗꯧꯔꯤꯕ꯭ꯔꯥ? ꯍꯟꯗꯛ ꯏꯔꯥꯡꯒꯤ ꯊꯣꯛꯈ꯭ꯔ ꯃꯇꯨꯡꯗ ꯑꯩꯈꯣꯏ ꯈꯪꯍꯦꯟ ꯍꯦꯟꯒꯠꯂꯛꯄꯒꯤ ꯃꯁꯤꯡꯁꯤ ꯑꯩꯈꯣꯏꯒꯤ ꯊꯕꯛ ꯏꯪꯈꯥꯡ ꯁꯨꯐꯝ ꯅꯣꯝꯐꯝ ꯈꯪꯉꯛꯇꯕ, ꯍꯤꯡꯅꯕꯒꯤ ꯂꯝꯕꯤ ꯊꯤꯔꯛꯄꯗ ꯅꯨꯄꯤ ꯑꯉꯥꯡꯗꯅ ꯍꯦꯟꯅ ꯁꯣꯛꯍꯜꯂꯕ꯭ꯔꯥ? ꯑꯗꯨꯅ ꯑꯩꯈꯣꯏꯒꯤ ꯂꯝꯕꯤ ꯑꯃ ꯊꯤꯔꯛꯄ ꯃꯇꯝꯗ ꯁꯣꯝꯗ ꯆꯪꯁꯤꯜꯂꯛꯄꯁꯦ ꯁꯤꯁꯤꯅ ꯑꯣꯏꯗꯧꯔꯤꯕ꯭ꯔꯥ ꯍꯥꯏꯕꯁꯦ ꯀꯃꯥꯏꯅ ꯊꯝꯕꯤꯅꯤꯡꯉꯤ ꯑꯍꯥꯟꯕꯗ ꯁꯤ? ꯑꯩꯈꯣꯏ ꯍꯟꯗꯛ ꯃꯃꯥꯡꯒꯤ ꯆꯍꯤꯒꯤ ꯃꯦꯒꯤ 3rd ꯃꯦ 2023ꯗꯒꯤ ꯑꯩꯈꯣꯏꯒꯤ ꯃꯅꯤꯄꯨꯔꯗ ꯊꯣꯛꯍꯟꯅꯤꯡꯗꯕ ꯏꯔꯥꯡ ꯑꯃ ꯑꯩꯈꯣꯏ ꯍꯧꯖꯤꯛꯁꯦ ꯂꯩꯔꯤꯀꯣ꯫ ꯍꯥꯏꯔꯤꯕ ꯏꯔꯥꯡꯁꯦ ꯑꯩꯈꯣꯏ ꯍꯧꯖꯤꯛ ꯐꯥꯎꯕꯗ ꯅꯦꯝꯊꯗ꯭ꯔꯤ ꯍꯥꯏꯕ ꯌꯥꯏ꯫ ꯑꯗꯨꯝ ꯃꯔꯛ ꯃꯔꯛꯇ ꯑꯗꯨꯝ ꯏꯔꯥꯡꯁꯦ ꯑꯗꯨꯝ ꯍꯧꯔꯒ ꯂꯩꯔꯤ꯫ ꯃꯁꯤꯁꯤꯗ ꯑꯩꯈꯣꯏꯒꯤ ꯃꯤ ꯃꯌꯥꯝ ꯑꯃ, ꯍꯥꯏꯕꯗꯤ ꯌꯨꯝ ꯃꯌꯥꯝ ꯑꯃ, ꯌꯨꯝ ꯏꯃꯨꯡ ꯑꯃ ꯄꯨꯔꯤꯕ ꯑꯗꯨꯒꯨꯝꯕ ꯃꯤꯑꯣꯏ ꯀꯌꯥ ꯑꯃ, ꯏꯃꯨꯡ ꯑꯃ ꯍꯥꯏꯕꯁꯤꯗꯗꯤ ꯅꯨꯄꯤ ꯃꯌꯥꯝ ꯑꯃꯁꯨ ꯌꯥꯎꯔꯤꯀꯣ꯫ ꯁꯤꯒꯨꯝꯕ ꯃꯌꯥꯝꯁꯤꯡꯁꯦ ꯏꯃꯨꯡꯁꯤꯗꯒꯤ ꯑꯩꯈꯣꯏꯒꯤ ꯃꯥꯒꯤ ꯃꯌꯨꯝ ꯃꯀꯩꯁꯤꯡꯁꯦ ꯃꯩ ꯅꯨꯡ ꯊꯥꯗꯣꯛꯈ꯭ꯔꯒ, ꯑꯗꯒꯤ ꯆꯦꯜꯂꯛꯑꯒ ꯔꯤꯂꯤꯐ ꯀꯦꯝꯁꯤꯡꯗ ꯑꯩꯈꯣꯏꯒꯤ ꯍꯧꯖꯤꯛꯁꯦ ꯁꯦꯜꯇꯔ ꯂꯧꯔꯒ ꯂꯩꯔꯤꯕꯅꯦꯕ, ꯆꯪꯖꯐꯝꯁꯦ ꯂꯧꯔꯒ ꯃꯌꯨꯝꯗ ꯍꯟꯕ ꯉꯝꯗꯕ ꯃꯌꯥꯝ ꯑꯃ ꯌꯥꯎꯔꯤ꯫ ꯑꯗꯨꯒꯤꯁꯨ ꯃꯊꯛꯇ ꯑꯃꯨꯛ ꯑꯩꯈꯣꯏꯒꯤ ꯍꯥꯟꯅꯗꯒꯤ ꯍꯧꯅ ꯑꯩꯈꯣꯏꯒꯤ ꯍꯧꯖꯤꯛ ꯍꯥꯏꯕꯤꯈꯤꯕ ꯀꯃꯔꯁꯤꯌꯦꯜ ꯁꯦꯛꯁ ꯋꯥꯔꯀꯔ ꯃꯌꯥꯝꯁꯤꯡꯁꯦ ꯑꯩꯈꯣꯏ ꯃꯅꯤꯄꯨꯔꯗꯁꯨ ꯑꯗꯨꯃꯛ ꯌꯥꯝꯅ ꯂꯩ ꯍꯥꯏꯕꯁꯤ ꯑꯩꯈꯣꯏꯅꯁꯨ ꯑꯗꯨꯝ ꯇꯥꯔꯤꯀꯣ꯫ ꯑꯗꯩ ꯃꯌꯥꯝ ꯑꯃꯁꯨ ꯑꯩꯈꯣꯏ ꯔꯤꯄꯣꯔꯠ ꯃꯌꯥꯝ ꯑꯃꯁꯨ ꯑꯗꯨꯝ ꯂꯩꯔꯤ꯫ ꯑꯗꯨꯒ ꯁꯤꯒꯤ ꯀꯃꯔꯁꯤꯌꯦꯜ ꯁꯦꯛꯁ ꯋꯥꯔꯀꯔꯁꯦ ꯑꯩꯈꯣꯏꯁꯦ ꯍꯧꯖꯤꯛꯁꯦ ꯑꯃꯨꯛꯀ ꯍꯦꯟꯅ ꯍꯟꯗꯛꯀꯤ ꯆꯍꯤꯁꯤꯗ ꯈꯔ ꯍꯦꯟꯒꯠꯂꯛꯄꯒꯤ ꯑꯩꯈꯣꯏꯅ ꯄꯥꯎꯗꯝꯁꯦ ꯑꯩꯈꯣꯏꯅꯁꯨ ꯑꯗꯨꯝ ꯇꯥꯕ ꯐꯪꯉꯤꯀꯣ꯫ ꯁꯤꯒꯤ ꯃꯌꯥꯝꯁꯤꯡꯁꯦ ꯀꯩꯗꯒꯤ ꯑꯣꯏꯔꯛꯏꯅꯣ ꯍꯥꯏꯗꯅ ꯑꯩꯈꯣꯏꯅ ꯁꯨꯝ ꯈꯟꯕ ꯃꯇꯝꯗ, ꯃꯁꯤꯒꯤꯁꯦ ꯑꯩꯈꯣꯏꯒꯤ ꯁꯨꯐꯝ ꯅꯣꯝꯐꯝ ꯂꯩꯔꯛꯇꯕ, ꯑꯗꯒꯤ ꯏꯃꯨꯡ ꯑꯃꯗ ꯑꯩꯈꯣꯏꯒꯤ ꯀꯃꯔꯁꯤꯌꯦꯜ ꯁꯦꯛꯁ ꯋꯥꯔꯀꯔ ꯑꯣꯏꯔꯛꯄ ꯍꯥꯏꯕꯁꯤ ꯅꯨꯄꯤ ꯈꯛꯇꯅꯤꯀꯣ ꯑꯣꯏꯔꯛꯏꯁꯦ꯫ ꯑꯗꯣ ꯀꯔꯤꯒꯤꯗꯃꯛꯇ ꯃꯁꯥꯒꯤ ꯑꯩꯈꯣꯏꯅ ꯏꯀꯥꯏ ꯈꯨꯝꯅꯅ ꯂꯩꯔꯤꯕ ꯏꯖꯠꯁꯦ ꯑꯩꯈꯣꯏꯅ ꯌꯣꯜꯂꯒ ꯃꯗꯨꯗꯒꯤ ꯑꯩꯈꯣꯏ ꯐꯪꯉꯛꯄ ꯄꯩꯁꯥꯁꯤꯅ ꯑꯩꯅ ꯁꯤꯖꯤꯟꯅꯔꯤꯅꯦꯕ꯫ ꯑꯩꯅ ꯁꯤꯖꯤꯟꯅꯔꯤꯕ ꯄꯩꯁꯥꯁꯤꯅ ꯀꯔꯤꯒꯤꯗꯃꯛꯇ ꯁꯤꯖꯤꯟꯅꯔꯤꯅꯣ ꯍꯥꯏꯕ ꯑꯃꯁꯨ ꯂꯥꯛꯀꯅꯤꯀꯣ꯫ ꯑꯗꯣ ꯀꯗꯥꯏꯗ ꯀꯔꯤꯗ ꯁꯤꯖꯤꯟꯅꯒꯦ ꯍꯥꯏꯕ ꯑꯃ, ꯑꯃꯅ ꯃꯥꯒꯤ ꯃꯌꯨꯝ ꯄꯨꯅꯅꯕ, ꯃꯥꯒꯤ ꯃꯆꯥ ꯃꯁꯨ ꯊꯥꯛꯅꯅꯕ, ꯏꯃꯨꯡ ꯃꯅꯨꯡꯒꯤ ꯃꯌꯥꯝ ꯑꯃꯁꯨ ꯂꯩꯔꯦ꯫ ꯑꯗꯨ ꯅꯠꯇꯕꯗ ꯑꯩꯈꯣꯏꯒꯤ ꯃꯁꯥꯒꯤ ꯅꯨꯡꯉꯥꯏꯅꯕ ꯍꯥꯏꯇꯥꯔꯦꯀꯣ, ꯑꯃ, ꯑꯗꯨꯒ ꯃꯥꯒꯤ ꯑꯩꯈꯣꯏꯒꯤ ꯍꯧꯖꯤꯛ ꯗ꯭ꯔꯒ ꯆꯥꯕꯒꯤ ꯀꯩꯅꯣꯁꯤꯁꯨ ꯅꯨꯄꯥ ꯈꯛꯇ ꯅꯠꯇꯅ ꯅꯨꯄꯤ ꯃꯆꯥ ꯃꯌꯥꯝꯁꯤꯁꯨ ꯗ꯭ꯔꯒ ꯆꯥꯕꯒꯤ ꯀꯩꯅꯣꯁꯤ ꯃꯌꯥꯝ ꯑꯃ ꯍꯦꯟꯒꯠꯂꯛꯑꯦꯕ ꯍꯧꯖꯤꯛꯁꯦ꯫ ꯑꯩꯈꯣꯏꯅꯁꯨ ꯃꯃꯥꯡꯗ ꯁꯣꯁꯤꯌꯦꯜ ꯃꯦꯗꯤꯌꯥ ꯃꯌꯥꯝ ꯑꯃꯗꯁꯨ ꯑꯩꯈꯣꯏꯅ ꯎꯈ꯭ꯔꯦꯀꯣ, ꯅꯨꯄꯤ ꯃꯆꯥꯁꯤꯡ ꯗ꯭ꯔꯒ ꯆꯥꯕ, ꯑꯗꯒꯤ ꯑꯜꯀꯣꯍꯣꯜ ꯁꯤꯖꯤꯟꯅꯕ, ꯑꯗꯒꯤ ꯅꯥꯏꯠꯀꯤ ꯑꯩꯈꯣꯏꯒꯤ ꯄ꯭ꯔꯣꯒ꯭ꯔꯥꯝ ꯃꯌꯥꯝ ꯑꯃ ꯆꯠꯂꯛꯄ, ꯁꯝꯅ ꯍꯥꯏꯔꯀꯥꯟꯗ ꯕꯥꯔꯗꯦ ꯄ꯭ꯔꯣꯒ꯭ꯔꯥꯝ ꯍꯥꯏꯔꯁꯤꯀꯣ, ꯑꯦꯅꯤ ꯕꯥꯔꯗꯦ ꯑꯃ ꯇꯧꯕ ꯃꯇꯝꯗ ꯊꯥꯏꯅ ꯑꯩꯈꯣꯏꯒꯤ ꯌꯨꯝ ꯌꯨꯝꯗ ꯆꯥ ꯑꯃ ꯆꯥꯕ, ꯑꯗꯒꯤ ꯀꯩꯒꯨꯝꯕ ꯈꯔ ꯆꯥ ꯊꯛꯇꯅ ꯇꯧꯔꯝꯕꯒꯤ ꯄ꯭ꯔꯣꯒ꯭ꯔꯥꯝꯁꯤ ꯇꯣꯛꯅꯈ꯭ꯔꯦꯕ ꯍꯧꯖꯤꯛꯇꯤ꯫ ꯀꯥꯏꯗ ꯇꯧꯒꯦ ꯍꯥꯏ ꯀꯥꯟꯗ ꯍꯣꯇꯦꯜꯗ ꯕꯨꯛ ꯇꯧꯔꯒ ꯇꯧꯕꯒꯤ ꯆꯠꯅꯕꯤ ꯑꯩꯈꯣꯏ ꯁꯤꯗ ꯑꯩꯈꯣꯏꯒꯤ ꯍꯧꯖꯤꯛꯁꯤ ꯍꯦꯟꯒꯠꯂꯛꯏꯅꯦꯕ꯫ ꯑꯦꯅꯤ ꯍꯣꯇꯦꯜ ꯍꯧꯖꯤꯛ ꯑꯩꯈꯣꯏꯒꯤ ꯊꯥꯏꯅ ꯃꯃꯥꯡꯉꯩꯗ ꯑꯩꯈꯣꯏ ꯍꯣꯇꯦꯜꯁꯤꯡꯁꯦ ꯊꯦꯡꯅꯗꯤ ꯍꯥꯡꯉꯝꯗꯦꯕꯀꯣ꯫ ꯍꯧꯖꯤꯛꯇꯤ ꯂꯣꯏꯅꯃꯛ ꯊꯦꯡꯅ ꯊꯦꯡꯅꯁꯦ ꯂꯣꯏꯅꯃꯛ ꯍꯥꯡꯒꯠꯂꯛꯑꯕꯅꯤꯅ ꯏꯝꯐꯥꯜ ꯑꯦꯔꯤꯌꯥꯗ ꯑꯗꯨꯝ ꯌꯦꯡꯉꯁꯨ ꯑꯩꯈꯣꯏ ꯑꯗꯨꯝ ꯈꯪꯕ ꯉꯝꯃꯦꯀꯣ꯫ ꯍꯥꯏꯔꯤꯕ ꯑꯦꯔꯤꯌꯥꯁꯤꯡꯁꯤꯗ ꯕꯥꯔꯗꯦꯒꯤ ꯄ꯭ꯔꯣꯒ꯭ꯔꯥꯝ ꯃꯌꯥꯝ ꯑꯃ ꯇꯧꯈꯠꯂꯛꯑꯦꯕ ꯍꯧꯖꯤꯛꯁꯦ꯫ ꯕꯥꯔꯗꯦꯒꯤ ꯄ꯭ꯔꯣꯒ꯭ꯔꯥꯝ, ꯕꯥꯔꯗꯦꯁꯦ ꯑꯩꯈꯣꯏꯒꯤ ꯃꯃꯥꯡꯉꯩꯗ ꯑꯩꯈꯣꯏ ꯃꯇꯝꯗ ꯃꯃꯥꯡꯉꯩꯗ ꯑꯩꯈꯣꯏ ꯕꯥꯔꯗꯦ ꯇꯧꯕꯒꯤ ꯀꯩꯅꯣꯁꯤ ꯂꯩꯔꯝꯗꯦ꯫ ꯍꯧꯖꯤꯛꯇꯤ ꯍꯦꯛ ꯄꯣꯛꯄꯒ, ꯑꯉꯥꯡ ꯃꯆꯥ ꯑꯃ ꯍꯦꯛ ꯄꯣꯛꯄꯒ ꯊꯥ ꯐꯥꯕꯒꯤꯐꯥꯎ ꯇꯧꯈꯠꯂꯛꯑꯕꯅꯦꯕ꯫ ꯊꯥ ꯐꯥꯕꯒꯤ ꯄ꯭ꯔꯣꯒ꯭ꯔꯥꯝ ꯑꯃꯨꯛ ꯍꯧꯒꯠꯂꯛꯑꯕꯅꯦꯕ꯫ ꯑꯗꯒꯤꯗꯤ ꯆꯍꯤ ꯐꯥꯕꯒꯤ ꯄ꯭ꯔꯣꯒ꯭ꯔꯥꯝ, ꯆꯍꯤ ꯐꯥꯔꯛꯄꯗ ꯑꯉꯥꯡꯒꯤ ꯕꯥꯔꯗꯦ ꯄ꯭ꯔꯣꯒ꯭ꯔꯥꯝꯁꯦ ꯑꯩꯈꯣꯏ ꯌꯥꯎꯈ꯭ꯔꯦ꯫ ꯑꯗꯨꯅ ꯍꯧꯖꯤꯛ ꯁꯨꯝ ꯂꯥꯛꯄꯁꯤꯅ ꯕꯥꯔꯗꯦꯒꯤ ꯄ꯭ꯔꯣꯒ꯭ꯔꯥꯝꯁꯤꯡꯁꯦ ꯆꯥꯛ ꯏꯁꯤꯡ ꯆꯥꯔꯒ ꯑꯩꯈꯣꯏ ꯌꯨꯝꯗ ꯀꯧꯔꯒ ꯃꯃꯥꯟꯅꯕ ꯃꯃꯥꯟꯅꯕꯤ ꯀꯧꯔꯒ ꯆꯥꯃꯤꯟꯅꯕꯗꯣ ꯑꯗꯨ ꯑꯣꯏꯔꯛꯇ꯭ꯔꯦꯕ꯫ ꯍꯣꯇꯦꯜꯗ ꯕꯨꯛ ꯇꯧꯔꯒ ꯆꯥꯈꯠꯂꯛꯑꯕꯅꯤꯅ ꯍꯣꯇꯦꯜ ꯑꯁꯤꯗꯗꯤ ꯑꯩꯈꯣꯏ ꯐꯪꯗꯕꯁꯦ ꯑꯌꯥꯝꯕ ꯑꯗꯨꯝ ꯂꯩꯇꯦꯀꯣ꯫ ꯁꯤꯒꯨꯝꯕ ꯃꯌꯥꯝ ꯑꯃ ꯇꯧꯕꯗꯒꯤ ꯃꯈꯣꯏꯗ ꯍꯦꯕꯤꯆꯨꯋꯦꯜ ꯑꯃꯁꯨ ꯑꯗꯨꯝ ꯐꯣꯔꯝ ꯇꯧꯔꯛꯑꯦꯕ꯫ ꯍꯥꯏꯕꯗꯤ ꯑꯃꯨꯛꯇ ꯆꯥꯗꯕ, ꯑꯃꯨꯛꯇ ꯊꯛꯇꯕ ꯃꯌꯥꯝ ꯑꯃꯗꯣ ꯑꯩꯈꯣꯏꯒꯤ ꯍꯣꯇꯦꯜꯗꯨꯗ ꯑꯦꯕꯥꯏꯂꯦꯕꯜ, ꯍꯥꯏꯕꯗꯤ ꯃꯣꯏꯅ ꯄꯨꯁꯜꯂꯛꯄꯕꯨ ꯑꯣꯏꯔꯣ, ꯑꯃꯕꯨ ꯇꯧꯔꯣ, ꯑꯗ ꯑꯃꯅ ꯄꯨꯔꯛꯑꯦ, "ꯀꯩꯁꯨ ꯇꯧꯗꯕꯅꯤ, ꯁꯤ ꯆꯥꯎꯅ, ꯁꯤ ꯅꯨꯡꯉꯥꯏꯕꯅꯤꯅ, ꯁꯤ ꯊꯛꯆꯜꯂꯨꯅꯦ" ꯍꯥꯏꯕꯒꯤ ꯄꯣꯠ ꯑꯃꯃꯨꯛ ꯂꯥꯛꯑꯦꯕꯀꯣ꯫ ꯁꯤꯗꯁꯨ ꯑꯗꯨꯝ ꯅꯨꯄꯤꯁꯤꯡꯁꯤꯗ ꯑꯗꯨꯒꯤ ꯍꯦꯕꯤꯆꯨꯋꯦꯜ ꯑꯃ ꯐꯣꯔꯝ ꯇꯧꯔꯛꯄ꯫ ꯁꯤꯁꯤꯅ ꯃꯔꯝ ꯑꯣꯏꯔꯀꯥꯟꯗ ꯑꯅꯗꯔ ꯕꯥꯔꯗꯦ ꯄ꯭ꯔꯣꯒ꯭ꯔꯥꯝ ꯑꯃꯁꯨ ꯑꯃꯨꯛ ꯄꯥꯝꯃꯛꯄ, ꯀꯅꯥꯒꯤ ꯂꯩꯒꯦ ꯀꯥꯏꯅ ꯈꯟꯕ, ꯅꯪꯒꯤꯗꯨꯗꯤ ꯑꯗꯨ ꯇꯧꯈ꯭ꯔꯕꯅꯤꯅ ꯍꯟꯗꯛꯇꯤ ꯃꯊꯪꯒꯤ ꯑꯗꯨꯒꯤꯗꯨꯗ ꯆꯠꯁꯤ, ꯑꯗꯨꯒꯤ ꯃꯐꯝꯗꯣ ꯐꯩ ꯍꯥꯏ ꯀꯥꯏꯅ ꯑꯗꯨꯒꯨꯝꯕ ꯃꯌꯥꯝ ꯑꯃ ꯑꯃꯨꯛ ꯁꯤꯜꯂꯛꯈ꯭ꯔꯦꯕ ꯍꯧꯖꯤꯛꯇꯤ꯫ ꯁꯤꯒꯨꯝꯕ ꯃꯌꯥꯝꯁꯤꯡꯁꯤꯗꯁꯨ ꯑꯩꯈꯣꯏꯒꯤ ꯅꯨꯄꯤꯁꯤꯡꯁꯤꯒꯤ ꯃꯣꯔꯦꯜꯁꯦ ꯃꯥꯡꯅꯅꯕ ꯑꯃꯁꯨ ꯃꯆꯥ ꯑꯃꯁꯨ ꯑꯣꯏꯔꯦꯕ꯫ ꯑꯗꯨꯅ ꯃꯔꯝ ꯑꯣꯏꯔꯒ ꯑꯩꯈꯣꯏꯒꯤ ꯉꯁꯥꯏꯒꯤ ꯗ꯭ꯔꯒꯀꯤ ꯄ꯭ꯔꯣꯕ꯭ꯂꯦꯝꯁꯦ ꯑꯩꯈꯣꯏꯒꯤ ꯍꯧꯖꯤꯛꯇꯤ ꯆꯥꯕ ꯊꯛꯄꯁꯤꯗ ꯌꯨꯒꯨꯝꯕ ꯊꯛꯄꯁꯤꯗꯤ ꯑꯩꯈꯣꯏꯒꯤ ꯃꯅꯝꯁꯤ ꯅꯝꯃꯤꯀꯣ, ꯑꯗꯨꯒ ꯗ꯭ꯔꯒꯁꯤꯗꯤ ꯑꯩꯈꯣꯏꯒꯤ ꯃꯅꯝꯁꯤ ꯅꯝꯗꯕ ꯈ꯭ꯋꯥꯏꯗꯒꯤ ꯀꯩꯅꯣ ꯑꯣꯏꯕꯁꯦ꯫ ꯑꯗꯨꯅ ꯃꯃꯥꯅ ꯑꯗꯒꯤ ꯃꯄꯥꯅ ꯑꯗꯒꯤ ꯃꯆꯥꯁꯤꯡꯁꯦ ꯆꯠꯂꯒ ꯌꯨ ꯊꯛꯑꯒ ꯍꯟꯖꯤꯜꯂꯛꯄꯗꯤ "ꯅꯪ ꯌꯨ ꯊꯛꯂꯛꯏ ꯀꯩꯒꯤꯅꯣ?" ꯍꯥꯏꯅ ꯉꯍꯥꯟꯋꯥꯏꯗꯤ ꯑꯩꯈꯣꯏ ꯍꯥꯏꯔꯝꯃꯦꯕꯀꯣ, ꯃꯅꯝ ꯅꯝꯕ ꯃꯇꯝꯗ꯫ ꯑꯗꯣ ꯍꯧꯖꯤꯛꯇꯤ ꯗ꯭ꯔꯒꯁꯤꯗꯤ ꯃꯅꯝꯁꯦ ꯑꯩꯈꯣꯏꯒꯤ ꯅꯝꯕꯁꯦ ꯐꯥꯎꯗꯕꯅꯤꯅꯀꯣ, ꯁꯤꯒꯤꯁꯨ ꯄ꯭ꯔꯣꯕ꯭ꯂꯦꯝ ꯑꯃꯃꯨꯛ ꯑꯣꯏꯔꯛꯏꯅꯦꯕ ꯍꯧꯖꯤꯛꯁꯦ꯫ ꯑꯩꯈꯣꯏ ꯃꯃꯥꯅ ꯃꯆꯥꯁꯦ ꯆꯠꯂꯝꯗꯥꯏꯗ ꯑꯩꯈꯣꯏ ꯃꯅꯝ ꯅꯝꯃꯝꯃꯤꯀꯣ, ꯃꯅꯝ ꯅꯝꯃꯤꯕ ꯄꯣꯠꯁꯦ, ꯑꯗꯣ ꯍꯜꯂꯛꯄꯗꯁꯨ ꯃꯅꯝ ꯅꯝꯕꯒꯤ ꯗꯔꯀꯥꯔ ꯑꯃꯨꯛ ꯂꯥꯛꯑꯦꯕ ꯍꯧꯖꯤꯛꯇꯤ꯫ ꯑꯗꯣ ꯁꯨꯃꯥꯏꯅ ꯇꯧꯗꯅ ꯑꯩꯈꯣꯏꯒꯤ ꯅꯨꯄꯤꯁꯤꯡꯁꯤꯅ ꯅꯥꯏꯠꯀꯤ ꯄ꯭ꯔꯣꯒ꯭ꯔꯥꯝ ꯃꯌꯥꯝ ꯑꯃ ꯆꯠꯂꯛꯄ, ꯑꯗꯒꯤ ꯃꯌꯨꯝꯗꯒꯤ ꯊꯣꯛꯈꯤꯕ, ꯁꯤ ꯃꯌꯥꯝꯁꯤꯡꯁꯦ ꯑꯩꯈꯣꯏꯒꯤ ꯃꯃꯥ ꯃꯄꯥ ꯑꯍꯜ ꯑꯣꯏꯕ ꯃꯌꯥꯝꯁꯤꯡꯁꯤꯅꯁꯨ ꯑꯃ ꯌꯦꯡꯁꯤꯟꯕ ꯑꯃꯁꯨ ꯗꯔꯀꯥꯔ ꯑꯣꯏ꯫ ꯑꯗꯨꯒ ꯍꯧꯖꯤꯛ ꯃꯔꯨ ꯑꯣꯏꯅ ꯑꯩꯈꯣꯏꯒꯤ ꯃꯅꯤꯄꯨꯔꯗ ꯁꯤꯒꯨꯝꯕ ꯀꯃꯔꯁꯤꯡꯒꯤ ꯁꯦꯛꯁ ꯋꯥꯔꯀꯔ ꯍꯦꯟꯒꯠꯂꯛꯏꯕꯁꯤꯡꯁꯦ, ꯁꯤꯒꯨꯝꯕ ꯄ꯭ꯔꯣꯒ꯭ꯔꯥꯝ ꯃꯌꯥꯝ ꯑꯃ ꯌꯥꯎꯔꯨꯕ, ꯆꯥꯕ ꯊꯛꯄꯒꯤ ꯃꯌꯥꯝ ꯑꯃꯁꯨ ꯑꯩꯈꯣꯏꯒꯤ ꯌꯨ ꯊꯛꯄ ꯍꯩꯅꯔꯨꯔꯒꯁꯨ ꯃꯗꯨꯒꯤ ꯊꯛꯅꯤꯡꯉꯛꯄꯒꯤ ꯀꯩꯅꯣꯝꯃ ꯂꯥꯛꯈꯤꯕ, ꯑꯗꯨꯅ ꯃꯥꯒꯤ ꯁꯦꯟꯊꯣꯛ ꯂꯝꯕꯤꯗꯤ ꯂꯩꯇꯕ, ꯑꯟꯑꯦꯝꯄ꯭ꯂꯣꯏꯃꯦꯟꯒꯤ ꯃꯌꯥꯝ ꯑꯃꯁꯨ ꯂꯥꯛꯀꯗꯣꯏꯅꯤꯀꯣ꯫ ꯑꯗꯒꯤ ꯁꯨꯐꯝ ꯅꯣꯝꯐꯝ ꯃꯐꯝ ꯆꯥꯕꯁꯦ ꯂꯩꯔꯛꯇꯕ꯫ ꯑꯩꯈꯣꯏ ꯃꯅꯤꯄꯨꯔꯗ ꯂꯩꯕ ꯃꯌꯥꯝꯁꯤꯡꯁꯦ ꯍꯧꯖꯤꯛ ꯑꯩꯈꯣꯏ ꯃꯐꯝ ꯑꯇꯩꯗꯁꯨ ꯑꯥꯎꯠꯁꯥꯏꯠ ꯁ꯭ꯇꯦꯠꯇ ꯑꯩꯈꯣꯏ ꯃꯅꯤꯄꯨꯔꯗꯒꯤ ꯊꯣꯛꯑꯒ ꯊꯕꯛ ꯇꯧꯔꯨꯕ ꯅꯠꯇꯅꯗꯤ ꯑꯩꯈꯣꯏ ꯀꯩꯁꯨ ꯎꯄꯥꯏ ꯂꯩꯇ꯭ꯔꯦꯗꯅ꯫ ꯑꯗꯣ ꯁꯤꯒꯨꯝꯕ ꯃꯌꯥꯝ ꯑꯃ ꯂꯥꯛꯑꯀꯥꯟꯗ ꯑꯩꯈꯣꯏꯒꯤ ꯁꯨꯐꯝ ꯅꯣꯝꯐꯝ ꯂꯩꯔꯛꯇꯕ, ꯑꯗꯒꯤ ꯃꯥꯒꯤ ꯃꯁꯥꯁꯤꯗꯤ ꯑꯩꯈꯣꯏꯒꯤ ꯂꯥꯏꯔꯤꯛ ꯂꯥꯏꯁꯨꯗꯤ ꯍꯩꯔꯒ ꯑꯩꯈꯣꯏꯒꯤ ꯊꯕꯛꯁꯦ ꯐꯪꯗꯕ, ꯑꯟꯑꯦꯝꯄ꯭ꯂꯣꯏꯃꯦꯟꯁꯦ, ꯁꯤꯁꯨ ꯋꯥꯟ ꯑꯣꯐ the cause ꯂꯥꯛꯀꯅꯦꯕ꯫ ꯑꯗꯣ ꯊꯕꯛ ꯁꯤ ꯁꯨꯐꯝꯁꯦ ꯂꯩꯇ꯭ꯔꯕꯅꯤꯅ ꯃꯥꯒꯤ ꯁꯦꯟꯊꯣꯛ ꯂꯝꯕꯤ ꯂꯩꯇ꯭ꯔꯦꯕ꯫ ꯑꯗꯨꯅ ꯀꯩꯗ ꯂꯥꯛꯀꯗꯒꯦ ꯍꯥꯏ ꯀꯥꯟꯗꯨꯗ ꯁꯤꯒꯨꯝꯕ ꯌꯥꯝ ꯂꯥꯏꯅ, ꯌꯥꯝ ꯋꯥꯗꯅ ꯄꯨꯡꯗ ꯈꯔ ꯑꯗꯨꯝ ꯇꯥꯟꯕ ꯌꯥꯕꯒꯤ ꯀꯩꯅꯣꯁꯦ, ꯊꯕꯛꯁꯦ ꯁꯤꯒꯤ ꯄꯣꯠꯁꯤꯗ ꯂꯥꯛꯄꯅꯦ ꯍꯥꯏꯕꯁꯤꯃ ꯑꯩ ꯑꯍꯥꯟꯕꯒꯤ ꯀꯩꯅꯣꯁꯤꯗ ꯑꯩ ꯊꯝꯖꯒꯦ꯫ ꯌꯥꯝ ꯅꯨꯡꯉꯥꯏꯖꯩ ꯏꯆꯦꯃ꯫ ꯑꯩ ꯑꯣꯖꯥ ꯍꯦꯝꯆꯟꯗ꯭ꯔꯗ ꯂꯥꯛꯆꯒꯦ꯫ ꯑꯣꯖꯥ ꯏꯆꯦꯃꯅꯁꯨ ꯄꯨꯈꯠꯈꯤꯕꯗ ꯑꯩꯈꯣꯏꯅ ꯃꯔꯨꯑꯣꯏꯅ ꯀꯃꯔꯁꯤꯌꯦꯜ ꯁꯦꯛꯁ ꯋꯥꯔꯀꯔꯁꯦ ꯆꯪꯉꯛꯄꯒꯤꯁꯦ ꯐꯖꯕ ꯋꯥꯐꯝ ꯑꯍꯨꯝꯁꯨ ꯍꯥꯏꯒꯦ꯫ ꯑꯩꯈꯣꯏꯒꯤ ꯏꯁꯥꯅ ꯃꯁꯤꯗ ꯑꯗꯨꯝ ꯑꯩꯈꯣꯏꯒꯤ ꯄꯥꯝꯅ ꯁꯨꯝ ꯀꯩꯅꯣ ꯇꯧꯕꯒꯤ ꯆꯪꯉꯛꯄ ꯍꯥꯏꯕ ꯑꯃ ꯂꯩꯔꯦ, ꯑꯗꯨꯒ ꯑꯩꯈꯣꯏꯒꯤ ꯗꯤꯃꯥꯟ ꯇꯧꯔꯛꯄ ꯍꯥꯏꯇꯥꯔꯦ, ꯍꯤꯡꯗꯕ ꯌꯥꯗꯕꯒꯤ ꯆꯪꯉꯛꯄ, ꯑꯗꯨꯒ ꯃꯔꯨꯑꯣꯏꯅ ꯑꯩꯈꯣꯏ ꯏꯟꯈꯠꯂꯛꯏꯕ ꯅꯨꯄꯤ ꯃꯆꯥꯁꯤꯡ ꯀꯩꯀꯥ ꯃꯌꯥꯝꯁꯤꯅ ꯍꯧꯖꯤꯛꯀꯤ ꯑꯍꯣꯡꯕ ꯆꯦꯟꯖꯦꯁ ꯃꯌꯥꯝ ꯂꯥꯛꯄꯁꯤꯅ ꯍꯦꯕꯤꯆꯨꯋꯦꯜ ꯑꯣꯏꯔꯛꯑꯀꯥꯟꯗ ꯏꯃꯣꯔꯦꯜ ꯑꯣꯏꯕ ꯄꯣꯠꯁꯤꯡꯁꯦ ꯃꯁꯤꯗ ꯏꯟꯚꯣꯜꯚ ꯇꯧꯔꯀꯥꯟꯗ ꯃꯥꯡꯊꯔꯛꯅꯕꯒꯤ ꯃꯆꯥꯛ ꯑꯃ ꯑꯣꯏꯕ, ꯑꯗꯨꯁꯨ ꯌꯥꯝ ꯐꯖꯅ ꯄꯟꯕꯤꯈ꯭ꯔꯦ꯫ ꯁꯤꯒꯁꯨ ꯍꯥꯏꯐꯦꯠ ꯃꯔꯤ ꯂꯩꯅꯅ ꯑꯣꯖꯥ ꯍꯦꯝꯆꯟꯗ꯭ꯔꯗ ꯑꯣꯖꯥ ꯂꯥꯛꯆꯅꯤꯡꯕꯁꯦ ꯍꯧꯖꯤꯛ ꯃꯁꯤꯅ ꯑꯩꯈꯣꯏꯒꯤ ꯉꯔꯥꯡ ꯅꯍꯥꯟꯃꯛꯇꯗꯁꯨ ꯑꯩꯈꯣꯏ ꯉꯔꯥꯡꯗꯁꯨ ꯀꯗꯥꯡꯕꯟꯗ ꯅꯨꯄꯤ ꯃꯆꯥ ꯃꯌꯥꯝ, ꯅꯨꯄꯥ ꯃꯆꯥꯁꯤꯡ ꯌꯥꯝ ꯏꯃꯣꯔꯦꯜ ꯑꯣꯏꯕ ꯃꯑꯣꯡꯗ ꯂꯩꯔꯝꯕꯗꯒꯤ ꯈꯨꯟ ꯉꯥꯛꯄꯁꯤꯡꯅ ꯑꯩꯈꯣꯏꯒꯤ ꯐꯥꯔꯀꯥꯟꯗ ꯋꯥꯔꯛ ꯋꯥꯇꯤ ꯑꯃꯀꯥꯟ ꯇꯧꯈꯤꯕꯒꯤ ꯋꯥꯐꯝꯁꯦ ꯂꯩꯔꯦ꯫ ꯃꯁꯤꯗ ꯑꯩꯈꯣꯏꯒꯤ ꯁꯣꯁꯦꯜ, ꯄꯣꯂꯤꯇꯤꯀꯦꯜ ꯑꯗꯨꯒ ꯏꯀꯅꯣꯃꯤꯛ ꯇ꯭ꯔꯦꯟꯁꯤꯅ ꯑꯍꯣꯡꯕ ꯑꯃ ꯂꯥꯛꯄꯁꯤꯅ ꯑꯩꯈꯣꯏꯒꯤ ꯖꯦꯅꯦꯔꯦꯁꯟꯁꯤꯡꯒꯤꯗꯩꯗ, ꯍꯧꯒꯠꯂꯛꯏꯕꯁꯤꯡꯒꯤꯗ ꯑꯩꯈꯣꯏꯒꯤ ꯀꯔꯝꯕ ꯃꯑꯣꯡꯗ ꯃꯁꯤꯅ ꯏꯟꯐ꯭ꯂꯨꯌꯦꯟꯁ ꯇꯧꯏ, ꯅꯠꯇ꯭ꯔꯒ ꯑꯩꯈꯣꯏꯒꯤ ꯈꯔꯗ ꯑꯃꯨꯛ ꯀꯃꯥꯏꯅ ꯃꯁꯤ ꯑꯩꯈꯣꯏꯅ ꯑꯦꯛꯁꯄ꯭ꯂꯣꯏꯠ ꯇꯧꯏꯒ ꯍꯥꯏꯕꯁꯤ ꯀꯃꯥꯏꯅ ꯊꯝꯕꯤꯅꯤꯡꯉꯤ ꯑꯣꯖꯥ? ꯌꯦꯁ, ꯃꯌꯥꯝ ꯄꯨꯝꯅꯃꯛꯄꯨ ꯏꯀꯥꯏ ꯈꯨꯝꯅꯕ ꯎꯠꯆꯔꯤ꯫ ꯉꯔꯥꯡ ꯅꯍꯥꯟꯁꯤ ꯗꯦꯠ ꯃꯦꯒꯤ 8ꯅꯤ, ꯑꯗ ꯀꯗꯥꯡꯕꯟꯗ ꯃꯣꯏ ꯅꯨꯄꯤ ꯃꯆꯥ ꯇꯔꯦꯠꯀ ꯅꯨꯄꯥ ꯃꯆꯥ ꯃꯉꯥ ꯇꯔꯨꯛꯀ ꯂꯩꯔꯝꯕ, ꯌꯥꯝꯅ ꯃꯑꯣꯡ ꯆꯥꯗꯕ ꯐꯤꯕꯝꯗ ꯂꯩꯔꯝꯕꯗꯒꯤ ꯐꯥꯔꯒ ꯑꯩꯈꯣꯏꯒꯤ ꯃꯩꯇꯩ ꯂꯩꯃ ꯁꯤꯅꯥꯏꯁꯪ ꯑꯁꯤꯅꯆꯤꯡꯕ ꯑꯣꯔꯒꯅꯥꯏꯖꯦꯁꯟꯁꯤꯡꯗ ꯁꯤꯟꯅꯔꯛꯄꯒꯤ ꯋꯥꯐꯝ ꯑꯃ ꯂꯩꯔꯦ꯫ ꯑꯗꯣ ꯍꯧꯖꯤꯛꯁꯤ ꯀꯟꯐ꯭ꯂꯤꯛ ꯁꯤꯆꯨꯋꯦꯁꯟꯁꯤꯅ ꯃꯔꯝ ꯑꯣꯏꯔꯀꯥꯟꯗ ꯑꯩꯈꯣꯏꯒꯤ ꯏꯆꯟ ꯏꯆꯦꯁꯤꯡꯗ ꯍꯥꯏꯇꯥꯔꯦ, ꯌꯥꯝꯅ ꯐꯥꯎꯍꯟꯅꯤꯡꯗꯕ ꯋꯥꯈꯜꯁꯤꯡ ꯐꯥꯎꯔꯛꯄꯒꯨꯝꯕꯒꯤ ꯃꯃꯤ ꯑꯃꯁꯨ ꯇꯥꯕ ꯊꯦꯡꯅꯩ꯫ ꯑꯗꯨꯒ ꯍꯧꯖꯤꯛ ꯍꯟꯗꯛ NGO ꯑꯃꯅ ꯊꯤꯒꯠꯈꯤꯕ ꯃꯥꯒꯤ ꯔꯤꯄꯣꯔꯠꯀꯤ ꯃꯇꯨꯡ ꯏꯟꯅ ꯍꯧꯖꯤꯛꯀꯤ 2024ꯁꯦ ꯌꯧꯔꯛꯄ ꯃꯇꯝꯗ ꯀꯃꯔꯁꯤꯌꯦꯜ ꯁꯦꯛꯁ ꯋꯥꯔꯀꯔ ꯍꯥꯏꯇꯥꯔꯦ, ꯃꯁꯤꯒꯤ ꯃꯁꯤꯡꯁꯤ ꯍꯥꯟꯅ ꯂꯩꯔꯝꯕ ꯃꯁꯤꯡꯗꯨꯗꯒꯤ 239ꯁꯦ ꯍꯦꯟꯒꯠꯂꯦꯅ ꯃꯥꯒꯤ ꯔꯤꯄꯣꯔꯠꯁꯤꯗ ꯍꯥꯏ꯫ ꯑꯗꯣ ꯃꯥ ꯍꯧꯖꯤꯛ ꯍꯥꯏꯔꯤꯕ ꯑꯣꯔꯒꯅꯥꯏꯖꯦꯁꯟꯗꯨꯅꯗꯤ ꯃꯥꯒꯤ ꯃꯃꯤꯡꯁꯤ ꯄꯨꯊꯣꯛꯄꯤꯒꯅꯨ ꯍꯥꯏꯅ ꯍꯥꯏꯕꯒꯤ ꯋꯥꯐꯝ ꯑꯃ ꯂꯩꯕꯅ ꯑꯗꯨꯃꯛꯇꯤ ꯑꯩꯈꯣꯏ ꯍꯥꯏꯖꯗ꯭ꯔꯦ꯫ ꯑꯗꯨꯒ ꯃꯁꯤꯒꯤ ꯂꯝꯁꯤꯗ ꯍꯥꯟꯅꯗꯒꯤ ꯍꯧꯅ ꯃꯤꯇꯩ ꯂꯩꯃ ꯁꯤꯅꯥꯏ ꯁꯪ, ꯑꯗꯒꯤ ꯅꯤꯔꯕꯥꯅꯥ ꯍꯥꯏꯕꯅꯆꯤꯡꯕ ꯁꯤꯒꯤ ꯑꯣꯔꯒꯅꯥꯏꯖꯦꯁꯟ ꯑꯍꯨꯝ ꯃꯔꯤꯁꯤꯅ ꯃꯁꯤꯒꯤ ꯃꯇꯥꯡꯁꯤꯗ ꯊꯤꯗꯨꯅ ꯂꯥꯛꯏ꯫ ꯃꯁꯤ ꯊꯤꯔꯛꯄ ꯍꯧꯔꯛꯄꯁꯤ ꯁꯦꯡꯅꯗꯤ ꯃꯅꯤꯄꯨꯔꯗ HIV ꯑꯦꯗꯁꯀꯤ ꯑꯩꯈꯣꯏꯒꯤ ꯌꯥꯝꯅ ꯋꯥꯡꯉꯛꯄ ꯃꯇꯝꯁꯦ, ꯃꯁ꯭ꯋꯥꯏꯁꯤꯗꯒꯤ, ꯃꯁꯤꯗꯒꯤ ꯑꯩꯈꯣꯏꯒꯤ ꯁꯦꯛꯁꯨꯋꯦꯜꯂꯤ ꯇ꯭ꯔꯥꯟꯁꯃꯤꯠ ꯇꯧꯕ ꯌꯥꯕꯒꯤ ꯑꯣꯏꯊꯣꯛꯄꯁꯤ ꯃꯌꯥꯝ ꯑꯃ ꯂꯥꯛꯄꯁꯤꯅ ꯃꯔꯝ ꯑꯣꯏꯔꯀꯥꯟꯗ ꯍꯥꯏꯔꯤꯕ ꯀꯃꯔꯁꯤꯌꯦꯜ ꯁꯦꯛꯁ ꯋꯥꯔꯀꯔꯁꯤꯡꯁꯤꯒꯤ ꯃꯁꯤꯡꯁꯤꯡꯁꯤ ꯂꯦꯞꯊꯣꯛꯇꯕ ꯌꯥꯔꯛꯇꯕꯅ ꯃꯔꯝ ꯑꯣꯏꯔꯀꯥꯟꯗ NGOꯁꯤꯡꯗ ꯁꯤꯟꯅꯔꯒ ꯍꯥꯏꯔꯤꯕ ꯃꯁꯤꯡꯁꯤꯡꯁꯦ ꯂꯦꯞꯊꯣꯛꯑꯒ ꯃꯈꯣꯏꯗ ꯑꯦꯋꯥꯔꯅꯦꯁ ꯄꯤꯔꯒ ꯉꯁꯥꯏꯒꯤ ꯃꯈꯥ ꯇꯥꯅ ꯇ꯭ꯔꯥꯟꯁꯃꯤꯠ ꯇꯧꯔꯛꯇꯅꯕꯒꯤ ꯀꯩꯅꯣꯁꯤꯗ ꯃꯈꯣꯏꯗ ꯑꯦꯋꯥꯔꯅꯦꯁ ꯄꯤꯕꯁꯤ ꯍꯧꯔꯛꯄꯅꯤ꯫ ꯑꯗꯨꯒ ꯂꯣꯏꯅꯅ ꯃꯈꯣꯏꯗ ꯃꯁꯤꯡꯁꯤ ꯊꯤꯗꯣꯛꯑꯒ ꯃꯈꯣꯏꯗ ꯄꯤꯕ ꯌꯥꯕ ꯀꯔꯤ ꯀꯔꯤ ꯐꯦꯁꯤꯂꯤꯇꯤꯁꯤꯡꯁꯤ ꯄꯤꯅꯅꯕꯒꯤ ꯁꯦꯝ ꯁꯥꯕꯁꯤ ꯃꯅꯤꯄꯨꯔ ꯒꯚꯔꯟꯃꯦꯟꯠꯅ ꯍꯧꯔꯛꯈ꯭ꯔꯦ꯫ ꯃꯁꯤ 2018ꯗ ꯐꯪꯕ ꯔꯤꯄꯣꯔꯠꯀꯤ ꯃꯇꯨꯡ ꯏꯟꯅ ꯃꯇꯝꯗꯨꯗ 918 ꯈꯛꯇꯃꯛ ꯔꯦꯖꯤꯁꯇꯔ ꯇꯧꯋꯦ꯫ ꯑꯩꯈꯣꯏꯒꯤ ꯀꯃꯔꯁꯤꯌꯦꯜ ꯁꯦꯛꯁ ꯋꯥꯔꯛꯁ, ꯃꯁꯤ ꯁꯤ ꯑꯣꯟꯂꯤ ꯔꯦꯖꯤꯁꯇꯔ ꯇꯧꯕ ꯃꯁꯤꯡꯗꯨꯅꯤꯀꯣ꯫ ꯃꯁꯤ ꯅꯠꯇꯕ ꯔꯦꯖꯤꯁꯇꯔ ꯑꯣꯏꯗꯕ ꯑꯩꯈꯣꯏꯒꯤ ꯑꯦꯠ ꯔꯦꯟꯗꯝꯗ ꯂꯩꯕ ꯍꯥꯏꯇꯥꯔꯦ, ꯑꯗꯨꯒꯨꯝꯕ ꯃꯁꯤꯡꯁꯤꯡꯁꯤꯁꯨ ꯂꯩꯇꯕꯗꯤ ꯅꯠꯇꯦ꯫ ꯑꯗꯣ ꯃꯁꯤ ꯑꯩꯈꯣꯏꯅ ꯌꯦꯡꯕ ꯃꯇꯝꯁꯤꯗ ꯃꯈꯜꯁꯦ ꯑꯃꯅꯤ ꯊꯣꯛꯅ ꯈꯥꯏꯗꯣꯛꯄ ꯌꯥꯏ꯫ ꯁꯤꯒꯤ ꯀꯃꯔꯁꯤꯌꯦꯜ ꯁꯦꯛꯁ ꯋꯥꯔꯀꯔꯁꯤꯡꯁꯤꯗꯀꯣ ꯌꯥꯝꯅ ꯍꯥꯏ ꯀ꯭ꯂꯥꯁꯇ ꯂꯩꯈ꯭ꯔꯕ, ꯑꯗꯨꯒ ꯑꯩꯈꯣꯏꯒꯤ ꯏꯆꯝ ꯆꯝꯕ ꯑꯩꯈꯣꯏꯒꯤ ꯄꯥꯝꯕꯩ ꯂꯩꯇꯗꯅ ꯆꯪꯉꯛꯄ ꯍꯥꯏꯇꯥꯔꯦ, ꯐꯤꯕꯝ ꯈꯔꯗꯒꯤ ꯑꯗꯨꯃꯥꯏꯅ ꯆꯪꯉꯛꯄꯁꯤꯡ, ꯑꯗꯨꯒ ꯑꯩꯈꯣꯏꯁꯤ, ꯃꯈꯣꯏꯁꯤ ꯍꯩꯅꯤꯡꯅ ꯆꯪꯉꯛꯄ ꯍꯥꯏꯒꯗ꯭ꯔꯥ, ꯑꯗꯨꯒꯨꯝꯕ ꯃꯈꯜꯒꯤ ꯁꯤꯒꯤ ꯀ꯭ꯂꯥꯁꯁꯦ ꯃꯈꯜ ꯑꯅꯤ ꯑꯍꯨꯝꯒꯨꯝꯕ ꯑꯗꯨꯃꯥꯏꯅ ꯈꯥꯏꯗꯣꯛꯂꯒ ꯅꯩꯅꯕ ꯌꯥꯏ꯫ ꯑꯗꯨ ꯍꯥꯏ ꯀ꯭ꯂꯥꯁꯁꯤꯡꯁꯤꯗꯤ ꯐꯥꯕꯗꯁꯨ ꯌꯥꯝ ꯋꯥꯕ, ꯑꯗꯨꯒ ꯃꯈꯣꯏꯒ ꯂꯣꯏꯅꯔꯤꯕ ꯇꯤꯟꯅꯔꯤꯕ ꯃꯤꯁꯤꯡꯁꯤꯁꯨ ꯌꯥꯝꯅ ꯔꯤꯄꯨꯇꯦꯠ ꯄꯣꯁꯇ ꯂꯩꯕ ꯃꯤ ꯉꯥꯛꯇ ꯑꯣꯏꯕꯅꯤꯅ, ꯃꯗꯨꯗ ꯐꯥꯅꯅꯕ ꯅꯠꯇ꯭ꯔꯒ ꯃꯈꯣꯏꯕꯨ ꯑꯩꯈꯣꯏꯒꯤ ꯄꯥꯎꯇꯥꯛ ꯄꯤꯅꯅꯕꯒꯤ ꯂꯝꯕꯤꯁꯤ ꯊꯤꯕꯗ ꯌꯥꯝ ꯋꯥꯏꯑꯦꯕ꯫ ꯏꯚꯟ ꯑꯩꯈꯣꯏꯅ ꯐꯪꯕ ꯔꯤꯄꯣꯔꯠꯀꯤ ꯃꯇꯨꯡ ꯏꯟꯅ, ꯏꯚꯟ ꯃꯄꯥꯟꯗ, ꯃꯅꯤꯄꯨꯔꯗꯒꯤ ꯃꯄꯥꯟꯗ ꯍꯥꯌꯔ ꯇꯧꯔꯒ ꯄꯨꯕ ꯆꯠꯄ, ꯑꯗꯒꯤ ꯑꯃꯨꯛ ꯍꯜꯂꯛꯄ, ꯑꯩꯈꯣꯏꯒꯤ ꯃꯔꯝ ꯑꯃ ꯍꯦꯛꯇ ꯍꯥꯏꯔꯒꯀꯣ, ꯂꯥꯌꯦꯡꯕ ꯆꯠꯄꯅꯤ ꯁꯨꯝ ꯍꯥꯏꯕꯀꯣ, ꯑꯗꯨꯒ ꯃꯨꯟꯅ ꯌꯦꯡꯉꯨꯔꯒꯅ ꯂꯥꯌꯦꯡꯕ ꯆꯠꯄ ꯑꯣꯏꯔꯝꯗꯕ, ꯑꯁꯤꯒꯨꯝꯕ ꯃꯈꯜꯒꯤ ꯌꯥꯝꯅ ꯀ꯭ꯂꯥꯁꯁꯤ ꯌꯥꯝ ꯋꯥꯡꯕ ꯍꯥꯏꯇꯥꯔꯦ, ꯁꯤꯒꯨꯝꯕ ꯃꯈꯜ ꯑꯃꯁꯨ ꯂꯩꯔꯤ꯫ ꯑꯗꯨꯒ ꯃꯅꯤꯄꯨꯔꯃꯛꯇꯗꯁꯨ ꯃꯅꯨꯡꯁꯤꯗꯁꯨ ꯉꯁꯥꯏꯒꯤ ꯏꯪꯒꯦꯖꯃꯦꯟꯁꯦ ꯃꯈꯜ ꯑꯇꯣꯞ ꯑꯇꯣꯞꯄ ꯃꯑꯣꯡꯗ ꯏꯪꯒꯦꯖ ꯇꯧꯔꯒ ꯆꯠꯅꯈꯤꯕ꯫ ꯑꯗꯨꯒ ꯑꯩꯈꯣꯏꯅ ꯁ꯭ꯋꯥꯏꯁꯤꯗ ꯄꯥꯎꯅꯥ ꯕꯖꯥꯔꯗ, ꯑꯗꯒꯤ BOCꯗ, ꯀꯔꯤ ꯀꯔꯤ ꯃꯐꯝ ꯈꯔꯗ ꯎꯔꯤꯕꯁꯤꯗꯤ, ꯁꯤꯗꯤ ꯌꯥꯝꯅ ꯏꯆꯝ ꯆꯝꯕ, ꯃꯈꯣꯏꯁꯤꯗꯤ ꯎꯄꯥꯏ ꯂꯩꯇꯗꯅ ꯆꯪꯉꯛꯈꯤꯕ ꯃꯈꯜꯁꯤꯡꯗꯨꯅꯦꯅ ꯍꯥꯏꯕ ꯌꯥꯏ꯫ ꯑꯗꯨ ꯅꯠꯇꯕ ꯃꯈꯜꯁꯤꯡꯁꯤꯗꯤ ꯌꯥꯝꯅ ꯀꯤꯅꯤꯡꯉꯥꯏ ꯑꯣꯏꯕ ꯊꯥꯛ ꯑꯃꯗ ꯂꯩꯔꯦ ꯍꯥꯏꯅ ꯂꯧꯕ ꯌꯥꯏ꯫ ꯑꯩꯈꯣꯏꯒꯤ ꯏꯆꯦ ꯏꯆꯟꯁꯤꯡꯒꯤ ꯃꯣꯔꯦꯜꯁꯤ ꯀꯗꯥꯏ ꯌꯧꯈ꯭ꯔꯕꯅꯣ ꯍꯥꯏꯕꯁꯤꯃ ꯅꯩꯅꯅꯤꯡꯉꯥꯏꯗꯤ ꯑꯣꯏꯔꯕꯅꯦ ꯍꯧꯖꯤꯛꯁꯦ꯫ ꯑꯗꯨꯒ ꯃꯈꯣꯏꯅ ꯃꯐꯝꯁꯤꯗ, ꯂꯝꯁꯤꯗ ꯆꯪꯉꯛꯄꯒꯤ ꯃꯔꯝꯁꯤꯡ ꯑꯩꯈꯣꯏꯅ ꯅꯩꯅꯗꯕꯗꯤ ꯌꯥꯔꯣꯏꯕ꯫ ꯑꯩꯈꯣꯏꯅ ꯈꯟꯅꯔꯛꯄ ꯃꯇꯝꯗ ꯀꯔꯤꯒꯤ ꯃꯈꯣꯏꯁꯤꯡꯁꯤ ꯑꯁꯤꯒꯨꯝꯕ ꯂꯝꯕꯤꯁꯤꯗ ꯆꯪꯉꯛꯏꯅꯣ ꯍꯥꯏꯕꯁꯤꯗ, ꯑꯌꯥꯝꯕ ꯑꯗꯨꯒꯨꯝꯕ ꯅꯨꯄꯤꯁꯤꯡ ꯍꯥꯏꯇꯥꯔꯦ, ꯁꯤꯁꯦ ꯄꯥꯝꯅ ꯆꯪꯉꯛꯈꯤꯕꯗꯤ ꯑꯝꯇ ꯅꯠꯇꯦ꯫ ꯑꯗꯨ ꯌꯦꯁ, ꯃꯔꯛꯇ ꯈꯔ ꯍꯥꯏ ꯀ꯭ꯂꯥꯁꯇ ꯂꯩꯕꯁꯤꯡꯁꯤꯅ ꯃꯈꯜ ꯑꯃꯅꯤꯀꯣ, ꯃꯁꯤ ꯅꯠꯇꯕꯁꯤꯡꯁꯤꯗꯤ ꯃꯈꯣꯏꯁꯤꯡꯁꯤ ꯄꯥꯝꯅ ꯂꯝꯕꯤꯁꯤꯗ ꯆꯪꯈꯤꯕ ꯅꯠꯇꯦ, ꯅꯝꯊꯥꯛ ꯇꯧꯔꯒ ꯄꯨꯁꯤꯟꯕꯤꯔꯛꯄ, ꯑꯗꯒꯤ ꯀꯟꯗꯤꯁꯟꯅ ꯌꯥꯗꯗꯅ ꯁꯤ ꯐꯤꯕꯝꯁꯤꯗ ꯆꯠꯈꯤꯕ, ꯑꯁꯤꯒꯨꯝꯕ ꯃꯈꯜꯁꯤꯡ ꯑꯁꯤꯅꯦ꯫ ꯅꯝꯕꯔ 1, ꯑꯩꯈꯣꯏ ꯁꯤꯁꯤꯗ ꯍꯧꯖꯤꯛ ꯊꯦꯡꯅꯔꯤꯁꯤꯗꯤ ꯀꯟꯐ꯭ꯂꯤꯛ ꯁꯤꯆꯨꯋꯦꯁꯟꯁꯤꯅꯦ꯫ ꯀꯟꯐ꯭ꯂꯤꯛ ꯁꯤꯆꯨꯋꯦꯁꯟꯁꯤꯅ ꯃꯔꯝ ꯑꯣꯏꯔꯀꯥꯟꯗ ꯉꯁꯥꯏꯒꯤ ꯑꯩꯈꯣꯏꯒꯤ ꯄꯩꯁꯥꯒꯤ ꯃꯊꯧ ꯂꯥꯛꯄ ꯍꯥꯏꯇꯥꯔꯦ꯫ ꯄꯩꯁꯥꯒꯤ ꯃꯊꯧ ꯂꯥꯛꯄꯁꯤꯗ ꯃꯇꯦꯡ ꯄꯥꯡꯕꯤꯅꯕ ꯂꯩꯇꯕ꯫ ꯃꯇꯦꯡ ꯄꯥꯡꯕꯤꯅꯕ ꯍꯥꯏꯕꯁꯤꯗ ꯁ꯭ꯋꯥꯏꯁꯤꯗ ꯑꯃꯨꯛꯀ ꯃꯔꯥꯜꯁꯤ ꯅꯨꯄꯤ ꯉꯥꯛꯇ ꯁꯤꯕꯁꯨ ꯌꯥꯔꯛꯇꯕ ꯑꯃ ꯂꯥꯛꯑꯦꯕ꯫ ꯃꯇꯦꯡ ꯄꯥꯡꯕꯤꯕꯒꯤ ꯃꯤꯡꯁꯤꯗ ꯑꯗꯨꯒꯨꯝꯕ ꯎꯄꯥꯏ ꯂꯩꯖꯗ꯭ꯔꯕ ꯅꯨꯄꯤꯁꯤꯡꯗꯣ ꯑꯩꯈꯣꯏꯒꯤ ꯂꯥꯟꯅ ꯂꯝꯖꯤꯡꯕꯤꯕ ꯍꯥꯏꯇꯥꯔꯦ꯫ ꯑꯁꯤꯒꯨꯝꯕꯁꯤ ꯃꯁꯤ ꯌꯥꯝ ꯊꯦꯡꯅꯩ꯫ ꯑꯗꯨꯅ ꯂꯥꯟꯅ ꯂꯝꯖꯤꯡꯕ ꯍꯥꯏꯕꯁꯤꯗ ꯃꯉꯣꯟꯗ ꯃꯇꯦꯡ ꯄꯥꯡꯕꯒꯤ ꯃꯤꯡꯗ ꯑꯔꯥꯟꯕ ꯊꯕꯛꯁꯤꯡꯗꯨ ꯃꯥꯅ ꯆꯠꯊꯔꯛꯄꯗꯨꯅ ꯃꯔꯝ ꯑꯣꯏꯔꯀꯥꯟꯗ ꯉꯁꯥꯏꯒꯤ ꯀꯔꯤ ꯇꯧꯔꯨꯕꯅꯣ, ꯑꯩꯁꯤ ꯍꯤꯡꯕ ꯑꯃꯁꯨꯡ ꯁꯤꯕ ꯑꯅꯤꯁꯤꯒꯤ ꯕꯦꯂꯦꯟꯁꯁꯦ, ꯁꯤ ꯋꯥꯔꯛꯄꯗꯨꯅ ꯃꯔꯝ ꯑꯣꯏꯔꯀꯥꯟꯗ ꯆꯞ ꯃꯥꯟꯅꯔꯦꯗ ꯍꯥꯏꯅ ꯑꯩꯈꯣꯏꯒꯤ ꯂꯥꯏꯊꯣꯔꯛꯄ ꯍꯥꯏꯇꯥꯔꯦ꯫ ꯑꯗꯨꯒꯨꯝꯕ ꯐꯤꯕꯝꯗ ꯂꯥꯛꯄꯗꯒꯤ ꯑꯁꯤꯒꯨꯝꯕ ꯁꯤꯟꯐꯝꯁꯤꯗ ꯆꯪꯉꯛꯄ ꯑꯃ, ꯑꯗꯨꯒꯤ ꯌꯥꯝꯅ ꯖꯣꯕ ꯂꯣꯁ ꯑꯣꯏꯔꯛꯄ꯫ ꯍꯟꯗꯛꯀꯤ ꯏꯔꯥꯡ ꯑꯩꯈꯣꯏꯗꯤ ꯃꯊꯪꯁꯦ ꯁꯨꯝ ꯁꯥꯡꯅ ꯂꯥꯛꯈ꯭ꯔꯦꯕ꯫ ꯀꯣꯚꯤꯗ ꯃꯇꯝꯗꯒꯤ ꯍꯧꯔꯒ ꯁꯤ ꯑꯃꯨꯛ ꯂꯥꯟꯁꯤ, ꯀꯣꯚꯤꯗꯁꯦ ꯈꯤꯇꯪ ꯐꯔꯦꯅ ꯂꯩꯔꯝꯕꯗꯨꯗꯒꯤ ꯑꯃꯨꯛ ꯂꯥꯟꯁꯤ ꯑꯃꯨꯛ ꯂꯥꯛꯁꯤꯟꯈ꯭ꯔꯦ꯫ ꯃꯁꯤꯅ ꯃꯔꯝ ꯑꯣꯏꯔꯀꯥꯟꯗ ꯆꯍꯤ 3-4ꯁꯦ ꯁꯥꯡꯅ ꯑꯩꯈꯣꯏꯒꯤ ꯏꯀꯅꯃꯤꯁꯤꯗ ꯁꯥꯊꯤꯅ ꯁꯣꯛꯆꯤꯟꯈ꯭ꯔꯦ꯫ ꯏꯀꯅꯃꯤꯁꯦ ꯁꯣꯛꯆꯤꯜꯂꯛꯄꯁꯤꯅ ꯃꯔꯝ ꯑꯣꯏꯔꯀꯥꯟꯗ ꯅꯨꯄꯤꯁꯤꯡꯗ ꯑꯃꯁꯨꯡ ꯑꯉꯥꯡꯁꯤꯡꯗ ꯈ꯭ꯋꯥꯏꯗꯒꯤ ꯋꯥꯕ ꯆꯩꯊꯦꯡꯁꯦ ꯐꯪꯉꯦ꯫ ꯃꯅꯤꯄꯨꯔꯒꯤ GDP ꯑꯁꯤ ꯌꯥꯝꯅ ꯍꯟꯊꯈ꯭ꯔꯦ꯫ ꯑꯗꯨꯒ ꯏꯟꯐ꯭ꯂꯦꯁꯟꯒꯤ ꯆꯥꯡꯁꯤ ꯏꯟꯗꯤꯌꯥꯗ ꯈ꯭ꯋꯥꯏꯗꯒꯤ ꯋꯥꯡꯕꯅꯦꯕ ꯃꯅꯤꯄꯨꯔꯗ ꯂꯩꯁꯦ꯫ 10.57ꯅꯦ ꯁꯤꯗ ꯂꯩꯔꯤꯕ ꯃꯥꯒꯤ ꯏꯟꯐ꯭ꯂꯦꯁꯟ ꯔꯦꯠꯁꯦ꯫ ꯑꯗꯨꯅ ꯃꯁꯤꯗ ꯂꯥꯛꯄ ꯃꯇꯝꯁꯤꯗꯗꯤ ꯃꯅꯤꯄꯨꯔꯗ ꯂꯩꯔꯤꯕ ꯃꯤꯄꯨꯝ ꯈꯨꯗꯤꯡꯃꯛꯁꯦ ꯑꯗꯨꯝ ꯃꯁꯥꯅ ꯋꯥꯕ ꯇꯥꯔꯦ꯫ ꯃꯁꯤꯒꯤ ꯋꯥꯔꯕ ꯐꯤꯕꯝꯁꯤꯗꯗꯤ ꯅꯨꯄꯤ ꯈꯔꯗꯤ ꯑꯩꯈꯣꯏꯒꯤ ꯄꯨꯕ ꯊꯥꯡꯕ ꯉꯝꯃꯛꯇꯕ, ꯃꯥꯒꯤ ꯏꯃꯨꯡꯒꯤ, ꯃꯆꯥꯒꯤ, ꯑꯗꯒꯤ ꯃꯥꯒꯤ ꯅꯨꯄꯥꯒꯤ ꯃꯤꯑꯣꯠ ꯃꯤꯅꯩ ꯑꯁꯤꯒꯨꯝꯕ ꯃꯌꯥꯝꯁꯤꯗꯒꯤ ꯈꯥꯡꯕ ꯉꯝꯃꯛꯇꯗꯅ ꯑꯁꯤꯒꯨꯝꯕ ꯁꯤꯟꯐꯝꯁꯤꯗ ꯆꯪꯁꯤꯜꯂꯛꯄꯅ ꯃꯔꯝ ꯑꯣꯏꯔꯀꯥꯟꯗ ꯉꯁꯥꯏꯒꯤ 239ꯁꯦ ꯍꯥꯟꯅ ꯂꯩꯔꯝꯕ ꯃꯁꯤꯡꯗꯒꯤ ꯍꯦꯟꯒꯠꯂꯛꯏꯅꯦꯕ, ꯔꯦꯖꯤꯁꯇꯥꯔ ꯂꯥꯛꯏꯅꯦꯕ꯫ ꯁꯤꯗ ꯔꯦꯖꯤꯁꯇꯥꯔꯁꯤ ꯐꯪꯉꯛꯏꯅꯤ꯫ ꯑꯗꯨꯒ ꯉꯔꯥꯡ ꯅꯍꯥꯟ ꯀꯗꯥꯡꯕꯟꯒꯤꯗ ꯑꯩꯈꯣꯏꯅ ꯎꯔꯤꯕ ꯁꯤꯟꯁꯤꯅ ꯃꯁꯤꯗꯒꯤ ꯑꯃꯨꯛꯀ ꯄꯨꯡꯇꯣꯞ ꯇꯣꯞꯄꯦ꯫ ꯃꯁꯤꯗ ꯑꯩꯈꯣꯏꯅ ꯎꯔꯤꯁꯤꯗꯤ ꯃꯁꯤꯗ ꯂꯩꯔꯝꯃꯤꯕ ꯅꯨꯄꯤ ꯃꯆꯥꯁꯤꯡꯁꯦ ꯑꯦꯔꯥꯎꯟ ꯆꯍꯤ 25ꯗꯒꯤꯅ 35 ꯐꯥꯎꯕꯒꯤ ꯃꯅꯨꯡꯗ ꯂꯩꯕ ꯅꯨꯄꯤ ꯃꯆꯥꯁꯤꯡꯅꯤ꯫ ꯃꯈꯣꯏꯁꯤꯡꯁꯤ ꯏꯟꯈꯠꯂꯛꯄꯒꯤ ꯌꯥꯝꯅ ꯂꯥꯡꯅꯤꯡꯕ, ꯉꯥꯎꯅꯤꯡꯕ ꯃꯇꯝ ꯑꯃ ꯑꯣꯏꯕꯗꯨꯅ ꯃꯁꯤꯒꯤ ꯈꯨꯗꯣꯡꯆꯥꯕꯁꯤ ꯀꯅꯥꯒꯨꯝꯕꯁꯤꯡꯅ ꯂꯧꯕꯤꯈꯤꯕ, ꯑꯗꯨꯒ ꯃꯥ ꯃꯁꯥꯁꯦ ꯗ꯭ꯔꯒ ꯑꯦꯗꯤꯛ ꯑꯣꯏꯔꯛꯄ꯫ ꯗ꯭ꯔꯒ ꯑꯦꯗꯤꯛ ꯑꯣꯏꯔꯀꯥꯟꯁꯤꯗꯗꯤ ꯃꯥꯒꯤ ꯗꯤꯃꯥꯟꯗꯨꯅ ꯃꯔꯝ ꯑꯣꯏꯔꯀꯥꯟꯗ ꯗ꯭ꯔꯒꯇꯨꯒꯤ ꯗꯤꯃꯥꯟꯗꯨ ꯄꯩꯁꯥꯒꯤ ꯃꯊꯧ ꯂꯥꯛꯄꯅꯤꯅ ꯇꯉꯥꯏ ꯐꯗꯅ ꯃꯁꯤꯒꯤ ꯂꯝꯕꯤꯁꯤꯗ ꯆꯪꯉꯒ ꯂꯥꯏꯅ ꯄꯩꯁꯥ ꯐꯪꯕꯁꯤ ꯌꯦꯡꯉꯀꯥꯟꯗ ꯑꯁꯤꯒꯨꯝꯕ ꯂꯝꯕꯤꯁꯤꯗ ꯆꯪꯉꯛꯄꯅꯤ꯫ ꯃꯁꯤ ꯃꯁꯨꯃꯥꯏꯅ ꯎꯏꯌꯦꯕ ꯉꯔꯥꯡ ꯅꯍꯥꯟꯒꯤꯁꯤꯅ꯫ ꯑꯗꯨꯒ ꯑꯇꯩ ꯑꯩꯈꯣꯏꯅ ꯀꯩꯊꯦꯜꯗ ꯎꯈ꯭ꯔꯤꯕ ꯅꯨꯄꯤꯁꯤꯡꯁꯤꯒꯤꯗꯤ ꯇꯣꯉꯥꯟ ꯇꯣꯉꯥꯟꯕ ꯅꯨꯄꯤ ꯑꯃꯃꯝꯒ ꯃꯥꯒꯤ ꯋꯥꯔꯤ ꯑꯃꯃꯝꯒ ꯂꯣꯏꯅꯔꯒ ꯂꯩꯌꯦꯕ꯫ ꯃꯈꯣꯏꯒꯤ ꯌꯥꯝꯅ ꯊꯃꯣꯏ ꯁꯣꯛꯄ ꯋꯥꯔꯤ ꯑꯃꯃꯝꯒ ꯑꯗꯨꯝ ꯂꯣꯏꯅꯔꯒ ꯂꯩꯒꯅꯦꯕꯀꯣ꯫ ꯑꯗꯨꯒ ꯑꯁꯤꯒꯨꯝꯕ ꯅꯨꯄꯤ ꯃꯆꯥꯁꯤꯡꯗ ꯃꯣꯔꯦꯜ ꯃꯥꯡꯊꯔꯛꯄꯁꯤꯗꯤ ꯃꯁꯤꯗꯤ ꯃꯇꯝ ꯆꯥꯅ ꯌꯦꯡꯁꯤꯜꯍꯧꯕ ꯆꯨꯝꯃꯦꯅ ꯈꯜꯂꯤ꯫ ꯃꯃꯥ ꯃꯄꯥꯁꯤꯡꯅꯁꯨ ꯈꯤꯇꯪ ꯆꯦꯛꯁꯤꯟꯅ ꯁꯦꯟꯅꯕꯤꯕ ꯑꯃ ꯆꯪꯉꯤ꯫ ꯃꯈꯣꯏꯗ ꯍꯧꯖꯤꯛ ꯍꯥꯏꯕꯤꯈꯤꯕ, ꯃꯦꯗꯥꯝꯅ ꯍꯥꯏꯕꯤꯈꯤꯕ ꯑꯩꯈꯣꯏꯒꯤ ꯕꯥꯔꯊꯗꯦ ꯄ꯭ꯔꯣꯒ꯭ꯔꯥꯝꯁꯤ ꯌꯥꯝꯅ ꯇꯣꯏꯅ ꯎꯔꯛꯄ, ꯑꯗꯨꯒ ꯃꯁꯤꯁꯤꯗ ꯅꯦꯁꯥ ꯆꯥꯕꯁꯤꯗ ꯃꯁꯥꯁꯤ ꯅꯨꯄꯥꯅ ꯆꯥꯕꯗꯤ ꯌꯥꯔꯒ ꯅꯨꯄꯤꯅ ꯆꯥꯕꯗꯤ ꯀꯩꯗꯧꯕ ꯌꯥꯔꯣꯏꯗꯣꯏꯅꯣ ꯍꯥꯏ, ꯃꯁꯤꯒꯤ ꯋꯥꯈꯜ ꯑꯃ ꯃꯈꯣꯏꯗ ꯂꯥꯛꯑꯦꯕ꯫ ꯃꯁꯤꯅ ꯃꯔꯝ ꯑꯣꯏꯔꯀꯥꯟꯗ ꯂꯣꯟꯅ ꯆꯥꯔꯝꯕꯗꯒꯤ ꯐꯣꯡꯅ ꯂꯥꯛꯑꯦꯕ꯫ ꯃꯁꯤꯒꯤ ꯐꯤꯕꯝꯁꯦ ꯂꯥꯛꯄꯗꯅꯤ ꯉꯁꯥꯏꯒꯤ ꯃꯥꯒꯤ ꯅꯤꯗꯁꯇꯨꯅ ꯍꯦꯜꯂꯛꯇꯅ ꯗꯤꯃꯥꯟꯗꯨꯅ ꯃꯔꯝ ꯑꯣꯏꯔꯀꯥꯟꯗ ꯃꯥꯁꯦ ꯁꯦꯔꯥꯟꯅꯕ ꯂꯝꯕꯤꯗ ꯆꯠꯂꯛꯏꯅꯦꯕ꯫ ꯑꯁꯤꯒꯨꯝꯕꯁꯤ ꯑꯩꯈꯣꯏꯅ ꯌꯦꯡꯍꯧꯕ, ꯃꯃꯥ ꯃꯄꯥꯁꯤꯡꯅꯁꯨ ꯌꯥꯝꯅ ꯀꯨꯞꯅ ꯁꯦꯟꯅꯕꯤꯍꯧꯕ ꯃꯊꯧ ꯇꯥꯏ꯫ ꯍꯧꯖꯤꯛꯇꯤ ꯑꯩꯈꯣꯏ ꯁꯤꯁꯤꯗ ꯌꯥꯝꯅ ꯐꯔꯤꯕ꯭ꯔꯥ ꯐꯠꯇꯕ꯭ꯔꯥ ꯑꯩ ꯐꯠꯇꯦꯁꯨ ꯍꯥꯏꯖꯕ ꯉꯝꯗꯦ, ꯑꯗꯨꯒ ꯐꯩꯌꯦꯅ ꯍꯥꯏꯖꯕꯁꯨ ꯉꯝꯗꯦ꯫ ꯕꯥꯔꯗꯦꯒꯁꯦ ꯌꯥꯝꯅ ꯄꯥꯡꯊꯣꯛꯑꯒ ꯌꯥꯝ ꯆꯥꯎꯈꯠꯄꯒꯤ ꯃꯑꯣꯡ ꯑꯃ ꯑꯣꯏꯅ ꯂꯧꯅꯕ ꯍꯥꯏꯇꯥꯔꯦꯀꯣ꯫ ꯉꯁꯥꯏꯒꯤ ꯕꯥꯔꯗꯦꯁꯤ ꯄꯥꯡꯊꯣꯛꯑꯒ ꯆꯥꯎꯅꯒ ꯇꯧꯔꯒ ꯍꯦꯛꯇ ꯍꯣꯇꯦꯜꯒꯁꯤ ꯋꯥꯏꯔꯒ ꯃꯈꯜ ꯃꯈꯜꯒꯤ ꯅꯤꯁꯥꯁꯤꯡꯁꯦ ꯁꯤꯖꯤꯟꯅꯔꯒ ꯌꯥꯝꯅ ꯆꯥꯎꯈꯠꯄꯗꯧꯅ ꯂꯧꯖꯕ ꯍꯥꯏꯇꯥꯔꯦ꯫ ꯑꯁꯤꯒꯨꯝꯕ ꯃꯤ ꯃꯈꯜꯁꯤꯡꯁꯤ ꯌꯥꯝꯈꯠꯂꯛꯄꯁꯤꯅ ꯃꯔꯝ ꯑꯣꯏꯔꯀꯥꯟꯗ ꯑꯩꯈꯣꯏꯒꯤ ꯅꯨꯄꯤ ꯃꯆꯥꯁꯤꯡꯁꯤꯒꯤ ꯃꯣꯔꯦꯜꯁꯤ ꯁꯣꯛꯍꯜꯂꯛꯄꯒꯤ, ꯍꯟꯊꯔꯛꯄꯒꯤ ꯃꯔꯝꯁꯤ ꯃꯁꯤꯁꯨ ꯑꯃꯅꯦꯅ ꯍꯥꯏꯅꯤꯡꯉꯦꯕ꯫ ꯑꯗꯨꯒ ꯕꯥꯔꯗꯦ ꯀꯥ ꯍꯥꯏꯁꯤꯗ ꯌꯥꯝꯅ ꯂꯦꯝꯖꯅ ꯂꯧꯖꯕ ꯃꯤꯁꯤꯡꯁꯤ ꯑꯩꯗꯤ ꯑꯗꯨ ꯌꯥꯝ ꯀꯟꯅ ꯃꯁꯤ ꯔꯦꯁꯄꯦꯛ ꯇꯧꯗꯦ꯫ ꯑꯗꯨꯒ ꯃꯁꯤ ꯑꯩ ꯂꯥꯏꯐ ꯇꯥꯏꯝꯗ ꯑꯩ ꯁꯨꯡꯌꯥꯎꯁꯨ ꯌꯥꯎꯗꯦ꯫ ꯑꯗꯨꯒ ꯑꯃꯒ ꯍꯥꯏ, ꯑꯩꯈꯣꯏꯗ ꯀꯜꯆꯔꯁꯦ ꯐꯔꯤꯕ꯭ꯔꯥ ꯐꯠꯇꯕ꯭ꯔꯥ ꯈꯪꯗꯕ, ꯑꯩꯈꯣꯏꯒꯤ ꯆꯨꯔꯥ ꯀꯔꯣꯟꯒ ꯍꯥꯏꯒꯨꯝꯕ, ꯂꯨꯒꯨꯟ ꯊꯥꯡꯕꯒ ꯍꯥꯏꯒꯨꯝꯕ, ꯑꯩ ꯄꯨꯟꯁꯤꯗ ꯆꯠꯇꯦꯀꯣ ꯃꯁꯤ꯫ ꯃꯁꯤ ꯑꯩꯒꯤ ꯍꯦꯛ ꯏꯆꯤꯟ ꯏꯅꯥꯎꯁꯤꯡ ꯐꯥꯎꯒꯤ ꯇꯧꯔ ꯐꯥꯎꯗ ꯑꯩ ꯅꯥꯀꯟꯗ ꯇꯧꯕꯗꯣ ꯑꯩ ꯌꯥꯎꯗꯦꯕ꯫ ꯃꯁꯤ ꯑꯍꯦꯟꯕ ꯆꯠꯅꯕꯤꯅꯦ ꯂꯧꯋꯦꯕ꯫ ꯃꯁꯤ ꯇꯧꯔꯒ, ꯍꯣꯏ, ꯃꯥꯒꯤ ꯃꯆꯥꯒꯤ ꯃꯁꯨꯒꯤ ꯃꯥꯅ ꯇꯧꯖꯅꯤꯡꯕ ꯈꯔꯗꯨ ꯇꯧꯕꯗ ꯂꯥꯏꯒꯤ ꯇꯤꯟꯒꯤ ꯃꯑꯣꯡꯗ ꯈꯤꯇꯪ ꯄꯤꯛꯇꯛꯅ ꯇꯧꯕꯗꯨ ꯀꯥꯏꯗꯦꯅ ꯈꯜꯂꯦꯕ꯫ ꯑꯗꯨꯒ ꯍꯦꯛꯇ ꯃꯤ 500, 1000 ꯕꯥꯔꯇꯣꯟ ꯇꯧꯈꯠꯂꯒ ꯑꯩꯈꯣꯏꯒꯤ ꯀꯃꯔꯁꯤꯌꯦꯜ ꯑꯣꯏꯔꯛꯄ ꯍꯥꯏꯇꯥꯔꯦ꯫ ꯃꯤ ꯑꯩꯅ ꯃꯁꯤꯗ ꯃꯣꯏꯅ ꯄꯥꯅꯕꯁꯦ ꯑꯩ ꯇꯥꯔꯦꯕꯀꯣ꯫ ꯑꯩꯅ ꯃꯤ 500 ꯕꯥꯔꯇꯣꯟ ꯇꯧ ꯇꯥꯔꯗꯤ, ꯑꯦꯠꯂꯤꯁ ꯃꯤ 500ꯁꯤꯗ ꯂꯨꯄꯥ 500, 500 ꯊꯥꯗꯔꯝꯃꯒꯗꯤ ꯂꯨꯄꯥ ꯀꯌꯥꯅꯣ ꯀꯥꯏꯅ ꯄꯥꯕꯒꯤ ꯃꯑꯣꯡ ꯑꯃꯗ ꯂꯥꯛꯈ꯭ꯔꯦꯕ꯫ ꯑꯗꯨꯅ ꯃꯁꯤꯒꯤ ꯑꯩꯈꯣꯏꯒꯤ ꯆꯨꯔꯥꯀꯣꯔꯣꯟꯒꯨꯝꯕ ꯍꯥꯏꯔꯤꯕ ꯂꯨꯀꯨꯟ ꯊꯥꯡꯕꯅꯆꯤꯡꯕ ꯑꯩꯈꯣꯏꯒꯤ ꯑꯍꯦꯟꯕꯁꯤꯡꯁꯤꯗ ꯌꯥꯝꯅ ꯐꯖꯅ ꯔꯤꯂꯤꯖꯟꯒ ꯃꯔꯤ ꯂꯩꯅꯅ ꯃꯥꯒꯤ ꯃꯆꯥ ꯃꯁꯨꯒꯤ ꯐꯅꯅꯕꯒꯤ, ꯑꯩꯈꯣꯏꯒꯤ ꯑꯐꯕ ꯂꯝꯕꯤꯗ ꯄꯨꯔꯛꯅꯕꯒꯤ ꯍꯥꯏꯕ ꯑꯁꯣꯝꯗ ꯆꯠꯂꯝꯕ ꯑꯗꯨꯗꯒꯤ ꯂꯥꯁꯇ ꯀꯃꯔꯁꯤꯌꯦꯜ ꯂꯣꯝꯗ ꯑꯣꯟꯁꯤꯜꯂꯛꯄꯗꯒꯤꯗꯤ ꯃꯥꯅ ꯂꯥꯂꯣꯟꯕꯗꯨꯗ ꯑꯩ ꯀꯩꯗꯧꯕ ꯌꯥꯎꯗꯣꯏꯅꯣ ꯍꯥꯏꯕ ꯋꯥꯈꯜꯁꯦ ꯂꯥꯛꯑꯦꯕ꯫ ꯁꯤꯒꯤ ꯐꯤꯂꯤꯡꯁꯤꯅꯦꯕ ꯂꯥꯛꯏꯁꯦ꯫ ꯃꯥꯒꯤ ꯃꯆꯥꯒꯤꯗꯨꯗ ꯑꯩ ꯀꯔꯤꯒꯨꯝꯕ ꯈꯔ ꯇꯧꯐꯝ ꯊꯣꯛꯏ ꯍꯥꯏꯅ ꯈꯜꯂꯝꯕꯗꯨꯗꯒꯤ ꯍꯦꯟꯗꯣꯔꯒ ꯃꯥꯅ ꯂꯥꯂꯣꯟꯕꯗꯨꯗ ꯑꯩ ꯀꯩꯗꯧꯕ ꯌꯥꯎꯗꯣꯏꯅꯣ ꯁꯤ ꯑꯩ ꯈꯜꯂꯛꯑꯦꯕ꯫ ꯑꯗꯨꯗꯅꯤ ꯃꯁꯤ ꯑꯩꯈꯣꯏꯅ ꯆꯠꯅꯤꯡꯉꯛꯇꯕ ꯑꯃ ꯐꯥꯎꯔꯛꯏꯁꯤꯁꯨ꯫ ꯑꯗꯨꯅ ꯃꯁꯤꯒꯤ ꯑꯁꯤꯒꯨꯝꯕ ꯑꯍꯦꯟꯕ ꯆꯠꯅꯕꯤ, ꯕꯥꯔꯊꯗꯦ ꯄꯥꯔꯇꯤꯗ ꯍꯦꯟꯅ ꯀꯥ ꯍꯦꯟꯅ ꯂꯥꯡꯕ, ꯅꯦꯁꯥ ꯃꯈꯜ ꯁꯨꯅ ꯁꯤꯖꯤꯟꯅꯔꯛꯄ ꯑꯁꯤꯒꯨꯝꯕ ꯐꯤꯕꯝ ꯑꯃ ꯂꯥꯛꯄꯁꯤꯅ ꯃꯔꯝ ꯑꯣꯏꯔꯀꯥꯟꯗ ꯑꯩꯈꯣꯏꯒꯤ ꯈꯨꯟꯅꯥꯏꯁꯤꯗ ꯅꯨꯄꯤꯁꯤꯡꯒꯤ ꯁꯛꯇꯝꯁꯤ ꯍꯣꯡꯂꯛꯄꯒꯤ ꯃꯔꯝ ꯑꯃ ꯑꯣꯏꯍꯜꯂꯤ꯫ ꯑꯗꯨꯒ ꯈꯨꯟꯅꯥꯏ ꯑꯃ ꯃꯁꯛ ꯈꯪꯒꯦ ꯍꯥꯏ ꯇꯥꯔꯒꯗꯤ ꯅꯨꯄꯤꯁꯤꯡꯒꯤ ꯁꯛꯇꯝꯗꯨ ꯌꯦꯡꯉꯒ ꯁꯣꯏꯗꯅꯃꯛꯀꯤ ꯎꯒꯅꯦꯅ ꯍꯥꯏꯔꯤꯕꯅꯤ꯫ ꯑꯗꯨꯕꯨ ꯑꯩꯈꯣꯏꯒꯤ ꯍꯧꯖꯤꯛ ꯑꯣꯏꯔꯤꯕ ꯅꯨꯄꯤ ꯃꯆꯥꯁꯤꯡꯁꯤꯒꯤ ꯁꯛꯇꯝꯁꯤ ꯌꯦꯡꯉꯒ ꯑꯩꯈꯣꯏꯒꯤ ꯈꯨꯟꯅꯥꯏꯁꯤ ꯂꯦꯞꯄ ꯇꯥꯔꯒꯗꯤ ꯑꯩꯈꯣꯏꯁꯦ ꯀꯔꯤꯅꯤ ꯍꯥꯏꯅ ꯂꯦꯞꯀꯗꯒꯦ ꯍꯥꯏꯕꯁꯤ ꯑꯆꯧꯕ ꯋꯥꯍꯪ ꯑꯃ ꯑꯣꯏꯔꯦ꯫ ꯑꯩꯈꯣꯏꯁꯦ ꯋꯦꯁꯇꯔꯅꯥꯏꯖ ꯇꯧꯕꯒꯤ ꯃꯑꯣꯡ ꯑꯃꯁꯨ ꯂꯥꯛꯄ, ꯁꯤꯗ ꯌꯥꯝꯅ ꯄꯥꯝꯖꯔꯨꯕꯒꯤ ꯃꯑꯣꯡ ꯑꯃꯁꯨ ꯆꯪꯁꯤꯜꯂꯛꯄ, ꯌꯥꯝꯅ ꯂꯦꯝꯕꯗꯧꯅ ꯈꯟꯅꯔꯛꯄ ꯑꯁꯤꯒꯤ ꯐꯤꯕꯝꯁꯤꯗꯗꯤ ꯑꯩꯈꯣꯏꯒꯤ ꯆꯍꯤ 2000 ꯍꯦꯟꯕꯒꯤ ꯔꯤꯇꯟ ꯄꯨꯋꯥꯔꯤ ꯂꯩꯖꯔꯕ ꯃꯅꯤꯄꯨꯔꯤ ꯈꯨꯟꯅꯥꯏ ꯑꯁꯤ ꯄꯨꯔꯥ ꯃꯔꯤꯛ ꯃꯔꯥꯡꯕꯒꯤ ꯐꯤꯕꯝ ꯑꯃ ꯑꯩꯈꯣꯏꯅ ꯎꯕ ꯐꯪꯉꯤꯁꯤ ꯃꯁꯤꯗꯅꯤ꯫ ꯑꯍꯥꯟꯕ ꯔꯥꯎꯟꯁꯤꯗ ꯁꯨꯃꯥꯏꯅ ꯊꯝꯖꯒꯦ꯫ ꯊꯥꯒꯠꯆꯔꯤ ꯑꯣꯖꯥ, ꯑꯣꯖꯥꯅ ꯌꯥꯝ ꯐꯖꯕ ꯋꯥꯐꯝꯁꯤꯡ ꯑꯩꯈꯣꯏ ꯄꯨꯈꯠꯄꯤꯔꯦ꯫ ꯍꯧꯖꯤꯛ ꯆꯠꯅꯔꯤꯕ ꯑꯩꯈꯣꯏꯒꯤ ꯂꯥꯛꯏꯕ ꯑꯍꯣꯡꯕ ꯑꯩꯈꯣꯏꯒꯤ ꯇ꯭ꯔꯦꯟꯁꯤꯡꯁꯤꯅ ꯌꯥꯝꯅ ꯃꯔꯨꯑꯣꯏꯅ ꯍꯧꯒꯠꯂꯛꯏꯕ ꯅꯨꯄꯤ ꯃꯆꯥꯁꯤꯡꯁꯤꯗ ꯑꯩꯈꯣꯏꯒꯤ ꯐꯠꯇꯕ ꯂꯝꯕꯤ ꯑꯃꯗ ꯄꯨꯔꯛꯅꯕꯒꯤ ꯑꯣꯏꯔꯒꯗꯤ ꯑꯩꯈꯣꯏꯅ ꯄꯥꯡꯊꯣꯛꯏꯕ ꯊꯕꯛ ꯊꯧꯔꯝꯁꯤꯡ ꯑꯣꯏꯔꯒꯁꯨ ꯌꯥꯎꯔꯤꯕ ꯇꯣꯉꯥꯟ ꯇꯣꯉꯥꯟꯕ ꯑꯩꯈꯣꯏꯅ ꯁꯦꯂꯦꯕ꯭ꯔꯦꯠ ꯇꯧꯔꯤꯕꯁꯤꯡꯁꯤꯅ ꯍꯦꯟꯅ ꯑꯗꯨꯅ ꯑꯃꯥꯡꯕ ꯑꯃ ꯑꯣꯏꯔꯛꯅꯕꯒꯤ ꯃꯆꯥꯛ ꯑꯣꯏꯔꯒꯗꯤ ꯃꯗꯨꯁꯨ ꯑꯩꯈꯣꯏꯅ ꯑꯃꯨꯛ ꯍꯪꯒꯠꯅ ꯑꯃꯥꯡꯕ ꯑꯃꯁꯨꯡ ꯇꯥꯕꯁꯦ ꯅꯩꯅꯕꯒꯤ ꯋꯥꯐꯝꯗꯨꯁꯨ ꯑꯗꯨꯝ ꯂꯥꯛꯀꯗꯧꯔꯤꯕꯅꯤ꯫ ꯌꯥꯝ ꯅꯨꯡꯉꯥꯏꯖꯩ ꯑꯣꯖꯥ꯫ ꯑꯣꯖꯥ ꯒꯤꯇꯥꯖꯦꯟꯗ ꯑꯃꯨꯛ ꯂꯥꯛꯆꯒꯦ꯫ ꯑꯣꯖꯥ, ꯑꯩꯈꯣꯏꯒꯤ ꯍꯧꯖꯤꯛ ꯀꯃꯔꯁꯤꯌꯦꯜ ꯁꯦꯛꯁ ꯋꯥꯔꯀꯔꯁꯤꯡꯁꯦ ꯃꯁꯤꯡ ꯑꯩꯈꯣꯏꯒꯤ ꯂꯥꯟꯁꯦ ꯂꯥꯛꯄꯗꯒꯤ ꯁꯦꯟꯃꯤꯠꯂꯣꯟꯁꯦ ꯁꯥꯊꯤꯅ ꯁꯣꯛꯆꯤꯜꯂꯛꯄꯗꯒꯤ ꯁꯨꯐꯝ ꯅꯣꯝꯐꯝ ꯈꯪꯉꯛꯇꯕꯗꯒꯤ ꯁꯨꯃꯥꯏꯅ ꯍꯦꯟꯒꯠꯂꯛꯄ ꯑꯣꯏꯕ ꯌꯥꯕꯒꯤ ꯄꯣꯁ ꯃꯦ 3, 2023ꯒꯤ ꯃꯇꯨꯡꯁꯤꯗꯒꯤ ꯍꯥꯏꯕ ꯁꯤꯃꯁꯨ ꯑꯩꯈꯣꯏꯅ ꯆꯥꯎꯅ ꯅꯩꯅꯕ ꯌꯥꯏ ꯍꯥꯏꯕꯁꯤ ꯑꯩꯈꯣꯏ ꯄꯨꯈꯠꯂꯦ꯫ ꯑꯗ ꯑꯣꯖꯥ, ꯑꯩꯈꯣꯏꯒꯤ ꯀ꯭ꯂꯥꯁꯤꯐꯥꯏꯠ ꯑꯣꯏꯅ ꯑꯩꯁꯦ ꯀꯃꯔꯁꯤꯌꯦꯜ ꯁꯦꯛꯁ ꯋꯥꯔꯀꯔꯅꯤ ꯍꯥꯏꯅ ꯂꯩꯈ꯭ꯔꯕꯁꯤꯡꯁꯦ ꯅꯠꯇꯕ ꯍꯥꯏꯕ ꯇꯥꯔꯦ꯫ ꯑꯩꯈꯣꯏ ꯑꯃꯨꯛ ꯈꯨꯗꯝ ꯑꯣꯏꯅ ꯑꯗꯨꯝ ꯉꯔꯥꯡ ꯅꯍꯥꯟꯒꯤ ꯑꯩꯈꯣꯏ ꯀꯗꯪꯕꯟꯒꯤ ꯁꯤꯒꯤꯁꯦ ꯑꯗꯨꯝ ꯑꯩꯈꯣꯏ ꯑꯦꯛꯖꯥꯝꯄꯜ ꯑꯣꯏꯅ ꯂꯧꯖꯔꯀꯥꯟꯁꯤꯗ ꯃꯁꯤꯗ ꯑꯩꯈꯣꯏꯒꯤ ꯏꯁꯥꯒꯤ ꯑꯄꯥꯝꯕ, ꯑꯩꯉꯣꯟꯗ, ꯑꯩꯒꯤ ꯑꯄꯥꯝꯕ ꯀꯩꯅꯣ ꯈꯔ ꯐꯪꯅꯕꯒꯤꯗꯃꯛꯇ ꯅꯤꯁꯥ ꯆꯥꯁꯤꯜꯂꯀꯥꯟꯗ ꯋꯥꯍꯪ ꯄꯥꯎꯍꯪ ꯇꯧꯕꯗ ꯑꯩꯈꯣꯏ ꯅꯨꯄꯤꯒꯤ ꯁꯃꯥꯖꯇ ꯈꯪꯕ ꯉꯝꯃꯦ, ꯅꯤꯁꯥ ꯆꯥꯁꯤꯜꯂꯀꯥꯟꯗ ꯇꯧꯔꯝꯕꯅꯤ ꯍꯥꯏꯕꯅꯆꯤꯡꯕ ꯁꯤꯒꯨꯝꯕ ꯋꯥꯐꯝ ꯑꯃ ꯑꯃꯨꯛ ꯑꯩꯈꯣꯏ ꯁꯤꯗ ꯂꯥꯛꯏ꯫ ꯌꯥꯝ ꯊꯤꯅ ꯃꯣꯔꯦꯜ ꯗꯤꯒ꯭ꯔꯦꯗ ꯇꯧꯔꯛꯄꯒꯤ ꯄꯣꯠ ꯑꯃꯨꯛ ꯂꯥꯛꯏ꯫ ꯂꯣꯏꯅꯅ ꯃꯁꯤꯗ ꯑꯩꯈꯣꯏꯒꯤ ꯋꯥꯍꯪ ꯄꯥꯎꯍꯪ ꯇꯧꯕ ꯃꯇꯝꯗ ꯑꯩꯈꯣꯏꯒꯤ ꯃꯁꯛ ꯅꯥꯏꯕ ꯑꯗꯒꯤ ꯃꯤꯅꯤꯁꯇꯔꯁꯤꯡ ꯁꯤꯒꯨꯝꯕ ꯁꯦꯛꯁ ꯔꯦꯀꯦꯠꯁꯤꯗ ꯏꯟꯚꯣꯜꯚ ꯇꯧꯏ ꯍꯥꯏꯕꯒꯤ ꯄꯣꯠꯁꯤꯁꯨ ꯐꯣꯡꯗꯣꯛꯏ ꯑꯩꯈꯣꯏꯒꯤ ꯄ꯭ꯔꯦꯁ ꯀꯟꯐꯔꯦꯟꯁ ꯑꯃꯗ꯫ ꯀꯃꯥꯏꯅ ꯊꯝꯕꯤꯅꯤꯡꯉꯤ ꯑꯣꯖꯥ ꯁ꯭ꯋꯥꯏ ꯃꯇꯥꯡꯁꯤꯗ? ꯑꯍꯥꯟꯕꯗ ꯉꯁꯤꯒꯤ ꯑꯩꯈꯣꯏꯒꯤ ꯅꯣꯔꯠ ꯏꯁ ꯋꯤꯟꯗꯣ ꯌꯦꯡꯕꯤꯔꯤꯕ ꯃꯅꯤꯄꯨꯔ ꯖꯒꯥ ꯈꯨꯗꯤꯡ ꯏꯀꯥꯏ ꯈꯨꯝꯅ ꯎꯠꯆꯔꯤ꯫ ꯂꯣꯏꯅꯅ ꯉꯁꯤꯒꯤ ꯑꯩꯈꯣꯏꯒꯤ ꯄꯦꯅꯦꯂꯤꯁ ꯂꯦꯡꯁꯤꯟꯕꯤꯔꯤꯕ ꯑꯩꯈꯣꯏꯒꯤ ꯑꯣꯖꯥ ꯍꯦꯝꯆꯟꯗ꯭ꯔ ꯑꯃꯗꯤ ꯃꯦꯗꯥꯝ ꯁꯨꯄ꯭ꯔꯤꯌꯥ ꯑꯃꯗꯤ ꯍꯣꯁ ꯑꯣꯏꯅ ꯏꯆꯟ ꯁꯨꯔꯕꯂꯥ ꯑꯃꯗꯤ ꯑꯣꯜ ꯁ꯭ꯇꯥꯐ ꯈꯨꯗꯤꯡ ꯏꯀꯥꯏ ꯈꯨꯝꯅ ꯎꯠꯆꯔꯤ꯫ ꯉꯁꯤꯒꯤ ꯇꯣꯄꯤꯛꯁꯤꯗ ꯑꯩꯈꯣꯏꯅ ꯌꯦꯡꯕ ꯌꯥꯕꯁꯤ ꯀꯃꯔꯁꯤꯌꯦꯜ ꯁꯦꯛꯁ ꯋꯥꯔꯀꯔꯒꯤ ꯃꯇꯥꯡꯗ ꯑꯩꯈꯣꯏꯅ ꯅꯩꯅꯔꯛꯄ ꯃꯇꯝꯗ ꯍꯧꯖꯤꯛ ꯍꯪꯕꯤꯔꯤꯕ ꯀꯣꯏꯁꯟꯗꯣ ꯃꯃꯥꯡꯗ ꯑꯩꯈꯣꯏꯒꯤ ꯃꯦꯗꯥꯝ ꯁꯨꯄ꯭ꯔꯤꯌꯥ ꯑꯃꯗꯤ ꯑꯣꯖꯥ ꯍꯦꯝꯆꯟꯗ꯭ꯔꯁꯨ ꯌꯥꯝ ꯃꯌꯦꯛ ꯁꯦꯡꯅ ꯊꯝꯕꯤꯔꯦ꯫ ꯑꯩꯈꯣꯏꯅ ꯌꯦꯡꯕ ꯌꯥꯕꯁꯦ ꯍꯟꯗꯛꯀꯤ ꯂꯩꯔꯤꯕ ꯇꯥꯡꯀꯛ, ꯑꯩꯈꯣꯏꯒꯤ ꯀꯣꯚꯤꯗ ꯍꯦꯛ ꯍꯧꯔꯛꯄꯗꯒꯤꯅ ꯊꯣꯛꯂꯛꯏꯕ ꯀꯨꯀꯤꯒꯤ ꯂꯥꯟ, then ꯑꯃꯅ ꯍꯧꯖꯤꯛ ꯂꯩꯈ꯭ꯔꯤꯕ ꯉꯁꯥꯏꯒꯤ ꯏꯁꯨ ꯈꯔ ꯍꯥꯏꯇꯥꯔꯦꯀꯣ, ꯁ꯭ꯋꯥꯏꯁꯤꯗ ꯊꯦꯡꯅꯔꯤꯕ ꯁ꯭ꯇ꯭ꯔꯒꯜꯁꯤꯅ ꯄꯥꯔꯠ ꯑꯃꯅꯤ, ꯁꯨꯔꯕꯂꯥꯀꯣ꯫ ꯑꯗꯨꯒ ꯑꯩꯈꯣꯏꯅ ꯈꯔ ꯉꯟꯈꯠꯅ ꯑꯃꯨꯛ ꯌꯦꯡꯕ ꯌꯥꯔꯤꯁꯤ ꯉꯁꯥꯏꯒꯤ ꯅꯨꯄꯤꯁꯤꯡꯁꯤꯗ ꯊꯦꯡꯅꯔꯤꯕ ꯆꯩꯊꯦꯡꯁꯤ ꯑꯩꯈꯣꯏ ꯍꯥꯟꯅ ꯌꯦꯡꯗ ꯌꯥꯗꯕ ꯄꯣꯠ ꯑꯃ ꯂꯥꯛꯀꯅꯦꯕꯀꯣ꯫ ꯍꯥꯏꯗꯤ ꯀꯃꯔꯁꯤꯌꯦꯜ ꯁꯦꯛꯁ ꯋꯥꯔꯀꯔꯁꯤ ꯇꯁꯦꯡꯅ ꯐ꯭ꯔꯣꯝ ꯁꯤꯟꯁ ꯆꯍꯤ ꯌꯥꯝ ꯉꯜꯂꯤꯉꯩ ꯃꯇꯝꯗꯒꯤ ꯑꯗꯨꯝ ꯑꯩꯈꯣꯏꯁꯤ ꯑꯗꯨꯝ ꯍꯥꯏꯗꯤ ꯇꯥꯔꯒ ꯈꯪꯉꯒ ꯃꯔꯛ ꯑꯃꯁꯨ ꯌꯥꯝ ꯍꯥꯏꯗꯤ ꯍꯦꯟꯒꯠꯅ ꯂꯩꯈꯤꯕ ꯖꯒꯥ ꯑꯃꯁꯨ ꯑꯩꯈꯣꯏ ꯌꯥꯎꯈ꯭ꯔꯦꯕꯀꯣ꯫ ꯃꯁꯤ ꯀꯔꯤꯗꯒꯤ ꯂꯥꯛꯄꯅꯣ ꯍꯥꯏꯅ ꯑꯩꯈꯣꯏꯅ ꯌꯦꯡꯕ ꯃꯇꯝꯗ ꯍꯧꯖꯤꯛ ꯉꯁꯥꯏ ꯑꯩꯈꯣꯏ ꯈꯨꯗꯝ ꯑꯣꯏꯅ ꯃꯃꯥꯡ ꯃꯇꯝ ꯈꯔꯗ ꯑꯩꯈꯣꯏꯒꯤ ꯅꯤꯁꯥ ꯍꯦꯟꯅ ꯁꯤꯖꯤꯟꯅꯕ ꯑꯩꯈꯣꯏꯒꯤ ꯃꯥꯒꯤ ꯅꯤꯄꯥꯁꯤꯡ ꯍꯥꯏꯇꯥꯔꯦꯅꯦꯀꯣ꯫ ꯑꯗꯩ then sometimes ꯐꯦꯃꯤꯂꯤꯒꯤ ꯃꯅꯨꯡꯗꯁꯨ ꯁꯝ ꯀꯟꯇ꯭ꯔꯣꯚꯔꯁꯤ ꯊꯣꯛꯇꯕ, ꯊꯣꯛꯄ ꯑꯗꯨꯝ ꯌꯥꯎꯕ ꯑꯦꯔꯤꯌꯥ ꯈꯔ ꯂꯩ꯫ ꯉꯁꯥꯏꯒꯤ ꯑꯩꯈꯣꯏꯒꯤ ꯅꯨꯄꯤꯁꯤꯡꯁꯤꯗ ꯇꯨꯍꯠꯄꯤꯕ, ꯅꯠꯇ꯭ꯔꯒꯅ ꯑꯩꯈꯣꯏ ꯅꯤꯁꯥ ꯆꯥꯁꯤꯟꯅꯔꯀꯥꯟꯗ ꯅꯨꯄꯤ ꯑꯉꯥꯡꯗ ꯁꯨꯝ ꯑꯣꯠꯄ ꯅꯩꯕ ꯇꯧꯔꯛꯄ, then ꯑꯃꯅ ꯉꯁꯥꯏ ꯑꯩꯈꯣꯏꯒꯤ ꯊꯣꯛꯈ꯭ꯔꯤꯕ, ꯃꯃꯥꯡꯗꯒꯤ ꯊꯣꯛꯈ꯭ꯔꯤꯕ ꯉꯁꯥꯏ ꯑꯩꯈꯣꯏ ꯈꯨꯗꯝ ꯑꯣꯏꯅ ꯉꯁꯥꯏ ꯈꯨꯠꯁꯦꯝꯒꯤ ꯑꯩꯈꯣꯏꯒꯤ ꯏꯟꯀꯥꯎꯟꯇꯔ ꯃꯌꯥꯝ ꯍꯥꯏꯇꯥꯔꯦ, ꯄ꯭ꯔꯃꯥꯅꯤꯀꯣ, ꯏꯟꯀꯥꯎꯟꯇꯔ ꯃꯌꯥꯝꯁꯤꯗ ꯑꯩꯈꯣꯏꯒꯤ ꯍꯥꯠꯈ꯭ꯔꯤꯕ ꯅꯍꯥ ꯃꯌꯥꯝ, ꯑꯗꯒꯤ ꯉꯁꯥꯏꯒꯤ ꯃꯔꯥꯟ ꯑꯃ ꯁꯤꯖꯤꯜꯂꯀꯥꯟꯗ ꯉꯁꯥꯏꯒꯤ ꯇꯨꯍꯠꯈꯤꯕ ꯃꯌꯥꯝꯁꯤꯒꯤ ꯉꯁꯥꯏꯒꯤ ꯋꯤꯗꯣ ꯑꯣꯏꯔꯕ ꯍꯥꯏꯇꯥꯔꯦꯀꯣ, ꯉꯁꯥꯏꯒꯤ ꯑꯗꯨꯒꯨꯝꯕ ꯆꯩꯊꯦꯡ ꯃꯌꯥꯝ ꯅꯪꯕ ꯃꯌꯥꯝꯁꯤꯡꯁꯤꯒꯤ ꯑꯣꯏꯕ ꯍꯤꯁꯇ꯭ꯔꯤꯁꯤ ꯑꯩꯈꯣꯏꯅ ꯅꯩꯅꯗꯕ ꯌꯥꯈꯤꯔꯣꯏꯕꯀꯣ꯫ ꯁꯤꯒꯨꯝꯕ ꯃꯌꯥꯝꯁꯤ ꯀꯨꯞꯅ ꯌꯦꯡꯉꯀꯥꯟꯗ ꯉꯁꯤ ꯄꯣꯂꯤꯁꯤ ꯑꯃꯅ ꯅꯝꯗꯅ ꯑꯣꯏꯍꯟꯕꯒꯤ ꯐꯤꯕꯝꯗ ꯑꯩꯈꯣꯏ ꯑꯗꯨꯝ ꯑꯣꯏꯔꯕ꯭ꯔꯥ ꯍꯥꯏꯕꯁꯤꯃꯁꯨ ꯑꯩꯈꯣꯏ ꯆꯤꯡꯅꯗꯕ ꯉꯝꯃꯛꯇꯕ ꯃꯇꯥꯡ ꯂꯥꯛꯑꯦꯕꯀꯣ꯫ ꯑꯗꯨꯅ ꯍꯧꯖꯤꯛ ꯀꯃꯔꯁꯤꯌꯦꯜ ꯁꯦꯛꯁ ꯋꯥꯔꯀꯔꯁꯤ ꯇꯁꯦꯡꯅ ꯍꯥꯏꯇꯥꯔꯒꯗꯤ ꯀꯅꯥꯒꯨꯝꯕ ꯏꯟꯇꯦꯟꯁꯅꯦꯜꯂꯤ ꯇꯧꯒꯦꯅ ꯇꯧꯕ ꯄꯣꯠ ꯀꯥꯡꯕꯨ ꯈꯔꯅ ꯄꯥꯔꯠ ꯑꯃ, ꯑꯗꯨꯗꯤ ꯃꯥꯒꯤ ꯄꯥꯔꯁꯦꯟꯇꯦꯖ ꯌꯥꯝ ꯅꯦꯝꯃꯦꯕꯀꯣ꯫ ꯑꯗꯨꯒ ꯊꯑꯣꯏꯅ ꯇꯧꯍꯟꯕ ꯍꯥꯏꯇꯥꯔꯦꯅꯦꯀꯣ, ꯍꯥꯏꯗꯤ ꯐꯤꯕꯝꯅ ꯌꯥꯔꯛꯇꯕꯗꯒꯤ ꯉꯁꯥꯏꯒꯤ ꯈꯨꯠꯁꯦꯝꯒꯤ ꯍꯥꯠꯈ꯭ꯔꯤꯕ ꯇꯧꯈ꯭ꯔꯤꯕ, ꯑꯗ ꯊꯣꯛꯈ꯭ꯔꯤꯕ ꯀ꯭ꯔꯥꯏꯝ ꯃꯌꯥꯝ, ꯃꯄꯨꯔꯣꯏꯕꯅ ꯉꯁꯥꯏꯒꯤ ꯅꯤꯁꯥ ꯆꯥꯁꯤꯟꯅꯔꯒ ꯑꯗꯒꯤ then ꯑꯣꯠꯄ ꯅꯩꯕ ꯍꯦꯟꯕ ꯃꯌꯥꯝꯗꯒꯤ ꯇꯧꯈꯤꯕ ꯃꯆꯥ ꯃꯁꯨ ꯃꯌꯥꯝ ꯊꯥꯛꯅꯕ ꯍꯣꯠꯅꯔꯛꯄꯗ ꯉꯁꯥꯏ ꯊꯦꯡꯅꯕ ꯆꯩꯊꯦꯡ ꯃꯌꯥꯝꯗꯒꯤ ꯉꯝꯅꯕ ꯍꯣꯠꯅꯔꯛꯄ, ꯑꯗꯒꯤ then ꯁꯣꯝ ꯅꯥꯀꯟꯗ ꯉꯁꯥꯏꯒꯤ ꯐꯦꯃꯤꯂꯤꯒꯤ ꯆꯠꯅꯕꯤꯗ ꯉꯁꯥꯏꯒꯤ ꯐꯦꯃꯤꯂꯤꯒꯤ ꯃꯃꯥ ꯃꯄꯥꯗꯤ ꯃꯅꯦꯝ ꯃꯀꯨ ꯍꯥꯏꯇꯥꯔꯦꯀꯣ, ꯑꯗꯨꯒꯨꯝꯕꯗꯨꯅ ꯉꯁꯥꯏꯒꯤ ꯋꯥꯈꯜ ꯃꯣꯠ ꯃꯥꯟꯅꯔꯛꯇꯕꯗꯒꯤ ꯑꯣꯠꯄ ꯅꯩꯕ ꯍꯦꯜꯂꯛꯄ, ꯑꯗꯒꯤ ꯅꯤꯄꯥꯁꯤꯡꯁꯤꯅ ꯉꯁꯥꯏꯒꯤ ꯖꯁ ꯇꯧꯔꯣꯏꯗꯕ ꯆꯠꯂꯣꯏꯗꯕ ꯈꯣꯡꯊꯥꯡ ꯃꯌꯥꯝ ꯑꯃ, ꯑꯍꯦꯟ ꯑꯍꯦꯟꯕ ꯊꯕꯛ ꯃꯌꯥꯝ ꯑꯃ ꯁꯨꯝ ꯇꯧꯁꯤꯟꯅꯔꯛꯄꯗꯒꯤ ꯑꯗꯨꯒꯨꯝꯕ ꯃꯌꯥꯝꯗꯨꯒꯤ ꯄꯦꯟꯗꯕ, ꯍꯤꯡꯗꯕꯗꯤ ꯌꯥꯗꯕ, ꯑꯗꯒꯤ then ꯀꯅꯥꯒꯨꯝꯕ ꯐꯦꯃꯤꯂꯤ ꯈꯔꯗꯤ ꯁ꯭ꯋꯥꯏ ꯑꯦꯔꯤꯌꯥꯁꯤꯗ ꯅꯤꯉꯣꯜ ꯍꯥꯏꯁꯤꯅ ꯉꯁꯥꯏꯒꯤ ꯃꯌꯨꯝ ꯋꯥꯟꯁ ꯑꯃꯨꯛ ꯄꯥꯟꯈꯤꯕꯗꯒꯤ ꯃꯥꯒꯤ ꯂꯥꯏꯐꯁꯦ ꯀꯩꯗꯧꯔꯒꯦꯕꯨ ꯍꯪꯒꯠꯅ ꯌꯦꯡꯉꯀꯥꯟꯗ ꯃꯥꯒꯤ ꯂꯩꯍꯧꯔꯤꯕ ꯃꯥꯒꯤ ꯐꯦꯃꯤꯂꯤ ꯍꯥꯏꯇꯥꯔꯦꯀꯣ, ꯁꯨꯝꯒꯤ ꯃꯥꯒꯤ ꯍꯥꯟꯅ ꯄꯣꯛꯆꯔꯤꯕ ꯐꯦꯃꯤꯂꯤꯁꯤ ꯈꯛꯇꯪ ꯌꯦꯡꯉ ꯂꯩꯖꯕ꯫ ꯑꯗꯨꯝꯅ ꯃꯤꯊꯣꯛ ꯌꯥꯝꯗ꯭ꯔꯒ, ꯃꯤꯁꯤꯡ ꯌꯥꯝꯗ꯭ꯔꯀꯥꯟꯗ ꯀꯩꯗꯧꯔꯦ? ꯁꯨꯝꯗ ꯂꯩꯕ ꯐꯦꯃꯤꯂꯤꯁꯤꯡꯁꯤꯅ ꯈꯤꯇꯪ ꯃꯣꯠ ꯃꯥꯟꯅꯗ꯭ꯔꯀꯥꯟꯗ ꯉꯁꯥꯏꯒꯤ ꯍꯦꯟꯖꯟꯅ ꯃꯣꯏꯗ ꯀꯥ ꯍꯦꯟꯅ ꯑꯣꯠꯄ ꯅꯩꯕꯤ ꯇꯧꯔꯀꯥꯟꯗ ꯉꯁꯥꯏ ꯍꯟꯐꯝꯁꯨ ꯂꯩꯇꯕꯒꯨꯝ ꯇꯧ, ꯑꯗꯒꯤ ꯁꯣꯝꯗ ꯅꯤꯄꯥ ꯃꯌꯨꯝꯗ ꯁꯤꯕꯁꯨ ꯉꯝꯗꯒꯨꯝ ꯇꯧ, ꯉꯁꯥꯏ ꯆꯔꯥꯡꯅꯕ ꯃꯔꯛꯇꯨꯗ ꯉꯁꯥꯏꯒꯤ ꯃꯥꯒꯤ ꯂꯥꯏꯐꯁꯦ ꯂꯝꯕꯤ ꯊꯤꯔꯛꯅꯕ ꯍꯣꯠꯅꯕ ꯃꯇꯝꯗ ꯅꯝꯗꯨꯅ ꯈꯣꯡꯗꯥꯈꯤꯕꯁꯨ ꯑꯗꯨꯝ ꯌꯥꯎꯗꯕꯗꯤ ꯌꯥꯎꯔꯤꯅꯦꯕꯀꯣ꯫ ꯁꯤꯒꯨꯝꯕ ꯃꯌꯥꯝꯁꯤ ꯑꯩꯈꯣꯏꯅ ꯌꯦꯡꯉꯀꯥꯟꯗ ꯉꯁꯥꯏꯒꯤ ꯏꯁꯨ ꯗꯦꯠ ꯉꯁꯥꯏꯒꯤ ꯃꯦꯛꯁꯤꯃꯝꯗꯤ ꯃꯁꯤ ꯇꯁꯦꯡꯅ ꯍꯥꯏꯇꯥꯔꯒꯗꯤ ꯃꯥ ꯃꯥꯅ ꯌꯨꯝ ꯄꯥꯜꯂ ꯃꯇꯨꯡꯗ ꯃꯥ ꯃꯥꯒꯤ ꯅꯤꯄꯥꯁꯤꯡꯁꯤꯅ ꯉꯁꯥꯏꯒꯤ ꯇꯁꯦꯡꯅ ꯐꯦꯃꯤꯂꯤ ꯑꯃ ꯑꯣꯏꯕꯒꯤ ꯃꯥꯒꯤ ꯑꯣꯅꯔ ꯄꯤꯐꯝ ꯊꯣꯛꯄ ꯃꯥꯒꯤ ꯔꯤꯒꯥꯔꯗ, ꯍꯥꯏꯗꯤ ꯍꯁꯕꯦꯟ ꯑꯦꯟ ꯋꯥꯏꯐꯀꯤ ꯃꯥꯒꯤ ꯔꯤꯂꯦꯁꯟꯁꯤ ꯇꯁꯦꯡꯅ ꯍꯥꯏꯇꯥꯔꯒꯗꯤ ꯃꯆꯥ ꯃꯁꯨ ꯍꯟꯅ ꯌꯦꯡꯕꯤꯔꯛꯇꯕ, ꯑꯗꯒꯤ then ꯃꯥꯒꯤ ꯂꯣꯏꯅꯕꯤ ꯅꯨꯄꯤꯅꯤ ꯀꯥꯏꯅ ꯑꯩꯈꯣꯏ ꯀꯨꯞꯊꯅ ꯌꯦꯡꯉꯛꯇꯕ, ꯑꯗꯨꯒꯨꯝꯕ ꯃꯌꯥꯝ ꯑꯃ ꯊꯣꯛꯄ ꯃꯌꯥꯝꯁꯤꯅ ꯉꯁꯥꯏꯒꯤ ꯅꯨꯄꯤꯁꯤꯡꯁꯤꯗ ꯍꯦꯟꯅ ꯃꯣꯔꯦꯜꯗꯨ, ꯉꯁꯥꯏꯒꯤ ꯃꯥꯒꯤ ꯋꯥꯈꯜꯂꯣꯟꯗꯨ ꯍꯦꯟꯅ ꯁꯣꯛꯆꯤꯜꯂꯛꯇꯅ ꯑꯗꯨꯒꯨꯝꯕꯗ ꯈꯣꯡꯗꯥꯈꯤꯕ ꯃꯤꯁꯤꯅ ꯃꯁꯤꯡ ꯌꯥꯝꯅ ꯊꯣꯛꯂꯛꯑꯦꯕꯀꯣ꯫ Then ꯑꯃꯅ ꯑꯩꯈꯣꯏꯅ ꯁ꯭ꯋꯥꯏꯗ ꯑꯦꯔꯤꯌꯥꯗ ꯌꯦꯡꯕ ꯌꯥꯕꯁꯤ ꯑꯩꯈꯣꯏꯒꯤ ꯂꯩꯔꯤꯕ ꯇꯝꯄꯥꯛꯀꯤ ꯂꯩꯔꯤꯕ ꯉꯁꯥꯏꯒꯤ ꯏꯆꯦ ꯏꯆꯟ ꯃꯌꯥꯝꯁꯤꯒꯤ ꯑꯣꯏꯕ ꯂꯥꯏꯐ ꯁ꯭ꯇꯥꯏꯜꯁꯤꯅ ꯑꯃꯅꯤ꯫ ꯁ꯭ꯋꯥꯏꯁꯤꯗ ꯑꯩꯈꯣꯏ ꯇꯣꯉꯥꯟꯕ ꯑꯃꯨꯛ ꯑꯇꯣꯞꯄ ꯏꯟꯐ꯭ꯂꯨꯌꯦꯟꯁ ꯈꯔ ꯑꯩꯈꯣꯏ ꯌꯦꯡꯒꯗꯕ ꯄꯣꯠ ꯈꯔ ꯂꯥꯛꯏꯕꯀꯣ꯫ ꯁꯤ ꯉꯔꯥꯡ ꯅꯍꯥꯟ ꯈꯕꯔꯗ ꯌꯥꯎꯈꯤꯕ ꯃꯇꯝꯗ ꯑꯩꯈꯣꯏꯒꯤ ꯀꯨꯀꯤꯅ ꯆꯠꯊꯔꯤꯕ ꯂꯥꯟꯁꯦ ꯇꯧꯗ꯭ꯔꯤꯉꯩ ꯃꯃꯥꯡꯗ ꯉꯁꯥꯏꯒꯤ ꯁꯦ ꯗꯥꯇꯥ ꯑꯃꯗ ꯄꯤꯕꯅꯤꯀꯣ, NGO ꯑꯃꯒꯤ ꯗꯥꯇꯥꯗ ꯄꯤꯕꯅꯤ꯫ ꯀꯨꯀꯤꯒꯤ ꯅꯨꯄꯤꯁꯦ ꯆꯥꯗ 30%ꯗꯤ ꯀꯣ, ꯑꯩꯈꯣꯏꯒꯤ ꯁꯤꯒꯨꯝꯕ ꯑꯩꯈꯣꯏꯒꯤ ꯇꯉꯥꯏ ꯐꯗꯅ ꯑꯩꯈꯣꯏꯒꯤ ꯁꯦ ꯀꯃꯔꯁꯤꯌꯦꯜ ꯁꯦꯛꯁ ꯋꯥꯔꯀꯔꯗ ꯃꯣꯏ 30% ꯑꯃꯗꯤ ꯃꯣꯏꯁꯦ ꯑꯗꯨꯝ ꯏꯟꯚꯣꯜꯚꯃꯦꯟ ꯂꯩꯔꯒ ꯂꯩꯕꯒꯤ ꯃꯣꯏꯒꯤ ꯆꯠꯅꯕꯤꯁꯨ ꯏꯔꯤ ꯍꯥꯏꯇꯥꯔꯦ ꯄ꯭ꯔꯃꯥꯅꯤꯀꯣ꯫ ꯁꯤꯒꯨꯝꯕꯒꯤ ꯑꯇꯣꯞꯄ ꯑꯦꯔꯤꯌꯥꯒꯤ ꯂꯩꯔꯤꯕ ꯑꯩꯈꯣꯏꯒꯤ ꯄꯦꯔꯤꯐꯦꯔꯦꯜ, ꯑꯇꯣꯞꯄ ꯑꯦꯔꯤꯌꯥꯒꯤ ꯕꯥꯎꯟ ꯇꯧꯔ ꯂꯩꯁꯜꯂꯤꯕ ꯑꯩꯈꯣꯏꯒꯤ ꯀꯝꯃꯨꯅꯤꯇꯤ ꯃꯌꯥꯝꯁꯤꯡ ꯆꯠꯂꯛꯏꯕ ꯅꯤꯇꯤ ꯅꯤꯌꯣꯝ ꯃꯌꯥꯝꯁꯤꯒꯤ ꯑꯣꯏꯕ ꯃꯔꯛꯇꯁꯨ ꯑꯗꯨꯝ ꯑꯁꯤ ꯑꯗꯨꯝ ꯀꯥꯎꯟ ꯗꯥꯎꯟ ꯇꯧꯕꯗ ꯑꯗꯨꯝ ꯌꯥꯎꯁꯜꯂꯛꯄ ꯍꯥꯏꯇꯥꯔꯦꯅꯦꯀꯣ꯫ ꯑꯁꯤꯒꯨꯝꯕ ꯃꯌꯥꯝꯁꯤ ꯑꯩꯈꯣꯏꯅ ꯇꯥꯡꯀꯛ ꯅꯥꯏꯅ ꯁꯨꯝ ꯅꯩꯅꯔꯛꯄ ꯃꯇꯝꯗ ꯉꯁꯥꯏ ꯑꯩꯈꯣꯏ ꯇꯥꯃꯣꯅ ꯍꯥꯏꯕꯤꯈꯤꯕꯗꯨꯒꯤ ꯑꯩꯈꯣꯏ ꯑꯃꯠꯇ ꯍꯥꯞꯆꯤꯟꯖꯔꯀꯥꯟꯗ ꯍꯟꯗꯛꯀꯤ ꯂꯩꯔꯤꯕ ꯑꯩꯈꯣꯏꯒꯤ ꯀꯨꯀꯤ ꯋꯥꯔꯁꯤꯒꯤ ꯃꯅꯨꯡꯗ 239 ꯍꯦꯟꯒꯠꯂꯦ ꯍꯥꯏꯔꯤꯕ, ꯁꯦꯛꯁ ꯋꯥꯔꯀꯔ ꯍꯦꯟꯒꯠꯂꯦ ꯍꯥꯏꯁꯤꯗ ꯑꯩꯈꯣꯏꯅ ꯗꯤꯇꯦꯜꯁ ꯔꯤꯄꯣꯔꯠ ꯑꯃ ꯁꯨꯝ ꯌꯦꯡꯕ ꯃꯇꯝꯗ ꯊꯥ ꯃꯁꯤꯡꯁꯦ ꯀꯥꯟꯅꯗꯅ ꯁꯨꯝ ꯌꯦꯡꯕ ꯃꯇꯝꯗ ꯃꯦ ꯊꯥꯗ ꯍꯦꯛ ꯂꯥꯟ ꯍꯧꯕ ꯊꯥꯁꯤꯗꯩꯗ ꯃꯤꯑꯣꯏ ꯑꯍꯨꯝ ꯑꯣꯏꯅ ꯔꯦꯖꯤꯁꯇꯥꯔ ꯇꯧꯔꯦ ꯍꯥꯏꯔꯦ꯫ ꯖꯨꯟ ꯊꯥꯗ 15 ꯇꯧꯔꯦ ꯍꯥꯏꯔꯦ, ꯖꯨꯂꯥꯏꯗ 25 ꯇꯧꯔꯦ ꯍꯥꯏꯔꯦ, ꯑꯒꯁ 34 ꯇꯧꯔꯦ, ꯁꯦꯞꯇꯦꯝꯕꯔꯗ 42 ꯇꯧꯔꯦ, ꯑꯣꯛꯇꯣꯕꯔꯗ 27 ꯇꯧꯔꯦ, ꯅꯕꯦꯝꯕꯔꯗ 28 ꯇꯧꯔꯦ, ꯗꯤꯁꯦꯝꯕꯔꯗ 29 ꯇꯧꯔꯦ, ꯖꯅꯋꯥꯔꯤ 25 ꯇꯧꯔꯦ, ꯑꯦꯟ ꯐꯦꯕ꯭ꯔꯨꯋꯥꯔꯤ 21 ꯇꯧꯋꯦꯕ꯫ ꯁꯤ ꯗꯥꯇꯥ ꯑꯃ ꯄꯤꯌꯦ ꯃꯣꯏꯅ꯫ ꯑꯗꯨ ꯑꯣꯏꯇꯥꯔꯒꯗꯤ ꯁꯤ ꯃꯣꯏꯗ ꯔꯦꯖꯤꯁꯇꯥꯔ ꯇꯧꯕ ꯄꯣꯠꯅꯤ꯫ ꯇꯧꯗꯕꯗ ꯃꯁꯤꯡ ꯂꯩꯔꯝꯒꯗꯧꯕ ꯃꯌꯥꯝꯁꯤꯃꯁꯨ ꯑꯩꯈꯣꯏ ꯍꯧꯖꯤꯛ ꯃꯁꯤꯡ ꯊꯤꯉꯝꯗ ꯂꯩꯔꯤꯕꯅꯤꯀꯣ꯫ ꯃꯁꯤ ꯀꯃꯥꯏꯅ ꯑꯣꯏꯍꯟꯕꯅꯣ, ꯀꯃꯥꯏꯅ ꯑꯣꯏꯍꯜꯂꯛꯏꯅꯣ ꯍꯥꯏꯕꯁꯤ ꯇꯁꯦꯡꯅ ꯍꯥꯏꯇꯥꯔꯒꯗꯤ ꯊꯑꯣꯏꯅ ꯃꯁꯤ ꯑꯣꯏꯍꯟꯕ ꯍꯥꯏꯇꯥꯔꯦꯀꯣ꯫ ꯑꯣꯏꯍꯟꯕ꯫ ꯑꯣꯏꯍꯟꯕ, ꯄꯣꯂꯤꯁꯤ ꯑꯃꯅ ꯁꯣꯏꯕꯗꯒꯤ ꯅꯠꯇ꯭ꯔꯒꯅ ꯀꯅꯥꯒꯨꯝꯕ ꯈꯔꯅ ꯃꯁꯤ ꯊꯑꯣꯏꯅ ꯑꯣꯏꯍꯟꯕ ꯌꯥꯎꯕ, ꯊꯑꯣꯏꯅ ꯑꯣꯏꯍꯟꯕ ꯄꯥꯔꯠ ꯑꯃ ꯆꯪꯁꯤꯜꯂꯛꯏꯕ ꯁꯤ ꯃꯤꯁꯟꯁꯦ꯫ ꯑꯗꯨꯅ ꯁꯤ ꯀꯅꯥꯅ ꯑꯣꯏꯍꯜꯂꯛꯏꯅꯣ ꯍꯥꯏꯇꯥꯔꯒꯗꯤ ꯉꯁꯥꯏ ꯈꯨꯗꯝ ꯑꯣꯏꯅ ꯁꯤꯒꯤ ꯉꯔꯥꯡ ꯅꯍꯥꯟꯒꯤ ꯑꯩꯈꯣꯏ ꯈꯕꯔ, ꯀꯅꯥꯒꯨꯝꯕꯒꯤ ꯈꯕꯔꯗ ꯌꯥꯎ, ꯈꯕꯔꯗ ꯑꯩꯈꯣꯏ ꯍꯥꯏꯔꯛꯄ ꯃꯇꯝꯗ ꯑꯩꯈꯣꯏꯒꯤ ꯅꯨꯄꯤ ꯁꯃꯥꯖꯅꯒ ꯑꯩꯈꯣꯏꯒꯤ ꯏꯃꯥꯁꯤꯡꯒꯤ ꯒ꯭ꯔꯨꯞ ꯑꯃꯅ ꯍꯥꯏꯔꯛꯄ ꯃꯇꯝꯗ ꯃꯅꯨꯡꯗ ꯁꯦꯟ ꯐꯖꯅ ꯄꯥꯏꯕ ꯇꯣꯉꯥꯟꯕ ꯑꯩꯈꯣꯏꯒꯤ ꯃꯒꯨꯟ ꯂꯩꯕ ꯃꯤ ꯍꯥꯏꯇꯥꯔꯦꯀꯣ, ꯌꯥꯝꯅ ꯃꯇꯤꯛ ꯃꯒꯨꯟ ꯂꯩꯕ ꯃꯤꯑꯣꯏꯒ ꯌꯥꯎꯔꯦ ꯍꯥꯏꯔꯤꯁꯤꯡꯁꯦ, ꯃꯣꯏꯁꯤꯡꯁꯦ ꯑꯩꯈꯣꯏꯅ ꯀꯅꯥꯅꯣ ꯁꯤ ꯍꯟ ꯇꯧꯕ ꯑꯃ ꯆꯪꯉꯦꯕ ꯑꯩꯈꯣꯏꯅꯀꯣ꯫ ꯍꯥꯏꯗꯤ ꯊꯑꯣꯏꯅ ꯑꯣꯏꯍꯟꯕꯤꯕ ꯍꯥꯏꯇꯥꯔꯦꯅꯦꯀꯣ꯫ ꯊꯑꯣꯏꯅ ꯉꯁꯥꯏꯒꯤ ꯇꯁꯦꯡꯅ ꯌꯥꯝꯅ ꯔꯤꯀ꯭ꯋꯥꯏꯔꯃꯦꯟ ꯑꯣꯏꯕ, ꯇꯁꯦꯡꯅ ꯌꯥꯝꯅ ꯔꯤꯀ꯭ꯋꯥꯏꯔꯃꯦꯟ ꯑꯣꯏꯕ ꯉꯁꯥꯏꯒꯤ ꯃꯆꯥ ꯃꯁꯨ ꯊꯥꯛꯅꯅꯕ ꯅꯠꯇ꯭ꯔꯒꯅ ꯃꯥꯒꯤ ꯐꯦꯃꯤꯂꯤ ꯄꯨꯅꯅꯕ ꯅꯠꯇ꯭ꯔꯒ ꯃꯁꯥ ꯍꯤꯡꯅꯅꯕ ꯍꯣꯠꯅꯕꯗ ꯆꯪꯉꯛꯏꯕ ꯃꯤꯅ ꯀꯌꯥ, ꯀꯃꯥꯏꯅ ꯇꯧꯕ ꯃꯤꯅ ꯀꯔꯝꯕꯅꯣ? ꯊꯑꯣꯏꯅ ꯄꯩꯁꯥꯁꯨ ꯄꯥꯏꯕ, ꯃꯥꯒꯤ ꯂꯥꯏꯐ ꯁ꯭ꯇꯥꯏꯜꯁꯦ ꯑꯗꯨꯝ ꯉꯁꯥꯏꯒꯤ ꯃꯤꯗꯜ ꯀ꯭ꯂꯥꯁ ꯅꯠꯇ꯭ꯔꯒꯅ ꯍꯥꯌꯔ ꯀ꯭ꯂꯥꯁꯇ ꯑꯗꯨꯝ ꯍꯤꯡꯖꯕ ꯃꯤ ꯑꯗꯨꯒꯨꯝꯕꯁꯨ ꯑꯗꯨꯝ ꯃꯌꯥꯝ ꯌꯥꯎꯔꯤꯕ ꯁꯤ ꯃꯔꯛꯁꯤꯗꯀꯣ꯫ ꯁꯤꯁꯦ ꯀꯅꯥꯅ ꯑꯣꯏꯍꯟꯕꯅꯣ? ꯀꯩꯗꯧꯕꯩ ꯑꯣꯏꯍꯟꯕꯅꯣ ꯍꯥꯏꯕꯁꯤꯃ ꯑꯩꯈꯣꯏ ꯇꯁꯦꯡꯅ ꯍꯥꯏꯇꯥꯔꯒꯗꯤ ꯁ꯭ꯋꯥꯏ ꯑꯦꯔꯤꯌꯥꯁꯤꯗ ꯑꯣꯏꯔꯛꯏꯕ ꯏꯆꯦ ꯏꯆꯟ ꯃꯌꯥꯝꯁꯤꯡꯁꯦ ꯑꯩꯗꯤ ꯃꯣꯏꯗ ꯌꯥꯝ ꯀꯟꯅ ꯇꯥꯏꯅꯅꯤꯡꯗꯦꯕꯀꯣ꯫ ꯃꯣꯏ ꯇꯥꯏꯅꯅꯤꯡꯗꯦ꯫ ꯇꯁꯦꯡꯅ ꯃꯁꯤ ꯏꯟꯐ꯭ꯂꯨꯌꯦꯟꯁ ꯑꯃꯅ ꯀꯅꯥꯒꯨꯝꯕ ꯉꯁꯥꯏꯒꯤ ꯊꯑꯣꯏꯅ ꯇꯧꯒꯦꯅ ꯇꯧꯕ ꯄꯣꯠ ꯑꯃꯗ ꯉꯁꯥꯏꯒꯤ ꯅꯝꯗꯅ ꯑꯣꯏꯍꯟꯕ ꯄꯣꯠ ꯑꯃ ꯑꯣꯏꯍꯜꯂꯕ꯭ꯔꯥ ꯍꯥꯏꯕꯁꯤ ꯑꯩꯈꯣꯏ ꯆꯤꯡꯅꯗ ꯉꯝꯃꯛꯇ꯭ꯔꯦꯕꯀꯣ꯫ ꯃꯔꯝꯗꯤ ꯏꯟꯗꯤꯌꯥꯒꯤ ꯃꯅꯨꯡꯗ ꯉꯁꯥꯏ ꯑꯩꯈꯣꯏꯅ ꯃꯥꯒꯤ ꯀꯥꯎꯟ ꯗꯥꯎꯟ ꯃꯥꯒꯤ ꯇꯣꯉꯥꯟ ꯄꯥꯔꯁꯦꯟꯇꯦꯖ ꯍꯣꯠꯅ ꯌꯦꯡꯕ ꯃꯇꯝꯗ ꯂꯣꯏ ꯂꯩ, ꯀꯩꯁꯨ ꯀꯥꯏꯗꯦ, ꯂꯩꯁꯅꯨ꯫ ꯇꯧꯕꯇꯕꯨ ꯄꯤꯛꯈ꯭ꯔꯕ ꯁ꯭ꯇꯦꯠ ꯃꯅꯨꯡꯁꯤꯗꯩꯗ ꯑꯣꯏꯔꯛꯏꯕ, ꯍꯦꯟꯒꯠꯂꯛꯏꯕ ꯉꯁꯥꯏꯒꯤ ꯀꯃꯔꯁꯤꯌꯦꯜ ꯁꯦꯛꯁ ꯋꯥꯔꯀꯔ ꯍꯦꯟꯒꯠꯂꯛꯏꯕ ꯆꯥꯡꯁꯤ ꯇꯁꯦꯡꯅ ꯍꯥꯏꯇꯥꯔꯒꯗꯤ ꯃꯥꯒꯤ ꯏꯀꯣꯅꯣꯃꯤꯒꯤ ꯑꯃꯒꯤ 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 ꯁꯣꯠꯊꯕ ꯈꯣꯠꯊꯕ ꯁꯨꯡ ꯅꯠꯇꯅ ꯄꯣꯂꯤꯁꯤ ꯑꯃꯈꯛ ꯑꯩꯈꯣꯏ ꯁ꯭ꯋꯥꯏ ꯑꯦꯔꯤꯌꯥꯁꯤꯗ ꯁꯦꯝꯕꯤꯗꯕ ꯑꯃꯈꯛ ꯌꯥꯎꯔꯤꯕ, ꯃꯦꯗꯥꯝ ꯀꯣ꯫ ꯊꯑꯣꯏꯅ ꯇꯧꯒꯦ ꯇꯧꯍꯟꯕ, ꯊꯑꯣꯏꯅ, ꯇꯥꯃꯣ ꯀꯣ, ꯊꯑꯣꯏꯅ ꯇꯧꯒꯦ ꯇꯧꯍꯟꯕ, ꯉꯁꯥꯏ ꯇꯥꯃꯣꯅ ꯍꯥꯏꯕꯤꯔꯤꯕ ꯕꯥꯔꯗꯦ ꯗꯨ ꯍꯥꯏꯕ ꯃꯌꯥꯝꯁꯤꯡꯁꯤ ꯇꯁꯦꯡꯅ ꯍꯥꯏꯇꯥꯔꯒꯗꯤ ꯁꯤ ꯄꯥꯔꯠ ꯑꯣꯐ ꯑꯇꯣꯞꯄ ꯁ꯭ꯇꯦꯠꯁꯤꯡꯒꯤ ꯑꯣꯏꯕ ꯉꯁꯥꯏꯒꯤ ꯂꯤꯚꯤꯡ ꯁ꯭ꯇꯥꯏꯜꯗꯨꯒꯤ ꯏꯟꯐ꯭ꯂꯨꯌꯦꯟꯁꯅꯦꯕ ꯁꯤ ꯂꯥꯛꯏꯁꯦ꯫ ꯊꯑꯣꯏꯅ ꯁꯤꯒꯨꯝꯕ ꯃꯌꯥꯝꯁꯤꯡꯁꯦ, ꯑꯗꯣ ꯍꯥꯏꯔꯤꯕ ꯃꯤꯑꯣꯏꯁꯤꯡꯁꯤ ꯄꯩꯁꯥ ꯄꯥꯏꯗꯕ, ꯂꯥꯏꯔꯕ ꯅꯠꯇ꯭ꯔꯒꯅ ꯉꯁꯥꯏꯒꯤ ꯆꯔꯥ ꯍꯦꯟꯕ ꯏꯃꯨꯡꯒꯤ ꯃꯤ ꯑꯣꯏꯕ꯭ꯔꯥꯗꯤ ꯑꯣꯏꯗꯦꯕ꯫ ꯃꯤꯗꯜ ꯀ꯭ꯂꯥꯁꯇ ꯄꯩꯁꯥ ꯄꯥꯏꯕ ꯀꯥꯡꯕꯨꯗꯨꯅ ꯑꯣꯏꯔꯤꯕ꯫ ꯄꯩꯁꯥ ꯄꯥꯏꯕ ꯀꯥꯡꯕꯨꯁꯤꯡꯁꯤꯅ ꯊꯑꯣꯏꯅ ꯃꯗꯨꯒꯨꯝꯕꯒꯤ ꯂꯩꯔꯤꯕ ꯉꯁꯥꯏꯒꯤ ꯅꯨꯡꯉꯥꯏ ꯌꯥꯏꯐꯕ ꯅꯠꯇ꯭ꯔꯒꯅ ꯉꯁꯥꯏꯒꯤ ꯃꯥꯒꯤ ꯂꯥꯡꯅꯤꯡꯕ ꯈꯣꯠꯅꯤꯡꯕ ꯃꯌꯥꯝꯗꯨꯗ ꯇꯥꯎꯍꯜꯂꯀꯥꯟꯗ ꯉꯁꯥꯏꯒꯤ ꯆꯠꯅꯕꯤꯁꯤ ꯊꯑꯣꯏꯅ ꯊꯨꯒꯥꯏꯔꯒꯦꯅ ꯁꯤꯟꯕ ꯄꯣꯂꯤꯁꯤ ꯑꯃꯗ ꯇꯧꯔꯕ꯭ꯔꯥ ꯍꯥꯏꯕꯒꯤ ꯑꯩꯈꯣꯏꯗ ꯑꯦꯄ꯭ꯔꯤꯍꯦꯟꯁꯟ ꯑꯃꯈꯛ ꯂꯩꯌꯦꯕ꯫ ꯑꯗꯨꯅ ꯉꯁꯥꯏ ꯑꯦꯔꯤꯌꯥꯁꯤ ꯁꯨꯔꯕꯂꯥ ꯑꯩꯈꯣꯏꯅ ꯌꯦꯡꯕ ꯌꯥꯕꯁꯤ ꯇꯁꯦꯡꯅ ꯍꯥꯏꯇꯥꯔꯒꯗꯤ ꯀꯃꯔꯁꯤꯌꯦꯜ ꯁꯦꯛꯁ ꯋꯥꯔꯀꯔ ꯍꯦꯟꯒꯠꯂꯛꯏꯁꯦ ꯑꯩꯈꯣꯏ ꯍꯦꯟꯒꯠꯅꯤꯡꯉꯥꯏ ꯃꯔꯝ ꯑꯣꯏꯗꯦ ꯀꯣ꯫ ꯃꯁꯤ ꯄꯣꯂꯤꯁꯤ ꯑꯃ ꯏꯁꯣꯏ ꯁꯣꯏꯔ ꯂꯩꯔꯤ꯫ ꯇꯁꯦꯡꯅ ꯒꯚꯔꯟꯃꯦꯟꯠꯅ ꯃꯁꯤ ꯀꯨꯞꯅ ꯃꯤꯠꯌꯦꯡ ꯆꯪꯕ ꯑꯃ ꯆꯪꯉꯤ꯫ Then ꯍꯧꯖꯤꯛ ꯂꯩꯔꯤꯕ ꯁꯤ ꯍꯥꯔꯠ ꯁꯤꯇꯤ ꯃꯅꯨꯡꯗ ꯂꯩꯔꯤꯕ ꯑꯦꯔꯤꯌꯥ ꯈꯔꯗ ꯑꯩꯈꯣꯏꯅ ꯑꯗꯨꯝ ꯌꯦꯡꯕꯗ ꯇꯥꯕꯗ ꯑꯩꯈꯣꯏ ꯑꯗꯨꯝ ꯎꯕ ꯖꯒꯥ ꯈꯔ ꯂꯩꯀꯣ꯫ ꯍꯥꯏꯔꯤꯕ ꯖꯒꯥꯁꯤꯡꯁꯤ ꯇꯁꯦꯡꯅ ꯂꯩꯔꯦ꯫ ꯈꯨꯗꯝ ꯑꯣꯏꯅ ꯍꯧꯖꯤꯛ ꯔꯦꯁꯇ꯭ꯔꯥ ꯇꯧꯕ ꯀꯥꯡꯕꯨ ꯈꯔ ꯂꯩꯔꯦ꯫ ꯉꯁꯤ ꯁꯨꯄ꯭ꯔꯤꯝ ꯀꯣꯔꯠꯅ ꯄꯤꯈꯤꯕ ꯑꯣꯔꯗꯔꯒꯤ ꯃꯇꯨꯡ ꯏꯟꯅ ꯁꯨꯃꯥꯏꯅ ꯔꯦꯁꯥ ꯇꯧꯕ ꯀꯥꯡꯕꯨꯁꯤꯡꯁꯤ ꯃꯣꯏꯗ ꯇꯣꯉꯥꯟꯅ ID, I card ꯄꯤꯌꯨ ꯍꯥꯏꯕꯁꯨ ꯂꯩꯅꯔꯤ ꯄ꯭ꯔꯃꯥꯅꯤꯀꯣ꯫ ꯍꯥꯏꯔꯤꯁꯤꯡꯁꯤꯒꯤ ꯑꯣꯏꯕ, ꯃꯣꯏꯒꯤꯁꯤꯡꯁꯤꯒꯤ ꯑꯣꯏꯕ ꯂꯥꯏꯐ ꯁ꯭ꯇꯥꯏꯜꯁꯤ ꯀꯃꯥꯏꯅ ꯑꯣꯏꯔꯛꯏꯅꯣ, ꯀꯩꯗꯧꯕꯩ ꯑꯣꯏꯔꯛꯏꯅꯣ, ꯄꯦꯟꯗꯕ, ꯉꯁꯥꯏ ꯇꯉꯥꯏ ꯐꯗꯅ ꯑꯣꯏꯗ ꯌꯥꯗꯕ ꯀꯥꯡꯕꯨꯅ ꯀꯅꯥꯅꯣ, ꯍꯦꯟꯅ ꯂꯥꯏꯔꯕ ꯏꯃꯨꯡꯅ ꯀꯅꯥꯅꯣ, ꯀꯃꯥꯏꯅ ꯂꯩ, ꯐꯦꯃꯤꯂꯤꯁꯤ ꯀꯃꯥꯏꯅ ꯂꯩꯒꯦꯅ ꯑꯩꯈꯣꯏꯅ ꯐꯖꯅ ꯈꯟꯗꯣꯛꯄꯤꯔ ꯃꯇꯨꯡꯗ, ꯃꯣꯏꯗ ꯑꯦꯋꯥꯔꯅꯦꯁ ꯄꯤꯕꯤꯔ ꯃꯇꯨꯡꯗ, ꯇꯁꯦꯡꯅ ꯃꯣꯏꯒꯤ ꯑꯦꯔꯤꯌꯥꯗꯣ ꯄꯩꯁꯥ ꯈꯔ ꯊꯣꯛꯑ ꯂꯩꯕ, ꯊꯑꯣꯏꯅ ꯇꯧꯒꯦ ꯇꯧꯕ ꯀꯥꯡꯕꯨꯁꯤꯡꯗꯨꯗꯤ ꯇꯁꯦꯡꯅ ꯃꯣꯏꯗꯤ ꯄꯔꯥ ꯇꯧꯕꯤ ꯇꯥꯔꯦ ꯄ꯭ꯔꯃꯥꯅꯤꯀꯣ, ꯃꯦꯗꯥꯝꯀꯣ꯫ ꯃꯦꯗꯥꯝ, ꯑꯩꯈꯣꯏꯅ ꯉꯁꯥꯏ ꯑꯦꯔꯤꯌꯥꯁꯤꯗ ꯑꯩꯈꯣꯏꯅ ꯉꯁꯥꯏꯒꯤ ꯇꯉꯥꯏ ꯐꯗꯕꯒꯤ ꯂꯥꯛꯄ ꯈꯣꯡꯐꯝ ꯑꯃꯗ ꯑꯦꯗꯚꯥꯟꯇꯦꯖ ꯈꯨꯗꯣꯡꯆꯥꯕ ꯂꯧꯔꯀꯥꯟꯗ ꯑꯗꯨꯝ ꯉꯁꯥꯏꯒꯤ ꯄꯨꯂꯞ ꯃꯥꯡꯃꯤꯟꯅꯅꯕ ꯂꯝꯕꯤ ꯑꯃ ꯁꯤꯟꯕ ꯀꯥꯡꯕꯨ ꯑꯗꯨꯝ ꯌꯥꯎꯔꯤꯕ ꯃꯔꯛꯁꯤꯗꯀꯣ꯫ ꯁꯤꯒꯨꯝꯕ ꯃꯤꯁꯤꯅ ꯀꯅꯥꯅꯣ? ꯇꯁꯦꯡꯅ ꯑꯋꯥꯕ ꯃꯤꯅ ꯀꯅꯥꯅꯣ? ꯑꯗꯒꯤ ꯋꯥꯗꯕ ꯃꯤꯅ ꯀꯅꯥꯅꯣ ꯍꯥꯏꯕꯁꯤ ꯑꯩꯈꯣꯏꯅ ꯄꯥꯔꯇꯤꯀꯨꯂꯔꯥꯏꯁ ꯈꯥꯏꯗꯣꯛꯑ ꯃꯇꯨꯡꯗ, ꯋꯥꯟ ꯕꯥꯏ ꯋꯥꯟ ꯈꯥꯏꯗꯣꯛꯑ ꯃꯇꯨꯡꯗ ꯑꯩꯈꯣꯏꯅ ꯈꯟꯗꯣꯛꯄꯤꯔ ꯃꯇꯨꯡꯗ, ꯑꯩꯈꯣꯏꯒꯤ ꯉꯁꯥꯏꯒꯤ ꯈꯔ ꯈꯔ ꯉꯁꯥꯏꯒꯤ ꯁꯣꯛꯇꯕ, ꯐꯦꯃꯤꯂꯤ ꯁꯣꯛꯇꯕ, ꯍꯦꯟꯅ ꯅꯨꯡꯉꯥꯏ ꯌꯥꯏꯐꯕ ꯏꯃꯨꯡ ꯈꯔ ꯌꯥꯎꯔꯝꯕꯁꯤꯡꯗꯨꯗꯤ ꯇꯁꯦꯡꯅ ꯃꯣꯏꯁꯤꯡꯗꯨꯗꯤ ꯇꯁꯦꯡꯅ ꯒꯣ ꯍꯦꯗ, ꯄꯔꯥ ꯑꯃ ꯁꯦꯝ, ꯂꯝꯕꯤ ꯑꯃ ꯁꯦꯝꯕꯤꯔ, ꯂꯣꯒꯤ ꯂꯣ ꯂꯩꯔꯤꯗꯅ ꯄ꯭ꯔꯃꯥꯅꯤ ꯇꯧꯔ ꯊꯥꯗꯣꯛꯄꯤꯔ, ꯂꯦꯝꯍꯧꯔꯤꯕ ꯄꯣꯠ ꯈꯔꯗꯣ, ꯂꯦꯝꯍꯧꯔꯤꯕ ꯄꯣꯠ ꯈꯔꯁꯤ ꯃꯤꯅꯤꯃꯥꯏꯁ, ꯍꯥꯏꯗꯤ ꯃꯤꯅꯤꯃꯥꯏꯁ ꯇꯧꯊꯣꯛꯄꯤꯔꯀꯥꯟꯗ ꯍꯟꯊꯍꯜꯂ ꯃꯇꯨꯡꯗ ꯃꯗꯨꯒꯤ ꯑꯣꯏꯕ ꯍꯤꯡꯅꯅꯕ ꯂꯝꯕꯤ ꯑꯃ ꯑꯩꯈꯣꯏꯅ ꯄ꯭ꯂꯥꯟ ꯇꯧꯕꯤꯒꯗꯧꯕꯅꯦꯕ꯫ ꯃꯗꯨꯒꯤ ꯄꯣꯂꯤꯁꯤꯁꯤ ꯍꯦꯛ ꯂꯩꯇ꯭ꯔꯤꯕ ꯃꯈꯩꯗꯤ ꯉꯁꯥꯏ ꯍꯥꯏꯔꯤꯕ ꯄꯣꯠꯁꯛꯁꯤꯅꯤ꯫ ꯀꯅꯥꯒꯨꯝꯕ ꯈꯔꯅ ꯇꯧꯒꯦ ꯌꯥꯎꯅ ꯇꯧꯍꯟꯕ ꯑꯃ, ꯑꯗꯒꯤ ꯄꯩꯁꯥ ꯄꯥꯏꯕ ꯀꯥꯡꯕꯨ ꯈꯔꯗ ꯉꯁꯥꯏꯒꯤ ꯄꯣꯠꯁꯛꯁꯦ ꯃꯁꯥ ꯃꯁꯥꯒꯤ ꯇꯣꯉꯥꯟꯅ ꯄꯥꯔꯁꯣꯅꯦꯜ ꯀꯩꯅꯣꯗ ꯉꯁꯥꯏꯒꯤ ꯅꯨꯡꯉꯥꯏꯅꯕ ꯍꯣꯠꯅꯕ ꯃꯇꯝꯗ ꯊꯑꯣꯏꯅ ꯃꯤꯁꯦ ꯂꯩꯕ ꯑꯃ ꯀꯣ꯫ Then ꯑꯃꯅ ꯉꯁꯥꯏꯒꯤ ꯃꯥꯒꯤ ꯔꯤꯀ꯭ꯋꯥꯏꯔꯃꯦꯟ, ꯃꯥꯒꯤ ꯃꯆꯥꯒꯤ, ꯃꯥꯒꯤ ꯐꯦꯃꯤꯂꯤꯒꯤ ꯅꯠꯇ꯭ꯔꯒꯅ ꯁꯨꯐꯝ ꯅꯣꯝꯐꯝ ꯂꯩꯅꯔꯛꯇ꯭ꯔꯕ ꯉꯁꯥꯏꯒꯤ ꯈꯨꯗꯝ ꯑꯣꯏꯅ, ꯍꯧꯖꯤꯛ ꯈꯨꯗꯝ ꯑꯣꯏꯅ ꯆꯤꯡꯈꯣꯡ ꯆꯤꯡꯌꯥꯗ, ꯁꯨꯔꯕꯂꯥ, ꯑꯩꯈꯣꯏꯅ ꯅꯨꯡꯉꯥꯏꯇꯕꯁꯦ, ꯍꯧꯖꯤꯛ ꯃꯅꯤꯄꯨꯔꯒꯤ ꯂꯩꯔꯤꯕ ꯆꯤꯡꯈꯣꯡ ꯆꯤꯡꯌꯥꯗ ꯅꯠꯇ꯭ꯔꯒꯅ ꯂꯩꯔꯤꯕ ꯑꯩꯈꯣꯏꯒꯤ ꯐꯥꯝ ꯂꯩꯔꯤꯕ ꯑꯃ ꯃꯐꯝ ꯂꯩꯔꯤꯕ ꯖꯒꯥ ꯖꯒꯥꯁꯤꯡꯁꯤꯗ ꯒꯚꯔꯟꯃꯦꯟꯠꯅ ꯐꯖꯅ ꯏꯝꯄ꯭ꯂꯤꯃꯦꯟꯠ ꯇꯧꯕꯤꯔꯒ, ꯊꯕꯛ ꯑꯣꯏꯅ ꯐꯖꯅ ꯁꯨꯍꯜꯂꯒꯗꯤ, ꯊꯕꯛ ꯑꯣꯏꯅ ꯐꯖꯅ ꯁꯨꯅꯕ ꯂꯝꯕꯤ ꯇꯥꯛꯄꯤꯔꯒꯗꯤ, ꯇꯁꯦꯡꯅ ꯊꯣꯛꯇꯕꯁꯨ ꯌꯥꯏ ꯀꯩꯅꯣ꯫ ꯑꯗꯩ ꯑꯃꯅ ꯍꯧꯖꯤꯛ ꯈꯨꯗꯝ ꯑꯣꯏꯅ ꯉꯁꯥꯏ ꯑꯦꯔꯤꯌꯥꯁꯤꯗ ꯑꯩꯈꯣꯏ ꯌꯥꯝ ꯅꯨꯡꯉꯥꯏꯇꯕꯁꯤ, ꯕꯦꯡꯛꯇꯒꯤ ꯂꯣꯟ ꯂꯧꯕ ꯍꯥꯏꯔꯣ, ꯂꯣꯟ ꯂꯧꯕ ꯃꯇꯝꯗ ꯈꯨꯗꯝ ꯑꯣꯏꯅ ꯉꯁꯥꯏꯒꯤ ꯍꯥꯔꯠ ꯁꯤꯇꯤꯗ ꯂꯩꯕ ꯕꯦꯡꯛꯀ ꯅꯤꯌꯥꯔꯦꯁ ꯂꯩꯕ ꯖꯒꯥ ꯈꯔꯗꯗꯤ ꯕꯦꯡꯛꯀꯤ ꯂꯩꯔꯤꯕ ꯃꯥꯒꯤ ꯐꯣꯔꯃꯦꯂꯤꯇꯤ ꯅꯤꯌꯣꯝ ꯃꯌꯥꯝꯗꯣ ꯉꯥꯛꯑ ꯆꯠꯄ ꯉꯝꯕ ꯀꯥꯡꯕꯨꯗꯗꯤ ꯂꯣꯟ ꯃꯆꯥ ꯃꯆꯥꯗꯨꯁꯨ ꯐꯪꯉꯀꯥꯟꯗ ꯃꯣꯏ ꯍꯤꯡꯅꯕ ꯂꯝꯕꯤ ꯁꯦꯝꯕ ꯉꯝꯃꯦꯕ꯫ ꯍꯥꯏꯗꯈꯤꯕ ꯑꯦꯔꯤꯌꯥꯗꯨꯗ ꯀꯩꯗꯧꯔꯦ? ꯉꯁꯥꯏꯒꯤ ꯕꯦꯡꯛꯇꯨ ꯇꯥꯟꯅ ꯆꯠꯂꯀꯥꯟꯗ ꯃꯥꯒꯤ ꯇ꯭ꯔꯥꯟꯖꯦꯛꯁꯟ ꯁꯥꯟꯅꯅꯕ ꯍꯣꯠꯅꯕ, ꯑꯗꯒꯤ ꯑꯗꯨꯒꯤ ꯅꯤꯌꯣꯝ ꯇꯤꯌꯣꯝ ꯃꯌꯥꯝꯗꯣ ꯇꯧꯅꯕ ꯍꯣꯠꯅꯕ ꯃꯇꯝꯗ ꯉꯁꯥꯏꯒꯤ ꯅꯣꯡꯃꯒꯤ ꯂꯨꯄꯥ 500, 1000 ꯅꯠꯇ꯭ꯔꯒ 200, 300 ꯐꯪꯕ ꯃꯤꯗꯨꯅ ꯃꯥꯒꯤ ꯕꯦꯡꯛꯀꯤ ꯇ꯭ꯔꯥꯟꯖꯦꯛꯁꯟ ꯁꯥꯟꯅꯅꯕ ꯍꯣꯠꯅꯕ ꯃꯇꯝꯗ ꯕꯦꯡꯛ ꯑꯃꯨꯛ ꯆꯠꯅꯕ ꯍꯣꯠꯅꯕ, ꯑꯗꯨꯒꯤ ꯚꯔꯥ ꯑꯃꯨꯛ ꯇꯤꯡꯅꯕ ꯍꯣꯠꯅꯕ, ꯃꯗꯨꯒꯤ ꯃꯌꯥꯝ ꯇꯜꯂꯀꯥꯟꯗ ꯑꯩꯈꯣꯏ ꯊꯕꯛ ꯆꯠꯄ ꯉꯝꯗ꯭ꯔꯦ꯫ ꯉꯝꯗ꯭ꯔꯕꯅꯤꯅ ꯀꯩꯗꯧꯔꯦ? ꯕꯦꯡꯛꯇ ꯂꯣꯟ ꯑꯃ ꯑꯦꯄ꯭ꯂꯥꯏ ꯇꯧꯕ ꯍꯣꯠꯅꯔꯀꯥꯟꯗꯗꯤ ꯃꯥꯒꯤ ꯑꯦꯀꯥꯎꯟ ꯍꯥꯡꯗꯦ, ꯇ꯭ꯔꯥꯟꯖꯦꯛꯁꯟ ꯐꯖꯗꯦ, ꯑꯗꯨ ꯐꯖꯗꯦ, ꯑꯗꯥ ꯐꯖꯗꯦꯅ ꯂꯣꯟ ꯄꯤꯕꯤꯗ꯭ꯔꯦ꯫ ꯄꯤꯕꯤꯗ꯭ꯔꯕꯅꯤꯅ ꯃꯥꯒꯤ ꯍꯤꯡꯅꯕꯒꯤ ꯂꯥꯏꯐ ꯂꯥꯏꯟꯁꯤꯃꯗꯤ ꯑꯗꯥꯏꯗ ꯑꯩꯈꯣꯏꯗ ꯉꯁꯥꯏꯒꯤ ꯀꯥꯟꯅꯕꯗꯣ ꯐꯪꯉꯛꯇ꯭ꯔꯕꯅꯤꯅ, ꯇꯧꯔꯛꯇ꯭ꯔꯕꯅꯤꯅ ꯑꯗꯨꯒꯤ ꯑꯁꯥ ꯎꯔꯛꯇ꯭ꯔꯦ꯫ ꯎꯔꯛꯇ꯭ꯔꯕꯅꯤꯅ ꯑꯗꯨꯒꯤ ꯂꯝꯕꯤ ꯑꯃ ꯊꯤꯅꯕ ꯍꯣꯠꯅꯔꯦ꯫ ꯍꯥꯏꯗꯤ ꯉꯁꯥꯏꯒꯤ ꯃꯥꯒꯤ ꯔꯤꯀ꯭ꯋꯥꯏꯔꯃꯦꯟ ꯃꯌꯥꯝꯗꯨꯅ ꯃꯔꯝ ꯑꯣꯏꯔꯀꯥꯟꯗ ꯁꯤꯒꯨꯝꯕ ꯑꯩꯈꯣꯏꯗ ꯊꯦꯡꯅꯔꯤꯕ ꯑꯋꯥ ꯆꯩꯊꯦꯡ ꯃꯌꯥꯝꯁꯤꯡꯁꯦ ꯄꯥꯔꯠ ꯕꯥꯏ ꯄꯥꯔꯠ ꯐꯖꯅ ꯅꯩꯅꯔ ꯃꯇꯨꯡꯗ ꯀꯩꯗꯧꯕꯒꯤ ꯑꯩꯈꯣꯏꯅ ꯉꯁꯥꯏ ꯑꯦꯔꯤꯌꯥꯁꯤꯗ ꯊꯑꯣꯏꯅ ꯇꯧꯒꯦ ꯌꯥꯎꯅ ꯇꯧꯕ ꯀꯥꯡꯕꯨꯁꯤꯡꯗꯨꯗꯤ ꯄꯤꯕ ꯌꯥꯕ ꯄꯦꯅꯥꯜꯇꯤ ꯈꯔ ꯄꯤ ꯇꯥꯔꯦꯗꯅ, ꯂꯣ ꯂꯩꯔꯤꯗꯅ, ꯄ꯭ꯔꯃꯥꯟꯅꯤ ꯃꯦꯗꯥꯝ ꯀꯣ, ꯂꯣ ꯂꯩꯔꯤꯗꯅ꯫ ꯃꯔꯝꯗꯤ ꯍꯧꯖꯤꯛ ꯂꯩꯔꯤꯕ ꯏꯁꯨꯁꯤ ꯇꯁꯦꯡꯅ ꯂꯩꯇꯕꯗꯤ ꯌꯥꯗꯦ ꯀꯣ, ꯃꯁꯤ ꯃꯥꯂꯦꯝꯒꯤ ꯆꯠꯅꯕꯤꯗ ꯂꯩꯕ ꯄꯣꯠ ꯑꯃꯅꯤ, ꯑꯗꯨꯕꯨ ꯃꯤꯅꯤꯃꯥꯏꯁ ꯇꯧꯍꯟꯕꯕꯨꯗꯤ ꯑꯩꯈꯣꯏ ꯌꯥꯏꯗꯅ꯫ ꯃꯤꯅꯤꯃꯥꯏꯁ ꯇꯧꯍꯟꯕ ꯍꯥꯏꯕꯁꯤꯗ ꯇꯁꯦꯡꯅ ꯍꯥꯏꯇꯥꯔꯒꯗꯤ ꯑꯩꯈꯣꯏꯒꯤ ꯂꯩꯖꯔꯤꯕ ꯖꯥꯇꯤꯒꯤ ꯆꯠꯅꯕꯤ ꯍꯥꯏꯕ ꯑꯃꯁꯨ ꯂꯩꯔꯤ, ꯑꯩꯈꯣꯏꯒꯤ ꯏꯁꯥꯒꯤ ꯇꯣꯉꯥꯟꯕ ꯆꯠꯅꯕꯤ ꯍꯥꯏꯕ ꯑꯃꯁꯨ ꯂꯩꯖꯔꯤ꯫ ꯆꯠꯅꯕꯤꯁꯤ ꯊꯨꯒꯥꯏꯕꯁꯨ ꯐꯠꯇꯦꯕꯀꯣ꯫ ꯑꯗꯨꯅ ꯍꯧꯖꯤꯛ ꯂꯩꯔꯤꯕ ꯏꯟꯐ꯭ꯂꯨꯌꯦꯟꯁꯁꯦ ꯑꯇꯣꯞꯄ ꯃꯄꯥꯟ ꯂꯝꯒꯤ ꯂꯩꯔꯤꯕ ꯉꯁꯥꯏꯒꯤ ꯅꯨꯡꯉꯥꯏ ꯌꯥꯏꯐꯕ ꯅꯠꯇ꯭ꯔꯒꯅ ꯃꯣꯏꯒꯤ ꯂꯥꯡꯅꯤꯡꯕ ꯈꯣꯠꯅꯤꯡꯕ, ꯍꯧꯖꯤꯛ ꯚꯤꯗꯤꯑꯣꯗ ꯑꯩꯈꯣꯏꯅ ꯐꯦꯁꯕꯨꯛꯇ ꯀꯩ ꯀꯩꯗ ꯃꯌꯥꯝ ꯑꯩꯈꯣꯏ ꯎꯔꯤꯗꯅ, ꯏꯆꯦ ꯏꯆꯟ ꯃꯌꯥꯝ ꯑꯃ ꯉꯁꯤ ꯃꯄꯥꯟꯗ ꯆꯠꯂꯀꯥꯟꯗ ꯇꯧꯔꯤꯕ ꯅꯤꯇꯤ ꯅꯤꯌꯣꯝ ꯃꯌꯥꯝ, ꯎꯔꯤꯕ ꯗ꯭ꯔꯦꯁ, ꯁꯦꯠꯂꯤꯕ ꯁ꯭ꯇꯥꯏꯜ ꯃꯌꯥꯝꯁꯤꯡꯁꯦ ꯇꯁꯦꯡꯅ ꯌꯦꯡꯉꯨꯔꯀꯥꯟꯗꯗꯤ ꯃꯣꯏꯁꯤꯡꯗꯣ ꯂꯥꯏꯔ ꯃꯆꯥ ꯃꯁꯨꯗꯤ ꯑꯝꯇ ꯅꯠꯇꯦꯕ ꯀꯣ꯫ ꯍꯥꯏꯗꯤ ꯃꯆꯥꯗꯣ ꯃꯤ ꯑꯣꯏꯅꯕ ꯍꯣꯠꯅꯕ ꯃꯇꯝ ꯁꯤ ꯍꯥꯏꯔꯨꯔꯒꯗꯤ ꯇꯁꯦꯡꯅ ꯑꯩ ꯏꯆꯥꯅꯤ, ꯑꯩꯈꯣꯏ ꯇꯧꯅꯤꯡ ꯇꯧꯅꯤꯡ ꯇꯧꯕꯗ ꯃꯥꯏ ꯃꯊꯧ ꯀꯩ ꯂꯩꯒꯦ ꯍꯥꯏꯔꯛꯄꯗꯤ ꯌꯥꯏ꯫ ꯑꯗꯨ ꯃꯗꯨꯗꯨꯅ ꯉꯁꯥꯏ ꯁꯣꯁꯥꯏꯇꯤ ꯑꯃꯗ ꯄꯤꯔꯛꯏꯕ ꯏꯝꯄꯦꯛꯁꯤꯃꯗꯤ, ꯑꯗꯣ ꯑꯗꯨꯒꯤ ꯅꯤꯇꯤ ꯅꯤꯌꯣꯝꯗꯨꯅ ꯏꯆꯝ ꯆꯝꯖꯕ ꯏꯆꯦ ꯏꯆꯟ ꯃꯌꯥꯝꯗ ꯄꯤꯔꯛꯏꯕ ꯏꯝꯄꯦꯛꯇꯨꯃꯗꯤ ꯑꯗꯨꯁꯨ ꯃꯣꯏ ꯐꯦꯃꯤꯂꯤ, ꯑꯩꯈꯣꯏ ꯐꯦꯃꯤꯂꯤ ꯈꯟꯒꯗꯧꯕꯅꯦꯕꯀꯣ꯫ ꯑꯗꯨꯅ ꯃꯦꯟ ꯇꯥꯗꯕ ꯗ꯭ꯔꯦꯁ ꯁꯦꯠꯆꯜꯂꯒ ꯉꯁꯥꯏꯒꯤ ꯊꯥꯒꯤ ꯁꯤꯗꯒꯤ ꯂꯨꯄꯥ 10,000, 20,000, 30,000, 40,000, 30,000 ꯊꯥꯔ ꯃꯆꯥ ꯂꯥꯏꯔꯤꯛ ꯇꯝꯍꯜꯂꯤꯃꯤ ꯊꯥꯔꯀꯥꯟꯗ ꯂꯣꯏꯅꯃꯛꯀꯤ ꯋꯥ ꯅꯠꯇꯦꯀꯣ, ꯂꯣꯏꯅꯃꯛꯀꯤ ꯋꯥ ꯅꯠꯇꯦꯀꯣ ꯍꯥꯏꯖꯕꯁꯦ꯫ ꯁꯝ ꯄꯥꯔꯁꯦꯟꯇꯦꯖ ꯈꯔꯗꯤ ꯑꯩꯈꯣꯏ, ꯑꯩ ꯏꯁꯥꯃꯛꯁꯨ ꯑꯩꯈꯣꯏꯁꯨ ꯃꯄꯥꯟꯗ ꯇꯧꯕ ꯁꯥꯇ꯭ꯔꯅꯤ, ꯑꯩꯈꯣꯏ ꯈꯪꯉꯤ꯫ ꯇꯥꯃꯣ, ꯑꯩꯈꯣꯏꯅ ꯃꯄꯥꯟꯗ ꯂꯩꯉꯩ ꯃꯇꯝꯗ ꯑꯩꯁꯦ ꯏꯁꯥꯃꯛꯁꯦ ꯃꯁꯥꯠꯀꯤ ꯖꯦꯅꯔꯦꯜ ꯁꯦꯀ꯭ꯔꯦꯇꯔꯤ ꯄꯥꯏꯔꯝꯃꯤ꯫ ꯃꯇꯝꯗꯨꯗ ꯑꯩꯈꯣꯏ ꯃꯄꯥꯟꯗ ꯂꯩꯕ ꯃꯇꯝꯗ ꯉꯁꯥꯏꯒꯤ ꯔꯤꯌꯦꯜ ꯐꯦꯃꯤꯂꯤꯒꯤ ꯃꯆꯤꯟ ꯃꯅꯥꯎ, ꯕ꯭ꯔꯗꯔ ꯁꯤꯁꯇꯔ, ꯅꯠꯇ꯭ꯔꯒꯅ ꯂꯨꯍꯣꯡꯉꯕ ꯃꯇꯩ ꯃꯅꯥꯎ ꯑꯈꯛ ꯅꯠꯇꯅ ꯑꯇꯣꯞꯄ ꯑꯩꯈꯣꯏꯒꯤ ꯔꯦꯟꯇ ꯂꯩꯃꯤꯟꯅꯕ ꯌꯥꯔꯣꯏꯁꯦ, ꯑꯩꯅ ꯊꯣꯛꯄ ꯑꯣꯔ ꯑꯩꯈꯣꯏ ꯇꯧꯔꯝꯕ ꯂꯥꯟ ꯇꯧꯔꯝꯕ ꯂꯩꯌꯦꯕꯀꯣ꯫ ꯑꯗꯨꯝ ꯅꯨꯡꯁꯤꯕ ꯇꯪꯈꯥꯏ ꯑꯃ ꯊꯣꯛꯂꯛꯏ, ꯅꯨꯡꯁꯤꯕ ꯇꯪꯈꯥꯏ ꯑꯃ ꯊꯣꯛꯂꯛꯑꯦꯕ ꯃꯦꯗꯥꯝ ꯀꯣ꯫ ꯑꯗꯨ ꯏꯟꯚꯥꯏꯔꯟꯃꯦꯟꯁꯦ ꯃꯅꯤꯄꯨꯔ ꯌꯧꯔꯀꯥꯟꯗ ꯃꯅꯤꯄꯨꯔꯗ ꯍꯧꯔꯛꯄꯅꯦꯕ꯫ ꯑꯗꯨꯒꯤ ꯑꯥꯒꯤ ꯕꯥꯔꯗꯦ ꯃꯥꯏ ꯃꯥꯏ ꯀꯥ ꯀꯥꯗ ꯅꯠꯇ꯭ꯔꯒꯅ ꯍꯣꯇꯦꯜ ꯑꯃꯗ ꯇꯧꯔꯒ ꯆꯠꯅꯕꯤꯒꯤ ꯕꯥꯔꯗꯦ ꯇꯧꯅꯕꯒꯤ ꯅꯤꯇꯤ ꯅꯤꯌꯣꯝꯗꯣ ꯁꯤꯗꯁꯨ ꯑꯗꯨꯝ ꯍꯨꯝꯖꯤꯜꯂꯛꯄꯅꯦꯕ꯫ ꯃꯗꯨꯒꯤ ꯕꯥꯔꯗꯦꯒꯤ ꯏꯟꯐ꯭ꯂꯨꯌꯦꯟꯁꯅ ꯀꯩꯗꯧꯔꯦ? Note only four ꯉꯁꯥꯏꯒꯤ ꯂꯩꯔꯤꯕ ꯂꯥꯡꯕ ꯕꯥꯔꯗꯦ ꯀꯦꯛ ꯀꯛꯄꯗꯨ ꯅꯠꯇꯕ, ꯃꯗꯨꯒꯤ ꯕꯥꯔꯗꯦ ꯀꯦꯛ ꯀꯛꯄ ꯂꯣꯏꯔꯒ, ꯂꯥꯡꯕ ꯂꯣꯏꯔꯀꯥꯟꯗ ꯉꯁꯥꯏꯒꯤ ꯃꯣꯏ ꯃꯣꯏꯒꯤ ꯃꯁꯥ ꯃꯁꯥꯒꯤ ꯑꯦꯗꯚꯥꯟꯇꯦꯖ ꯂꯧꯅꯕ ꯍꯣꯠꯅꯔꯛꯄꯒꯤ ꯑꯗꯨ ꯃꯣꯇꯤꯞꯇꯨ ꯄꯨꯍꯟꯅꯔꯛꯄꯅꯦꯕ꯫ ꯑꯗꯨꯒꯨꯝꯕ ꯃꯤꯁꯤꯅ ꯁꯨꯝ ꯌꯥꯝꯁꯤꯜꯂꯀꯥꯟꯗ ꯀꯩꯗꯧꯔꯦ? ꯑꯩꯈꯣꯏꯒꯤ ꯂꯩꯔꯤꯕ ꯏꯆꯦ ꯏꯆꯟ ꯃꯌꯥꯝꯁꯤꯒꯤ ꯂꯥꯏꯐꯁꯦ ꯅꯥꯀꯟꯗ ꯍꯨꯝꯅ ꯄꯨꯅ ꯍꯣꯠꯅꯔꯛꯑꯦꯕ꯫ ꯑꯗꯨꯅ ꯑꯩꯈꯣꯏ ꯍꯥꯏꯖꯅꯤꯡꯉꯤꯗꯤ, ꯀꯩꯅꯣ, ꯁꯨꯔꯕꯂꯥ, ꯇꯁꯦꯡꯅ ꯉꯁꯥꯏꯒꯤ ꯁꯥꯏ ꯑꯦꯔꯤꯌꯥꯁꯤꯗ ꯊꯣꯛꯂꯛꯏꯕ ꯉꯁꯥꯏꯒꯤ ꯑꯩꯈꯣꯏꯒꯤ ꯀꯃꯔꯁꯤꯌꯦꯜ ꯁꯦꯛꯁ ꯋꯥꯔꯀꯔ ꯃꯁꯤꯡ ꯌꯥꯝꯈꯠꯂꯛꯏꯕꯒꯤ ꯀꯩꯅꯣꯁꯦ, ꯃꯁꯤ ꯉꯁꯥꯏꯒꯤ ꯂꯩꯔꯤꯕ, ꯍꯣꯏ, ꯂꯩꯔꯤꯕ ꯂꯥꯟꯒꯤ ꯊꯦꯡꯅꯔꯤꯕ ꯀꯣꯚꯤꯗꯀꯤ ꯅꯠꯇ꯭ꯔꯒꯅ ꯊꯦꯡꯅꯔꯤꯕ ꯑꯩꯈꯣꯏ ꯁꯦꯟꯃꯤꯠꯂꯣꯟꯒꯤ ꯃꯇꯥꯡꯗ ꯇꯁꯦꯡꯅ ꯑꯩꯈꯣꯏ ꯋꯥꯔꯛꯄ ꯅꯠꯇ꯭ꯔꯒꯅ ꯑꯩꯈꯣꯏꯒꯤ ꯊꯕꯛ ꯁꯨꯐꯝ ꯅꯣꯝꯐꯝ ꯂꯩꯔꯛꯇꯕ, ꯇꯧꯗ ꯌꯥꯗꯕ ꯏꯃꯨꯡ ꯃꯅꯨꯡꯒꯤ ꯃꯆꯥ ꯃꯁꯨ ꯃꯦꯟꯅ ꯍꯣꯠꯅꯔꯛꯄꯗ ꯇꯧꯕ ꯄꯥꯔꯠ ꯑꯃꯅꯤ꯫ ꯑꯗꯨ ꯅꯠꯇꯕ ꯊꯑꯣꯏꯅ ꯄꯣꯂꯤꯁꯤ ꯑꯃ ꯁꯣꯏꯕꯗꯒꯤ, ꯁꯣꯏꯍꯟꯕꯗꯒꯤ ꯀꯅꯥꯒꯨꯝꯕ ꯈꯔꯅ ꯅꯝꯗꯅ ꯑꯣꯏꯍꯜꯂꯀꯥꯟꯗ ꯉꯁꯥꯏ ꯄꯣꯠꯁꯛꯁꯦ ꯁꯤꯒꯤ ꯍꯦꯕꯤꯆꯨꯋꯦꯜ ꯑꯣꯏꯅ, ꯍꯩꯅꯕꯤ ꯑꯣꯏꯅ ꯍꯥꯏꯇꯥꯔꯦꯀꯣ, ꯄꯨꯅꯕ ꯍꯣꯠꯅꯕꯒꯤ ꯂꯝꯕꯤ ꯑꯃꯁꯨ ꯌꯥꯎꯗꯕ ꯅꯠꯇ꯭ꯔꯦꯅ ꯑꯩꯈꯣꯏ ꯍꯥꯏꯅꯤꯡꯉꯦꯕ ꯃꯦꯗꯥꯝꯀꯣ꯫ ꯃꯔꯝꯗꯤ ꯉꯔꯥꯡ ꯅꯍꯥꯟ ꯀꯗꯥꯡꯕꯟꯒꯤ ꯂꯩꯔꯤꯕ ꯏꯁꯨꯁꯤꯗꯤ ꯑꯩꯈꯣꯏꯅ ꯀꯨꯞꯅ ꯅꯩꯅꯕ ꯌꯥꯕꯁꯦ, ꯁꯤꯗꯩꯗ ꯅꯨꯄꯤ ꯁꯃꯥꯖꯀꯤ, ꯏꯃꯥ ꯁꯃꯥꯖ, ꯅꯨꯄꯤ ꯀꯥꯡꯕꯨ ꯈꯔꯅ, ꯏꯃꯥ ꯀꯥꯡꯕꯨ ꯈꯔꯅ ꯏꯟꯀ꯭ꯋꯥꯏꯔꯤ ꯇꯧꯕ ꯃꯇꯝꯗ ꯒꯚꯔꯟꯃꯦꯟꯠꯀꯤ ꯑꯣꯏꯕ ꯑꯩꯈꯣꯏꯒꯤ ꯌꯥꯝꯅ ꯇꯣꯞ ꯂꯤꯗꯔ, ꯃꯁꯛ ꯅꯥꯏꯕ ꯃꯤꯑꯣꯏ ꯀꯌꯥ ꯑꯃꯁꯨ ꯆꯦꯟꯅꯩ ꯍꯥꯏꯔꯛꯏꯁꯦ, ꯁꯤ ꯑꯥꯁꯥ ꯌꯥꯝ ꯋꯥꯡꯈ꯭ꯔꯖꯥꯠꯅꯤ ꯃꯦꯗꯥꯝꯀꯣ꯫ ꯊꯑꯣꯏꯅ ꯁꯤ ꯑꯥꯁꯥ ꯌꯥꯝ ꯋꯥꯡꯈ꯭ꯔꯖꯥꯠꯅꯤ꯫ ꯑꯗꯨꯅ ꯁꯤꯒꯨꯝꯕ ꯃꯌꯥꯝꯁꯤꯡꯁꯦ ꯑꯩꯈꯣꯏꯅ, ꯁꯤꯒꯨꯝꯕ ꯃꯌꯥꯝꯁꯤꯡꯁꯤꯅ ꯃꯔꯝ ꯑꯣꯏꯔꯀꯥꯟꯗ ꯊꯑꯣꯏꯅ ꯉꯁꯥꯏꯒꯤ ꯃꯣꯏ ꯃꯁꯥꯗ ꯉꯁꯥꯏꯒꯤ ꯄꯩꯁꯥ ꯄꯥꯏꯔꯕ ꯅꯠꯇ꯭ꯔꯒꯅ ꯉꯁꯥꯏꯒꯤ ꯃꯔꯥꯡ ꯀꯥꯏꯅ ꯂꯩꯔꯀꯥꯟꯗ ꯉꯁꯥꯏꯒꯤ ꯃꯣꯏꯒꯤ ꯗꯔꯀꯥꯔ ꯂꯩꯕ ꯄꯣꯠꯇꯣ, ꯃꯣꯏꯅ ꯄꯥꯝꯃꯤꯕ ꯋꯥꯈꯜꯂꯣꯟꯗꯨ ꯈꯛ ꯐꯪꯅꯕ ꯍꯣꯠꯅꯕ ꯃꯇꯝꯗ ꯄꯩꯁꯥꯅ ꯚꯦꯂꯨ ꯑꯣꯏꯅ ꯂꯧꯔꯛꯇꯕ, ꯃꯥꯅ ꯄꯥꯝꯃꯤꯕ ꯄꯣꯠꯇꯨꯅ ꯚꯦꯂꯨ ꯑꯣꯏꯅ ꯂꯧꯁꯤꯜꯂꯛꯄ ꯍꯥꯏꯇꯥꯔꯦ ꯃꯦꯗꯥꯝꯀꯣ꯫ ꯑꯗꯨꯅ ꯉꯁꯥꯏꯒꯤ ꯑꯗꯨꯒꯨꯝꯕ ꯊꯑꯣꯏꯅ ꯇꯧꯅ ꯄꯣꯠ ꯑꯃꯁꯨ ꯌꯥꯎꯔꯕ꯭ꯔꯥ ꯍꯥꯏꯕꯁꯤ ꯑꯩꯈꯣꯏ ꯆꯤꯡꯅꯔꯛꯑꯦꯕꯀꯣ꯫ ꯑꯗꯨꯅ ꯄꯣꯂꯤꯁꯤ ꯑꯃ ꯁꯣꯏꯕꯅ ꯃꯔꯝ ꯑꯣꯏꯔꯀꯥꯟꯗ, ꯄꯣꯂꯤꯁꯤ ꯑꯃ ꯂꯩꯇꯕꯅ ꯃꯔꯝ ꯑꯣꯏꯔꯀꯥꯟꯗ ꯑꯩꯈꯣꯏ ꯀꯃꯔꯁꯤꯌꯦꯜ ꯁꯦꯛꯁ ꯋꯥꯔꯀꯔꯁꯤ ꯃꯁꯤꯡ ꯍꯦꯟꯒꯠꯂꯛꯄꯅꯤ ꯍꯥꯏꯅ ꯊꯝꯖꯒꯦ꯫ ꯅꯝꯕꯔ 1꯫ ꯅꯝꯕꯔ 2, ꯉꯁꯥꯏꯒꯤ ꯏꯟ ꯔꯤꯂꯦꯇꯦꯗ ꯉꯁꯥꯏꯒꯤ ꯇꯧꯔꯛꯏꯕ ꯑꯩꯈꯣꯏ ꯂꯥꯟ ꯃꯌꯥꯝ, ꯀꯣꯚꯤꯗꯀꯤ ꯃꯌꯥꯝ ꯊꯣꯛꯈ꯭ꯔꯤꯕ ꯉꯁꯥꯏꯒꯤ ꯁꯦꯟꯃꯤꯠꯂꯣꯟ ꯃꯌꯥꯝ, ꯁꯤꯒꯤ ꯃꯔꯝꯁꯤ ꯈꯛꯀꯤ ꯋꯥ ꯅꯠꯇꯦ꯫ ꯁꯤꯒꯤ ꯀꯃꯔꯁꯤꯌꯦꯜ ꯁꯦꯛꯁ ꯋꯥꯔꯀꯔꯁꯤꯗꯤ ꯁꯤ ꯊꯣꯛꯇ꯭ꯔꯤꯉꯩ ꯃꯃꯥꯡꯗꯒꯤ ꯍꯧꯅ ꯉꯁꯥꯏ ꯑꯩꯈꯣꯏ ꯍꯥꯏꯖꯔꯤꯁꯤꯅꯤ, ꯃꯅꯤꯄꯨꯔꯗ ꯈꯪꯍꯧꯗꯕ ꯏꯄꯥ ꯑꯃ ꯑꯩꯈꯣꯏ ꯆꯦꯟꯈ꯭ꯔꯦꯕꯀꯣ꯫ ꯃꯃꯥꯡꯗ ꯑꯩꯈꯣꯏ ꯄꯥꯛꯇꯛꯅꯅ ꯑꯩꯈꯣꯏꯁꯦ ꯗ꯭ꯔꯒ ꯆꯥꯕꯒꯤ ꯍꯩꯅꯕꯤ ꯑꯃ, ꯑꯩꯈꯣꯏ ꯅꯍꯥꯁꯨ ꯑꯍꯟꯁꯨ ꯅꯤꯁꯥ ꯁꯤꯖꯤꯟꯅꯕꯒꯤ ꯍꯩꯅꯕꯤ ꯏꯄꯥꯛꯇ ꯄꯨꯔꯥ ꯇꯥꯎꯕ ꯑꯩꯈꯣꯏ ꯑꯃ ꯌꯥꯎꯈ꯭ꯔꯦꯕ꯫ ꯑꯗꯨꯒꯤ ꯇꯥꯎꯈꯤꯕ ꯗ꯭ꯔꯒ ꯆꯥꯕꯒꯤ ꯍꯩꯅꯕꯤ ꯃꯌꯥꯝꯁꯤꯡꯁꯤꯅ ꯀꯩꯗꯧꯔꯦ? ꯃꯦꯛꯁꯤꯃꯝ ꯗ꯭ꯔꯒ ꯑꯦꯗꯤꯛ ꯑꯣꯏꯔꯕ ꯉꯁꯥꯏꯒꯤ ꯅꯤꯄꯥꯁꯤꯡꯗꯗꯤ ꯀꯩꯗꯧꯔꯦ? ꯉꯁꯥꯏꯒꯤ ꯊꯕꯛ ꯁꯨꯅꯤꯡꯉꯛꯇ꯭ꯔꯦ, ꯊꯕꯛ ꯁꯨꯗ꯭ꯔꯦ꯫ ꯑꯗꯨꯒ ꯃꯥꯒꯤ ꯅꯤꯁꯥ ꯆꯥꯁꯤꯜꯂꯨꯔꯅꯤ, ꯊꯛꯆꯤꯜꯂꯨꯔꯅꯤ, ꯍꯟꯖꯤꯜꯂꯒ ꯃꯥꯒꯤ ꯅꯨꯄꯤ ꯑꯉꯥꯡ ꯇꯥꯏꯅꯔꯅꯤ, ꯃꯆꯥ ꯃꯁꯨ ꯇꯥꯏꯅꯔꯅꯤ꯫ ꯑꯗꯨꯒ ꯃꯣꯏꯅ ꯆꯠꯊꯔꯛꯄ ꯀ꯭ꯔꯥꯏꯝ ꯃꯌꯥꯝꯁꯤꯡꯁꯤꯅ ꯉꯁꯥꯏ ꯉꯝꯃꯛꯇꯗꯅ ꯅꯨꯄꯤ ꯈꯔ ꯑꯃꯗꯤ ꯉꯁꯥꯏ ꯅꯝꯗꯅ ꯁꯤ ꯂꯝꯕꯤꯁꯤ ꯇꯥꯈꯤꯕꯁꯨ ꯌꯥꯎꯔꯤꯕꯅꯦꯕ꯫ ꯑꯗꯨꯅ ꯁꯤꯒꯨꯝꯕꯒꯤ ꯆꯠꯅꯕꯤ ꯃꯌꯥꯝꯁꯤꯡꯁꯦ ꯑꯩꯈꯣꯏ ꯃꯊꯪ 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 ꯌꯦꯡꯉ ꯂꯥꯛꯀꯥꯟꯁꯤꯗ ꯑꯃꯨꯛ ꯀꯩꯗꯧꯔꯦ? ꯍꯟꯗꯛꯇꯤ ꯀꯩꯗꯧꯔꯦ? ꯀꯣꯚꯤꯗ ꯑꯃꯗꯤ ꯉꯁꯥꯏꯒꯤ ꯀꯨꯀꯤꯒꯤ ꯋꯥꯔꯁꯤꯅ ꯃꯔꯝ ꯑꯣꯏꯔꯀꯥꯟꯗ ꯑꯃꯨꯛ ꯇꯣꯇꯦꯂꯤ ꯑꯩꯈꯣꯏꯒꯤ ꯂꯩꯔꯤꯕ ꯁꯤꯟꯃꯤꯠꯂꯣꯟꯁꯤ ꯍꯣꯔꯛꯏꯅꯦꯕ꯫ ꯁꯤ ꯍꯣꯔꯛꯀꯥꯟꯁꯤꯗ ꯀꯩꯗꯧꯔꯦ? ꯄꯩꯁꯥ ꯄꯥꯏꯕ ꯃꯤꯑꯣꯏ ꯈꯔꯗꯤ ꯃꯗꯨ ꯑꯦꯗꯚꯥꯟꯇꯦꯖ ꯂꯧꯔꯛꯑꯦꯕ꯫ ꯑꯦꯗꯚꯥꯟꯇꯦꯖ ꯂꯧꯔꯀꯥꯟꯗ ꯉꯁꯥꯏꯒꯤ ꯃꯥꯒꯤ ꯂꯥꯏꯐꯀꯤ ꯉꯁꯥꯏ ꯉꯥꯎꯊꯣꯛꯅꯤꯡꯕ, ꯂꯥꯡꯅꯤꯡꯕ, ꯃꯥꯅ ꯑꯄꯥꯝꯕ ꯄꯣꯠꯇꯨ ꯐꯪꯅꯕ ꯍꯣꯠꯅꯔꯛꯄ ꯃꯇꯝꯗ ꯑꯗꯥꯏꯗ ꯑꯃꯨꯛ ꯄꯩꯁꯥꯁꯦ ꯌꯥꯝ ꯆꯥꯎꯅ ꯐꯟꯗꯤꯡ ꯊꯥꯗꯔꯦꯕ꯫ ꯁꯤ ꯃꯔꯛꯁꯤꯗ ꯑꯃꯨꯛ ꯁꯥꯊꯤꯔꯤꯁꯦ ꯑꯩꯈꯣꯏꯅ ꯇꯥꯔꯤꯁꯦ, ꯁꯨꯔꯕꯂꯥ, ꯁꯦꯂꯦꯛꯇꯤꯚ ꯀꯔꯦꯛꯁꯟ, ꯊꯑꯣꯏꯅ ꯁꯤꯒꯨꯝꯕꯗ ꯉꯁꯥꯏꯒꯤ ꯀꯅꯥꯒꯨꯝꯕ ꯃꯌꯥꯝ, ꯄꯩꯁꯥ ꯄꯥꯏꯕ ꯃꯌꯥꯝꯁꯤꯒꯤ ꯑꯣꯏꯅ ꯉꯁꯥꯏ ꯄꯥꯈꯣꯜ ꯑꯣꯏꯅ ꯆꯦꯟꯕ ꯍꯥꯏꯇꯥꯔꯦꯀꯣ꯫ ꯄꯥꯈꯣꯜ ꯑꯣꯏꯅ ꯆꯦꯟꯕ ꯃꯤꯁꯨ ꯑꯗꯨꯝ ꯌꯥꯎꯔꯤꯅꯦꯕꯀꯣ꯫ ꯅꯠꯇ꯭ꯔꯥ ꯑꯩ ꯍꯥꯏꯁꯦ? ꯁꯤꯒꯨꯝꯕ ꯃꯌꯥꯝꯁꯤ ꯂꯥꯛꯀꯥꯟꯗꯗꯤ ꯀꯩꯗꯧꯔꯦ? ꯏꯆꯦ ꯏꯆꯟ ꯃꯌꯥꯝ ꯑꯃ, ꯏꯆꯝ ꯆꯝꯖꯕ ꯃꯌꯥꯝ ꯑꯃꯅꯗꯤ ꯑꯩꯈꯣꯏ ꯇꯉꯥꯏ ꯐꯗꯅ ꯁꯤ ꯁꯣꯛꯄ ꯂꯩ꯫ ꯑꯗꯨꯅ ꯑꯩꯈꯣꯏꯅ ꯍꯧꯖꯤꯛ ꯍꯥꯏꯖꯅꯤꯡꯉꯤꯁꯤ, ꯃꯁꯤꯒꯤ ꯀꯩꯅꯣꯁꯤꯃ ꯑꯩꯈꯣꯏꯅ ꯌꯥꯝ ꯀꯨꯞꯅ ꯌꯦꯡꯕ ꯌꯥꯕꯁꯤ ꯑꯩꯈꯣꯏꯅ ꯒꯚꯔꯟꯃꯦꯟꯠꯇ ꯁꯨꯝ ꯇꯥꯏꯅꯕ ꯋꯥꯁꯨ ꯅꯠꯇꯦ꯫ ꯂꯩꯔꯤꯕ ꯄꯣꯂꯤꯁꯤ ꯑꯃꯈꯛꯅ ꯃꯔꯝ ꯑꯣꯏꯔꯀꯥꯟꯗ ꯂꯩꯔꯤꯕ ꯉꯁꯥꯏ ꯀꯃꯔꯁꯤꯌꯦꯜ ꯁꯦꯛꯁ ꯋꯥꯔꯀꯔꯁꯦ ꯍꯦꯟꯒꯠꯇꯅꯅꯕ ꯅꯠꯇ꯭ꯔꯒꯅ ꯃꯤꯅꯤꯃꯥꯏꯁ ꯇꯧꯅꯅꯕ, ꯅꯠꯇ꯭ꯔꯒꯅ ꯉꯁꯥꯏ ꯀꯅꯥ ꯀꯅꯥ ꯀꯔꯝ ꯀꯔꯝꯕ ꯃꯤꯑꯣꯏꯁꯤꯡꯅꯣ ꯍꯦꯟꯒꯠꯂꯛꯏꯁꯤꯡꯁꯦ ꯍꯥꯏꯕꯒꯤ ꯗꯥꯇꯥ ꯑꯃꯈꯛ ꯐꯖꯅ ꯃꯗꯨ ꯀꯟꯇ꯭ꯔꯣꯜ ꯇꯧꯕꯤꯔ ꯃꯇꯨꯡꯗ, Aꯗꯅ ꯀꯅꯥꯅꯣ, Bꯗꯅ ꯀꯅꯥꯅꯣ, Cꯗꯅ ꯀꯅꯥꯅꯣ, ꯀ꯭ꯔꯥꯏꯇꯦꯔꯤꯌꯥ ꯑꯅꯤ ꯑꯍꯨꯝ ꯊꯣꯛ ꯈꯥꯏꯗꯣꯛꯄꯤꯔ ꯃꯇꯨꯡꯗ, ꯃꯁꯤꯗꯩꯗ ꯇꯉꯥꯏ ꯐꯗꯅ ꯑꯣꯏꯕ ꯌꯥꯕ ꯃꯤꯅ ꯀꯅꯥꯅꯣ, ꯌꯥꯗꯕ ꯃꯤꯅ ꯀꯅꯥꯅꯣ ꯐꯖꯅ ꯈꯪꯗꯣꯛꯄꯤꯔ ꯃꯇꯨꯡꯗ, ꯈꯔ ꯈꯔ ꯒ꯭ꯔꯦꯗ 1, 2, 3ꯗ ꯂꯩꯕ ꯉꯁꯥꯏꯒꯤ ꯈꯔ ꯈꯔ ꯅꯨꯡꯉꯥꯏ ꯌꯥꯏꯐꯕ ꯄꯩꯁꯥ ꯊꯣꯛꯄ ꯏꯃꯨꯡꯁꯤꯡꯗꯨꯒꯤ ꯑꯣꯏꯕ ꯊꯣꯛꯂꯛꯏꯕ ꯃꯤꯁꯤꯡꯗꯨꯗꯤ ꯇꯁꯦꯡꯅ ꯏꯟꯇꯦꯟꯁꯅꯦꯜꯂꯤ ꯇꯧ ꯇꯧꯕꯅꯤ꯫ ꯃꯣꯏꯁꯤꯡꯗꯨꯗꯤ ꯇꯁꯦꯡꯅ ꯂꯣ ꯂꯩꯔꯤꯗꯅꯀꯣ꯫ ꯐꯖꯅ ꯃꯣꯏꯗꯨ ꯑꯦꯋꯥꯔꯅꯦꯁ ꯄꯤꯕꯤꯔ ꯃꯇꯨꯡꯗ, ꯐꯖꯅ ꯃꯣꯏꯗꯨ ꯉꯁꯥꯏꯒꯤ ꯋꯥꯔꯤ ꯁꯥꯕꯤꯔ ꯃꯇꯨꯡꯗ, ꯃꯣꯏꯒꯤ ꯑꯣꯏꯕ ꯅꯣꯔꯃꯦꯜ ꯂꯥꯏꯐꯇ ꯍꯟꯖꯈꯤꯅꯕ ꯂꯝꯕꯤ ꯑꯃ ꯁꯤꯜꯂꯀꯥꯟꯗ, ꯂꯩꯍꯧꯔꯤꯕ ꯃꯌꯥꯝꯁꯤꯅ ꯃꯥꯒꯤ ꯃꯥꯒꯤ ꯇꯣꯉꯥꯟꯕ ꯍꯤꯡꯖꯅꯕ ꯌꯥꯕ ꯂꯝꯕꯤ ꯑꯃ ꯁꯤꯟꯕꯤꯔ ꯃꯇꯨꯡꯗ, ꯑꯩꯈꯣꯏ ꯑꯗꯨ ꯂꯝꯕꯤ ꯑꯃ ꯇꯧꯕꯤꯔꯒꯗꯤ ꯀꯣ, ꯇꯁꯦꯡꯅ ꯍꯦꯟꯒꯠꯂꯛꯏꯁꯤꯒꯤ ꯆꯥꯡꯁꯦ ꯑꯩꯈꯣꯏ ꯍꯦꯟꯒꯠꯇꯅꯕ ꯍꯣꯠꯅꯕ ꯌꯥꯏ꯫ ꯑꯗꯨ ꯇꯁꯦꯡꯅ ꯃꯁꯤ ꯇꯁꯦꯡꯅ ꯍꯥꯏꯔꯒꯗꯤ ꯑꯗꯨꯒꯤ ꯁꯤꯁꯇꯦꯝꯗꯨꯃ ꯐꯖꯅ ꯕꯥꯎꯟ ꯇꯧꯍꯧꯗ꯭ꯔ ꯇꯥꯔꯒꯗꯤ ꯁꯨꯔꯕꯂꯥ, ꯑꯩꯈꯣꯏ ꯋꯥꯟ ꯗꯦ ꯀꯣ, ꯋꯥꯟ ꯗꯦ ꯑꯩꯈꯣꯏ ꯂꯥꯟꯗ ꯈꯨꯗꯣꯡꯆꯥꯕ ꯂꯧꯔꯒ ꯅꯠꯇ꯭ꯔꯒꯅ ꯀꯣꯚꯤꯗ ꯄ꯭ꯔꯣꯕ꯭ꯂꯦꯝ ꯈꯨꯗꯤꯡꯃꯛꯇ ꯈꯨꯗꯣꯡꯆꯥꯕ ꯂꯧꯔꯀꯥꯟꯗ ꯀꯅꯥꯒꯨꯝꯕ ꯈꯔꯗꯤ ꯁ꯭ꯋꯥꯏ ꯑꯦꯔꯤꯌꯥꯁꯤꯗ ꯊꯑꯣꯏꯅ ꯇꯧ ꯌꯥꯎꯅ ꯇꯧꯍꯟꯕꯒꯤ ꯄꯣꯠ ꯑꯃ ꯑꯣꯏꯔꯕ꯭ꯔꯥ ꯍꯥꯏꯕꯁꯤꯃ ꯑꯩꯈꯣꯏ ꯑꯌꯥꯝꯕ ꯊꯝꯖꯒꯦ꯫ ꯌꯥꯝ ꯐꯖꯕ ꯋꯥꯐꯝ ꯃꯌꯥꯝ ꯑꯃ ꯑꯩꯈꯣꯏꯒꯤ ꯑꯣꯖꯥ ꯒꯤꯇꯥꯆꯟꯁꯨ ꯄꯨꯈꯠꯄꯤꯈ꯭ꯔꯦ꯫ ꯏꯆꯦꯃꯅ ꯂꯥꯛꯆꯒꯦ꯫ ꯏꯆꯦꯃ, ꯍꯧꯖꯤꯛꯀꯤ ꯑꯩꯈꯣꯏꯒꯤ ꯐꯖꯕ ꯐꯦꯛꯇꯔ ꯃꯌꯥꯝ ꯑꯃꯁꯨ ꯑꯣꯏꯔꯛꯄ ꯌꯥꯕ ꯃꯌꯥꯝ ꯑꯃꯁꯨ ꯍꯥꯏꯈ꯭ꯔꯦ꯫ ꯑꯩꯈꯣꯏꯒꯤ ꯁꯣꯁꯥꯏꯇꯤꯁꯦ ꯑꯗꯨꯝ ꯄꯦꯇ꯭ꯔꯥꯔꯀꯦꯜ ꯑꯣꯏꯕ, ꯀꯟꯖꯔꯕꯦꯇꯤꯞ ꯑꯣꯏꯕ, ꯑꯗꯨꯒ ꯃꯔꯨꯑꯣꯏꯅ ꯑꯗꯨꯝ ꯑꯩꯈꯣꯏꯒꯤ ꯍꯁꯕꯦꯟꯁꯤꯡꯁꯤꯅ ꯑꯦꯀꯥꯎꯟꯇꯦꯕꯜ ꯑꯣꯏꯔꯛꯇꯕꯗꯒꯤ ꯑꯩꯈꯣꯏꯗꯤ ꯍꯤꯡꯅꯕꯒꯤ ꯂꯝꯕꯤ ꯊꯤꯔꯛꯄ ꯃꯇꯝꯗ ꯅꯨꯄꯤꯁꯤꯡꯁꯤꯅ ꯑꯩꯈꯣꯏꯒꯤ ꯃꯁꯥꯅ ꯄꯥꯝꯗꯅ ꯁꯤꯒꯤ ꯂꯝꯕꯤꯁꯤꯗ ꯑꯩꯈꯣꯏ ꯆꯪꯁꯤꯜꯂꯛꯄ, ꯑꯗꯨꯒ ꯑꯩꯈꯣꯏꯒꯤ ꯀꯟꯗꯤꯁꯟ ꯑꯣꯏꯍꯜꯂꯛꯄ ꯄꯣꯠ ꯃꯌꯥꯝ ꯑꯃꯁꯨ ꯁꯨꯃꯥꯏꯅ ꯂꯩꯈ꯭ꯔꯦ꯫ ꯑꯗꯨ ꯃꯔꯛꯁꯤꯗ ꯑꯩꯈꯣꯏ ꯀꯗꯥꯡꯕꯟꯒꯤꯁꯤꯗ ꯑꯃꯨꯛ ꯂꯥꯛꯆꯔꯀꯥꯟꯗ ꯑꯩꯈꯣꯏꯒꯤ ꯅꯍꯥꯟ ꯐꯥꯕꯁꯤꯗꯩꯗ ꯑꯩꯈꯣꯏꯒꯤ ꯄꯤꯝ ꯑꯃꯁꯨ ꯌꯥꯎꯔꯝꯃꯤ꯫ ꯃꯥꯅ ꯍꯥꯏꯔꯛꯄ ꯃꯇꯝꯁꯤꯗ ꯑꯩꯈꯣꯏꯒꯤ ꯋꯥꯍꯪ ꯄꯥꯎꯍꯪ ꯆꯠꯊꯕ ꯃꯇꯝꯗ ꯑꯩꯈꯣꯏꯒꯤ ꯃꯔꯨꯑꯣꯏꯕ ꯍꯥꯏ ꯑꯣꯐꯤꯁꯤꯌꯦꯜꯁꯤꯡ, ꯃꯤꯅꯤꯁꯇꯔꯁꯤꯡꯗ ꯃꯣꯏ ꯁꯄ꯭ꯂꯥꯏ ꯇꯧꯊꯣꯛ ꯇꯧꯁꯤꯟꯅ ꯇꯧꯕ ꯆꯤꯡꯕꯒꯤ ꯏꯟꯚꯣꯜꯞ ꯇꯧꯕ ꯋꯥꯐꯝꯗꯨꯁꯨ ꯐꯣꯡꯗꯣꯔꯛꯈꯤꯕꯅꯤ꯫ ꯑꯗꯨꯗ ꯑꯁꯤ ꯄꯤꯝ ꯑꯃ ꯂꯩꯔꯝꯃꯤꯕꯁꯤꯗ ꯌꯥꯎꯔꯝꯃꯤꯕꯁꯤꯅ ꯑꯩꯈꯣꯏꯒꯤ ꯄ꯭ꯔꯣꯐꯦꯁꯅꯦꯜ ꯑꯣꯏꯅ ꯂꯤꯡꯉꯀꯥꯟꯗ ꯑꯩꯈꯣꯏꯁꯦ ꯂꯩꯔꯕ꯭ꯔꯥ ꯍꯥꯏꯕꯒꯤ ꯃꯑꯣꯡ ꯑꯃ ꯂꯥꯛꯄꯁꯤꯅ ꯑꯩꯈꯣꯏ ꯁꯤꯒꯨꯝꯕ ꯄꯣꯠꯁꯦ ꯑꯩꯈꯣꯏꯅ ꯗꯤꯐꯦꯟ ꯇꯧꯒꯦ ꯍꯥꯏ ꯇꯥꯔꯒꯗꯤ ꯃꯁꯤ ꯗꯤꯐꯦꯟ ꯇꯧꯕ ꯌꯥꯕ ꯍꯥꯏꯇꯥꯔꯦ, ꯀꯔꯝ ꯀꯔꯝꯕ ꯐꯦꯛꯇꯔꯁꯤꯡ, ꯀꯃꯥꯏꯅ ꯃꯦꯀꯥꯅꯤꯖꯝ ꯑꯣꯏꯅ ꯑꯩꯈꯣꯏꯅ ꯁꯤꯖꯤꯟꯅꯕ ꯌꯥꯒꯅꯤ? ꯑꯩꯈꯣꯏ ꯃꯃꯥꯡꯗꯁꯨ ꯍꯥꯏꯕꯤꯈ꯭ꯔꯦꯀꯣ, ꯑꯩꯈꯣꯏꯒꯤ ꯑꯣꯖꯥꯅꯁꯨ ꯇꯥꯛꯄꯤꯈ꯭ꯔꯦ꯫ ꯑꯗꯨꯒ ꯉꯁꯤꯒꯤ ꯅꯍꯥꯟ ꯑꯩꯈꯣꯏꯒꯤ ꯀꯗꯥꯡꯕꯟꯒꯤ ꯃꯇꯥꯡꯁꯤꯗꯁꯨ ꯑꯩꯈꯣꯏꯒꯤ ꯈꯕꯔꯁꯤꯡꯁꯤꯗ ꯐꯣꯡꯉꯛꯏꯁꯤꯡꯁꯤꯗꯁꯨ ꯑꯗꯨꯝ ꯃꯣꯏꯅ ꯅꯨꯄꯤ ꯁꯃꯥꯖꯅ ꯐꯣꯡꯗꯣꯔꯛꯄꯗ ꯐꯝꯅꯥꯏꯕ ꯃꯌꯥꯝ ꯑꯃ ꯑꯆꯧꯕ ꯀꯣ ꯌꯥꯎꯔꯤ ꯍꯥꯏꯅꯁꯨ ꯑꯩꯈꯣꯏ ꯇꯥꯛꯄꯤꯔꯦ꯫ ꯑꯗ ꯑꯩꯈꯣꯏꯒꯤ ꯁꯤꯗ ꯃꯐꯝꯁꯤꯗ ꯁꯤꯒꯨꯝꯕ ꯄ꯭ꯔꯣꯒ꯭ꯔꯥꯝ ꯑꯃ ꯁꯤꯃ ꯁꯤꯟꯒꯗꯣꯔꯤ, ꯁꯤ ꯇꯧꯒꯗꯣꯔꯤꯅ ꯍꯥꯏꯕꯁꯤꯗꯤ ꯀꯅꯥꯒꯨꯝꯕ ꯑꯃꯗꯤ ꯁꯨꯡꯁꯣꯏ ꯁꯣꯏꯗꯅ ꯆꯦꯟꯅꯒꯅꯦꯕ꯫ ꯁꯝꯅ ꯍꯥꯏꯔꯀꯥꯟꯗ ꯃꯤ ꯑꯃ ꯌꯥꯎꯗ꯭ꯔꯒꯗꯤ ꯌꯥꯔꯣꯏꯕ꯫ ꯁꯤꯒꯨꯝꯕ ꯃꯐꯝꯗ ꯁꯤꯒꯨꯝꯕ ꯄ꯭ꯔꯣꯒ꯭ꯔꯥꯝ ꯑꯃ ꯇꯧꯗꯣꯔꯤ, ꯁꯤꯗꯩꯁꯤꯗ ꯂꯥꯛꯑꯣ, ꯅꯠꯇ꯭ꯔꯒ ꯅꯪ ꯂꯥꯛꯑꯣ, ꯅꯪ ꯂꯥꯛꯑꯣ ꯍꯥꯏꯕꯁꯦ ꯀꯧꯕ ꯑꯃ, ꯅꯠꯇ꯭ꯔꯒ ꯃꯥꯅ ꯁꯤꯟꯕ ꯑꯃ, ꯑꯣꯔꯒꯅꯥꯏꯖ ꯇꯧꯕ ꯑꯃꯗꯤ ꯌꯥꯎꯗꯣꯔꯤꯅꯦ꯫ ꯁꯝꯅ ꯍꯥꯏꯔꯀꯥꯟꯗ ꯔꯅꯔ ꯍꯥꯏꯇꯥꯔꯦ꯫ ꯑꯗꯣ ꯃꯥꯅ ꯁꯤꯜꯂꯀꯥꯟꯁꯤꯗꯩꯁꯤꯗ ꯉꯁꯥꯏꯒꯤ ꯍꯥꯏ ꯄ꯭ꯔꯣꯐꯥꯏꯜ, ꯉꯁꯥꯏꯒꯤ ꯐꯝꯅꯥꯏꯕ ꯑꯆꯧꯕ ꯂꯩꯗꯨꯅ ꯃꯥꯒꯤꯗꯤ ꯑꯣꯟꯂꯤ ꯐꯣꯔ ꯃꯅꯤꯅꯦꯕ ꯂꯥꯛꯀꯗꯣꯏꯕꯁꯤꯗꯤ꯫ ꯁꯤꯒꯨꯝꯕ ꯊꯕꯛ ꯑꯃ ꯇꯧꯕꯒꯤ ꯃꯐꯝ ꯑꯃ ꯍꯥꯏꯕꯁꯤꯗꯤ ꯄꯩꯁꯥꯁꯤꯗꯤ ꯑꯗꯨꯝ ꯆꯥꯎꯅ ꯑꯗꯨꯝ ꯂꯧꯔꯛꯀꯗꯣꯔꯤꯅꯦꯕ ꯍꯥꯏꯔꯤꯕ ꯖꯒꯥꯁꯤꯒꯤ ꯑꯣꯏꯅ꯫ ꯑꯗꯨꯒ ꯁꯤꯒꯤ ꯃꯐꯝꯁꯤꯗꯩꯁꯤꯗ ꯁꯤꯟꯅꯅꯕ ꯍꯣꯠꯅꯔꯤꯕ ꯃꯤꯁꯤꯒꯤꯁꯨ ꯃꯥꯒꯤꯁꯨ ꯌꯥꯝ ꯆꯥꯎꯕ, ꯃꯥꯒꯤꯁꯨ ꯑꯩꯈꯣꯏꯒꯤ ꯀꯩꯅꯣꯁꯦ ꯐꯪꯒꯗꯣꯔꯤꯅꯦꯕ꯫ ꯑꯩꯈꯣꯏꯅ ꯁꯨꯝ ꯆꯤꯟꯅ ꯊꯣꯛꯅꯗꯕꯒꯤ ꯋꯥꯅꯤꯀꯣ꯫ ꯑꯩꯈꯣꯏꯒꯤ ꯍꯧꯖꯤꯛ ꯃꯌꯥꯝ ꯑꯃ ꯄꯩꯁꯥ ꯈꯪꯄꯥꯏ ꯄꯥꯏꯈꯠꯂꯛꯏꯁꯦ ꯀꯔꯤꯒꯤꯅꯣ, ꯀꯃꯥꯏꯅ ꯇꯧꯔꯤꯅꯣ ꯀꯥꯏꯅ ꯍꯥꯏꯕꯒꯤ ꯃꯌꯥꯝ ꯑꯃꯁꯨ ꯑꯩꯈꯣꯏꯅ ꯗꯤꯁꯀꯁꯟꯗꯁꯨ ꯇꯥꯈ꯭ꯔꯦ, ꯑꯗꯒꯤ ꯃꯌꯥꯝ ꯑꯃ ꯅꯩꯅꯕꯗꯁꯨ ꯑꯩꯈꯣꯏ ꯃꯌꯥꯝ ꯑꯃ ꯇꯥꯔꯤꯕ꯫ ꯈꯪꯍꯧꯗꯅ ꯄꯩꯁꯥ ꯄꯥꯏꯔꯛꯄꯁꯦ ꯀꯩꯗꯒꯤ ꯄꯥꯏꯔꯛꯄꯅꯣ? ꯅꯝꯕꯔ 1, ꯑꯃ ꯗ꯭ꯔꯒꯇꯒꯤ ꯑꯣꯏꯕ ꯌꯥꯏ, ꯑꯗꯒꯤ ꯑꯃꯅ ꯑꯩꯈꯣꯏꯒꯤ ꯁꯤꯒꯨꯝꯕ ꯃꯌꯥꯝ ꯑꯃꯁꯤꯗꯒꯤꯁꯨ ꯑꯣꯏꯔꯛꯄ ꯌꯥꯏ ꯀꯥꯏꯅ ꯍꯥꯏꯕꯒꯤ ꯃꯌꯥꯝ ꯑꯃꯁꯨ ꯑꯩꯈꯣꯏ ꯇꯥꯏꯌꯦꯕ, ꯅꯩꯅꯕꯗꯁꯨ ꯃꯌꯥꯝꯁꯤꯡꯁꯤꯒꯤ ꯀꯃꯦꯟ ꯄꯤꯅꯕꯗ ꯃꯌꯥꯝ ꯑꯃꯁꯨ ꯑꯗꯨꯝ ꯌꯥꯎꯅꯔꯤꯕ꯫ ꯑꯗꯨꯅ ꯑꯩꯈꯣꯏꯅ ꯍꯧꯖꯤꯛ ꯂꯩꯔꯤꯕ ꯃꯐꯝꯁꯤꯗ ꯑꯩꯈꯣꯏꯅ ꯁꯤꯜꯂꯒ ꯃꯐꯝꯁꯤꯗ ꯂꯥꯛꯅꯅꯕ, ꯑꯗꯨꯒ ꯁꯤꯒꯨꯝꯕ ꯄ꯭ꯔꯣꯒ꯭ꯔꯥꯝ ꯑꯃ ꯁꯤꯟꯅꯅꯕ, ꯑꯗꯨꯒ ꯍꯥꯏꯔꯤꯕ ꯃꯌꯥꯝꯁꯤꯡꯁꯤꯗ, ꯃꯗꯨꯗ ꯆꯦꯟꯅꯔꯤꯕ ꯃꯌꯥꯝꯁꯤꯡꯁꯦ ꯑꯩꯈꯣꯏꯒꯤ ꯀꯗꯥꯡꯕꯟꯒꯤꯗ ꯄꯟꯖꯔꯀꯥꯟꯗꯀꯣ, ꯗ꯭ꯔꯒ ꯌꯨꯖꯔꯅꯦꯅ ꯍꯥꯏꯕ ꯑꯃꯁꯨ ꯌꯥꯎꯔꯤꯀꯣ꯫ ꯃꯣꯏꯁꯤꯁꯤ ꯑꯩꯈꯣꯏꯒꯤ ꯄꯩꯁꯥꯗꯣ ꯂꯩꯇ꯭ꯔꯒꯗꯤ, ꯑꯩ ꯊꯕꯛ ꯇꯧꯗ꯭ꯔꯒꯗꯤ, ꯑꯩꯒꯤ ꯁꯦꯟꯊꯣꯛ ꯂꯝꯕꯤ ꯂꯩꯇ꯭ꯔꯒꯗꯤ ꯑꯩꯁꯦ ꯗ꯭ꯔꯒꯁꯦ ꯆꯥꯕ ꯐꯪꯉꯣꯏꯗꯣꯔꯤꯅꯦꯕ꯫ ꯑꯗꯣ ꯑꯩ ꯐꯪꯗ ꯇꯥꯔꯒꯗꯤ ꯑꯩꯁꯦ ꯋꯥꯒꯗꯣꯏꯅꯦꯕꯀꯣ꯫ ꯑꯋꯥꯕꯗꯣ ꯈꯥꯡꯒꯗꯧ ꯁꯔꯨꯛꯄꯨꯗꯤ ꯑꯩꯒꯤ ꯏꯁꯥꯒꯤ ꯏꯖꯠꯁꯤ ꯌꯣꯟꯊꯣꯛꯑꯀꯥꯟꯗ, ꯃꯗꯨꯗꯒꯤ ꯐꯪꯉꯛꯄ ꯄꯩꯁꯥꯁꯤꯅ ꯑꯩꯒꯤ ꯉꯥꯏꯍꯥꯛꯇꯪꯒꯤ ꯑꯣꯏꯕ ꯅꯨꯡꯉꯥꯏꯕꯗꯣ, ꯍꯥꯏꯗꯤ ꯗ꯭ꯔꯒꯇꯣ ꯆꯥꯁꯜꯂꯀꯥꯟꯗ ꯃꯥꯒꯤ ꯅꯨꯡꯉꯥꯏꯕ ꯁꯪꯁꯥꯔ ꯑꯃꯗ ꯇꯥꯎꯅꯅꯕ ꯍꯣꯠꯅꯔꯛꯄꯒꯤ ꯀꯩꯅꯣꯁꯤꯃꯁꯨ ꯑꯃꯨꯛ ꯂꯥꯛꯏꯅꯦꯕꯀꯣ꯫ ꯑꯗꯨꯅ ꯑꯩꯒꯤ ꯏꯖꯠꯇꯒꯤ ꯑꯩꯒꯤ ꯄꯩꯁꯥꯅ ꯍꯦꯟꯅ ꯂꯨꯏꯌꯦꯅ ꯈꯜꯂꯛꯄ ꯑꯃ ꯌꯥꯎꯈ꯭ꯔꯦꯕ ꯁꯤꯁꯤꯗ꯫ ꯁꯤ ꯀꯥꯟꯁꯤꯗ ꯑꯩꯈꯣꯏꯒꯤ ꯉꯁꯥꯏꯒꯤ ꯅꯝꯗꯅ, ꯉꯁꯥꯏꯒꯤ ꯆꯪꯗꯕ ꯌꯥꯔꯛꯇꯕ, ꯉꯁꯥꯏꯒꯤ ꯍꯥꯏꯖꯈꯤꯕ ꯃꯔꯤꯗꯤ ꯂꯣꯏꯅꯃꯛ ꯂꯥꯛꯀꯅꯦꯕ꯫ ꯑꯩꯅ ꯆꯠꯂꯨꯔꯤꯕ ꯄ꯭ꯔꯣꯒ꯭ꯔꯥꯝ, ꯑꯩꯅ ꯆꯠꯂꯨꯔꯤꯕ ꯁꯪꯒ, ꯑꯗꯒꯤ ꯁꯪꯒ ꯑꯃ ꯇꯧꯔꯦ, ꯑꯗꯒꯤ ꯄ꯭ꯔꯣꯒ꯭ꯔꯥꯝ ꯑꯃ ꯇꯧꯔꯦ꯫ ꯁꯪꯒ ꯇꯧꯔꯕꯅꯤꯅ ꯄ꯭ꯔꯣꯒ꯭ꯔꯥꯝ ꯑꯃ ꯁꯤꯜꯂꯛꯄ ꯇꯥꯕꯅꯤ꯫ ꯁꯤꯜꯂꯛꯄ ꯇꯥꯔꯒꯗꯤ ꯑꯩ ꯐꯖꯕ ꯗ꯭ꯔꯦꯁ ꯁꯦꯠꯇꯕ ꯌꯥꯔꯣꯏꯕ꯫ ꯑꯗꯒꯤ ꯑꯩꯒꯤ ꯐꯖꯕ ꯐꯣꯟ ꯑꯃ ꯄꯥꯏꯗꯕ ꯌꯥꯔꯣꯏꯕ꯫ ꯑꯗꯨꯒꯨꯝꯕ ꯃꯌꯥꯝꯁꯤꯡꯗꯣ ꯑꯩ ꯐꯪꯅꯅꯕ ꯑꯃꯨꯛ ꯍꯣꯠꯅꯔꯛꯄ ꯇꯥꯕꯅꯦꯕ꯫ ꯑꯩꯅ ꯌꯥꯎꯔꯣꯏꯅ ꯈꯟꯕ ꯇꯥꯔꯒꯗꯤ ꯑꯩꯅ ꯆꯠꯇ꯭ꯔꯁꯨ ꯌꯥꯏꯑꯕ, ꯁꯪꯒ ꯇꯧꯗ꯭ꯔꯁꯨ ꯌꯥꯏꯑꯕ, ꯄ꯭ꯔꯣꯒ꯭ꯔꯥꯝꯗꯣ ꯌꯥꯎꯗ꯭ꯔꯁꯨ ꯌꯥꯏꯑꯕ꯫ ꯑꯗꯣ ꯑꯩꯗꯤ ꯌꯥꯎꯅꯤꯡꯉꯨꯔꯦ, ꯁꯪꯒꯗꯣ ꯇꯧꯔꯨꯔꯦ, ꯑꯗꯒꯤ ꯄ꯭ꯔꯣꯒ꯭ꯔꯥꯝꯗꯣ ꯌꯥꯎꯔꯨꯔꯦ, ꯑꯗꯒꯤ ꯗ꯭ꯔꯦꯁ ꯐꯖꯕ ꯁꯦꯠꯇꯕ ꯌꯥꯔꯛꯇꯦꯕ꯫ ꯃꯗꯨꯒꯨꯝꯕ ꯃꯌꯥꯝꯁꯤꯡꯗꯣ ꯐꯪꯅꯅꯕ ꯍꯣꯠꯅꯕ ꯃꯇꯝꯗ ꯑꯩ ꯃꯅꯤ ꯗꯔꯀꯥꯔ ꯂꯩꯌꯦꯕ꯫ ꯑꯩꯒꯤ ꯄꯩꯁꯥ ꯁꯦꯟꯊꯣꯛ ꯂꯝꯕꯤ ꯐꯖꯅ ꯂꯩꯈ꯭ꯔꯒꯗꯤ ꯂꯩꯈ꯭ꯔꯦ, ꯂꯩꯇ꯭ꯔꯒꯗꯤ ꯑꯩ ꯃꯅꯤ ꯗꯔꯀꯥꯔ ꯂꯥꯛꯄꯅꯤꯅ ꯑꯩ ꯄꯩꯁꯥꯁꯦ ꯀꯥꯏꯗ ꯐꯪꯗꯣꯏꯅꯣ ꯍꯥꯏꯕꯒꯤ ꯀꯣꯏꯁꯟ ꯑꯃ ꯂꯥꯛꯑꯦ꯫ ꯁꯤꯒꯤ ꯀꯣꯏꯁꯟꯁꯦ ꯂꯥꯛꯄ ꯃꯇꯝꯗ ꯐꯪꯅꯅꯕ ꯍꯣꯠꯅꯔꯛꯄꯗ ꯌꯥꯝ ꯂꯥꯏꯅ, ꯋꯥꯁꯨ ꯋꯥꯗꯕ, ꯌꯥꯝ ꯂꯥꯏꯅꯁꯨ ꯇꯥꯟꯕꯗ ꯂꯥꯛꯑꯀꯥꯟꯗ ꯑꯩ ꯏꯁꯥꯒꯤ ꯏꯖꯠ ꯌꯣꯜꯂꯛꯄꯒꯤ ꯀꯩꯅꯣꯁꯤꯃ ꯑꯃꯨꯛ ꯆꯪꯁꯤꯜꯂꯛꯑꯦꯕꯀꯣ꯫ ꯁꯤꯒꯤꯁꯤꯅ ꯃꯔꯝ ꯑꯣꯏꯔꯀꯥꯟꯗ, ꯑꯗꯨꯅ ꯑꯩꯅ ꯑꯃꯨꯛ ꯁꯤꯒꯨꯝꯕ ꯃꯌꯥꯝꯁꯤꯡꯁꯤꯗꯒꯤ ꯑꯩꯈꯣꯏꯅ ꯀꯟꯅꯅꯕ ꯍꯣꯠꯅꯒꯦꯅ ꯍꯥꯏ ꯇꯥꯔꯒꯗꯤ, ꯏꯃꯨꯡꯗꯨꯗ ꯂꯩꯔꯤꯕ ꯑꯍꯜ ꯂꯃꯟ, ꯃꯃꯥ ꯃꯄꯥꯁꯤꯡꯁꯤꯒꯤ ꯌꯥꯝ ꯆꯥꯎꯕ ꯔꯣꯜ ꯑꯃ ꯗꯔꯀꯥꯔ ꯂꯩꯌꯦꯕ꯫ ꯍꯥꯏꯕꯗꯤ ꯃꯥꯒꯤ ꯒꯥꯔꯖꯤꯌꯥꯟ ꯀꯣ, ꯃꯕꯨꯡ ꯃꯧꯄ꯭ꯋꯥ ꯂꯩꯔꯤꯕ ꯃꯌꯥꯝꯁꯤꯡꯁꯤꯅ꯫ ꯑꯩꯅ ꯅꯥꯇꯩ ꯆꯥꯗꯕ ꯗ꯭ꯔꯦꯁ ꯑꯃ, ꯁꯝꯅ ꯍꯥꯏꯔꯒ ꯑꯣꯖꯥꯅꯁꯨ ꯍꯥꯏꯕꯤꯈꯤꯀꯣ, ꯍꯧꯖꯤꯛ ꯂꯝꯕꯤꯗꯁꯨ ꯑꯗꯨꯝ ꯌꯦꯡꯁꯦꯕ, ꯅꯨꯄꯤ ꯃꯆꯥꯁꯤꯡꯁꯤꯅ ꯁꯦꯠꯂꯤꯕ ꯗ꯭ꯔꯦꯁꯁꯤꯡꯁꯦ ꯌꯦꯡꯕ ꯅꯨꯡꯉꯥꯏꯇꯕ ꯗ꯭ꯔꯦꯁ ꯃꯌꯥꯝ ꯑꯃ ꯌꯥꯎꯋꯦꯕ ꯑꯩꯈꯣꯏꯅ ꯇꯧꯕꯗ꯫ ꯑꯗꯒꯤ ꯐꯦꯁꯕꯨꯛꯇ, ꯁꯣꯁꯤꯌꯦꯜ ꯃꯦꯗꯤꯌꯥꯗ ꯑꯣꯏꯔꯣ, ꯔꯤꯜꯁꯇ ꯊꯥꯒꯠꯂꯛꯄꯗ ꯑꯣꯏꯔꯣ, ꯁꯦꯠꯂꯤ ꯆꯥꯔꯤꯕ ꯃꯌꯥꯝꯁꯤꯡꯁꯦ ꯑꯩꯈꯣꯏ ꯌꯦꯡꯕꯗ ꯑꯃꯨꯛ ꯅꯨꯡꯉꯥꯏꯇꯦꯕ꯫ ꯁꯤꯒꯨꯝꯕ ꯃꯌꯥꯝ ꯑꯃꯁꯨ ꯌꯥꯎꯗꯕ ꯅꯠꯇꯦꯕꯀꯣ꯫ ꯁꯤꯒꯤ ꯃꯌꯥꯝꯁꯤꯡꯁꯦ ꯃꯥ ꯐꯪꯅꯅꯕ ꯍꯣꯠꯅꯔꯛꯄ ꯃꯇꯝꯗ ꯀꯗꯥꯏꯗ ꯇꯥꯏꯅꯔꯒꯦ ꯍꯥꯏ ꯀꯥꯟꯗ, ꯏꯁꯥꯒꯤ ꯏꯖꯠꯁꯦ ꯌꯣꯟꯕ ꯑꯃ, ꯃꯥ ꯑꯗꯨꯅ ꯈ꯭ꯋꯥꯏꯗꯒꯤ ꯐꯩꯌꯦꯅ ꯃꯥ ꯈꯟꯈ꯭ꯔꯦꯕ꯫ ꯑꯩ ꯑꯇꯩ ꯑꯃꯨꯛ ꯗꯔꯀꯥꯔ ꯂꯩꯇ꯭ꯔꯦ, ꯑꯩ ꯋꯥꯁꯨ ꯋꯥꯅꯤꯡꯗꯦ꯫ ꯍꯧꯖꯤꯛ ꯀꯩꯊꯦꯜꯗ, ꯑꯩꯈꯣꯏꯒꯤ ꯀꯩꯊꯦꯜꯁꯤꯗ ꯌꯦꯡꯁꯦꯕꯀꯣ, ꯃꯥꯔꯀꯦꯠꯇ ꯌꯦꯡꯕ ꯃꯇꯝꯗ ꯏꯃꯥ ꯃꯌꯥꯝ ꯑꯃ ꯄꯨꯂꯤꯁꯅꯁꯨ ꯇꯥꯟꯒꯅꯤ, ꯄꯣꯠꯁꯨ ꯌꯣꯟꯗꯕ ꯌꯥꯗꯦ, ꯄꯨꯂꯤꯁꯅꯁꯨ ꯂꯪꯊꯣꯛꯄꯤꯒꯅꯤ꯫ ꯑꯗꯣ ꯑꯩꯗꯤ ꯌꯣꯟꯗꯕ ꯌꯥꯗꯕꯅꯤꯅ ꯅꯨꯡꯁꯥ ꯃꯔꯛꯁꯤꯗ, ꯍꯧꯖꯤꯛ ꯀꯥꯂꯦꯟꯒꯤ ꯅꯨꯡꯁꯥ ꯌꯛ ꯂꯥꯎꯅ ꯁꯥꯕ ꯃꯇꯝꯁꯤꯗ ꯏꯃꯥ ꯃꯌꯥꯝ ꯑꯃꯗꯤ ꯄꯣꯠ ꯆꯩ ꯌꯣꯜꯂꯒ ꯃꯆꯥꯒꯤ ꯃꯁꯨꯒꯤ ꯊꯥꯛꯅꯅꯕ ꯂꯥꯛꯏꯅꯦꯕ꯫ ꯑꯩ ꯏꯁꯥꯒꯤ ꯏꯖꯠꯇꯒꯤ ꯑꯩ ꯋꯥꯕꯅ ꯍꯦꯟꯅ ꯐꯩꯌꯦꯅ ꯈꯜꯂꯀꯥꯟꯗ ꯃꯥꯗꯤ ꯃꯆꯥ ꯊꯥꯛꯏꯅꯦꯕ꯫ ꯑꯗꯨ ꯊꯥꯛꯄꯗꯨꯅ ꯃꯆꯥ ꯑꯆꯧ ꯑꯁꯥꯡ ꯑꯣꯏꯕ ꯃꯌꯥꯝ ꯑꯃꯁꯨ ꯑꯩꯈꯣꯏ ꯌꯥꯎꯔꯤꯀꯣ꯫ ꯑꯗꯨꯒꯨꯝꯕꯒꯤ ꯋꯥꯈꯜꯂꯣꯟꯗꯣ ꯆꯦꯟꯗꯕ, ꯁꯝꯅ ꯍꯥꯏꯔꯀꯥꯟꯗ ꯌꯥꯝ ꯋꯥꯗꯅ, ꯌꯥꯝ ꯅꯨꯡꯉꯥꯏꯅ, ꯁꯦꯟꯁꯦ ꯌꯥꯝ ꯂꯥꯏꯅ ꯇꯥꯟꯕ ꯄꯥꯝꯃꯛꯄ ꯑꯃ ꯌꯥꯎꯋꯦꯕꯀꯣ꯫ ꯑꯗꯨꯒꯨꯝꯕ ꯃꯌꯥꯝꯁꯤꯡꯁꯦ ꯑꯃꯨꯛ ꯊꯤꯕ ꯀꯥꯡꯕꯨ ꯑꯃꯃꯨꯛ ꯂꯩꯔꯤꯅꯦꯕ꯫ ꯃꯣꯏꯁꯤꯡꯁꯤꯅ ꯑꯃꯨꯛ ꯁꯤꯒꯨꯝꯕ ꯃꯌꯥꯝꯁꯤꯡꯁꯦ ꯑꯃꯨꯛ ꯄꯨꯁꯜꯂꯀꯥꯟꯗ ꯍꯧꯖꯤꯛꯀꯤ ꯃꯐꯝꯁꯤꯗ ꯄꯤꯔꯤꯅꯦꯕ꯫ ꯃꯐꯝꯁꯤꯗ ꯄꯤꯔꯀꯥꯟꯗ ꯑꯩꯈꯣꯏꯒꯤ ꯉꯥꯏꯍꯥꯛꯇꯪꯒꯤ ꯄꯩꯁꯥ ꯄꯥꯏꯕ ꯃꯌꯥꯝꯁꯤꯡꯗꯨꯅ ꯄꯩꯁꯥꯁꯦ ꯊꯥꯗꯔꯤꯅꯦꯕ꯫ ꯊꯥꯗꯔꯀꯥꯟꯗ ꯃꯈꯣꯏꯒꯤ ꯅꯨꯡꯉꯥꯏꯕꯁꯨ ꯂꯧꯕ, ꯄꯩꯁꯥ ꯈꯔ ꯇꯤꯡꯊꯣꯛꯈꯤꯕ, ꯑꯗꯨꯒꯤ ꯀꯩꯅꯣꯁꯤꯅꯦꯕ ꯂꯥꯛꯏꯁꯦ꯫ ꯁꯤꯁꯤꯅ ꯃꯔꯝ ꯑꯣꯏꯔꯀꯥꯟꯗ ꯑꯩꯈꯣꯏꯒꯤ ꯅꯨꯄꯤꯁꯤꯡꯁꯤꯁꯨ ꯀꯃꯔꯁꯤꯌꯦꯜ ꯁꯦꯛꯁ ꯋꯥꯔꯀꯔ ꯑꯣꯏꯅ ꯂꯥꯛꯅꯅꯕꯒꯤ ꯃꯔꯝ ꯑꯃ ꯑꯣꯏꯍꯜꯂꯦꯕ꯫ ꯑꯗꯨꯒ ꯀꯃꯔꯁꯤꯌꯦꯜ ꯁꯦꯛꯁ ꯋꯥꯔꯀꯔ ꯑꯣꯏꯅ ꯂꯥꯛꯅꯅꯕꯒꯤ ꯃꯔꯝꯗꯨꯗꯤ ꯃꯌꯥꯝ ꯑꯃꯁꯨ ꯂꯩꯈ꯭ꯔꯦꯀꯣ꯫ ꯏꯃꯨꯡ ꯃꯅꯨꯡꯒꯤ ꯂꯩꯇꯕ, ꯂꯥꯏꯔꯕ, ꯑꯗꯒꯤ ꯅꯨꯄꯤ ꯑꯃ ꯃꯌꯨꯝ ꯄꯥꯜꯂꯨꯔꯦ, ꯑꯗꯩ ꯃꯌꯨꯝ ꯄꯥꯜꯂꯨꯔꯀꯥꯟꯗ, ꯑꯩꯈꯣꯏ ꯅꯨꯄꯤꯅ ꯃꯌꯨꯝ ꯄꯥꯜꯂꯨꯔꯀꯥꯟꯗ ꯑꯩꯈꯣꯏꯒꯤ ꯏꯃꯨꯡ ꯃꯅꯨꯡꯗꯨꯒ ꯃꯥꯒꯤ ꯅꯨꯄꯥꯗꯨꯒ ꯑꯗꯒꯤ ꯃꯥꯒꯤ ꯐꯦꯃꯤꯂꯤ ꯏꯟꯂꯣꯁ ꯃꯌꯥꯝꯗꯨꯒ ꯃꯣꯠ ꯆꯥꯟꯅꯔꯛꯇꯕ, ꯁꯤꯒꯨꯝꯕ ꯃꯌꯥꯝ ꯌꯥꯎꯔꯀꯥꯟꯗ ꯃꯥꯒꯤ ꯃꯌꯨꯝꯗ ꯍꯜꯂꯛꯄꯁꯨ ꯌꯥꯎꯋꯦꯕꯀꯣ꯫ ꯁꯤꯒꯨꯝꯕ ꯍꯜꯂꯛꯑꯀꯥꯟꯁꯤꯗ ꯃꯥꯁꯦ ꯃꯌꯨꯝꯗꯁꯨ ꯍꯟꯅꯤꯡꯗꯕ, ꯃꯕꯨꯡ ꯃꯧꯄ꯭ꯋꯥ ꯂꯩꯔꯤꯕ, ꯃꯅꯝꯃ ꯂꯩꯔꯤꯕ ꯃꯌꯥꯝꯁꯤꯡꯁꯤꯅ ꯃꯥꯕꯨ ꯃꯌꯨꯝ ꯄꯥꯜꯂꯒ ꯃꯥꯏ ꯅꯨꯄꯥꯒꯤ ꯃꯌꯨꯝꯗ ꯂꯩꯈꯤꯗꯦ ꯍꯥꯏꯔꯒ ꯇꯤꯟꯅ ꯌꯥꯗꯅ ꯂꯥꯛꯏꯅꯤꯒ ꯍꯥꯏꯔꯒ ꯃꯉꯣꯟꯗꯁꯨ ꯅꯨꯡꯉꯥꯏꯇꯕ ꯑꯃ ꯂꯩꯕ, ꯑꯗꯨꯒ ꯂꯩꯐꯝꯁꯨ ꯂꯩꯇꯕ, ꯑꯗꯒꯤ ꯅꯨꯄꯥ ꯃꯌꯨꯝꯗꯁꯨ ꯆꯠꯅꯤꯡꯗꯕ, ꯁꯨꯃꯥꯏꯅ ꯇꯥꯎꯔꯒ ꯂꯩꯕ ꯃꯌꯥꯝ ꯑꯃꯁꯨ ꯌꯥꯎꯋꯦꯕꯀꯣ꯫ ꯑꯗꯒꯤ ꯑꯃꯨꯛ ꯃꯥꯒꯤ ꯅꯨꯄꯥꯁꯤꯅ ꯏꯃꯨꯡꯗꯨꯗ ꯂꯩꯔꯀꯥꯟꯗ ꯑꯩꯈꯣꯏꯒꯤ ꯍꯧꯖꯤꯛꯇꯤ ꯁꯣꯁꯤꯌꯦꯜ ꯃꯦꯗꯤꯌꯥꯒꯤ ꯀꯩꯅꯣꯁꯤꯁꯨ ꯃꯤ ꯈꯨꯗꯤꯡꯒꯤ ꯍꯦꯟꯁꯦꯠꯁꯤ ꯐꯖ ꯐꯖꯕ ꯃꯌꯥꯝ ꯑꯃ ꯄꯥꯏꯔꯕꯅꯤꯅ ꯁꯣꯁꯤꯌꯦꯜ ꯃꯦꯗꯤꯌꯥꯗ ꯊꯣꯛꯂꯛꯏꯕ ꯃꯌꯥꯝꯁꯤꯡꯁꯦ ꯑꯩꯈꯣꯏ ꯁꯤꯖꯤꯟꯅꯔꯛꯄ ꯍꯥꯏꯇꯥꯔꯦꯀꯣ, ꯐꯠꯇꯕ ꯄꯤꯛꯆꯔ ꯃꯌꯥꯝꯅꯆꯤꯡꯕ ꯂꯩꯗꯅ, ꯁꯤꯒꯨꯝꯕ ꯃꯌꯥꯝꯁꯤꯡꯁꯤ ꯌꯦꯡꯉꯀꯥꯟꯁꯤ ꯅꯨꯄꯥ ꯃꯌꯥꯝꯁꯤꯡ ꯐꯦꯁꯕꯨꯛ ꯑꯦꯀꯥꯎꯟ ꯍꯥꯡꯉꯤꯕ, ꯏꯟꯁꯇꯥꯒ꯭ꯔꯥꯝ ꯂꯩꯔꯤꯕ ꯃꯌꯥꯝꯁꯤꯡꯁꯤꯗꯒꯤ ꯅꯨꯄꯥꯁꯤꯡꯁꯤ ꯅꯨꯄꯤꯁꯤꯡꯁꯤ ꯈꯪꯅꯔꯛꯑꯦꯕꯀꯣ꯫ ꯐꯦꯁꯕꯨꯛꯇꯒꯤ ꯈꯪꯅꯔꯛꯑꯦ ꯍꯥꯏꯗꯅ ꯀꯣꯔꯠꯇ ꯀꯦꯁ ꯃꯌꯥꯝ ꯑꯃ ꯂꯥꯛꯑꯦꯕꯀꯣ꯫ ꯁꯤꯁꯤꯅ ꯑꯩꯈꯣꯏꯒꯤ ꯃꯅꯤꯄꯨꯔꯗ ꯍꯧꯖꯤꯛꯁꯦ ꯑꯩ ꯍꯥꯏꯔꯀꯥꯟꯗ ꯃꯅꯤꯄꯨꯔꯗ ꯍꯧꯖꯤꯛꯁꯦ ꯑꯩꯈꯣꯏꯒꯤ ꯅꯨꯄꯥꯒ ꯅꯨꯄꯤꯒꯒꯤ ꯈꯥꯏꯅꯕꯒꯤ ꯆꯥꯡꯁꯦ ꯃꯃꯥꯡꯉꯩꯒꯤ ꯃꯇꯝꯗꯗꯤ ꯃꯥꯒꯤ ꯅꯨꯄꯥꯁꯦ ꯅꯨꯄꯤ ꯑꯃ ꯊꯤꯈ꯭ꯔꯦ, ꯃꯥꯒꯤ ꯅꯨꯄꯥꯅ ꯍꯟꯅ ꯌꯦꯡꯕꯤꯗ꯭ꯔꯦ, ꯆꯥꯛꯊꯥꯛ ꯂꯧꯒꯦꯅ ꯑꯩꯈꯣꯏ ꯂꯥꯛꯑꯝꯃꯦꯕꯀꯣ꯫ ꯑꯗꯣ ꯆꯥꯛꯊꯥꯛ ꯇꯥꯟꯕꯒꯤ ꯃꯍꯨꯠꯇꯅꯦ ꯍꯧꯖꯤꯛꯇꯤ ꯈꯥꯏꯅꯕꯒꯤ ꯆꯥꯡꯁꯦ ꯅꯨꯄꯥꯅꯁꯨ ꯅꯨꯄꯤꯅꯁꯨ ꯈꯥꯏꯅꯕꯒꯤ ꯊꯥꯕꯒꯤ ꯆꯥꯡꯁꯦ ꯑꯗꯨꯛꯀꯤ ꯃꯇꯤꯛ ꯋꯥꯡꯉꯦꯕ꯫ ꯁꯣꯝꯗ 100ꯗ 15ꯒꯤ ꯆꯥꯡꯗꯀꯣ, 15ꯅ 15%ꯅ ꯃꯦꯟꯇꯦꯅꯦꯟꯁ ꯊꯥꯒꯅꯤ, ꯑꯗꯨꯒ 100ꯒꯤ ꯃꯊꯛꯇꯅ ꯑꯩꯈꯣꯏꯒꯤ ꯗꯥꯏꯚꯣꯔꯁ ꯇꯧꯒꯦꯅ, ꯗꯥꯏꯚꯣꯔꯁꯀꯤ ꯀꯦꯁꯅ ꯍꯦꯟꯅ ꯃꯁꯤꯡ ꯌꯥꯝꯃꯦꯕ ꯍꯧꯖꯤꯛꯁꯦ꯫ ꯃꯦꯟꯇꯦꯅꯦꯟꯁ ꯂꯧꯔꯒ ꯃꯥꯏ ꯅꯨꯄꯥꯗꯨꯗꯒꯤ ꯑꯩꯈꯣꯏ ꯂꯧꯔꯒ ꯑꯩ ꯍꯤꯡꯅꯤ ꯍꯥꯏꯕꯒꯤ ꯋꯥꯈꯜꯂꯣꯟꯁꯦ ꯅꯨꯄꯤꯁꯤꯡꯁꯦ ꯍꯧꯖꯤꯛꯁꯦ ꯂꯣꯏ ꯊꯥꯗꯣꯛꯈ꯭ꯔꯦ꯫ ꯑꯗꯣ ꯃꯃꯥꯡꯉꯩꯒꯤ ꯃꯇꯝꯗꯅ ꯑꯩꯈꯣꯏꯒꯤ ꯂꯥꯏꯔꯤꯛ ꯂꯥꯏꯁꯨꯁꯨ ꯍꯩꯇꯕ, ꯑꯗꯨꯒ ꯊꯕꯛ ꯏꯪꯈꯥꯡꯁꯨ ꯇꯧꯅꯔꯝꯗꯦ꯫ ꯍꯧꯖꯤꯛꯇꯤ ꯅꯨꯄꯤꯁꯤꯡꯁꯦ ꯃꯥꯏ ꯃꯥꯏꯒꯤ ꯊꯕꯛ ꯇꯧꯕ ꯃꯌꯥꯝ ꯑꯃꯁꯨ ꯌꯥꯎꯔꯦ, ꯃꯥꯏ ꯅꯨꯄꯥꯗꯒꯤ ꯗꯤꯄꯦꯟ ꯇꯧꯗ꯭ꯔꯁꯨ ꯌꯥꯔꯦ ꯍꯥꯏꯅ ꯈꯟꯕ ꯃꯌꯥꯝ ꯑꯃꯁꯨ ꯌꯥꯎꯔꯦꯕꯀꯣ꯫ ꯁꯨꯃꯥꯏꯅ ꯇꯧꯔꯒ ꯂꯩꯕ ꯃꯌꯥꯝ ꯑꯃ ꯌꯥꯎꯋꯦ꯫ ꯑꯗꯨꯒ ꯑꯩꯈꯣꯏꯒꯤ ꯅꯨꯄꯥꯁꯤꯡꯁꯤꯅ ꯃꯥꯒꯤ ꯏꯃꯨꯡꯗ ꯃꯥꯒꯤ ꯍꯁꯕꯦꯟꯁꯤꯅ ꯑꯇꯣꯞꯄ ꯅꯨꯄꯤꯁꯤꯡꯁꯤꯒ ꯑꯩꯈꯣꯏ ꯐꯦꯁꯕꯨꯛꯇ ꯈꯪꯅꯔꯛꯄ, ꯑꯗꯒꯤ ꯋꯥꯆꯞꯇꯒꯤ, ꯃꯦꯁꯦꯟꯖꯔꯗꯒꯤ ꯈꯪꯅꯔꯀꯥꯟꯗ ꯑꯩꯈꯣꯏ ꯋꯥꯔꯤ ꯋꯥꯇꯥꯏ ꯁꯥꯟꯅꯔꯀꯥꯟꯗ ꯃꯣꯏꯗ ꯑꯩꯈꯣꯏꯒꯤ ꯔꯤꯂꯦꯁꯟꯁꯤꯞ ꯊꯝꯃꯛꯄ ꯍꯥꯏꯇꯥꯔꯦꯀꯣ, ꯎꯅꯈꯤꯕ, ꯋꯥꯔꯤ ꯋꯥꯇꯥꯏ ꯁꯥꯟꯅꯈꯤꯕ, ꯐꯣꯟꯗ ꯉꯥꯎꯔꯒ ꯇꯥꯎꯔꯒ ꯂꯩꯕ, ꯑꯗꯨꯒꯨꯝꯕ ꯃꯌꯥꯝ ꯑꯃ ꯌꯥꯎꯕꯗꯒꯤ ꯅꯨꯄꯥꯁꯤꯒ ꯅꯨꯄꯤꯁꯤꯒ ꯈꯠꯅꯔꯛꯄ, ꯑꯗꯒꯤ ꯐꯣꯟꯗ ꯋꯥꯔꯤ ꯁꯥꯟꯅꯔꯒ ꯑꯗꯨꯝ ꯂꯩ, ꯑꯗꯒꯤ ꯑꯗꯨ ꯇꯧꯅꯣ ꯌꯥꯗꯦ, ꯅꯨꯄꯤ ꯀꯣꯏꯔꯛꯄ, ꯑꯗꯒꯤ ꯐꯣꯇꯣ ꯊꯥꯅꯔꯛꯄ, ꯑꯗꯒꯤ ꯚꯤꯗꯤꯑꯣ ꯀꯣꯂꯤꯡ ꯇꯧꯅꯔꯛꯄ, ꯁꯤ ꯃꯌꯥꯝꯁꯤꯡꯁꯦ ꯅꯨꯄꯤꯁꯤꯡꯁꯦ ꯁꯤꯗ ꯌꯥꯝ ꯅꯨꯡꯉꯥꯏꯇꯕ ꯑꯃꯁꯨ ꯐꯤꯜ ꯇꯧꯋꯦꯕꯀꯣ꯫ ꯁꯨꯃꯥꯏꯅ ꯇꯧꯔꯒ ꯂꯩꯈ꯭ꯔꯀꯥꯟꯗ ꯅꯪꯅ ꯑꯗꯨꯃꯥꯏꯅ ꯇꯧ ꯌꯥꯔꯒꯗꯤ ꯑꯩꯅꯗꯤ ꯀꯩ ꯇꯧꯕ ꯌꯥꯔꯣꯏꯗꯣꯏꯅꯣ ꯀꯥꯏꯅ ꯍꯥꯏꯕꯒꯤ ꯑꯃ ꯂꯥꯛꯄ ꯑꯃꯁꯨ ꯌꯥꯎꯔꯤꯕꯀꯣ, ꯁꯤꯒꯨꯝꯕ ꯃꯌꯥꯝꯁꯨ꯫ ꯑꯗꯨꯅ ꯍꯧꯖꯤꯛ ꯂꯥꯛꯏꯕꯁꯦ ꯑꯩꯈꯣꯏꯒꯤ ꯍꯧꯖꯤꯛꯀꯤ ꯀꯗꯥꯡꯕꯟꯒꯤ ꯀꯩꯅꯣꯁꯤꯗ ꯑꯃꯨꯛ ꯄꯨꯁꯤꯟꯖꯔꯛꯑꯀꯥꯟꯗ, ꯍꯧꯖꯤꯛꯀꯤ ꯃꯐꯝꯁꯤꯗꯩꯁꯤꯗ ꯑꯩꯈꯣꯏꯒꯤ ꯀꯗꯥꯡꯕꯟ ꯂꯩꯁꯦ ꯑꯩꯈꯣꯏꯒꯤ ꯍꯧꯖꯤꯛ ꯏꯔꯥꯡꯁꯨ ꯌꯥꯝꯅ ꯀꯩꯅꯣ ꯂꯩꯔꯤꯕ ꯖꯒꯥ ꯑꯃꯁꯨ ꯑꯣꯏꯔꯤꯅꯦꯕ꯫ ꯁꯤꯒꯤ ꯃꯐꯝꯁꯤꯡꯁꯤꯗ ꯑꯩꯈꯣꯏꯒꯤ ꯁꯤꯜꯂꯤꯅꯦꯕ ꯊꯕꯛꯁꯦ꯫ ꯁꯤꯒꯨꯝꯕ ꯃꯐꯝꯁꯤꯗꯩꯁꯤꯗ ꯁꯤꯒꯨꯝꯕ ꯄ꯭ꯔꯣꯒ꯭ꯔꯥꯝ ꯑꯃ ꯇꯧꯔꯒ ꯁꯤꯜꯂꯀꯥꯟꯗ ꯃꯤ ꯃꯌꯥꯝꯁꯤꯡꯁꯤ, ꯅꯨꯄꯤꯁꯤꯡꯁꯤ ꯀꯧꯔꯒ ꯄ꯭ꯔꯣꯒ꯭ꯔꯥꯝꯁꯦ ꯁꯤꯜꯂꯤꯅꯦꯕꯀꯣ꯫ ꯁꯤꯒꯤꯁꯤꯗ ꯁꯤꯟꯕꯁꯤꯗ ꯌꯥꯎꯔꯤꯕꯁꯤꯡꯁꯤꯁꯨ ꯑꯩꯈꯣꯏꯒꯤ ꯍꯥꯏ ꯄ꯭ꯔꯣꯐꯥꯏꯜ, ꯑꯩꯈꯣꯏꯒꯤ ꯐꯝꯅꯥꯏꯕ ꯃꯌꯥꯝ ꯑꯃꯁꯨ ꯌꯥꯎꯔꯤꯑꯅꯁꯨ ꯇꯥꯛꯄꯤꯔꯤꯀꯣ꯫ ꯁꯤ ꯑꯗꯒꯤ ꯁꯤꯗꯩꯁꯤꯗ ꯈꯕꯔꯗ ꯌꯥꯎꯔꯒ ꯑꯗꯨꯝ ꯂꯩꯔꯕꯅꯦꯕ꯫ ꯁꯤ ꯃꯌꯥꯝꯁꯤꯡꯁꯦ ꯑꯩꯈꯣꯏꯒꯤ ꯃꯔꯛꯁꯤꯗ ꯆꯦꯟꯕ ꯃꯤ ꯌꯥꯎꯔꯤꯑꯕ꯫ ꯆꯦꯟꯕ ꯌꯥꯎꯔꯤꯕ ꯃꯤꯁꯤꯅ ꯑꯩꯈꯣꯏꯒꯤ ꯄꯣꯠꯁꯦ, ꯁꯤꯒꯤ ꯊꯕꯛꯁꯦ ꯇꯧꯔꯛꯅꯕ ꯆꯠꯊꯔꯛꯄ ꯃꯌꯥꯝ ꯑꯃ ꯌꯥꯎꯔꯤꯕ꯫ ꯁꯤꯅꯦ ꯍꯥꯏꯅꯤꯡꯉꯤꯁꯦ ꯑꯩꯅ꯫ ꯑꯩ ꯃꯊꯪꯁꯤ ꯑꯣꯖꯥ ꯍꯦꯝꯆꯟꯗ꯭ꯔ ꯂꯥꯛꯆꯒꯦ꯫ ꯊꯥꯒꯠꯆꯔꯤ ꯃꯦꯗꯥꯝ꯫ ꯏꯆꯦꯃ ꯌꯥꯝ ꯐꯖꯕ ꯋꯥꯐꯝ ꯃꯌꯥꯝ ꯑꯃ ꯊꯝꯕꯤꯈ꯭ꯔꯦ꯫ ꯑꯣꯖꯥ, ꯑꯩꯈꯣꯏꯒꯤ ꯍꯧꯖꯤꯛꯀꯤ ꯁꯤꯗꯩꯗ ꯍꯥꯏꯔꯤꯕ, ꯁꯤꯗꯩꯗ ꯑꯩꯈꯣꯏꯒꯤ ꯍꯥꯏ ꯄ꯭ꯔꯣꯐꯥꯏꯜ ꯑꯣꯏꯕ ꯃꯁꯛ ꯅꯥꯏꯕꯁꯤꯡ ꯑꯩꯈꯣꯏꯒꯤ ꯏꯟꯚꯣꯜꯚ ꯇꯧꯋꯦ ꯍꯥꯏꯕꯒꯤ ꯂꯩ꯫ ꯍꯧꯖꯤꯛꯇꯤ ꯑꯩꯈꯣꯏꯅ ꯑꯁꯤꯒꯨꯝꯕ ꯄꯣꯠꯁꯦ ꯑꯗꯨꯝ ꯍꯦꯟꯒꯠꯂꯛꯑꯝꯗꯅ ꯑꯩꯈꯣꯏꯅ ꯂꯥꯏꯠ ꯑꯣꯏꯅ ꯑꯗꯨꯝ, ꯍꯥꯏꯕꯗꯤ ꯌꯥꯝꯅ ꯂꯥꯏꯅ ꯂꯧꯊꯣꯛꯄꯗꯤ ꯌꯥꯔꯣꯏꯅ ꯊꯝꯖꯒꯦ꯫ ꯑꯗꯨꯃꯥꯏꯅ ꯌꯥꯝ ꯂꯥꯏꯅ ꯂꯧꯊꯣꯛꯑꯒꯗꯤ ꯑꯗꯨꯝ ꯍꯦꯟꯅ ꯐꯠꯇꯕ ꯀꯟꯁꯤꯀ꯭ꯋꯦꯟꯁꯦꯁ ꯂꯥꯛꯄꯒꯤ ꯄꯣꯠꯇꯣ ꯑꯗꯨꯝ ꯂꯩꯅꯤ꯫ ꯑꯗꯨꯅ ꯀꯗꯥꯏꯗꯒꯤ ꯍꯧꯔꯛꯄꯅꯣ, ꯀꯃꯥꯏꯅ ꯇꯧꯕꯅꯣ ꯍꯥꯏꯕꯁꯤ ꯑꯩꯈꯣꯏꯅ ꯊꯤꯗꯣꯛꯄ ꯑꯃꯗꯤ ꯑꯗꯨꯝ ꯑꯁꯤ ꯇꯉꯥꯏ ꯐꯗꯕ꯭ꯔꯥ ꯍꯥꯏꯅ ꯈꯜꯂꯤ꯫ ꯑꯩꯈꯣꯏꯒꯤ ꯍꯥꯏꯔꯤꯕꯁꯤꯡꯁꯤ ꯌꯥꯎꯋꯦ, ꯏꯟꯚꯣꯜꯚ ꯇꯧꯋꯦ ꯍꯥꯏꯕ ꯄꯣꯠꯁꯦ ꯂꯩꯔꯝꯗꯅ ꯑꯩꯈꯣꯏꯅ ꯃꯥꯒꯤ ꯄ꯭ꯔꯨꯐ ꯅꯠꯇ꯭ꯔꯒ ꯑꯦꯚꯤꯗꯦꯟꯁꯀꯨꯝꯕ ꯑꯗꯨꯒꯨꯝꯕꯗꯣ ꯂꯩꯔꯒꯗꯤ ꯃꯁꯤ ꯂꯧꯈꯠꯐꯝ ꯊꯣꯛꯄ, ꯑꯩꯈꯣꯏꯅ ꯀꯔꯤ ꯀꯔꯤ ꯂꯧꯈꯠꯄ ꯌꯥꯏ ꯍꯥꯏꯕꯗꯨꯅ, ꯍꯥꯏꯕ ꯆꯞ ꯆꯥꯕ ꯄꯣꯠꯇꯨꯃ ꯇꯧꯍꯧꯗ꯭ꯔꯒꯗꯤ ꯌꯥꯏ ꯌꯥꯏꯌꯦꯅ ꯁꯨꯝ ꯑꯩꯈꯣꯏꯅ ꯇꯧꯔꯛꯄ ꯌꯥꯕꯒꯤ ꯐꯤꯕꯝ ꯑꯃ ꯂꯥꯛꯀꯗ꯭ꯔꯥ? ꯃꯁꯤ ꯇꯧꯕꯗꯨꯃꯛ ꯇꯉꯥꯏ ꯐꯗꯕ꯭ꯔꯥ? ꯀꯃꯥꯏꯅ ꯊꯝꯕꯤꯅꯤꯡꯉꯤ ꯑꯣꯖꯥ? ꯈꯤꯇꯪ ꯆꯦꯛꯁꯤꯟꯅꯤꯡꯉꯥꯏꯗꯤ ꯑꯣꯏꯔꯦ ꯍꯥꯏꯅ ꯍꯥꯏꯅꯤꯡꯉꯤ꯫ ꯑꯩꯈꯣꯏꯅ ꯌꯦꯡꯕ ꯌꯥꯔꯤꯁꯦ, ꯄ꯭ꯔꯣꯁꯇꯤꯇ꯭ꯌꯨꯁꯟ ꯍꯥꯏꯁꯦ ꯄ꯭ꯔꯤꯊꯤꯕꯤꯗ ꯈ꯭ꯋꯥꯏꯗꯒꯤ ꯂꯤꯔꯕ ꯇ꯭ꯔꯦꯗ ꯑꯃꯈꯛꯅꯦꯅ ꯑꯗꯨꯝ ꯑꯩꯈꯣꯏ ꯑꯗꯨꯝ ꯊꯦꯡꯅꯩ, ꯑꯣꯜꯗꯦꯁ ꯇ꯭ꯔꯦꯗ ꯍꯥꯏꯅ꯫ ꯑꯗꯨꯅ ꯃꯁꯤ ꯑꯩꯈꯣꯏꯅ ꯅꯤꯡꯁꯤꯡꯕ ꯊꯣꯛꯇ꯭ꯔꯕ ꯃꯇꯝꯗꯒꯤ ꯍꯧꯅ ꯃꯁꯤꯒꯤ ꯇ꯭ꯔꯦꯗ ꯃꯈꯜꯁꯦ ꯑꯗꯨꯃꯛ ꯂꯩꯔꯦ꯫ ꯑꯗꯨꯒ ꯃꯅꯤꯄꯨꯔꯗꯁꯨ ꯃꯁꯤ ꯑꯗꯨꯝ ꯉꯜꯂꯤꯉꯩꯗꯒꯤ ꯍꯧꯅ ꯑꯗꯨꯝ ꯂꯩꯕꯒꯤ ꯄꯥꯎꯁꯤ ꯂꯩꯔꯒ, ꯌꯥꯝꯅ ꯃꯊꯤ ꯐꯣꯡꯅ ꯂꯩꯔꯝꯗꯕ ꯍꯥꯏꯇꯥꯔꯦ꯫ ꯑꯗꯨꯕꯨ ꯃꯁꯤ ꯈꯪꯍꯦꯟ ꯍꯦꯟꯒꯠꯂꯛꯈꯤꯕꯁꯦ ꯑꯩꯈꯣꯏꯅ ꯎꯕ, ꯑꯩꯈꯣꯏꯅ ꯊꯦꯡꯅꯈꯤꯕ ꯍꯥꯏꯇꯥꯔꯦ꯫ 1992ꯗꯒꯤꯅ 97 ꯐꯥꯎꯁꯤꯗ ꯅꯥꯒꯥꯒ ꯀꯨꯀꯤꯒ ꯀ꯭ꯂꯥꯁꯁꯦ ꯊꯣꯛꯄ ꯃꯇꯝꯁꯤꯗ, ꯃꯁꯤꯁꯤꯗ ꯉꯁꯥꯏꯒꯤ ꯀꯃꯔꯁꯤꯌꯦꯜ ꯁꯦꯛꯁ ꯋꯥꯔꯀꯔꯁꯦ ꯃꯅꯤꯄꯨꯔꯗ ꯃꯁꯤꯡꯁꯤ ꯈꯪꯍꯦꯟ ꯍꯦꯟꯒꯠꯂꯛꯈꯤ꯫ ꯌꯥꯝ ꯗ꯭ꯔꯥꯁꯇꯤꯛ ꯆꯦꯟꯖꯅꯦꯕ ꯂꯥꯛꯈ꯭ꯔꯤꯁꯦ꯫ ꯑꯗꯨꯅ ꯑꯁꯤꯒꯨꯝꯕ ꯐꯤꯕꯝꯁꯤꯡꯁꯤꯗꯒꯤ ꯑꯩꯈꯣꯏꯅ ꯎꯕ ꯐꯪꯉꯤꯕꯁꯦ, ꯃꯅꯤꯄꯨꯔꯗ ꯍꯧꯖꯤꯛ ꯂꯩꯔꯤꯕ ꯁꯦꯟꯃꯤꯠꯂꯣꯟꯁꯦ, ꯁꯦꯟ ꯊꯨꯝꯒꯤ ꯐꯤꯕꯝ, ꯏꯀꯅꯃꯤꯁꯤ ꯁꯣꯛꯆꯤꯜꯂꯛꯏꯕ ꯃꯈꯩ, ꯁꯣꯛꯊꯔꯛꯏꯕ ꯃꯈꯩ, ꯑꯩꯈꯣꯏꯒꯤ ꯀꯃꯔꯁꯤꯌꯦꯜ ꯁꯦꯛꯁ ꯋꯥꯔꯀꯔꯒꯤ ꯃꯁꯤꯡꯁꯤꯗꯤ ꯁꯣꯏꯗꯅ ꯍꯦꯟꯒꯠꯂꯛꯀꯅꯤ꯫ ꯑꯩꯈꯣꯏꯅ ꯎꯔꯦ, ꯀꯩꯊꯦꯜꯗ ꯑꯩꯈꯣꯏꯅ ꯁ꯭ꯇ꯭ꯔꯤꯠ ꯚꯦꯟꯗꯔꯁꯤꯡ, ꯑꯩꯈꯣꯏꯒꯤ ꯏꯃꯥ ꯏꯕꯦꯜꯁꯤꯡ, ꯏꯆꯟ ꯏꯆꯦꯁꯤꯡ ꯃꯌꯥꯝ ꯑꯃ ꯎꯔꯤ꯫ ꯁ꯭ꯇ꯭ꯔꯤꯠ ꯚꯦꯟꯗꯔꯁꯤꯡꯒꯤ ꯄꯣꯂꯤꯁꯤ ꯄꯥꯏꯈꯠꯂꯦ, ꯄꯥꯏꯈꯠꯂꯒꯁꯨ ꯉꯁꯤꯁꯨ ꯑꯗꯨꯝ ꯁ꯭ꯇ꯭ꯔꯤꯠ ꯚꯦꯟꯗꯔꯁꯤ ꯑꯗꯨꯝ ꯂꯣꯏꯁꯤꯟꯕ ꯉꯝꯗꯕ ꯏꯁꯨ ꯑꯃ ꯑꯣꯏꯔꯤ꯫ ꯍꯥꯟꯅ ꯂꯩꯔꯝꯕ ꯁ꯭ꯇ꯭ꯔꯤꯠ ꯚꯦꯟꯗꯔꯁꯤꯡꯗꯨ ꯑꯩꯈꯣꯏꯒꯤ ꯇꯦꯝꯄꯔꯔꯤ ꯃꯥꯔꯀꯦꯠꯁꯤꯗ ꯄꯤꯔꯒ ꯃꯈꯣꯏꯁꯤ ꯃꯁꯤꯗ ꯊꯥꯖꯤꯟꯈ꯭ꯔꯕ ꯃꯇꯨꯡꯗ ꯉꯁꯥꯏꯒꯤ ꯁ꯭ꯇ꯭ꯔꯤꯠ ꯚꯦꯟꯗꯔꯁꯤꯒꯤ, ꯉꯁꯥꯏꯒꯤ ꯃꯁꯤꯒꯤ ꯄ꯭ꯔꯣꯕ꯭ꯂꯦꯝꯁꯤ ꯁꯣꯜꯕ ꯇꯧꯔꯅꯤ ꯍꯥꯏꯅ ꯂꯩꯉꯥꯛꯅꯁꯨ ꯄꯥꯔꯨꯕꯅꯤ꯫ ꯑꯗꯨꯕꯨ ꯃꯗꯨꯒꯤ ꯑꯣꯟꯅ ꯇꯩꯅꯕꯗ ꯍꯧꯖꯤꯛꯁꯨ ꯃꯗꯨꯗ ꯃꯌꯥꯝ ꯁ꯭ꯇ꯭ꯔꯤꯠ ꯚꯦꯟꯗꯔ ꯃꯌꯥꯝ ꯑꯃ ꯇꯦꯝꯄꯔꯔꯤ ꯃꯥꯔꯀꯦꯠꯇ ꯐꯝꯐꯝ ꯄꯤꯔꯒ ꯐꯝꯍꯟꯈ꯭ꯔꯦ, ꯄꯣꯠ ꯌꯣꯜꯍꯟꯈ꯭ꯔꯦ꯫ ꯃꯁꯤꯒꯤ ꯃꯇꯨꯡꯗꯁꯨ ꯑꯃꯨꯛꯀ ꯃꯁꯤꯒꯤ ꯃꯁꯤꯡ ꯆꯞ ꯃꯥꯟꯅꯕ ꯃꯁꯤꯡꯁꯦ ꯍꯧꯖꯤꯛ ꯑꯃꯨꯛ ꯑꯩꯈꯣꯏꯅ ꯁ꯭ꯇ꯭ꯔꯤꯠ ꯚꯦꯟꯗꯔꯁꯤꯡꯁꯦ ꯁꯣꯔꯣꯛ ꯃꯄꯥꯟꯗ ꯎꯔꯤꯁꯤꯅꯦ꯫ ꯑꯗꯨꯅ ꯃꯁꯤꯅ ꯇꯥꯛꯂꯤꯕꯁꯦ ꯑꯩꯈꯣꯏꯒꯤ ꯁꯦꯟꯃꯤꯠꯂꯣꯟꯁꯦ ꯐꯠꯇ꯭ꯔꯤ ꯍꯥꯏꯕꯅꯦ꯫ ꯃꯁꯤ ꯑꯐꯕ ꯁꯥꯏꯟ ꯅꯠꯇꯦ꯫ ꯁ꯭ꯇ꯭ꯔꯤꯠ ꯚꯦꯟꯗꯔ ꯃꯁꯤꯡ ꯌꯥꯝ ꯊꯣꯔꯛꯏꯕ, ꯑꯗꯒꯤ ꯀꯃꯔꯁꯤꯌꯦꯜ ꯁꯦꯛꯁ ꯋꯥꯔꯀꯔ ꯃꯁꯤꯡ ꯍꯦꯟꯒꯠꯂꯛꯏ ꯀꯥꯏ ꯍꯥꯏꯔꯤꯁꯦ, ꯃꯁꯤ ꯑꯐꯕ ꯁꯥꯏꯟ ꯑꯃ ꯅꯠꯇꯦ꯫ ꯑꯩꯈꯣꯏꯒꯤ ꯈꯨꯟꯅꯥꯏ ꯂꯣꯟꯁꯤꯗ ꯁꯣꯛꯆꯤꯜꯂꯛꯄ, ꯑꯩꯈꯣꯏꯒꯤ ꯁꯦꯜ ꯊꯨꯝꯒꯤ ꯐꯤꯕꯝꯁꯦ ꯁꯥꯊꯤꯅ ꯁꯣꯛꯆꯤꯜꯂꯛꯑꯦ ꯍꯥꯏꯕꯗꯨ ꯃꯁꯤꯅ ꯇꯥꯛꯄꯅꯤ꯫ ꯃꯁꯤꯒꯤꯗꯃꯛꯇ ꯒꯚꯔꯟꯃꯦꯟꯠꯅ ꯄꯣꯂꯤꯁꯤ ꯑꯃ ꯄꯥꯏꯈꯠꯂꯒ, ꯌꯦꯁ, ꯍꯥꯏꯔꯤꯕ ꯇꯥꯔꯒꯦꯇꯦꯠ ꯄꯤꯄꯜꯁꯤꯡꯗꯨꯗ ꯑꯗꯨꯒꯤꯁꯤꯁꯨ ꯋꯦꯜꯐꯤꯌꯔ ꯁ꯭ꯀꯤꯝꯁꯤꯡꯁꯤ ꯄꯥꯏꯈꯠꯄꯤꯕ ꯃꯊꯧ ꯇꯥꯏ꯫ ꯑꯗꯨꯒ ꯅꯝꯕꯔ 1, ꯑꯩꯈꯣꯏ ꯁꯤꯗꯩꯁꯤꯗꯤ ꯉꯁꯥꯏꯒꯤ ꯁꯦꯜ ꯊꯨꯝꯒꯤ ꯐꯤꯕꯝꯁꯦ ꯐꯒꯠꯍꯟꯅꯕ ꯄꯣꯂꯤꯁꯤꯁꯦ ꯄꯥꯏꯈꯠꯂꯛꯇ꯭ꯔꯒꯗꯤ, ꯃꯁꯤꯗ ꯑꯁꯣꯝꯗ ꯇꯥꯔꯒꯦꯇꯦꯠ ꯄꯤꯄꯜꯁꯤꯡꯗꯨꯒꯤ ꯋꯦꯜꯐꯤꯌꯔꯅꯦꯅ ꯐꯅ ꯌꯥꯝ ꯄꯥꯏꯈꯠꯂꯁꯨ ꯁꯨꯡꯌꯥ ꯌꯥꯔꯣꯏ꯫ ꯁꯨꯝ ꯁꯣꯛꯆꯤꯜꯂꯛꯀꯅꯦꯕ, ꯁꯨꯝ ꯁꯣꯛꯆꯤꯜꯂꯛꯀꯅꯤ, ꯁꯨꯝ ꯃꯁꯤꯡ ꯍꯦꯟꯒꯠꯂꯛꯀꯅꯦꯕ꯫ ꯑꯗꯨꯅ ꯃꯁꯤꯅꯤ ꯑꯩꯈꯣꯏꯅ ꯎꯖꯕ ꯍꯥꯏꯇꯥꯔꯒꯗꯤ꯫ ꯑꯗꯨꯅ ꯑꯩꯈꯣꯏꯒꯤ ꯈꯨꯟꯅꯥꯏ ꯑꯁꯤꯗ ꯑꯩꯈꯣꯏꯅ ꯎꯈ꯭ꯔꯤꯕ ꯃꯌꯥꯝꯁꯤꯗꯒꯤ ꯑꯩꯈꯣꯏꯅ ꯐꯪꯉꯤꯕ ꯑꯦꯛꯁꯄꯤꯔꯤꯌꯦꯟꯁꯁꯤ ꯃꯔꯨꯑꯣꯏꯅ ꯁꯦꯟꯃꯤꯠꯂꯣꯟ ꯍꯥꯏꯕꯁꯤꯗ ꯑꯩꯈꯣꯏꯅ ꯃꯤꯠꯌꯦꯡ ꯊꯝꯃꯤ, ꯅꯩꯅꯕ ꯌꯥꯏ꯫ ꯑꯗꯨꯒ ꯃꯅꯤꯄꯨꯔꯗ ꯍꯧꯈꯤꯕ ꯑꯩꯈꯣꯏꯒꯤ ꯀꯣꯚꯤꯗ ꯃꯇꯝꯗꯒꯤ ꯍꯧꯔꯒ ꯉꯁꯥꯏꯒꯤ ꯅꯥꯒꯥ, ꯁꯤꯒꯤ, ꯁꯣꯔꯤ, ꯁꯤꯒꯤ ꯀꯨꯀꯤ ꯂꯥꯟꯁꯤ ꯌꯧꯁꯤꯜꯂꯛꯄꯒꯤ ꯃꯇꯥꯡ ꯁ꯭ꯋꯥꯏꯁꯤ ꯌꯧꯔꯛꯄꯗ ꯆꯍꯤ ꯑꯃ ꯐꯥꯔꯛꯄ ꯁ꯭ꯋꯥꯏꯁꯤꯗ ꯍꯟꯗꯛꯀꯤ ꯑꯦꯄ꯭ꯔꯤꯜ ꯊꯥꯗ ꯄꯤꯕ ꯑꯩꯈꯣꯏꯒꯤ ꯐꯤꯟꯁꯣꯠꯅ ꯄꯤꯕ ꯔꯤꯄꯣꯔꯠꯅꯤ꯫ ꯃꯥꯅ ꯄꯤꯕ ꯔꯤꯄꯣꯔꯠꯁꯤꯒꯤ ꯃꯇꯨꯡ ꯏꯟꯅ ꯃꯅꯤꯄꯨꯔꯒꯤ ꯑꯩꯈꯣꯏꯒꯤ ꯏꯟꯐ꯭ꯂꯦꯁꯟꯒꯤ ꯆꯥꯡꯁꯦ 10.57 ꯌꯧꯔꯛꯈꯤꯕꯁꯤꯅ ꯃꯔꯝ ꯑꯣꯏꯔꯀꯥꯟꯗ ꯃꯅꯤꯄꯨꯔꯗ ꯄꯣꯠ ꯇꯥꯡꯕ, ꯑꯗꯒꯤ ꯅꯥꯇꯩ ꯆꯥꯗꯕ ꯐꯪꯗꯕ ꯐꯤꯕꯝ ꯑꯃ ꯂꯥꯛꯄꯁꯤꯅ ꯃꯁꯤꯒꯤ ꯆꯩꯊꯦꯡꯁꯤꯅ ꯅꯨꯄꯤ ꯑꯃꯁꯨꯡ ꯑꯉꯥꯡꯁꯤꯡꯗ ꯑꯃꯨꯛ ꯍꯦꯟꯅ ꯆꯩꯊꯦꯡꯁꯤ ꯄꯤꯕꯅ ꯃꯔꯝ ꯑꯣꯏꯔꯀꯥꯟꯗ ꯑꯁꯤꯒꯨꯝꯕ ꯐꯤꯕꯝꯁꯤ ꯂꯥꯛꯄꯅꯤ ꯍꯥꯏꯕꯁꯤꯗ ꯍꯥꯏꯃꯟꯕ ꯊꯣꯛꯑꯔꯣꯏ꯫ ꯑꯗꯨꯅ ꯃꯁꯤꯒꯤ ꯅꯝꯕꯔ 1 ꯑꯩꯈꯣꯏꯗ ꯂꯩꯔꯤꯕ ꯑꯩꯈꯣꯏꯒꯤ ꯁꯦꯟꯃꯤꯠꯂꯣꯟꯒꯤ ꯐꯤꯕꯝꯁꯤ ꯐꯒꯠꯍꯟꯅꯕ ꯍꯣꯠꯅꯕꯃꯛ ꯅꯠꯇ꯭ꯔꯒꯗꯤ ꯇꯥꯔꯒꯦꯠ ꯄꯤꯄꯜ ꯈꯔꯗ ꯃꯈꯣꯏꯒꯤ ꯋꯦꯜꯐꯤꯌꯔ ꯁ꯭ꯀꯤꯝꯁꯤꯡꯅꯤ ꯀꯥꯏꯅ ꯈꯔ ꯄꯥꯏꯈꯠꯂꯒꯗꯤ ꯍꯣꯏ, ꯈꯔ ꯃꯈꯩꯗꯤ ꯐꯕ ꯌꯥꯏ꯫ ꯑꯗꯨꯃꯛꯅ ꯃꯁꯤꯒꯤ ꯁꯣꯂꯨꯁꯟꯗꯤ ꯑꯣꯏꯕ ꯉꯝꯃꯣꯏ꯫ ꯑꯗꯨꯒ ꯃꯁꯤꯒꯤ ꯄ꯭ꯔꯣꯕ꯭ꯂꯦꯝ ꯑꯁꯤ ꯃꯤꯑꯣꯏꯕ ꯈꯨꯟꯅꯥꯏꯁꯤꯅ ꯂꯩꯔꯛꯄꯗꯒꯤ ꯂꯩꯔꯕ ꯑꯗꯨꯒꯨꯝꯕ ꯄ꯭ꯔꯣꯕ꯭ꯂꯦꯝ ꯑꯃꯁꯨ ꯑꯣꯏꯕꯅꯤꯅ ꯃꯁꯤꯃꯛ ꯍꯦꯛꯇꯃꯛ ꯂꯣꯏꯅꯃꯛ ꯃꯨꯊꯠꯄ ꯍꯥꯏꯕꯗꯨꯃꯗꯤ ꯑꯣꯏꯊꯣꯛꯀꯗꯕ ꯃꯥꯟꯗꯦ꯫ ꯑꯗꯨ ꯑꯣꯏꯔꯁꯨ ꯃꯁꯤꯒꯤ ꯆꯥꯡꯁꯤ ꯍꯟꯊꯍꯟꯅꯕꯒꯤꯗꯃꯛꯇ ꯑꯩꯈꯣꯏꯒꯤ ꯁꯦꯟꯃꯤꯠꯂꯣꯟ ꯐꯒꯠꯍꯟꯕ ꯃꯊꯧ ꯇꯥꯏ꯫ ꯑꯗꯨ ꯅꯠꯇ ꯇꯥꯔꯒꯗꯤ ꯑꯩꯈꯣꯏꯅ ꯅꯥꯀꯟꯗ ꯐꯩꯅ ꯑꯇꯣꯞꯄꯁꯤꯡꯗ ꯌꯦꯡꯉꯨꯔꯒ ꯁꯦꯝꯒꯠꯅꯕ ꯍꯣꯠꯅꯔꯨꯔꯒꯗꯤ ꯃꯗꯨꯁꯨ ꯑꯣꯏꯊꯣꯛꯄꯗ ꯋꯥꯒꯅꯤꯅ ꯈꯜꯂꯤ꯫ ꯑꯗꯨ ꯃꯅꯤꯄꯨꯔꯒꯤꯗꯤ ꯑꯗꯨꯝ ꯑꯩꯈꯣꯏꯒꯤ ꯂꯝꯕꯤ ꯊꯣꯡꯒꯤ ꯐꯤꯕꯝꯁꯦ ꯐꯠꯇꯕ, ꯍꯧꯖꯤꯛꯁꯨ ꯑꯗꯨꯝ ꯑꯩꯈꯣꯏꯒꯤ ꯅꯦꯁꯅꯦꯜ ꯍꯥꯏꯋꯦꯁꯤꯡꯁꯦ ꯐ꯭ꯔꯤ ꯃꯨꯚꯃꯦꯟ ꯌꯥꯗꯕ ꯑꯁꯤꯅ ꯃꯔꯝ ꯑꯣꯏꯔꯀꯥꯟꯗ ꯄꯣꯠꯀꯤ ꯃꯃꯜ ꯍꯦꯟꯒꯠꯂꯛꯄ ꯍꯥꯏꯕꯁꯤꯗꯤ ꯃꯁꯥꯅ ꯑꯗꯨꯝ ꯇꯥꯔꯦ꯫ ꯑꯗꯨꯒ ꯔꯤꯂꯤꯐ ꯀꯦꯝꯞꯇ ꯂꯩꯔꯤꯕ ꯁꯤꯡꯒꯤ ꯃꯔꯛꯇꯁꯨ ꯇꯥꯗꯤ ꯇꯥꯔꯒ ꯌꯥꯝꯅ ꯀꯟꯅꯗꯤ ꯍꯥꯏꯅꯤꯡꯗꯦ꯫ ꯑꯗꯨꯕꯨ ꯁꯝꯋꯦꯌꯔ ꯑꯦꯛꯖꯥꯝꯄꯜ ꯑꯃꯈꯛ, ꯃꯗꯨꯗꯤ ꯏꯐꯣꯡ ꯐꯣꯡꯕ ꯑꯦꯛꯖꯥꯝꯄꯜ ꯑꯃꯈꯛ ꯑꯩ ꯄꯤꯖꯒꯦ꯫ ꯍꯟꯗꯛꯇ ꯅꯨꯄꯤ ꯑꯃ ꯅꯣꯡꯉꯥꯜꯂꯝꯗꯥꯏꯗ ꯑꯣꯇꯣ ꯔꯤꯛꯁꯣ ꯑꯃꯗ ꯔꯤꯂꯤꯐ ꯀꯦꯝꯞ ꯑꯃꯗꯒꯤ ꯄꯨꯊꯣꯛꯈ꯭ꯔꯕ ꯃꯇꯨꯡꯗ, ꯊꯦꯝꯃꯒ ꯄꯨꯊꯣꯛꯈ꯭ꯔꯕ ꯃꯇꯨꯡꯗ ꯃꯥꯁꯦ ꯑꯣꯇꯣ ꯔꯤꯛꯁꯣꯗꯒꯤ ꯏꯟꯊꯔꯒ ꯍꯥꯠꯂꯝꯕ ꯁꯤꯈꯤꯕꯒꯤ ꯋꯥꯐꯝ ꯑꯃꯈꯛ ꯂꯩ꯫ ꯃꯁꯤꯁꯤꯗ ꯎꯔꯤꯕ ꯃꯃꯤꯁꯦ ꯉꯁꯥꯏꯒꯤ ꯑꯩꯈꯣꯏꯅ ꯉꯁꯥꯏꯅ ꯍꯥꯏꯅꯔꯤꯕ ꯑꯁꯤꯅꯦ꯫ ꯃꯁꯤꯁꯤꯗ ꯀꯅꯥꯒꯨꯝꯕꯁꯤꯡꯅ ꯎꯄꯥꯏ ꯂꯩꯖꯗ꯭ꯔꯕ ꯅꯨꯄꯤꯁꯤꯡꯗ ꯃꯇꯦꯡ ꯄꯥꯡꯕꯒꯤ ꯃꯤꯡꯗ ꯈꯨꯗꯣꯡꯆꯥꯕ ꯂꯧꯅꯕ ꯍꯣꯠꯅꯕꯒꯤ ꯃꯁꯤꯒꯨꯝꯕ ꯑꯩꯈꯣꯏꯒꯤ ꯈꯨꯟꯅꯥꯏꯁꯤꯗ ꯍꯦꯛ ꯎꯔꯤꯕꯁꯦ, ꯃꯁꯤꯒꯨꯝꯕꯁꯤꯅꯁꯨ ꯃꯁꯤꯒꯤ ꯃꯁꯤꯡ ꯍꯦꯟꯒꯠꯍꯟꯕꯒꯤ ꯐꯦꯛꯇꯔ ꯑꯃꯁꯨ ꯑꯣꯏꯗꯕꯗꯤ ꯅꯠꯇꯦ꯫ ꯑꯗꯨꯅ ꯑꯁꯤꯒꯨꯝꯕ ꯐꯤꯕꯝꯁꯤ ꯑꯩꯈꯣꯏꯅ ꯀꯔꯥꯝ ꯆꯥꯎꯕ ꯍꯥꯏꯕ ꯇꯥꯏ, ꯌꯥꯝ ꯁꯝꯕ ꯂꯣꯟꯗꯗꯤꯀꯣ, ꯀꯔꯥꯝ ꯆꯥꯎꯕ ꯅꯨꯄꯥꯁꯤꯡꯅꯁꯨ ꯃꯁꯤꯗ ꯑꯆꯧꯕ ꯐꯦꯛꯇꯔ ꯑꯃ ꯑꯣꯏꯍꯜꯂꯤ꯫ ꯃꯈꯣꯏꯗꯁꯨ, ꯀꯔꯤ ꯍꯥꯏꯅꯤ, ꯃꯁꯥꯈꯛ ꯅꯨꯡꯉꯥꯏꯅꯕ ꯍꯣꯠꯅꯕꯗ ꯑꯇꯣꯞꯄꯁꯤꯡꯗꯤ ꯁꯨꯡꯌꯦꯡ ꯌꯦꯡꯉꯝꯗꯕ ꯍꯥꯏꯇꯥꯔꯦ꯫ ꯃꯁꯤꯅ ꯃꯥꯅ ꯄꯤꯒꯗꯧꯔꯤꯕ, ꯃꯥꯅ ꯆꯠꯊꯔꯤꯕ ꯊꯧꯑꯣꯡ ꯑꯗꯨꯅ ꯀꯅꯥꯒꯨꯝꯕꯁꯤꯡꯗ ꯀꯗꯥꯏ ꯐꯥꯎꯕ ꯁꯣꯛꯍꯟꯕꯒꯦꯅ ꯍꯥꯏꯕ ꯀꯥꯟꯗ, ꯌꯥꯝꯅ ꯑꯔꯨꯕ ꯐꯤꯕꯝ ꯑꯃꯈꯛꯅꯦꯕ꯫ ꯅꯨꯄꯤꯒꯤ ꯄꯨꯟꯁꯤ ꯍꯥꯏꯕꯁꯤꯗ ꯃꯥꯅ ꯁꯦꯔꯥꯟꯅꯕ ꯈꯣꯡꯊꯥꯡ ꯑꯃꯈꯛ ꯊꯥꯡꯉꯨꯕ ꯃꯇꯝꯗ, ꯃꯗꯨ ꯑꯃꯨꯛ ꯍꯟꯗꯣꯛꯀꯦ ꯍꯥꯏꯕꯗꯤ ꯌꯥꯝꯅ ꯂꯨꯕ ꯑꯃꯈꯛꯅꯦꯕ꯫ ꯃꯁꯤ ꯑꯃꯨꯛ ꯍꯟꯅ ꯅꯣꯔꯃꯦꯜ ꯇꯥꯅꯕ ꯍꯣꯠꯅꯕꯗ ꯑꯣꯏꯊꯣꯛꯄ ꯌꯥꯗꯕ ꯐꯤꯕꯝ ꯑꯃꯗ ꯑꯗꯨꯝ ꯍꯦꯛ ꯍꯦꯛ ꯆꯠꯂꯒ ꯂꯩꯔꯤꯕꯅꯦꯕ꯫ ꯑꯩꯈꯣꯏꯒꯤ ꯈꯨꯟꯅꯥꯏꯁꯤꯅ ꯑꯦꯛꯁꯦꯞ ꯇꯧꯕ ꯉꯝꯗꯕ ꯍꯥꯏꯇꯥꯔꯦ꯫ ꯑꯗꯨꯒꯨꯝꯕ ꯐꯤꯕꯝꯁꯤꯃ ꯂꯩ ꯍꯥꯏꯕꯁꯤ ꯃꯁꯥꯅ ꯈꯪꯅ ꯈꯪꯅ ꯁꯤꯒꯨꯝꯕꯁꯤꯗ ꯆꯠꯈꯤꯕ ꯍꯥꯏꯕꯁꯦ, ꯃꯁꯤ ꯃꯔꯝ ꯈꯔꯗꯤ ꯁꯣꯏꯗꯅ ꯂꯩꯐꯝ ꯊꯣꯛꯏ꯫ ꯃꯔꯨꯑꯣꯏꯕ ꯃꯔꯝ ꯑꯃ ꯍꯥꯏꯔꯛꯄꯗ ꯑꯩ ꯉꯁꯥꯏꯅ ꯍꯥꯏꯖꯕꯗꯨꯅꯤ, ꯑꯩꯈꯣꯏꯒꯤ ꯁꯦꯟꯃꯤꯠꯂꯣꯟꯁꯤꯅꯤ꯫ ꯁꯦꯟꯃꯤꯠꯂꯣꯟꯁꯤ ꯍꯥꯟꯅ ꯐꯒꯠꯍꯟꯅꯕ ꯒꯚꯔꯟꯃꯦꯟꯠꯀꯤ ꯃꯥꯏꯀꯩꯗꯒꯤ ꯁꯤꯟꯕꯤꯔꯛꯇ꯭ꯔꯒꯗꯤ ꯑꯁꯤꯒꯨꯝꯕ ꯐꯤꯕꯝꯁꯤ ꯅꯣꯡꯃ ꯅꯣꯡꯃꯒꯤ ꯍꯦꯟꯒꯠꯂꯛꯀꯅꯤꯅ ꯑꯩ ꯁꯨꯃꯥꯏꯅ ꯊꯝꯖꯒꯦ꯫ ꯌꯥꯝ ꯅꯨꯡꯉꯥꯏꯖꯩ ꯑꯣꯖꯥ꯫ ꯑꯩ ꯑꯣꯖꯥꯒꯤ ꯇꯥꯖꯦꯟꯗ ꯂꯥꯛꯆꯒꯦ ꯑꯣꯖꯥ꯫ ꯑꯩꯈꯣꯏꯒꯤ ꯁꯦꯟꯃꯤꯠꯂꯣꯟ ꯑꯋꯥꯠꯄꯁꯦ ꯑꯩꯈꯣꯏ ꯍꯦꯟꯒꯠꯂꯛꯂꯤꯕꯒꯤ ꯃꯔꯝꯁꯦ ꯀꯩꯒꯤꯅꯣ ꯍꯥꯏꯕꯁꯦ ꯃꯔꯝ ꯃꯌꯥꯝ ꯑꯃ ꯂꯩꯈ꯭ꯔꯦ, ꯃꯔꯝ ꯑꯃ ꯑꯅꯤ ꯈꯛꯇ ꯅꯠꯇꯦ꯫ ꯑꯩꯈꯣꯏꯒꯤ ꯑꯋꯥꯠꯄ ꯃꯌꯥꯝꯁꯦ ꯀꯩꯗꯒꯤ ꯂꯥꯛꯄꯅꯣ ꯍꯥꯏꯁꯦ ꯑꯣꯖꯥ ꯑꯍꯨꯝꯃꯛꯅꯁꯨ ꯑꯩꯈꯣꯏ ꯍꯧꯕꯗꯒꯤ ꯑꯩꯈꯣꯏ ꯏꯆꯦꯃꯥꯅ ꯌꯥꯝ ꯃꯔꯤꯛ ꯆꯨꯝꯅ ꯑꯩꯈꯣꯏ ꯊꯝꯕꯤꯔꯤ꯫ ꯂꯥꯛꯆꯅꯤꯡꯕꯁꯦ ꯑꯣꯖꯥꯒꯤ ꯇꯥꯖꯦꯟꯗ ꯑꯩꯈꯣꯏ ꯍꯧꯖꯤꯛ ꯃꯁꯤ ꯀꯔꯝ ꯍꯥꯏꯅ ꯑꯩꯈꯣꯏꯅ ꯁꯤ ꯃꯇꯝ ꯆꯥꯔꯤꯉꯩꯗ ꯑꯩꯈꯣꯏꯅ ꯀꯃꯥꯏꯅ ꯊꯤꯡꯍꯧꯒꯅꯤ, ꯃꯁꯤ ꯀꯃꯥꯏꯅ ꯂꯥꯛꯁꯤꯜꯍꯧꯒꯅꯤ, ꯁꯤꯗꯒꯤ ꯍꯦꯟꯅ ꯑꯩꯈꯣꯏꯅ ꯄꯥꯊꯣꯔꯛꯇ꯭ꯔꯤꯉꯩꯗ ꯍꯥꯏꯕ ꯇꯥꯔꯦ꯫ ꯑꯗꯨꯅ ꯑꯩꯈꯣꯏꯒꯤ ꯂꯩꯔꯤꯕ ꯒꯚꯔꯟꯃꯦꯟꯠꯁꯤꯅ ꯅꯨꯄꯤꯁꯤꯡꯗ ꯁꯛꯇꯤ ꯄꯤꯕ, ꯅꯨꯄꯤꯁꯤꯡꯕꯨ ꯍꯦꯟꯅ ꯑꯋꯥꯡꯕ ꯊꯥꯛꯇ ꯆꯤꯡꯈꯠꯅꯕꯒꯤꯗꯃꯛꯇ ꯋꯨꯃꯦꯟ ꯏꯝꯄꯥꯋꯔꯃꯦꯟꯠꯁꯤꯒꯤ ꯃꯤꯡꯗ ꯑꯩꯈꯣꯏꯒꯤ ꯄ꯭ꯔꯣꯖꯦꯛꯁꯤꯡ, ꯁ꯭ꯀꯤꯝꯁꯤꯡ ꯃꯌꯥꯝ ꯂꯥꯎꯊꯣꯛꯄ, ꯁꯤꯒꯤ ꯍꯧꯗꯣꯛꯄꯅꯆꯤꯡꯕꯒꯤ ꯄꯣꯠꯇꯤ ꯑꯗꯨꯝ ꯃꯌꯥꯝ ꯂꯩꯔꯤ, ꯇꯥꯔꯤ ꯎꯔꯤ ꯑꯩꯈꯣꯏꯅ ꯁꯤꯒꯤ ꯇꯧꯕꯒꯤ ꯊꯕꯛꯁꯦ꯫ ꯇꯧꯕꯇꯕꯨ ꯑꯩꯈꯣꯏꯒꯤ ꯀꯟꯗꯤꯁꯟꯅ ꯌꯥꯗꯅ ꯅꯝꯗꯅ ꯑꯩꯈꯣꯏꯒꯤ ꯎꯄꯥꯏ ꯂꯩꯖꯗꯕ ꯑꯗꯨꯒꯨꯝꯕ ꯁꯦꯛꯁ ꯋꯥꯔꯀꯔꯗꯨꯗꯩꯗ ꯑꯩꯈꯣꯏꯒꯤ ꯆꯪꯉꯛꯈꯤꯕ ꯃꯌꯥꯝ ꯑꯃꯁꯨ ꯂꯩꯔꯤ꯫ ꯑꯗꯨ ꯀꯅꯥ ꯑꯩꯈꯣꯏ ꯃꯁꯥꯅ ꯑꯣꯏꯅꯤꯡꯗ ꯑꯁꯤꯒꯤ ꯐꯠꯇꯕ ꯊꯕꯛꯁꯤꯗꯩꯗ ꯑꯩꯈꯣꯏ ꯑꯣꯏꯔꯒꯦ ꯍꯥꯏꯕꯗꯤ ꯀꯅꯥꯁꯨ ꯀꯩꯅꯣ ꯇꯧꯅꯤꯡꯉꯣꯏ꯫ ꯑꯗꯨꯅ ꯁꯤꯒꯨꯝꯕ ꯁꯦꯛꯁ ꯋꯥꯔꯀꯔꯁꯤꯡꯁꯤꯒꯤ ꯑꯣꯏꯅꯗꯤ ꯑꯩꯈꯣꯏꯅ ꯃꯁꯤ ꯂꯦꯞꯍꯟꯅꯕ, ꯃꯈꯣꯏꯗ ꯀꯔꯤꯒꯨꯝꯕ ꯑꯃꯈꯛ, ꯂꯝꯕꯤ ꯑꯃꯈꯛ ꯎꯍꯟꯅꯕ ꯍꯥꯏꯕ ꯇꯥꯔꯦ, ꯃꯈꯣꯏꯒꯤꯗꯤ ꯑꯣꯏꯅ ꯁꯨꯃꯥꯏꯅ ꯁ꯭ꯄꯦꯁꯦꯜ ꯑꯩꯈꯣꯏꯒꯤ ꯁ꯭ꯀꯤꯝꯒꯨꯝꯕ ꯍꯥꯏꯒꯗ꯭ꯔꯥ, ꯑꯩꯈꯣꯏ ꯄ꯭ꯔꯣꯖꯦꯛꯀꯨꯝꯕ ꯂꯧꯈꯠꯄꯒꯤ ꯃꯈꯣꯏꯗ ꯑꯁꯥ ꯑꯃ ꯄꯤꯕꯒꯤ ꯄꯣꯠ ꯍꯥꯏꯕ ꯇꯥꯔꯦ꯫ ꯁꯤꯗꯤ ꯑꯩꯈꯣꯏꯅ ꯁꯣꯝꯗ ꯃꯃꯥꯏ ꯑꯣꯟꯁꯤꯟꯗꯕ ꯏꯎ ꯎꯗꯕꯒꯤ ꯀꯩꯅꯣ ꯑꯃꯗꯤ ꯂꯩ꯫ ꯁ꯭ꯋꯥꯏ ꯃꯇꯥꯡꯁꯤꯗꯗꯤ ꯍꯦꯟꯅ ꯁꯤꯗ ꯀꯩꯅꯣ ꯇꯧꯍꯟꯅꯤꯡꯕꯒꯤ ꯀꯃꯥꯏꯅ ꯊꯝꯕꯤꯅꯤꯡꯉꯤ ꯑꯣꯖꯥꯒꯤ ꯇꯥꯖꯦ? ꯏꯆꯟ, ꯀꯩꯅꯣꯅꯤ꯫ ꯉꯁꯥꯏꯒꯤ ꯃꯇꯥꯡꯁꯤꯗ ꯑꯩꯈꯣꯏ ꯉꯁꯥꯏ ꯍꯥꯏꯖꯕꯗꯨꯅꯤ, ꯉꯁꯥꯏꯒꯤ ꯂꯩꯔꯤꯕ ꯒꯣꯔꯃꯦꯟꯒꯤ ꯑꯣꯏꯕ ꯃꯥꯒꯤ ꯇꯣꯉꯥꯟꯕ ꯇꯧꯐꯝ ꯊꯣꯛꯄ ꯃꯊꯧ ꯈꯔ ꯐꯖꯅ ꯄꯥꯏꯈꯠꯄꯤꯔꯒꯗꯤ, ꯄ꯭ꯔꯣꯖꯦꯛ ꯈꯔ ꯐꯖꯅ ꯄꯥꯏꯈꯠꯄꯤꯔꯒꯗꯤ, ꯃꯥꯏ ꯄꯤꯛꯄ ꯆꯥꯎꯕꯅ ꯑꯃꯅꯤꯀꯣ, ꯃꯤ ꯃꯤꯗꯨꯒꯤ ꯍꯤꯡꯕ ꯌꯥꯕ ꯅꯠꯇ꯭ꯔꯒ ꯃꯤ ꯃꯤꯗꯨꯒꯤ ꯇꯧꯔꯤꯕ ꯊꯕꯛꯁꯤꯡꯗꯨꯒꯤ ꯑꯣꯏꯕ ꯃꯥꯒꯤ ꯇꯧꯍꯟꯕ ꯌꯥꯕ ꯊꯕꯛꯁꯤꯡꯗꯨ ꯃꯐꯝ ꯆꯥꯅ ꯄꯤꯕꯤꯔꯒꯗꯤ ꯁꯤ ꯃꯤꯅꯤꯃꯥꯏꯁ ꯇꯧꯕꯗꯤ ꯉꯝꯒꯅꯦꯕꯀꯣ꯫ ꯑꯗꯨꯕꯨ ꯉꯁꯥꯏ ꯑꯦꯔꯤꯌꯥꯁꯤꯗ ꯑꯩꯈꯣꯏꯅ ꯌꯥꯝ ꯇꯠꯇꯅ ꯄꯜꯂꯤꯁꯦ ꯀꯔꯤꯝ ꯅꯠꯇꯦꯗ, ꯉꯁꯥꯏ ꯑꯩꯈꯣꯏꯒꯤ ꯏꯟꯐ꯭ꯂꯨꯌꯦꯟꯁꯁꯦ, ꯑꯩꯈꯣꯏꯗ ꯆꯪꯉꯛꯏꯕ ꯅꯨꯡꯁꯤꯠꯁꯤ ꯌꯥꯝ ꯑꯀꯟꯕ ꯅꯨꯡꯁꯤꯠ ꯑꯃꯅꯦꯕꯀꯣ꯫ ꯃꯅꯤꯄꯨꯔꯁꯤ ꯇꯁꯦꯡꯅ ꯍꯥꯏꯇꯥꯔꯒꯗꯤ ꯗ꯭ꯔꯛꯇ ꯂꯥꯏꯆꯨꯍꯜꯂꯒ ꯗ꯭ꯔꯛꯇ ꯄꯨꯔꯥ ꯍꯥꯠꯂꯒꯦꯅ ꯈꯟꯕꯒꯤ ꯄ꯭ꯂꯥꯟ ꯑꯃ, ꯅꯝꯕꯔ 1꯫ ꯑꯗꯨ ꯗ꯭ꯔꯛꯁꯤ ꯀꯅꯥꯅ ꯀꯔꯕꯥꯔ ꯇꯧꯔꯤꯅꯣ, ꯀꯔꯝꯅ ꯍꯥꯏꯖꯤꯜꯂꯛꯏꯅꯣ ꯍꯥꯏꯕꯁꯤ ꯑꯩꯈꯣꯏ ꯀꯨꯞꯅ ꯌꯦꯡꯕ ꯆꯪꯉꯤꯕ꯫ ꯁꯤ ꯑꯩꯈꯣꯏ ꯉꯁꯥꯏ ꯗꯥꯇꯥ ꯑꯃ ꯑꯩꯈꯣꯏꯅ ꯂꯩꯅꯕ ꯌꯥꯏ꯫ ꯑꯗꯩꯗꯤ ꯂꯣꯏ ꯂꯩꯅꯗ꯭ꯔꯒꯁꯨ 1969ꯗꯒꯤꯅ 2023 ꯐꯥꯎꯒꯤ ꯃꯥꯒꯤ ꯆꯍꯤ ꯃꯇꯥꯡꯁꯤꯒꯤ ꯃꯅꯨꯡꯁꯤꯗꯩꯗ ꯑꯩꯈꯣꯏ ꯌꯥꯝ ꯅꯛꯅ ꯁꯤ ꯇꯃꯦꯡꯂꯣꯡ, ꯇꯦꯡꯅꯧꯄꯜꯅꯦ, ꯑꯗꯒꯤ ꯆꯨꯔꯆꯥꯟꯄꯨꯔꯅꯦ, ꯀꯥꯡꯄꯣꯛꯄꯤꯅꯦ꯫ ꯃꯔꯨꯑꯣꯏꯅ ꯁ꯭ꯋꯥꯏꯗ ꯍꯤꯠ ꯇꯧꯔꯤꯁꯦ ꯀꯩꯅꯣ ꯅꯠꯇꯦꯀꯣ꯫ ꯃꯔꯨꯑꯣꯏꯅ ꯀꯨꯀꯤꯁꯤꯡꯅ ꯃꯔꯨꯑꯣꯏꯅ ꯅꯝꯅ ꯇꯥꯕ ꯖꯒꯥꯁꯤꯡꯁꯤꯗ ꯍꯟꯗꯛ ꯇꯦꯟꯈ꯭ꯔꯕ ꯆꯍꯤ ꯈꯔꯁꯤꯗ ꯍꯦꯟꯒꯠꯂꯤꯕ ꯃꯥꯒꯤ ꯈꯨꯡꯒꯪ ꯃꯁꯤꯡ ꯍꯥꯏꯇꯥꯔꯦꯀꯣ꯫ ꯈꯨꯡꯒꯪ ꯃꯁꯤꯡꯁꯦ ꯀꯌꯥ ꯍꯦꯟꯒꯠꯀꯦꯕ? ꯇꯦꯡꯅꯧꯄꯜꯗ ꯍꯦꯟꯒꯠꯂꯤꯁꯦ ꯍꯥꯟꯅ ꯂꯩꯖꯕ ꯉꯁꯥꯏꯒꯤ 1969ꯗꯒꯤ 2023 ꯃꯃꯥꯡꯗ ꯂꯩꯕ ꯄꯣꯠꯁꯛꯁꯤ ꯀꯩꯗꯧꯒꯦꯕꯨ, ꯁꯨꯞꯅꯒꯤ ꯇꯦꯡꯅꯧꯄꯜꯗ ꯂꯩꯔꯝꯃꯤꯁꯦ ꯉꯁꯥꯏꯒꯤ 68 ꯚꯤꯂꯦꯖꯦꯁ ꯂꯩꯔꯝꯕꯗꯒꯤ ꯑꯃꯨꯛ 23ꯗ ꯂꯩꯔꯝꯃꯤꯁꯤꯅ ꯑꯃꯨꯛ, 23ꯒꯤ ꯔꯦꯀꯣꯔꯗ ꯂꯩꯔꯤꯁꯤꯅ ꯑꯃꯨꯛ ꯉꯁꯥꯏꯒꯤ 326 ꯔꯦꯀꯣꯔꯗ ꯀꯩꯅꯣ ꯚꯤꯂꯦꯖ ꯈꯨꯡꯒꯪ ꯂꯩꯔꯝꯃꯦꯕꯀꯣ꯫ ꯁꯤꯗ ꯂꯥꯛꯏꯁꯦ 258ꯁꯦ ꯍꯟꯗꯛꯀꯤ ꯀꯩꯅꯣꯁꯤꯗ ꯏꯟꯀ꯭ꯔꯤꯁ ꯇꯧꯈꯠꯂꯛꯏꯅꯦ, ꯍꯦꯟꯒꯠꯂꯛꯏꯅꯦꯕ꯫ ꯑꯗꯒꯤ ꯑꯃꯨꯛ ꯌꯥꯝ ꯅꯛꯅ ꯍꯦꯛꯇ ꯀꯥꯡꯄꯣꯛꯄꯤꯗ ꯌꯦꯡꯁꯦꯕ꯫ ꯀꯥꯡꯄꯣꯛꯄꯤꯗ 1969ꯗ ꯂꯩꯔꯝꯕ ꯃꯥꯒꯤ ꯀꯩꯅꯣ ꯈꯨꯡꯒꯪꯁꯤ 179 ꯈꯛꯇ ꯂꯩꯔꯝꯃꯤꯅꯦꯕꯀꯣ꯫ 2023 ꯐꯥꯎꯗ ꯃꯥꯅ ꯄꯤꯔꯤꯕ ꯔꯤꯄꯣꯔꯠꯁꯤꯗ ꯄꯤꯔꯤ 721 ꯔꯤꯄꯣꯔꯠ ꯐꯪꯉꯤꯅꯦꯕꯀꯣ꯫ ꯑꯗꯣ ꯍꯦꯟꯒꯠꯂꯛꯏꯁꯤꯅ ꯀꯃꯥꯏꯅ ꯍꯦꯟꯒꯠꯂꯛꯀꯦꯕꯨ, 542 ꯍꯦꯟꯒꯠꯂꯛꯏꯅꯦꯕ꯫ Then ꯑꯃꯨꯛ ꯆꯨꯔꯆꯥꯟꯄꯨꯔꯗ ꯄꯤꯛꯅ ꯂꯩꯔꯦ꯫ ꯆꯨꯔꯆꯥꯟꯄꯨꯔꯗ ꯂꯩꯔꯀꯥꯟꯗ ꯆꯨꯔꯆꯥꯟꯄꯨꯔꯗ 1969ꯗ ꯂꯩꯔꯤꯕ ꯄꯣꯠꯁꯛꯁꯤ 282, ꯑꯗꯨꯒ 2023ꯗ ꯐꯪꯉꯤꯕ ꯃꯥꯒꯤ ꯗꯥꯇꯥꯁꯤꯅ 842, ꯍꯦꯟꯒꯠꯂꯛꯏꯁꯤꯅ 560 ꯍꯦꯟꯒꯠꯂꯛꯏꯅꯦꯕ꯫ ꯁ꯭ꯋꯥꯏ ꯖꯒꯥꯁꯤꯗ ꯑꯩꯈꯣꯏꯅ ꯄ꯭ꯔꯃꯥꯟ ꯇꯧꯖꯅꯤꯡꯉꯤꯗꯤ ꯀꯔꯤꯝ ꯅꯠꯇꯦꯗ꯫ ꯑꯩꯈꯣꯏ ꯍꯥꯏꯖꯅꯤꯡꯉꯤ ꯉꯁꯥꯏꯒꯤ ꯊꯑꯣꯏꯅ ꯑꯩꯈꯣꯏꯒꯤ ꯂꯩꯔꯤꯕ ꯉꯁꯥꯏꯒꯤ ꯅꯨꯄꯤꯁꯤꯡꯁꯦ ꯑꯃꯨꯛ ꯇꯣꯉꯥꯟꯅ ꯊꯝꯃꯀꯥꯟꯗ ꯑꯩꯈꯣꯏꯒꯤ ꯂꯩꯔꯤꯕ ꯃꯦꯟꯂꯦꯟ, ꯑꯩꯈꯣꯏꯒꯤ ꯂꯩꯔꯤꯕ ꯁꯦ, ꯑꯩꯈꯣꯏꯒꯤ ꯀꯩ ꯍꯥꯏꯇꯥꯔꯦ, ꯑꯩꯈꯣꯏꯒꯤ ꯈꯔ ꯃꯤꯁꯤꯡ ꯌꯥꯝꯅ ꯂꯩꯔꯤꯕ ꯍꯥꯏꯇꯥꯔꯦ, ꯕꯤꯒ ꯕ꯭ꯔꯗꯔ ꯔꯣꯜ ꯂꯧꯔꯤꯕ ꯃꯩꯇꯩ ꯍꯥꯏꯕ ꯀꯝꯃꯨꯅꯤꯇꯤꯁꯦ ꯂꯣꯏꯁꯤꯟꯅꯕ ꯍꯣꯠꯅꯕ ꯃꯇꯝꯗ ꯗ꯭ꯔꯛꯀꯤ ꯑꯀꯟꯕ ꯏꯟꯐ꯭ꯂꯨꯌꯦꯟꯁ ꯑꯃ ꯑꯩꯈꯣꯏꯗ ꯊꯥꯖꯤꯜꯂꯛꯑꯦꯕꯀꯣ꯫ ꯗ꯭ꯔꯛꯀꯤ ꯂꯩꯆꯠꯁꯦ ꯊꯥꯖꯤꯜꯂꯛꯀꯥꯟꯁꯤꯗ ꯑꯩꯈꯣꯏꯒꯤ ꯇꯦꯅ꯭ꯌꯨꯔ ꯆꯍꯤ ꯇꯥꯡꯀꯛ ꯑꯃ ꯍꯥꯏꯇꯥꯔꯦ, ꯇꯥꯡꯀꯛ ꯑꯃ ꯑꯩꯈꯣꯏꯁꯦ ꯗ꯭ꯔꯛꯇ ꯄꯨꯔꯥ ꯂꯥꯏꯆꯨꯗꯅ ꯑꯩꯈꯣꯏꯁꯦ ꯁꯝ ꯄꯥꯔꯠ ꯈꯔꯗꯤ ꯅꯍꯥ ꯃꯁꯥ ꯃꯎ ꯐꯕ ꯅꯍꯥ ꯈꯔ, ꯑꯗꯒꯤ ꯇꯨꯡꯒꯤ ꯑꯣꯏꯕ ꯑꯁꯥ ꯌꯨꯝꯕꯤꯔꯣꯟ ꯑꯣꯏꯒꯗꯕ ꯅꯍꯥ ꯃꯌꯥꯝ ꯑꯃꯒꯤ ꯑꯣꯏꯕ ꯂꯥꯏꯐꯁꯦ ꯗ꯭ꯔꯛꯇ ꯄꯨꯔꯥ ꯂꯥꯏꯆꯨꯕ ꯄꯦꯔꯤꯌꯗ ꯑꯃ ꯌꯥꯎꯍꯟꯈ꯭ꯔꯕꯅꯦꯕ꯫ ꯁꯤꯒꯤ ꯃꯇꯨꯡꯁꯤꯗ ꯑꯃꯨꯛ ꯀꯩꯗꯧꯔꯦ? ꯍꯧꯖꯤꯛ ꯍꯦꯟꯒꯠꯂꯛꯏꯕ ꯏꯟꯐ꯭ꯂꯛꯁ ꯇꯧꯔꯛꯏꯕ ꯉꯁꯥꯏꯒꯤ ꯈꯨꯡꯒꯪ ꯃꯌꯥꯝꯁꯤꯒꯤ ꯃꯔꯛꯁꯤꯗꯒꯤ ꯑꯩꯈꯣꯏꯗ ꯇꯣꯉꯥꯟꯕ ꯉꯁꯥꯏꯒꯤ ꯈꯨꯗꯝ ꯑꯣꯏꯅ ꯉꯁꯥꯏꯒꯤꯁꯦ, ꯁꯤ ꯍꯦꯛ ꯍꯥꯏꯔꯒꯗꯤ ꯃꯗꯨ ꯐꯖꯗꯧꯕ ꯄꯣꯠ ꯑꯃꯅꯤꯀꯣ꯫ 30% ꯂꯥꯟ ꯇꯧꯗ꯭ꯔꯤꯉꯩ ꯃꯃꯥꯡꯗ ꯀꯨꯀꯤꯁꯤꯡꯒꯤ ꯑꯣꯏꯕ ꯅꯨꯄꯤꯁꯤꯡꯅ 30% ꯍꯦꯟꯅ ꯁ꯭ꯋꯥꯏꯗ ꯀꯃꯔꯁꯤꯌꯦꯜ ꯁꯦꯛꯁ ꯋꯥꯔꯀꯔ ꯂꯩꯔꯝꯃꯦ ꯍꯥꯏꯔꯤꯁꯦ, ꯁꯤ ꯗꯥꯇꯥꯗ ꯄꯤꯕ ꯄꯣꯠ ꯑꯃꯅꯦꯕꯀꯣ꯫ ꯍꯦꯜꯂꯝꯗꯣꯏꯅꯦꯕ ꯁꯤ ꯃꯌꯥꯝꯁꯤꯡꯁꯦ꯫ ꯑꯗꯣ ꯁꯤꯒꯨꯝꯕ ꯃꯌꯥꯝꯁꯤ ꯇꯣꯠꯁꯟ ꯈꯣꯠꯆꯤꯟꯅꯔꯒ ꯑꯩꯈꯣꯏ ꯂꯩꯔꯤꯕ ꯁꯣꯁꯥꯏꯇꯤꯒꯤ ꯂꯩꯔꯤꯕ ꯐꯖꯕ ꯀꯩꯅꯣ, ꯙꯔꯃꯒꯤ ꯑꯣꯏꯕ ꯅꯤꯇꯤ ꯅꯤꯌꯣꯝ ꯅꯠꯇ꯭ꯔꯒꯅ ꯆꯠꯅꯕꯤ ꯐꯖꯕ ꯂꯩꯔꯤꯕ ꯄꯣꯠꯁꯛꯁꯦ ꯃꯥꯡꯍꯟꯅꯕ ꯊꯧꯑꯣꯏꯅ ꯁꯤꯟꯕ ꯄꯥꯔꯠ ꯑꯃꯁꯨ ꯌꯥꯎꯔꯛꯏꯅꯦꯕꯀꯣ꯫ ꯑꯁꯤꯒꯨꯝꯕ ꯃꯌꯥꯝꯁꯤ ꯑꯩꯈꯣꯏꯅ ꯍꯪꯒꯠꯅ ꯌꯦꯡꯉꯀꯥꯟꯗ ꯑꯣꯏꯔꯛꯏ ꯐꯤꯕꯝꯁꯤ ꯇꯁꯦꯡꯅ ꯒꯚꯔꯟꯃꯦꯟꯠꯅ ꯆꯞ ꯆꯥꯕ ꯃꯥꯒꯤ ꯑꯣꯏꯕ ꯊꯧꯔꯥꯡ ꯑꯃ, ꯊꯧꯁꯤꯜ ꯑꯃ ꯂꯧꯈꯠꯄꯤꯗ꯭ꯔꯒꯗꯤ, ꯉꯁꯥꯏ ꯑꯩꯈꯣꯏ ꯇꯥꯃꯣꯅꯁꯨ ꯍꯥꯏꯕꯤꯈꯤꯕꯗꯨꯅꯤ, ꯃꯦꯗꯥꯝꯅꯁꯨ ꯍꯥꯏꯕꯤꯈꯤꯕꯗꯨꯅꯤ꯫ ꯇꯁꯦꯡꯅ ꯃꯗꯨꯗ ꯑꯩꯈꯣꯏꯅ ꯌꯦꯡꯕ ꯌꯥꯔꯤꯁꯤ ꯄꯣꯂꯤꯁꯤ ꯑꯅꯤ ꯑꯍꯨꯝꯗꯤ ꯑꯩꯈꯣꯏꯅ ꯀꯨꯞꯅ ꯌꯦꯡꯕ ꯌꯥꯏ꯫ ꯃꯔꯝꯗꯤ ꯑꯩꯈꯣꯏꯗ ꯇꯧꯔꯤꯕ ꯄꯣꯠꯁꯛꯁꯦ, ꯍꯧꯖꯤꯛ ꯍꯧꯖꯤꯛ ꯇꯧꯔꯤꯕ ꯀꯨꯀꯤꯅ ꯑꯩꯈꯣꯏꯗ ꯅꯣꯡꯃꯩ ꯀꯥꯞꯄꯒ ꯂꯥꯟꯗꯥꯔꯤꯁꯦ, ꯁꯤꯁꯨ ꯄꯥꯔꯠ ꯑꯣꯐ, ꯁꯤꯁꯨ ꯑꯦꯔꯦꯅꯥ ꯑꯃꯅꯦꯕꯀꯣ꯫ ꯁꯨꯃꯥꯏꯅ ꯆꯞ ꯃꯥꯟꯅꯅ ꯅꯨꯄꯤꯁꯤꯡꯒꯤ ꯂꯩꯔꯤꯕ ꯉꯁꯥꯏ ꯑꯩꯈꯣꯏ ꯀꯩꯅꯣꯁꯦ, ꯁꯦꯟꯃꯤꯠꯂꯣꯟꯁꯤ ꯁꯣꯟꯊꯍꯜꯂ ꯃꯇꯨꯡꯗ, ꯀ꯭ꯔꯥꯏꯝꯁꯦ ꯐꯖꯅ ꯂꯩꯍꯜꯂ ꯃꯇꯨꯡꯗ, ꯅꯨꯄꯤꯁꯤꯡꯁꯤ ꯀꯔꯝꯅ ꯄꯨꯕ ꯌꯥꯒꯅꯤ, ꯃꯣꯏꯁꯤ ꯀꯔꯝꯅ ꯃꯥꯡꯍꯟꯕ ꯌꯥꯒꯅꯤ ꯍꯥꯏꯕꯒꯤ ꯄꯥꯔꯠ ꯑꯃ ꯆꯪꯁꯤꯜꯂꯛꯏꯅꯦꯕꯀꯣ꯫ ꯑꯗꯩ ꯅꯤꯄꯥ ꯃꯆꯥꯁꯤꯡꯗꯁꯨ ꯍꯧꯖꯤꯛꯁꯨ ꯑꯃꯨꯛ ꯀꯩꯗꯧꯔꯦ, ꯀꯨꯀꯤ ꯋꯥꯔꯁꯤꯅ ꯀꯩꯗꯧꯔꯦ, ꯅꯍꯥ ꯃꯌꯥꯝ ꯑꯃ ꯀꯣ, ꯇꯨꯡꯒꯤ ꯑꯁꯥ ꯃꯌꯥꯝ ꯊꯝꯒꯗꯧꯕ ꯅꯍꯥ ꯃꯌꯥꯝ ꯑꯃ ꯉꯁꯤꯗꯤ ꯃꯈꯨꯠꯇ ꯈꯨꯠꯂꯥꯏ ꯄꯥꯏꯔꯀꯥꯟꯗ ꯉꯁꯤ ꯈꯨꯟ ꯉꯥꯛꯄ ꯑꯣꯏꯅ ꯊꯣꯛꯂꯒ ꯀꯦꯔꯤꯌꯔ ꯍꯥꯠꯇꯣꯔꯛꯏꯅꯦꯕ ꯃꯦꯗꯥꯝ ꯀꯣ꯫ ꯁꯤꯒꯨꯝꯕ ꯃꯔꯣꯟ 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 ꯅꯥꯏꯅ ꯆꯠꯊꯔꯤ ꯃꯌꯥꯝꯁꯤꯡꯁꯦ ꯇꯁꯦꯡꯅ ꯍꯥꯏꯔꯕꯗ ꯃꯁꯤ ꯉꯥꯛꯅꯕꯒꯤꯗꯃꯛꯇ, ꯉꯥꯛꯂꯧ ꯄꯤꯅꯕꯒꯤꯗꯃꯛꯇ, ꯃꯁꯤꯒꯤ ꯑꯣꯏꯕ ꯄꯣꯠꯁꯛꯁꯤ ꯁ꯭ꯇ꯭ꯔꯤꯝꯂꯥꯏꯟ ꯇꯧꯅꯕꯒꯤꯗꯃꯛꯇ ꯁꯔꯀꯥꯔ ꯑꯃ ꯂꯩꯔꯤꯑꯕꯀꯣ꯫ ꯁꯔꯀꯥꯔꯁꯤꯅ ꯀꯩꯗꯧꯒꯗꯒꯦ ꯍꯥꯏꯕ ꯄꯣꯠꯁꯛꯁꯤ ꯑꯩꯈꯣꯏ ꯏꯁꯥ ꯏꯁꯥ ꯖꯒꯥꯁꯤꯗ ꯌꯦꯡꯍꯟꯅꯤꯡꯕ ꯄꯣꯠꯇꯨꯅꯤ꯫ ꯑꯗꯨꯅ ꯏꯆꯟ ꯏꯕꯦꯝꯃ, ꯏꯆꯟ, ꯑꯗꯨꯅ ꯉꯁꯥꯏ ꯑꯩꯈꯣꯏꯅ ꯍꯥꯏꯖꯅꯤꯡꯉꯤꯁꯤ ꯀꯔꯤꯝ ꯅꯠꯇꯦ꯫ ꯏꯁꯨ ꯗꯦꯠ ꯑꯩꯈꯣꯏꯗ ꯂꯩꯔꯤꯕ ꯉꯁꯥꯏꯒꯤ ꯂꯩꯔꯤꯕ ꯀꯃꯔꯁꯤꯌꯦꯜ ꯁꯦꯛꯁ ꯋꯥꯔꯀꯔꯁꯤ ꯇꯁꯦꯡꯅ ꯊꯑꯣꯏꯅ ꯍꯦꯟꯒꯠꯍꯜꯂꯤꯁꯦ, ꯍꯦꯟꯒꯠꯍꯟꯕ ꯑꯃ, ꯊꯑꯣꯏꯅ ꯑꯣꯏꯍꯟꯕ ꯑꯃ, ꯇꯉꯥꯏ ꯐꯗꯕꯗꯒꯤ ꯑꯣꯏ ꯌꯥꯗꯕꯒꯤ ꯑꯣꯏꯕ ꯑꯃ ꯍꯥꯏꯕ ꯄꯥꯔꯠ ꯑꯅꯤ ꯑꯍꯨꯝꯁꯦ ꯑꯩꯈꯣꯏꯅ ꯌꯥꯝꯅ ꯗꯤꯁꯇꯤꯡ ꯑꯣꯏꯅ ꯈꯪꯕ ꯄꯣꯠ ꯑꯃ ꯑꯣꯏꯕꯅꯤꯅ, ꯊꯑꯣꯏꯅ ꯑꯣꯏꯕ ꯀꯥꯡꯕꯨꯁꯤꯃꯒ ꯅꯠꯇ꯭ꯔꯒꯅ ꯑꯩꯈꯣꯏ ꯇꯉꯥꯏ ꯐꯗꯅ ꯉꯁꯥꯏꯒꯤ ꯅꯝꯗꯅ ꯄꯨꯁꯤꯜꯂ ꯆꯤꯡꯁꯤꯜꯂꯒ ꯑꯣꯏꯍꯟꯕ ꯀꯥꯡꯕꯨꯁꯤꯃ ꯑꯅꯤꯁꯤꯃꯗꯤ ꯑꯩꯈꯣꯏꯅ ꯃꯤꯅꯤꯃꯥꯏꯁ ꯍꯟꯊꯍꯟꯕ ꯌꯥꯒꯅꯦꯕꯀꯣ꯫ ꯑꯗꯣ ꯉꯁꯥꯏꯒꯤ ꯇꯁꯦꯡꯅ ꯂꯩꯖꯗꯗꯅ ꯇꯉꯥꯏ ꯐꯗꯅ ꯑꯣꯏꯗ ꯌꯥꯗꯕꯗꯒꯤ ꯑꯣꯏꯔꯛꯄ ꯐꯤꯕꯝ ꯈꯔ ꯂꯥꯛꯈꯤꯕ ꯄꯣꯠꯁꯤꯡꯗꯨꯗꯤ ꯃꯣꯏꯗꯨꯒꯤ ꯂꯥꯏꯐ ꯂꯥꯏꯟ ꯑꯃ, ꯑꯩꯈꯣꯏꯅ ꯂꯝꯕꯤ ꯑꯃ ꯑꯩꯈꯣꯏꯅ ꯌꯥꯠꯄꯤꯕ ꯑꯃ ꯆꯪꯉꯤꯕꯀꯣ꯫ ꯌꯥꯠꯂ ꯃꯇꯨꯡꯗ ꯂꯣꯏꯅꯃꯛ ꯇꯧꯗꯧ ꯅꯠꯇꯦ ꯁꯤꯗꯤ, ꯂꯣꯏꯅꯃꯛ ꯇꯧꯗꯧ ꯅꯠꯇꯦ꯫ ꯑꯗꯨꯅ ꯉꯁꯥꯏꯒꯤ ꯁ꯭ꯋꯥꯏꯗ ꯁꯨꯄ꯭ꯔꯤꯝ ꯀꯣꯔꯠꯅ ꯇꯥꯔꯤꯕ ꯑꯣꯔꯗꯔꯁꯤꯁꯨ ꯄꯤꯔꯤꯁꯦ ꯀꯩꯅꯣ ꯍꯥꯏꯇꯥꯔꯒꯗꯤ ꯃꯥꯒꯤ ꯑꯦꯔꯤꯌꯥ ꯋꯥꯏꯁ ꯄꯤꯌꯨ ꯍꯥꯏꯔꯤ, ꯌꯥꯝ ꯗꯤꯁꯇꯤꯡ ꯑꯣꯏꯅ ꯃꯣꯏꯅ ꯀꯥꯔꯗ ꯄꯤꯌꯨ ꯍꯥꯏꯔꯤ, ꯅꯠꯇ꯭ꯔꯒꯅ ꯃꯗꯨꯒꯤ ꯑꯍꯦꯟꯕ ꯂꯥꯛꯄꯁꯤꯡꯗꯨꯗꯤ, ꯂꯣꯅ ꯌꯥꯗꯕ ꯃꯑꯣꯡꯗ ꯇꯧꯕ ꯊꯕꯛꯁꯤꯡꯗꯨꯗꯤ ꯄꯨꯂꯤꯁꯅ ꯐꯥꯕ ꯌꯥꯕꯒꯤ ꯔꯥꯏꯠ ꯂꯩ ꯀꯩꯅꯣ ꯃꯦꯗꯥꯝ, ꯃꯣꯏ ꯅꯠꯇ꯭ꯔꯣ? ꯑꯗꯨꯒꯨꯝꯕ ꯃꯌꯥꯝꯁꯤꯡꯗꯨ ꯄꯨꯂꯤꯁꯀꯤ ꯇꯧꯐꯝ ꯊꯣꯛꯄ ꯑꯦꯛꯁꯟ ꯃꯌꯥꯝꯗꯣ ꯇꯧꯍꯟꯅꯤꯡꯕꯗꯨꯒꯤ ꯋꯥꯅꯤ꯫ ꯃꯣꯏꯗ ꯀꯥꯔꯗ ꯄꯥꯏꯔꯝꯗꯕ ꯅꯠꯇ꯭ꯔꯒꯅ ꯀꯣꯔꯠꯅ ꯄꯤꯔꯤꯕ ꯗꯥꯏꯔꯦꯛꯁꯟ ꯃꯌꯥꯝꯁꯤꯡꯗꯣ ꯏꯜꯂꯝꯗꯕ ꯃꯌꯥꯝꯁꯤꯡꯗꯣ, ꯇꯣꯉꯥꯟ ꯑꯍꯦꯟꯕ ꯆꯠꯂꯤꯕ ꯃꯌꯥꯝꯁꯤꯡꯗꯨꯗꯤ ꯄꯨꯂꯤꯁꯅ ꯃꯗꯣ ꯁꯔꯆ ꯇꯧꯕ ꯌꯥꯏ, ꯐꯥꯕ ꯌꯥꯏ, ꯄꯨꯟꯕ ꯌꯥꯏ, ꯃꯣꯏ ꯀꯣꯔꯠꯇ ꯄꯨꯊꯣꯛꯄ ꯌꯥꯏ, ꯃꯣꯏꯒꯤ ꯃꯔꯥꯜ ꯃꯇꯨꯡ ꯏꯟꯅ ꯆꯩꯔꯥꯛ ꯄꯤꯕ ꯌꯥꯏ, ꯄ꯭ꯔꯃꯥꯅꯤꯀꯣ꯫ ꯑꯗꯨꯒꯨꯝꯕ ꯃꯌꯥꯝꯁꯤꯡꯁꯤ ꯇꯧꯔꯛꯄ ꯃꯇꯝꯗ ꯀꯩꯗꯧꯔꯦ? ꯃꯤꯅꯤꯃꯥꯏꯁ ꯑꯗꯨꯝ ꯍꯟꯊꯖꯔꯛꯀꯗꯕ ꯄꯣꯠ ꯑꯃꯅꯦ ꯃꯦꯗꯥꯝ ꯀꯣ꯫ ꯑꯗꯨꯗꯤ ꯍꯧꯖꯤꯛ ꯀꯩꯗꯧꯔꯒꯦꯕꯨ ꯁꯤꯗꯩꯗ ꯉꯁꯥꯏꯒꯤ ꯈꯕꯔꯒꯤ ꯔꯤꯄꯣꯔꯠꯁꯤꯒꯤ ꯃꯇꯨꯡ ꯏꯟꯅ ꯀꯅꯥꯒꯨꯝꯕ ꯁꯤꯗ VIP ꯄꯣꯁ ꯂꯩꯕ ꯑꯉꯝ ꯑꯊꯧ ꯀꯩꯒꯨꯝꯕ ꯌꯥꯎꯁꯤꯜꯂꯛꯑꯃꯤꯅ ꯑꯗꯥꯏ ꯑꯦꯔꯤꯌꯥ ꯁꯛ ꯃꯥꯏ ꯌꯦꯡꯅꯕꯒꯤ ꯐꯤꯕꯝꯗ ꯂꯥꯛꯅꯔꯀꯥꯟꯗ ꯄꯣꯠꯇꯣ ꯑꯗꯨꯝ ꯌꯥꯅ ꯌꯥꯅꯕ ꯆꯠꯄ ꯃꯑꯣꯡ ꯁꯨꯝ ꯂꯥꯛꯇꯥꯔꯒꯗꯤ ꯃꯁꯤꯅ ꯁꯨꯝ ꯃꯁꯤꯡ ꯌꯥꯝꯁꯤꯜꯂꯛꯏꯈꯩ ꯂꯥꯁꯇꯗꯤ ꯃꯗꯨ ꯑꯐꯕ ꯊꯕꯛ ꯑꯣꯏꯔꯛꯑꯣꯏꯕ ꯃꯦꯗꯥꯝ ꯀꯣ꯫ ꯑꯗꯨꯅ ꯑꯩꯈꯣꯏ ꯍꯥꯏꯖꯅꯤꯡꯉꯤꯁꯤ ꯃꯁꯤꯒꯤ ꯊꯕꯛ ꯈꯨꯗꯤꯡꯃꯛꯁꯦ, ꯊꯕꯛ ꯈꯨꯗꯤꯡꯃꯛꯁꯤꯒꯤ ꯑꯣꯏꯕ ꯉꯁꯥꯏꯒꯤ ꯃꯤꯌꯥꯝꯒꯤ ꯔꯤꯄ꯭ꯔꯖꯦꯟ ꯇꯧꯔꯒ ꯆꯠꯂꯤꯕ, ꯃꯤꯌꯥꯝꯒꯤꯗꯃꯛꯇ ꯑꯐꯕ ꯊꯕꯛ ꯇꯧꯅꯤ ꯆꯠꯂꯤꯕ ꯃꯌꯥꯝꯁꯤꯡꯁꯤꯅ ꯊꯃꯣꯏ ꯁꯦꯡꯕ ꯀꯣ, ꯃꯣꯏꯅ ꯊꯃꯣꯏ ꯁꯦꯡꯅ, ꯊꯃꯣꯏ ꯁꯦꯡꯕ, ꯃꯖꯥꯇꯤ ꯀꯟꯕ, ꯐꯨꯔꯨꯞ ꯀꯟꯕ, ꯆꯠꯅꯕꯤꯁꯦ ꯉꯥꯛꯅꯕ ꯍꯣꯠꯅꯕ ꯑꯗꯨꯒꯨꯝꯕ ꯑꯃꯒꯤ ꯃꯣꯏꯗ ꯂꯣꯏ ꯂꯩꯔꯦ ꯀꯣ꯫ ꯃꯣꯏꯅ ꯐꯅ ꯇꯧꯔꯤꯕ ꯃꯈꯩ ꯐꯔꯦ, ꯐꯠꯂꯛꯇ꯭ꯔꯦ ꯇꯁꯦꯡꯅꯀꯣ꯫ ꯁꯤꯗꯩꯗ ꯑꯣꯞꯁꯟ ꯑꯩꯈꯣꯏꯅ ꯏꯆꯝ ꯆꯝꯅ ꯍꯥꯏꯔꯀꯥꯟꯗ ꯉꯁꯥꯏꯒꯤ ꯁꯤꯒꯤ ꯏꯁꯨꯁꯤꯗꯤ ꯁꯨꯔꯕꯂꯥ, ꯑꯩꯈꯣꯏꯅ ꯉꯁꯥꯏꯒꯤ ꯍꯦꯛꯇꯃꯛ ꯊꯥꯡ ꯊꯝꯃꯒ ꯅꯪ ꯑꯗꯨꯝ ꯆꯠꯂꯝꯕ ꯌꯥꯕ꯭ꯔꯥ ꯍꯥꯏꯅ, ꯊꯥꯡ ꯊꯝꯃꯒ ꯅꯨꯡꯅ ꯊꯣꯝꯃꯒ ꯍꯥꯠꯂꯒ ꯁꯤ ꯊꯕꯛꯁꯤꯗꯤ ꯍꯦꯛꯇ ꯃꯤꯅꯤꯃꯥꯏꯁ ꯇꯧꯕ ꯌꯥꯔꯣꯏꯕ ꯁꯤꯗꯤꯀꯣ꯫ ꯁꯤꯁꯇꯦꯝ ꯑꯃꯅ ꯕꯥꯎꯟ ꯇꯧꯖꯔꯛꯀꯗꯕ ꯄꯣꯠ ꯑꯃꯅꯦꯕ, ꯅꯤꯌꯣꯝ ꯑꯃꯅ ꯄꯨꯖꯔꯛꯀꯗꯕ ꯄꯣꯠ ꯑꯃꯅꯤ꯫ ꯑꯗꯨꯅ ꯉꯁꯥꯏꯒꯤ ꯃꯤꯒꯤ ꯃꯀꯣꯛꯇ ꯆꯨꯈ꯭ꯔꯕ, ꯃꯤꯒꯤ ꯃꯀꯣꯛꯇ ꯂꯩꯈ꯭ꯔꯕ ꯄꯣꯠ ꯑꯃ ꯑꯩꯈꯣꯏꯅ ꯍꯦꯛꯇ ꯅꯝ ꯍꯥꯗ ꯇꯧꯒꯗꯧꯅꯤ ꯍꯥꯏꯕꯗꯨꯗꯤ ꯌꯥꯔꯣꯏ꯫ ꯑꯗꯨꯅ ꯃꯔꯝ ꯆꯨꯝꯅ, ꯅꯤꯌꯣꯝ ꯆꯨꯝꯅ, ꯂꯣ ꯂꯩ ꯈꯪꯅ ꯎꯠꯂꯀꯥꯟꯗ ꯄꯣꯠꯇꯣ ꯁꯤꯁꯇꯦꯝ ꯇꯧꯕꯤꯒꯗꯧꯕꯅꯤ꯫ ꯃꯁꯤ ꯑꯩꯈꯣꯏꯒꯤ ꯂꯩꯔꯤꯕꯁꯤ ꯐꯨꯔꯨꯞ ꯍꯥꯏꯇꯥꯔꯦꯀꯣ, ꯑꯩꯈꯣꯏ ꯂꯩꯔꯤꯕ ꯃꯩꯇꯩ ꯀꯝꯃꯨꯅꯤꯇꯤ, ꯈꯨꯟꯗꯥꯔꯤꯕ ꯇꯝꯄꯥꯛꯇ ꯂꯩꯔꯤꯕ ꯀꯥꯡꯕꯨꯁꯤꯡꯒꯤ ꯋꯥꯁꯨ ꯅꯠꯇꯦ, ꯑꯦꯅꯤ ꯀꯝꯃꯨꯅꯤꯇꯤ ꯈꯨꯗꯤꯡꯃꯛꯀꯤ ꯂꯩꯔꯤꯕ ꯏꯆꯤꯟ ꯏꯅꯥꯎ, ꯏꯆꯦ ꯏꯆꯟ ꯃꯌꯥꯝꯁꯤꯡꯁꯨ ꯃꯉꯥꯏ ꯀꯣ, ꯂꯩꯔꯤꯕ ꯃꯣꯏ ꯃꯌꯥꯝꯁꯤꯡꯒꯤ ꯂꯤꯕꯤꯡ ꯁ꯭ꯇꯥꯏꯜ, ꯃꯣꯏꯒꯤ ꯂꯩꯔꯤꯕ ꯋꯥꯈꯜꯂꯣꯟ, ꯃꯣꯏꯒꯤ ꯂꯩꯔꯤꯕ ꯐꯤꯕꯝ, ꯍꯧꯖꯤꯛ ꯈꯨꯗꯝ ꯑꯣꯏꯅ ꯏꯟꯐ꯭ꯂꯛꯁ ꯇꯧꯔꯤꯕ ꯅꯨꯄꯤ ꯑꯉꯥꯡ ꯃꯌꯥꯝꯁꯤꯡꯁꯦ ꯌꯥꯝꯅ ꯁꯤꯗ ꯌꯥꯝꯅ ꯑꯩꯈꯣꯏꯅ ꯎꯕ ꯌꯥꯕ, ꯑꯩꯈꯣꯏꯅ ꯍꯥꯏꯕ ꯌꯥꯕ ꯄꯣꯠ ꯑꯃꯈꯛ ꯂꯩ ꯁ꯭ꯋꯥꯏ ꯑꯦꯔꯤꯌꯥꯁꯤꯗ꯫ ꯀꯩꯅꯣ ꯍꯥꯏꯇꯥꯔꯒꯗꯤ ꯆꯨꯔꯆꯥꯟꯄꯨꯔꯗ, ꯑꯩ ꯇꯠꯇꯅ ꯍꯥꯏꯖꯕꯗꯣ ꯇꯥꯃꯣꯀꯣ, ꯆꯨꯔꯆꯥꯟꯄꯨꯔꯗ ꯑꯉꯥꯡ ꯊꯥ 7-8ꯒꯤ ꯑꯉꯥꯡ ꯑꯃꯈꯛ ꯅꯨꯄꯤ ꯑꯃꯅ ꯄꯣꯔꯒ, ꯃꯃꯥꯅꯤ ꯑꯣꯏꯔꯝꯕ ꯌꯥꯏ, ꯃꯆꯦ ꯑꯣꯏꯔꯝꯕ ꯌꯥꯏ, ꯅꯨꯄꯤꯗꯨꯅ ꯊꯪꯅꯔꯤꯕ ꯃꯥꯒꯤ ꯅꯤꯄꯥ ꯑꯃꯅ, ꯅꯤꯄꯥꯗꯨ ꯃꯥꯒꯤ ꯅꯨꯡꯁꯤꯕ ꯑꯣꯏꯕ ꯌꯥꯏ, ꯃꯥꯒꯤ ꯅꯤꯄꯥ ꯑꯣꯏꯔꯝꯕ ꯌꯥꯏ, ꯑꯗꯨꯅ ꯍꯤꯗꯥꯛ ꯗ꯭ꯔꯒ ꯀꯥꯞꯄꯤꯔꯤꯅꯦꯕ ꯃꯁꯥꯁꯤꯗꯀꯣ꯫ ꯍꯥꯏꯇꯥꯔꯒꯗꯤ ꯑꯗꯨꯒꯨꯝꯕ ꯊꯥ 4-5ꯗ ꯉꯥꯏꯔꯤꯕ ꯑꯉꯥꯡꯗꯨꯅ ꯈꯟꯒꯗꯧꯕ ꯋꯥꯈꯜꯂꯣꯟꯗꯨ, ꯃꯦꯆꯨꯔ ꯑꯣꯏꯗ꯭ꯔꯤꯕ ꯑꯉꯥꯡꯗꯨꯅ ꯂꯧꯒꯗꯧꯕ ꯋꯥꯈꯜꯂꯣꯟꯗꯨ ꯃꯃꯥꯗ ꯁꯨꯝ ꯗ꯭ꯔꯒ ꯀꯥꯞꯈꯠꯂꯛꯏꯅꯤ ꯄ꯭ꯔꯃꯥꯅꯤ꯫ ꯑꯗꯨ ꯇꯥꯔꯒꯗꯤ ꯑꯗꯨꯒꯨꯝꯕꯒꯤ ꯃꯃꯥ ꯃꯄꯥꯗꯨꯅ ꯀꯩꯗꯧꯔꯦ? ꯍꯧꯔꯛꯏꯕ ꯑꯉꯥꯡꯗꯨꯗꯤ ꯑꯐꯕ ꯂꯝꯕꯤꯗ ꯄꯨꯔꯛꯑꯔꯣꯏꯕ ꯄꯣꯠꯇꯨ ꯃꯦꯗꯥꯝ ꯀꯣ꯫ ꯑꯗꯨꯃꯥꯏꯅ ꯍꯥꯏꯔꯤꯕ ꯃꯌꯥꯝꯁꯤꯡꯁꯤ ꯁꯤꯁꯇꯦꯝ ꯅꯥꯏꯅ ꯉꯁꯥꯏꯒꯤ ꯊꯑꯣꯏꯅ ꯇꯧꯍꯜꯂꯤꯕ ꯄꯣꯠ ꯈꯔ ꯌꯥꯎꯔꯤꯗꯅ, ꯁꯤꯒꯨꯝꯕ ꯃꯌꯥꯝꯁꯤꯡꯁꯤꯁꯨ ꯇꯁꯦꯡꯅ ꯍꯥꯏꯇꯥꯔꯒꯗꯤ ꯆꯞ ꯆꯥꯕ ꯃꯗꯨ ꯂꯣꯒꯤ ꯑꯣꯏꯕ ꯑꯦꯛꯁꯟ ꯂꯧꯈꯠꯄꯤꯒꯗꯧꯕꯅꯦꯕꯀꯣ꯫ ꯑꯗꯨꯅ ꯄꯨꯔꯥ ꯐ꯭ꯂꯣꯗ ꯄꯨꯔꯥ ꯊꯥꯗꯣꯛ ꯇꯥꯔꯒꯗꯤ ꯍꯧꯖꯤꯛꯁꯦ ꯆꯤꯡꯒꯤ ꯄꯦꯔꯤꯐꯦꯔꯤ ꯑꯦꯔꯤꯌꯥꯗ ꯊꯥꯔꯤꯕ ꯗ꯭ꯔꯒ ꯃꯌꯥꯝꯁꯤꯡꯁꯦ ꯃꯁꯤꯒꯤ ꯃꯆꯨꯝ ꯀꯣ, ꯃꯁꯤꯒꯤ ꯃꯆꯨꯝ ꯈꯔꯗꯤ ꯂꯩꯍꯧꯅꯤ ꯑꯩꯈꯣꯏꯗ꯫ ꯃꯆꯨꯝ ꯈꯔ ꯑꯇꯩꯅ ꯃꯄꯥꯟ ꯂꯣꯏ ꯆꯠꯈ꯭ꯔꯒꯁꯨ ꯃꯅꯤꯄꯨꯔꯗ ꯃꯔꯨꯑꯣꯏꯅ ꯊꯥꯔꯤꯕ ꯄꯣꯄꯤ ꯊꯥꯔꯤꯕ ꯃꯌꯥꯝꯁꯤꯒꯤ ꯑꯦꯔꯤꯌꯥꯁꯤꯗ ꯂꯩꯔꯤꯕ ꯖꯒꯥ ꯈꯔꯁꯤꯗꯤ ꯃꯆꯨꯝ ꯐꯪꯍꯧꯅꯤ꯫ ꯃꯆꯨꯝꯗꯨꯒꯤ ꯑꯣꯏꯕ ꯅꯤꯁꯥꯗꯨꯅ ꯀꯩꯗꯧꯔꯦ? ꯉꯁꯥꯏꯒꯤ ꯑꯐꯕ ꯋꯥꯈꯜ ꯈꯜꯂꯔꯣꯏ꯫ ꯑꯗꯨꯅ ꯉꯁꯥꯏꯒꯤ ꯇꯣꯉꯥꯟꯅ ꯃꯥꯒꯤ ꯂꯥꯏꯐ ꯏꯀꯥꯏ ꯈꯨꯝꯅꯐꯝ ꯄꯣꯠꯇꯣ ꯂꯣꯏꯅ ꯐ꯭ꯔꯤ ꯑꯣꯏꯔꯛꯇꯅ ꯉꯁꯥꯏꯒꯤ ꯑꯃꯒ ꯑꯃꯒ ꯈꯨꯗꯝ ꯑꯣꯏꯅ ꯇꯧꯁꯨ ꯇꯧꯅꯔꯦꯗꯅ ꯑꯩꯈꯣꯏꯁꯦ, ꯅꯠꯇ꯭ꯔꯥ? ꯑꯩꯈꯣꯏꯒꯤ ꯂꯩꯖꯔꯤꯕ ꯄꯔꯗꯥꯔ, ꯑꯩꯈꯣꯏꯒꯤ ꯂꯩꯖꯔꯤꯕ ꯏꯀꯥꯏ ꯈꯨꯝꯅꯕ, ꯑꯩꯈꯣꯏꯒꯤ ꯂꯩꯔꯤꯕ ꯔꯦꯁꯄꯦꯛ, ꯉꯁꯥꯏꯒꯤ ꯑꯩꯈꯣꯏꯒꯤ ꯃꯩꯇꯩꯒꯤ ꯐꯖꯈ꯭ꯔꯕ ꯂꯤꯆꯠ ꯁꯥꯖꯠꯁꯦ ꯍꯧꯖꯤꯛꯇꯤ ꯀꯩꯗꯧꯔꯒꯦ? ꯂꯣꯏꯅ ꯑꯍꯣꯡꯕ ꯂꯥꯛꯏꯅꯦꯕ ꯁꯦ꯫ ꯑꯍꯣꯡꯕꯁꯦ ꯀꯅꯥꯅ ꯂꯥꯛꯍꯟꯕꯅꯣꯕ? ꯑꯗꯨꯒꯤ ꯂꯥꯛꯍꯜꯂꯤꯕ ꯃꯔꯛ ꯃꯇꯥꯡꯗꯨꯃꯗꯤ ꯑꯩꯈꯣꯏꯅ ꯆꯞ ꯆꯥꯅ ꯃꯗꯨ ꯑꯦꯛꯁꯟ ꯂꯧꯈꯠꯐꯝ ꯊꯣꯛꯏ ꯁꯤꯅꯤ ꯑꯩꯈꯣꯏ ꯍꯥꯏꯅ ꯄꯣꯖꯤꯁꯟ ꯂꯩꯖꯅꯤꯀꯣ꯫ ꯑꯗꯨꯅ ꯍꯧꯖꯤꯛ ꯂꯩꯔꯤꯕ ꯐꯤꯕꯝꯁꯦ ꯁꯥꯡꯅ ꯍꯥꯏꯗꯤ ꯁꯤꯁꯇꯦꯝ ꯅꯥꯏꯅ ꯐꯖꯅ ꯃꯥꯒꯤ ꯑꯣꯏꯕ ꯅꯤꯌꯣꯝ ꯑꯃꯗ ꯄꯨꯕꯤꯗ ꯇꯥꯔꯒꯗꯤ ꯑꯐꯕ ꯑꯣꯏꯔꯣꯏ꯫ ꯑꯗꯨ ꯑꯣꯏꯍꯜꯂꯤꯕ ꯄꯣꯠꯁꯛꯁꯤꯁꯨ ꯇꯁꯦꯡꯅ ꯍꯥꯏꯇꯥꯔꯒꯗꯤ ꯅꯝꯗꯅ ꯀꯣ, ꯅꯝꯗꯅ ꯑꯣꯏꯍꯟꯕꯤꯕꯅꯤ ꯍꯥꯏꯕꯁꯤꯃ ꯊꯝꯖꯒꯦ꯫ ꯑꯗꯨꯒ ꯃꯁꯤꯗꯩꯗ ꯇꯉꯥꯏ ꯐꯗꯅ ꯑꯣꯏꯗ ꯌꯥꯗꯕ ꯄꯣꯠ ꯈꯔ ꯂꯩꯕꯁꯤ, ꯃꯗꯨ ꯑꯣꯏꯕ ꯂꯩꯕ ꯄꯣꯠ ꯈꯔꯗꯨꯗꯤ ꯃꯗꯨ ꯒꯣꯔꯃꯦꯟꯅ ꯀꯔꯤ ꯇꯧꯕꯤꯒꯗꯒꯦ ꯍꯥꯏꯕꯒꯤ ꯃꯤꯠꯌꯦꯡ ꯆꯪꯕꯤꯒꯗꯧꯕꯅꯤ꯫ ꯊꯑꯣꯏꯅ ꯅꯝꯗꯅ ꯑꯣꯏꯍꯟꯕ ꯀꯥꯡꯕꯨꯁꯤꯡꯁꯤꯗꯤ ꯃꯥꯒꯤ ꯇꯧꯐꯝ ꯊꯣꯛꯄ ꯃꯊꯧ ꯂꯣ ꯂꯩꯔꯤꯀꯣ꯫ ꯑꯗꯨꯅ ꯃꯔꯝ ꯑꯣꯏꯔꯀꯥꯟꯗ ꯃꯣꯏꯁꯦ ꯃꯤꯅꯤꯃꯥꯏꯁ ꯇꯧꯅꯕ ꯂꯝꯕꯤ ꯑꯃ ꯍꯣꯠꯅꯕꯤꯒꯗꯧꯕꯅꯤ ꯍꯥꯏꯕꯁꯤ ꯊꯝꯖꯒꯦ꯫ ꯌꯥꯝ ꯅꯨꯡꯉꯥꯏꯖꯩ ꯑꯣꯖꯥ꯫ ꯂꯣꯏꯁꯤꯜꯂꯛꯄ ꯑꯣꯏꯅ ꯑꯩꯒꯤ ꯑꯔꯣꯏꯕ ꯔꯥꯎꯟꯒꯤ ꯑꯣꯏꯅ ꯑꯣꯖꯥꯅꯤꯅ ꯑꯩꯈꯣꯏ ꯏꯆꯦꯃꯅ ꯈꯤꯇꯪ ꯇꯦꯟꯇꯪ ꯊꯝꯕꯤꯌꯨ꯫ ꯏꯆꯦꯃꯗ ꯂꯥꯛꯆꯒꯦ꯫ ꯏꯆꯦꯃ, ꯑꯩꯈꯣꯏꯒꯤ ꯄ꯭ꯔꯣꯁꯇꯤꯇ꯭ꯌꯨꯁꯟ ꯑꯦꯁ ꯑꯦ ꯄ꯭ꯔꯣꯐꯦꯁꯟ ꯍꯥꯏꯕ ꯇꯥꯔꯦ, ꯑꯩꯈꯣꯏꯒꯤ ꯏꯟꯗꯤꯌꯥꯒꯤ ꯂꯣꯅ ꯑꯩꯈꯣꯏꯒꯤ ꯂꯤꯒꯦꯜ ꯑꯣꯏꯍꯟꯕꯒꯤ ꯋꯥꯐꯝꯁꯦ ꯂꯩ, ꯑꯗꯨꯕꯨ ꯑꯩꯈꯣꯏ ꯁ꯭ꯋꯥꯏ ꯃꯅꯤꯄꯨꯔꯗ ꯍꯥꯏꯔꯒꯗꯤ ꯁꯨꯃꯥꯏꯅ ꯇꯧꯕꯁꯦ ꯐꯣꯡꯅ ꯑꯩꯈꯣꯏꯒꯤ ꯄꯨꯂꯤꯁꯅ ꯇꯥꯟꯕ ꯈꯣꯠꯄ ꯁꯤꯒꯨꯝꯕꯒꯤ ꯄꯣꯠꯁꯦ ꯑꯗꯨꯝ ꯂꯩꯕꯒꯤ ꯃꯑꯣꯡ ꯃꯥꯜꯂꯤ꯫ ꯑꯗꯨꯅ ꯑꯩꯈꯣꯏ ꯁꯤ ꯅꯠꯇꯅ ꯑꯩꯈꯣꯏꯒꯤ ꯑꯣꯖꯥ ꯒꯤꯇꯥꯖꯤꯅꯁꯨ ꯍꯧꯖꯤꯛ ꯄꯟꯕꯤꯈꯤꯕꯗ ꯂꯣꯅ ꯌꯥꯗꯕ ꯃꯑꯣꯡꯗ ꯍꯥꯏꯕ ꯇꯥꯔꯦ, ꯀꯃꯔꯁꯤꯌꯦꯜ ꯑꯩꯈꯣꯏꯒꯤ ꯁꯦꯛꯁ ꯋꯥꯔꯀꯔꯒꯤ ꯁꯤꯒꯤ ꯇ꯭ꯔꯦꯗꯁꯦ ꯍꯥꯏꯕ ꯇꯥꯔꯦ, ꯃꯁꯤꯁꯦ ꯑꯩꯈꯣꯏꯒꯤ ꯊꯤꯡꯖꯤꯟꯅꯕ ꯍꯥꯏꯒꯗ꯭ꯔꯥ, ꯃꯁꯤꯕꯨ ꯑꯩꯈꯣꯏꯅ ꯀꯟꯇ꯭ꯔꯣꯜ ꯇꯧꯅꯕ, ꯁꯤ ꯌꯦꯡꯁꯤꯟꯅꯕ ꯍꯥꯏꯕ ꯇꯥꯔꯦ, ꯑꯩꯈꯣꯏ ꯃꯅꯤꯄꯨꯔꯒꯤ ꯑꯣꯏꯅꯗꯤ ꯂꯣꯒ ꯁꯨꯝ ꯔꯤꯂꯦꯇꯦꯗ ꯑꯣꯏꯅ ꯃꯦꯀꯥꯅꯤꯖꯝꯒꯨꯝꯕ ꯁꯤꯁꯦ ꯂꯩꯕ꯭ꯔꯥ, ꯀꯃꯥꯏꯅ ꯇꯧꯏ ꯏꯆꯦꯃ? ꯌꯥꯕ ꯍꯥꯏꯕ ꯑꯃ, ꯌꯥꯗꯕ ꯍꯥꯏꯕ ꯑꯃ ꯂꯩꯀꯣ꯫ ꯑꯗꯣ ꯑꯩꯈꯣꯏꯒꯤ ꯍꯧꯖꯤꯛꯀꯤ ꯑꯩꯈꯣꯏ ꯑꯣꯖꯥꯅꯁꯨ ꯇꯥꯛꯄꯤꯈꯤꯕꯗꯣ, ꯁꯨꯃꯥꯏꯅ ꯀꯃꯔꯁꯤꯌꯦꯜ ꯁꯦꯛꯁ ꯋꯥꯔꯀꯔ ꯑꯣꯏꯅ ꯆꯪꯁꯤꯜꯂꯛꯄꯁꯤꯡꯗꯤ ꯃꯣꯏꯁꯦ ꯑꯥꯏꯗꯦꯟꯇꯤꯐꯥꯏ ꯇꯧꯅꯕ ꯃꯣꯏ ꯃꯁꯥꯒꯤꯐꯧ ꯀꯩꯅꯣ ꯄꯤꯒꯗꯕꯅꯤ, ꯀꯥꯔꯗ ꯄꯤꯒꯗꯕꯅꯤ, ꯄꯥꯏꯒꯗꯕꯅꯤ, ꯑꯗꯒꯤ ꯏꯚꯟ ꯔꯦꯖꯤꯁꯇꯥꯔ ꯇꯧꯔꯤꯗꯅꯀꯣ, ꯑꯩ ꯀꯃꯔꯁꯤꯌꯦꯜ ꯁꯦꯛꯁ ꯋꯥꯔꯀꯔ ꯑꯣꯏꯔꯦ, ꯁꯤ ꯇꯧꯔꯦ ꯍꯥꯏꯕꯒꯤ ꯀꯩꯅꯣꯃ ꯔꯦꯖꯤꯁꯇꯥꯔ ꯇꯧꯔꯒ ꯂꯩꯔꯤꯕ꯫ ꯑꯗ ꯁꯤꯒꯨꯝꯕꯁꯤꯅ ꯂꯩꯈ꯭ꯔꯒ ꯂꯩꯈ꯭ꯔꯦ, ꯑꯗꯨ ꯂꯩꯇꯕ ꯀꯥꯡꯕꯨ ꯃꯌꯥꯝ ꯑꯃ ꯑꯩꯈꯣꯏꯅ ꯔꯦꯖꯤꯁꯇꯥꯔ ꯇꯧꯗꯕ ꯃꯌꯥꯝ ꯑꯃ ꯂꯩꯔꯤꯕ ꯍꯧꯖꯤꯛꯁꯦ꯫ ꯁꯨꯃꯥꯏꯅ ꯑꯇꯣꯞꯄ ꯖꯒꯥ ꯖꯒꯥꯗ ꯆꯠꯂꯀꯥꯟꯗ ꯑꯩꯈꯣꯏꯒꯤ ꯁꯤꯒꯨꯝꯕ ꯐꯠꯇꯕ ꯊꯕꯛꯁꯤꯡꯁꯦ ꯆꯠꯊꯕ ꯍꯥꯏꯇꯥꯔꯦ꯫ ꯁꯝꯅ ꯍꯥꯏꯔꯀꯥꯟꯗ ꯉꯁꯥꯏ ꯑꯩꯈꯣꯏ ꯑꯣꯖꯥꯅꯁꯨ ꯃꯃꯥꯡꯗ ꯍꯥꯏꯕꯤꯈꯤꯕꯗꯣ, ꯑꯩꯈꯣꯏ ꯁꯤꯗ ꯈꯛꯇꯪ ꯇꯧꯕ ꯅꯠꯇꯅ ꯑꯥꯎꯠꯁꯥꯏꯠ ꯃꯅꯤꯄꯨꯔꯗ ꯑꯗꯨ ꯆꯠꯂꯤꯅꯦ, ꯑꯗꯥ ꯆꯠꯂꯤꯅꯦ, ꯑꯣꯔ ꯏꯚꯟ ꯐꯣꯔꯦꯟ ꯀꯟꯇ꯭ꯔꯤꯗꯐꯥꯎ ꯆꯠꯂꯀꯥꯟꯗ ꯁꯤꯒꯨꯝꯕ ꯑꯩꯈꯣꯏ ꯃꯌꯥꯝ ꯑꯃꯁꯨ ꯌꯥꯎꯗꯕ ꯅꯠꯇꯦꯕꯀꯣ꯫ ꯁꯨꯃꯥꯏꯅ ꯑꯩꯈꯣꯏꯒꯤ ꯅꯨꯄꯤꯁꯤꯡꯁꯤꯗ ꯃꯈꯣꯏꯒꯤ ꯏꯖꯠꯁꯦ ꯑꯩꯈꯣꯏꯒꯤ ꯂꯧꯅꯅꯕ ꯍꯣꯠꯅꯔꯛꯄꯀꯣ, ꯑꯗꯣ ꯄꯩꯁꯥ ꯈꯔ ꯄꯤꯊꯣꯛꯑꯀꯥꯟꯗ ꯃꯣꯏꯒꯤ ꯑꯄꯥꯝꯕꯗꯣ ꯐꯪꯅꯅꯕ ꯍꯣꯠꯅꯔꯛꯄ, ꯁꯤ ꯃꯌꯥꯝꯁꯤꯡꯁꯦ ꯅꯨꯄꯤꯒꯤ ꯏꯖꯠꯁꯦ ꯑꯩꯈꯣꯏꯒꯤ ꯄꯩꯁꯥꯒ ꯑꯣꯟꯅꯔꯛꯄ ꯍꯥꯏꯇꯥꯔꯦꯀꯣ꯫ ꯁꯤꯒꯨꯝꯕ ꯃꯌꯥꯝ ꯑꯃ ꯇꯧꯋꯦ꯫ ꯑꯗꯨꯒ ꯅꯨꯄꯤꯁꯤꯡꯁꯤꯕꯨ ꯑꯩꯈꯣꯏꯒꯤ ꯇꯁꯦꯡꯅ ꯀꯃꯔꯁꯤꯌꯦꯜ ꯁꯦꯛꯁ ꯋꯥꯔꯀꯔꯗ ꯂꯩꯈꯤꯕ ꯀꯥꯡꯕꯨꯁꯤꯡꯗꯨꯅ ꯂꯩꯈ꯭ꯔꯒꯁꯨ, ꯀꯃꯔꯁꯤꯌꯦꯜ ꯁꯦꯛꯁ ꯋꯥꯔꯀꯔꯗ ꯆꯪꯉꯛꯏꯁꯦ ꯑꯩꯈꯣꯏꯒꯤ ꯃꯁꯥꯅ ꯋꯤꯂꯤꯡꯂꯤ ꯑꯩ ꯄꯥꯝꯅ ꯑꯩ ꯁꯤ ꯇꯧꯔꯒꯦꯅ ꯆꯪꯉꯛꯈꯤꯕꯗꯤ ꯑꯃꯐꯥꯎ ꯑꯣꯏꯔꯝꯃꯣꯏꯕ꯫ ꯃꯥꯒꯤ ꯉꯁꯥꯏꯒꯤ ꯐꯦꯃꯤꯂꯤꯒꯤ ꯀꯟꯗꯤꯁꯟꯅ ꯌꯥꯔꯛꯇꯕꯗꯒꯤ, ꯃꯥꯒꯤ ꯃꯆꯥꯒꯤ, ꯑꯗꯒꯤ ꯃꯥꯒꯤ ꯉꯁꯥꯏꯒꯤ ꯗ꯭ꯔꯒ ꯌꯨꯖꯔꯁ ꯃꯌꯥꯝ ꯑꯃ ꯆꯪꯉꯛꯏꯁꯦ, ꯃꯥꯒꯤ ꯗ꯭ꯔꯒꯇꯨ ꯄꯥꯝꯃꯛꯄꯒꯤ, ꯃꯥꯒꯤ ꯅꯤꯁꯥꯗꯨꯒꯤ ꯃꯇꯥꯡꯗꯨ ꯂꯥꯛꯄꯩ ꯆꯪꯉꯛꯏꯅꯤ꯫ ꯑꯗꯒꯤ ꯐꯦꯃꯤꯂꯤꯗꯒꯤ ꯂꯥꯛꯏꯕ ꯃꯌꯥꯝꯁꯤꯡꯁꯤꯅ ꯃꯥꯒꯤ ꯃꯆꯥꯒꯤ, ꯑꯗꯒꯤ ꯃꯥꯒꯤ ꯅꯨꯄꯥ, ꯑꯩꯈꯣꯏꯒꯤ ꯊꯕꯛ ꯁꯨꯗꯅ ꯂꯩꯕ, ꯑꯗꯨꯒ ꯆꯥꯁꯤꯜꯂꯒ, ꯌꯨ ꯊꯛꯆꯜꯂꯒ ꯂꯩꯔꯒ, ꯑꯗꯨꯒ ꯃꯉꯣꯟꯗ ꯄꯩꯁꯥ ꯗꯤꯃꯥꯟꯗꯪ ꯇꯧꯕ꯫ ꯑꯗꯣ ꯅꯨꯄꯤꯅ ꯎꯔꯤꯕ ꯍꯥꯏꯕꯁꯤꯗꯤ, ꯏꯃꯨꯡ ꯑꯃꯗ ꯅꯨꯄꯤ ꯑꯃ ꯌꯥꯎꯗ꯭ꯔꯒꯗꯤ ꯌꯨꯝ ꯄꯥꯟꯕ ꯍꯥꯏꯕꯁꯤ ꯌꯥꯗ꯭ꯔꯤꯅꯦꯕꯀꯣ꯫ ꯑꯗꯣ ꯏꯃꯨꯡꯗꯨꯗ ꯂꯩꯔꯤꯕꯒꯤ ꯈꯨꯗꯤꯡꯃꯛꯀꯤ ꯗꯤꯃꯥꯟꯁꯦ ꯀꯅꯥ ꯇꯧꯒꯦ ꯍꯥꯏ ꯀꯥꯟꯗ, ꯏꯃꯥ ꯆꯥꯛ ꯂꯥꯝꯃꯦ ꯍꯥꯏꯔꯁꯨ ꯏꯃꯥꯗ ꯍꯥꯏꯗꯣꯏꯅꯦ, ꯄꯥꯕꯨꯡ ꯆꯥꯛ ꯂꯥꯝꯃꯦꯗꯤ, ꯕꯕꯥ ꯆꯥꯛ ꯂꯥꯝꯃꯦꯗꯤ ꯑꯩꯈꯣꯏ ꯍꯥꯏꯗꯦꯗꯅꯀꯣ꯫ ꯑꯗꯣ ꯏꯃꯥ ꯑꯩ ꯁꯤ ꯆꯥꯅꯤꯡꯉꯤ, ꯑꯩ ꯁꯤ ꯊꯛꯅꯤꯡꯉꯤ, ꯑꯩ ꯁꯤ ꯂꯩꯕꯤꯌꯣ, ꯑꯗꯨ ꯇꯧꯕꯤꯌꯣ ꯍꯥꯏꯕꯁꯦ ꯃꯃꯥꯗ ꯑꯌꯥꯝꯕ ꯂꯣꯏ ꯉꯪꯉꯦꯕ ꯑꯩꯈꯣꯏ ꯃꯌꯥꯝꯁꯤꯡꯁꯤꯅ꯫ ꯃꯃꯥꯁꯤꯅ ꯆꯥꯛ ꯆꯥꯒꯦ ꯍꯥꯏꯕꯗ ꯆꯥꯛꯇꯨ ꯄꯤꯖꯅꯤꯡꯉꯥꯏ ꯂꯩꯇ꯭ꯔꯦ, ꯑꯗꯒꯤ ꯄꯨꯔꯛꯀꯗꯕ ꯃꯥꯒꯤ ꯍꯁꯕꯦꯟꯗꯨꯅ ꯄꯨꯁꯜꯂꯛꯇ꯭ꯔꯦ꯫ ꯑꯗꯨ ꯑꯣꯏꯇꯥꯔꯒꯗꯤ ꯃꯥꯅ ꯃꯤꯟꯁꯇꯨ ꯊꯤꯔꯛꯄ ꯇꯥꯔꯦꯕ꯫ ꯃꯤꯟꯁꯇꯣ ꯊꯤꯔꯛꯄ ꯃꯇꯝꯗ ꯑꯩꯈꯣꯏ ꯄꯥꯝꯗꯅ ꯑꯗꯨꯝ ꯁꯤꯒꯤ ꯂꯝꯕꯤꯁꯤꯗ ꯑꯗꯨꯝ ꯆꯪꯈꯤꯕ ꯃꯌꯥꯝ ꯑꯃꯁꯨ ꯌꯥꯎꯗꯕ ꯅꯠꯇꯦꯕꯀꯣ꯫ ꯑꯗꯒꯤ ꯈꯔ ꯑꯃꯗ ꯀꯃꯔꯁꯤꯌꯦꯜ ꯁꯦꯛꯁ ꯋꯥꯔꯀꯔ, ꯈꯔ ꯑꯃꯗ ꯃꯥꯒꯤ ꯍꯁꯕꯦꯟꯅ ꯌꯥꯔꯒꯁꯨ ꯊꯤꯟꯗꯣꯛ ꯊꯤꯟꯖꯤꯟ, ꯂꯧꯊꯣꯛ ꯂꯧꯁꯤꯟ ꯇꯧꯕ ꯃꯌꯥꯝ ꯑꯃꯁꯨ ꯑꯩꯈꯣꯏ ꯌꯥꯎꯔꯤꯕꯀꯣ꯫ ꯃꯥꯏ ꯐꯦꯃꯤꯂꯤꯅ ꯌꯥꯕ ꯍꯥꯏꯇꯥꯔꯦꯀꯣ꯫ ꯑꯗꯣ ꯃꯥꯏ ꯄꯩꯁꯥꯗꯣ ꯄꯨꯁꯜꯂꯛꯄꯅꯤꯅ ꯃꯥꯏ ꯐꯦꯃꯤꯂꯤꯗꯨꯅꯁꯨ ꯑꯗꯨꯝ ꯌꯥꯝ ꯂꯥꯏꯅ ꯄꯨꯁꯜꯂꯛꯄꯅꯤꯅ ꯃꯥꯅ ꯑꯗꯨꯝ ꯂꯧꯕ, ꯃꯥꯅ ꯑꯗꯨꯝ ꯊꯤꯟꯕ, ꯁꯤꯒꯤ ꯄꯣꯠ ꯃꯌꯥꯝ ꯑꯃ ꯂꯩ ꯍꯥꯏꯕ ꯑꯃꯁꯨ ꯑꯩꯈꯣꯏ ꯇꯥꯏꯌꯦꯕꯀꯣ꯫ ꯑꯗꯨꯒꯨꯝꯕ ꯃꯌꯥꯝ ꯂꯩ꯫ ꯑꯗꯣ ꯑꯩꯈꯣꯏꯅ ꯁꯤꯒꯤ ꯃꯌꯥꯝꯁꯤꯡꯁꯤꯗ ꯑꯥꯏꯟꯅ ꯌꯥꯔꯒ ꯃꯣꯏ ꯈꯔ ꯂꯩꯈꯤꯕ ꯔꯦꯖꯤꯁꯇꯥꯔ ꯇꯧꯔꯤꯕ ꯀꯥꯡꯕꯨꯁꯤꯡꯗꯨꯅ ꯀꯥꯡꯕꯨ ꯑꯣꯏꯈ꯭ꯔꯦꯀꯣ꯫ ꯑꯗꯨ ꯅꯠꯇꯕ ꯃꯌꯥꯝ ꯑꯃ ꯑꯩꯈꯣꯏꯒꯤ ꯁ꯭ꯄꯣꯠ ꯃꯐꯝꯒꯨꯝꯕ ꯄꯤꯔꯒ ꯁꯤꯒꯨꯝꯕ ꯊꯕꯛ ꯂꯥꯟꯅ ꯁꯤꯖꯤꯟꯅꯅꯕ ꯇꯧꯔꯝꯕ ꯀꯥꯡꯕꯨꯁꯤꯡꯗꯨꯗꯤ ꯑꯥꯏꯟ ꯂꯩꯔꯤꯅ꯫ ꯑꯥꯏꯟ ꯂꯩꯕꯗꯨꯅꯅꯦꯕ ꯑꯩꯈꯣꯏꯅ ꯃꯗꯨꯒꯨꯝꯕ ꯃꯌꯥꯝꯁꯤꯡꯗꯨꯗꯤ ꯑꯩꯈꯣꯏ ꯈꯪꯕ ꯑꯣꯔ ꯎꯕ ꯑꯣꯔ ꯁꯤꯒꯤ ꯃꯐꯝꯁꯤꯗ ꯁꯤꯒꯨꯝꯕ ꯑꯃ ꯆꯠꯊꯔꯦ ꯀꯥꯏꯅ ꯈꯪꯕ ꯇꯥꯔꯒꯗꯤ ꯑꯩꯈꯣꯏ ꯄꯨꯂꯤꯁꯇ ꯀꯝꯄ꯭ꯂꯦꯟ ꯇꯧꯕ ꯌꯥꯏꯑꯕ꯫ ꯑꯣꯔ ꯂꯩꯀꯥꯏꯗꯨꯅ, ꯑꯣꯔ ꯀ꯭ꯂꯕꯇꯨꯅ, ꯅꯠꯇ꯭ꯔꯒ ꯁꯝꯅ ꯍꯥꯏꯔꯀꯥꯟꯗ ꯑꯩꯒꯤ ꯌꯨꯝ ꯂꯩꯔꯀꯥꯟꯗ ꯁꯤꯒꯤ ꯃꯐꯝꯁꯤꯗ ꯑꯣꯜꯋꯦꯁ ꯇꯥꯏꯝ ꯃꯤ ꯈꯔ ꯄꯨꯜꯂꯤ, ꯈꯔ ꯑꯗꯨꯝ ꯂꯩ, ꯖꯒꯣꯏ ꯁꯥꯏ, ꯏꯁꯩ ꯁꯛꯏ, ꯑꯗꯨꯒꯨꯝꯕ ꯃꯌꯥꯝ ꯑꯃ ꯆꯤꯡꯅꯕꯁꯤꯗꯤ ꯑꯩꯈꯣꯏ ꯑꯗꯨꯝ ꯈꯪꯉꯤꯗꯅꯀꯣ꯫ ꯃꯐꯝꯁꯤꯡꯁꯤꯗꯤ, ꯁꯤꯒꯨꯝꯕ ꯃꯐꯝꯁꯤꯡꯗ ꯂꯩꯕ ꯃꯤ ꯃꯌꯥꯝꯁꯤꯅ ꯀꯝꯄ꯭ꯂꯦꯟ ꯇꯧ ꯇꯥꯔꯦ꯫ ꯑꯩꯈꯣꯏ ꯂꯩꯀꯥꯏ ꯂꯩꯔꯤ, ꯑꯩꯈꯣꯏꯒꯤ ꯃꯩꯔꯥ ꯄꯥꯏꯕꯤ ꯃꯌꯥꯝ ꯑꯃꯁꯨ ꯂꯩꯔꯤꯀꯣ, ꯑꯗꯒꯤ ꯂꯩꯀꯥꯏꯒꯤ ꯀꯩꯅꯣ, ꯀ꯭ꯂꯕ ꯂꯩꯔꯤꯀꯣ, ꯁꯤꯁꯤꯗ ꯑꯩꯈꯣꯏ ꯀꯝꯄ꯭ꯂꯦꯟ ꯇꯧꯕ ꯇꯥꯔꯦ꯫ ꯑꯩꯈꯣꯏ ꯇꯨꯝꯕ ꯌꯥꯗ꯭ꯔꯦ, ꯂꯩꯕ ꯌꯥꯗ꯭ꯔꯦ, ꯖꯒꯣꯏ ꯏꯁꯩ ꯅꯣꯡꯉꯥꯟꯕꯗꯒꯤ ꯅꯨꯃꯤꯠ ꯇꯥꯕꯨ ꯊꯤꯟꯗꯅ ꯂꯩꯔꯒꯗꯤ ꯑꯩꯈꯣꯏꯁꯨ ꯀꯩꯁꯨ ꯅꯨꯡꯉꯥꯏꯕ ꯅꯠꯇꯦ꯫ ꯂꯩꯔꯤꯕ ꯑꯉꯥꯡꯁꯤꯡꯗꯨꯁꯨ ꯂꯣꯏ ꯁꯣꯛꯂꯛꯑꯦ꯫ ꯍꯥꯏꯗꯤ ꯂꯥꯏꯔꯤꯛ ꯇꯧꯒꯗꯕ ꯈꯣꯠꯀꯗꯕ ꯃꯌꯥꯝꯁꯤꯡꯗꯨꯗ ꯗꯣꯡ ꯗꯥꯡ ꯊꯤꯟꯂ ꯂꯩꯔꯒꯗꯤ ꯌꯥꯔꯣꯏꯗꯣꯏꯅꯦꯕꯀꯣ꯫ ꯁꯤꯒꯨꯝꯕ ꯃꯌꯥꯝ ꯑꯃ꯫ ꯑꯗꯨꯅ ꯑꯩꯈꯣꯏꯅ ꯑꯥꯏꯟ ꯍꯥꯏꯕꯁꯤ ꯂꯩꯕꯅꯤꯅ, ꯑꯥꯏꯟꯅ ꯌꯥꯗꯕ ꯊꯕꯛ ꯇꯧꯕ ꯇꯥꯔꯒꯗꯤ ꯑꯩꯈꯣꯏ ꯗꯟꯗꯤꯁꯤ ꯑꯗꯨꯝ ꯐꯪꯉꯛꯀꯗꯣꯏꯅꯦꯕꯀꯣ꯫ ꯑꯗꯨꯅ ꯉꯁꯥꯏꯒꯤ ꯀꯃꯔꯁꯤꯌꯦꯜ ꯁꯦꯛꯁ ꯋꯥꯔꯀꯔꯁꯤꯡꯗꯨꯅ ꯇꯣꯉꯥꯟꯅ ꯃꯣꯏꯒꯤ ꯑꯃ ꯊꯝꯈ꯭ꯔꯀꯥꯟꯗ, ꯀꯅꯥꯒꯨꯝꯕ ꯈꯔꯅ ꯑꯩꯈꯣꯏꯒꯤ ꯃꯐꯝ ꯈꯔ ꯁꯤꯜꯂꯒ ꯁꯤꯒꯨꯝꯕ ꯊꯕꯛ ꯆꯠꯊꯔꯛꯄ, ꯑꯥꯏꯟꯅ ꯌꯥꯗꯕ, ꯌꯦꯡꯕꯗ ꯅꯨꯡꯉꯥꯏꯇꯕ, ꯐꯤꯖꯦꯠ ꯆꯥꯛꯁꯦꯠ ꯁꯦꯠꯇꯅ ꯇꯧꯔꯛꯄ ꯇꯥꯔꯒꯗꯤ ꯑꯩꯈꯣꯏ ꯀꯝꯄ꯭ꯂꯦꯟ ꯑꯗꯨꯝ ꯇꯥꯏꯌꯦꯕ꯫ ꯑꯩꯈꯣꯏꯒꯤ ꯏꯃꯣꯔꯦꯜ ꯇ꯭ꯔꯥꯐꯤꯀꯤꯡꯒꯤ ꯑꯦꯛꯁꯨ ꯂꯩꯔꯤꯕꯀꯣ꯫ ꯁꯤ ꯃꯈꯥꯁꯤꯗ ꯑꯗꯨꯝ ꯂꯣꯏꯅꯃꯛ ꯇꯧꯕ ꯌꯥꯏ ꯍꯥꯏꯕ꯫ ꯌꯥꯝ ꯅꯨꯡꯉꯥꯏꯖꯩ ꯏꯆꯦꯃ꯫ ꯑꯗꯨꯒ ꯑꯩ ꯀꯩꯅꯣ ꯃꯆꯥ ꯑꯃꯇꯪꯒ ꯍꯧꯖꯤꯛꯀꯤꯁꯦ ꯑꯩ ꯀꯩꯅꯣ ꯇꯧꯖꯔꯒꯦ, ꯈꯤꯇꯪ ꯇꯦꯟꯇꯛꯅ ꯊꯝꯕꯤꯌꯨ ꯏꯆꯦꯃ꯫ ꯑꯩꯈꯣꯏꯒꯤ ꯍꯧꯖꯤꯛꯀꯤ ꯏꯁꯥꯅ ꯄꯥꯝꯗꯅ ꯍꯥꯏꯕ ꯇꯥꯔꯦꯀꯣ, ꯆꯪꯈꯤꯕ ꯃꯁꯤꯡꯁꯤꯅꯁꯨ ꯍꯦꯜꯂꯤꯅꯤ꯫ ꯁꯤꯒꯨꯝꯕꯁꯤꯡꯁꯤꯅ ꯑꯩꯈꯣꯏꯁꯤ ꯂꯝꯕꯤꯁꯤꯗꯒꯤ ꯊꯣꯛꯂꯛꯑꯒꯦ, ꯃꯣꯏꯗ ꯀꯥꯎꯟꯁꯤꯂꯤꯡ ꯄꯤꯕꯅꯆꯤꯡꯕ ꯃꯣꯏꯒꯤ ꯂꯝꯕꯤ ꯑꯃ ꯂꯩꯖꯔꯀꯥꯟꯗ ꯍꯥꯏꯕ ꯇꯥꯔꯦ, ꯊꯣꯛꯂꯛꯑꯀꯥꯟꯗ ꯃꯈꯣꯏꯁꯤꯡꯁꯦ ꯍꯥꯟꯅ ꯑꯩꯈꯣꯏꯗꯤ ꯃꯌꯥꯝ ꯃꯔꯛꯁꯤꯗ ꯅꯣꯔꯃꯦꯜ ꯇꯤꯜꯂꯀꯥꯟꯗ ꯑꯩꯈꯣꯏꯒꯤ ꯅꯣꯔꯃꯦꯜ ꯂꯥꯏꯐꯁꯤꯗ ꯑꯃꯨꯛ ꯍꯟꯖꯤꯜꯂꯛꯑꯒ ꯂꯩꯕ ꯀꯩꯅꯣ ꯇꯧꯅꯕꯒꯤꯗꯃꯛꯇ ꯑꯩꯈꯣꯏꯒꯤ ꯁ꯭ꯇꯦꯠꯀꯤ ꯑꯣꯏꯅ ꯔꯤꯍꯦꯕ ꯃꯁꯤꯅꯔꯤꯒꯨꯝꯕ ꯍꯥꯏꯇꯥꯔꯦ, ꯐꯖꯅ ꯂꯩꯕ꯭ꯔꯥ, ꯀꯃꯥꯏꯅ ꯇꯧꯏ ꯁ꯭ꯋꯥꯏ ꯃꯇꯥꯡꯗ? ꯁꯤ ꯑꯩꯈꯣꯏꯒꯤ ꯉꯁꯥꯏꯒꯤ ꯅꯨꯄꯤꯒꯤ ꯁꯪꯁꯊꯥꯟ ꯈꯔꯁꯨ ꯊꯣꯛꯂꯛꯏꯀꯣ꯫ ꯃꯣꯏꯁꯤꯡꯁꯤꯗ ꯁꯝꯅ ꯍꯥꯏꯔꯀꯥꯟꯗ ꯃꯣꯏ ꯒ꯭ꯔꯨꯞ ꯃꯌꯥꯝ ꯊꯣꯛꯂꯛꯏꯁꯦ ꯀꯩꯗꯩꯅꯣ ꯀ ꯍꯥꯏꯔꯀꯥꯟꯗ ꯀꯃꯔꯁꯤꯌꯦꯜ ꯁꯦꯛꯁ ꯋꯥꯔꯀꯔ ꯑꯣꯏꯅ ꯂꯩꯈꯤ ꯇꯥꯔꯒꯗꯤ ꯑꯩꯈꯣꯏꯒꯤ ꯗ꯭ꯔꯒ ꯆꯥꯕ ꯃꯌꯥꯝ ꯑꯃꯁꯨ ꯌꯥꯎꯔꯤ, ꯗ꯭ꯔꯒ ꯌꯨꯖꯔ ꯃꯌꯥꯝ ꯑꯃꯁꯨ ꯌꯥꯎꯔꯤꯀꯣ꯫ ꯑꯗꯨꯗꯒꯤ ꯑꯩꯈꯣꯏꯒꯤ HIV ꯄꯣꯖꯤꯇꯤꯚꯀꯨꯝꯕꯁꯦ, ꯁꯤꯒꯨꯝꯕꯁꯦ ꯑꯩꯈꯣꯏꯒꯤ ꯆꯪꯉꯛꯇꯅꯕꯒꯤꯗꯒꯤ ꯃꯈꯣꯏꯁꯦ ꯉꯥꯛꯊꯣꯛꯅꯅꯕ ꯑꯩꯈꯣꯏ ꯅꯨꯄꯤꯁꯤꯡꯁꯦ ꯀꯃꯥꯏꯅ ꯇꯧꯅ ꯄ꯭ꯔꯣꯇꯦꯛ ꯇꯧꯒꯗꯒꯦ ꯀꯥꯏꯅ ꯃꯣꯏꯗꯁꯨ ꯀꯥꯎꯟꯁꯤꯂꯤꯡ ꯃꯌꯥꯝ ꯑꯃ ꯄꯤꯔꯤꯅꯦꯕꯀꯣ꯫ ꯁꯤꯒꯨꯝꯕ ꯃꯌꯥꯝ ꯑꯃ ꯄꯤꯔꯀꯥꯟꯗ ꯃꯣꯏꯁꯨ ꯑꯇꯣꯞꯄꯒ ꯃꯔꯤ ꯂꯩꯅꯕ ꯃꯇꯝꯗ ꯀꯃꯥꯏꯅ ꯇꯧꯒꯗꯒꯦ ꯈꯣꯠꯀꯗꯒꯦ ꯀꯥꯏꯅ ꯍꯥꯏꯕꯒꯤ ꯃꯌꯥꯝ ꯑꯃ ꯉꯁꯥꯏꯒꯤ NGO ꯃꯌꯥꯝꯁꯤꯡꯁꯤꯅ ꯂꯩꯔꯤꯅꯦꯀꯣ꯫ ꯑꯗꯣ ꯑꯩꯈꯣꯏꯒꯤ ꯁꯣꯁꯤꯌꯦꯜ ꯋꯦꯜꯐꯤꯌꯔꯒꯤ ꯗꯤꯄꯥꯔꯠꯃꯦꯟꯒꯤꯁꯨ ꯂꯩꯔꯤꯀꯣ꯫ ꯁꯤꯒꯨꯝꯕ ꯃꯌꯥꯝꯁꯤꯡꯁꯦ ꯑꯩꯈꯣꯏꯅ ꯃꯣꯏꯗ ꯀꯥꯎꯟꯁꯤꯂꯤꯡ ꯄꯤꯕ ꯑꯗꯨꯝ ꯌꯥꯏ꯫ ꯑꯩꯈꯣꯏꯒꯤ ꯂꯅꯥꯏ NGO, ꯁꯤꯒ ꯃꯔꯤ ꯂꯩꯅꯕ ꯅꯨꯄꯤꯒꯤ ꯊꯕꯛ ꯇꯧꯕ ꯁꯪꯁꯊꯥꯟ ꯃꯌꯥꯝ ꯑꯃꯁꯨ ꯂꯩꯔꯤꯀꯣ꯫ ꯁꯤꯁꯤꯡꯁꯤꯗ ꯑꯩꯈꯣꯏ ꯀꯥꯎꯟꯁꯤꯂꯤꯡ ꯑꯗꯨꯝ ꯄꯤꯕ ꯌꯥꯏ꯫ ꯑꯗꯨꯒ ꯑꯃꯨꯛ ꯒꯣꯔꯃꯦꯟꯅ ꯑꯃꯨꯛ ꯑꯩꯈꯣꯏꯒꯤ ꯄ꯭ꯔꯣꯒ꯭ꯔꯥꯝ ꯃꯌꯥꯝ ꯑꯃꯁꯨ ꯂꯧꯈꯠꯄꯤꯕ ꯌꯥꯏꯑꯕ꯫ ꯁꯨꯃꯥꯏꯅ ꯇꯧꯗꯅ ꯀꯃꯔꯁꯤꯌꯦꯜ ꯁꯦꯛꯁ ꯋꯥꯔꯀꯔ ꯑꯣꯏꯅ ꯆꯪꯉꯤꯁꯦ, ꯑꯩ ꯄꯩꯁꯥ ꯐꯪꯗꯅ, ꯄꯩꯁꯥꯒꯤꯗꯃꯛꯇꯅꯦꯕ ꯑꯩꯈꯣꯏꯅ ꯂꯥꯛꯏꯕ ꯄꯣꯠꯁꯦ꯫ ꯑꯗ ꯁꯨꯃꯥꯏꯅ ꯆꯪꯉꯤꯁꯤꯡꯁꯦ, ꯃꯣꯏꯁꯤꯡꯁꯦ ꯁꯤꯗꯒꯤ ꯊꯥꯗꯣꯔꯛꯅꯕꯒꯤꯗꯃꯛꯇ ꯑꯩꯈꯣꯏꯅ ꯀꯔꯤ ꯄ꯭ꯔꯣꯒ꯭ꯔꯥꯝ ꯂꯧꯈꯠꯁꯤꯒꯦ ꯍꯥꯏꯕꯁꯨ ꯌꯥꯏꯑꯕ꯫ ꯁꯤꯒꯤ ꯄ꯭ꯔꯣꯒ꯭ꯔꯥꯝ ꯂꯧꯈꯠ, ꯁꯝꯅ ꯍꯥꯏꯔꯀꯥꯟꯗ ꯑꯩꯈꯣꯏ ꯄ꯭ꯂꯥꯅꯤꯡ ꯗꯤꯄꯥꯔꯠꯃꯦꯟ ꯂꯩꯔꯤ, ꯁ꯭ꯇꯥꯔꯠ ꯑꯞꯀꯤ ꯄ꯭ꯔꯣꯒ꯭ꯔꯥꯝ ꯃꯌꯥꯝ ꯑꯃꯁꯨ ꯄꯥꯏꯈꯠꯄꯤꯕ ꯌꯥꯏꯑꯕ꯫ ꯅꯪ ꯁꯤꯒꯤ ꯊꯕꯛꯁꯦ ꯑꯐꯕ ꯊꯕꯛ ꯅꯠꯇꯦ, ꯅꯪ ꯁꯤꯗꯒꯤ ꯑꯩꯈꯣꯏꯒꯤ ꯁ꯭ꯇꯥꯔꯠ ꯑꯞꯀꯤ ꯅꯪꯒꯤ ꯁꯝ ꯂꯥꯛ ꯈꯔ ꯀꯣ, ꯑꯃꯅꯤ ꯊꯥꯗꯒꯦ, ꯑꯗꯨꯒ ꯁꯤꯁꯤꯅ ꯅꯪꯒꯤ ꯄ꯭ꯔꯣꯒ꯭ꯔꯥꯝꯁꯦ, ꯑꯩꯈꯣꯏꯒꯤ ꯅꯪꯒꯤ ꯕꯤꯖꯤꯅꯦꯁ ꯑꯃ ꯍꯧꯗꯣꯛꯑꯣ, ꯑꯗꯨꯒ ꯁꯤꯒꯤ ꯂꯝꯕꯤꯁꯤꯗ ꯆꯠꯀꯅꯨ ꯈꯣꯠꯀꯅꯨ ꯀꯥꯏꯅ ꯍꯥꯏꯔꯒ ꯑꯗꯨꯒꯨꯃꯥꯏꯅ ꯇꯧꯔꯒꯁꯨ ꯁꯦꯝꯕꯤꯈꯤꯕꯁꯨ ꯑꯗꯨꯝ ꯌꯥꯏꯌꯦꯅ ꯑꯩ ꯊꯝꯖꯒꯦꯕ꯫ ꯑꯣꯖꯥ ꯍꯦꯝꯆꯟꯗ ꯂꯥꯛꯆꯒꯦ꯫ ꯑꯣꯖꯥ, ꯑꯩꯈꯣꯏꯒꯤ ꯂꯣꯏꯁꯤꯜꯂꯛꯄꯁꯦ, ꯃꯁꯤ ꯑꯣꯏꯍꯜꯂꯛꯄꯒꯤ ꯐꯦꯛꯇꯔ ꯃꯌꯥꯝ ꯑꯃꯁꯦ ꯑꯩꯈꯣꯏꯅꯁꯨ ꯄꯨꯊꯣꯛꯑꯒ ꯃꯌꯥꯝ ꯅꯩꯅꯈ꯭ꯔꯦ, ꯑꯣꯏꯔꯛꯄ ꯌꯥꯕꯁꯦ ꯃꯌꯥꯝ ꯂꯩꯈ꯭ꯔꯦ꯫ ꯑꯗꯣ ꯃꯁꯤꯁꯤꯅ ꯑꯩꯈꯣꯏꯒꯤ ꯍꯦꯟꯒꯠꯂꯛꯄꯁꯤꯅ ꯁꯨꯝ, ꯍꯥꯏꯕꯗꯤ ꯁꯨꯝ ꯍꯦꯟꯒꯠꯂꯛꯄ ꯇꯥꯔꯒꯗꯤ, ꯂꯥꯛꯆꯅꯤꯡꯕꯁꯦ ꯑꯣꯖꯥ, ꯀꯔꯤ ꯀꯔꯤ ꯃꯁꯤꯅ ꯂꯣꯡ ꯔꯟꯗꯗꯤ ꯀꯔꯤ ꯆꯩꯊꯦꯡ ꯄꯤꯔꯛꯀꯅꯤ, ꯃꯁꯤ ꯀꯃꯥꯏꯅ ꯂꯦꯞꯍꯟꯅꯕ, ꯀꯃꯥꯏꯅ ꯂꯦꯞꯍꯟꯒꯅꯤ ꯍꯥꯏꯕꯗꯣ ꯂꯣꯏꯔꯛꯄ ꯑꯣꯏꯅ ꯇꯦꯟꯇꯛꯅ ꯊꯝꯕꯤꯌꯨ ꯑꯣꯖꯥ꯫ ꯃꯁꯤ ꯉꯁꯥꯏꯅ ꯑꯩꯅ ꯍꯥꯏꯖꯕꯗꯨꯅꯤ꯫ ꯃꯁꯤ ꯍꯦꯟꯒꯠꯂꯛꯂꯤꯕꯁꯤꯒꯤ ꯃꯔꯨꯑꯣꯏꯕ ꯃꯔꯝꯗꯤ ꯑꯩꯈꯣꯏꯒꯤ ꯁꯦꯜ ꯊꯨꯝꯒꯤ ꯐꯤꯕꯝ ꯁꯣꯛꯆꯤꯜꯂꯛꯄꯅꯅꯤ ꯍꯥꯏꯕꯁꯤꯅꯦꯕ꯫ ꯑꯦꯕ꯭ꯔꯤꯊꯤꯡ ꯑꯩꯈꯣꯏꯅ ꯎꯔꯤꯕ ꯑꯩꯈꯣꯏꯒꯤ ꯑꯗꯨꯒꯨꯝꯕ ꯅꯨꯄꯤꯁꯤꯡ ꯍꯥꯏꯇꯥꯔꯦ, ꯃꯁꯤ ꯀꯔꯤꯗꯒꯤ ꯆꯪꯉꯛꯈꯤꯕꯅꯣ ꯍꯥꯏꯕꯁꯤ ꯃꯦꯟꯂꯤ ꯉꯁꯥꯏꯒꯤ ꯄꯩꯁꯥꯒꯤ ꯋꯥꯐꯝꯁꯤ ꯍꯦꯛꯇ ꯂꯥꯛꯑꯦꯕ꯫ ꯃꯁꯤ ꯅꯠꯇꯅ ꯑꯇꯣꯞꯄ ꯑꯃ ꯂꯩꯇꯦ꯫ ꯑꯗꯨꯒ ꯉꯁꯥꯏꯒꯤ ꯍꯥꯏꯔꯤꯕ ꯑꯩꯈꯣꯏꯒꯤ ꯍꯥꯏ ꯀ꯭ꯂꯥꯁ ꯑꯅ ꯍꯥꯏꯇꯥꯔꯦꯅꯦ, ꯑꯁꯤꯒꯨꯝꯕꯁꯤꯡꯁꯤꯗꯁꯨ ꯁꯤꯁꯨ ꯑꯗꯨꯝ ꯄꯩꯁꯥꯅꯦ꯫ ꯑꯗꯨꯒ ꯉꯁꯥꯏꯒꯤ ꯃꯁꯤ ꯅꯠꯇꯕ, ꯄꯩꯁꯥꯒꯤꯗꯃꯛꯇ ꯅꯠꯇꯕ, ꯏꯝꯃꯣꯔꯦꯜ ꯑꯣꯏꯕ ꯍꯥꯏꯔꯛꯀꯅꯦꯕ꯫ ꯑꯗꯨꯅ ꯏꯝꯃꯣꯔꯦꯜ ꯑꯣꯏꯕ ꯍꯥꯏꯔꯛꯀꯅꯤ, ꯃꯣꯏꯗꯨꯗꯤ ꯁꯦꯛꯁ ꯋꯥꯔꯀꯔ ꯍꯥꯏꯅ ꯍꯥꯏꯔꯛꯑꯔꯣꯏꯕ꯫ ꯑꯗꯨꯅ ꯏꯝꯃꯣꯔꯦꯜ ꯑꯣꯏꯕꯒꯤ ꯀꯦꯁꯁꯤꯗꯤ ꯌꯥꯝꯅ ꯇꯣꯉꯥꯟꯈ꯭ꯔꯦ꯫ ꯁꯤꯁꯤꯅ ꯑꯃꯅꯤ꯫ ꯑꯗꯨꯗꯤ ꯃꯥꯒꯤ ꯅꯨꯄꯥ ꯂꯩꯅ ꯂꯩꯅ ꯑꯇꯣꯞꯄ ꯅꯨꯄꯥꯒ ꯃꯔꯤ ꯂꯩꯅꯕ, ꯅꯠꯇ꯭ꯔꯒ ꯅꯨꯄꯥꯗꯨꯅ ꯑꯇꯣꯞꯄ ꯅꯨꯄꯤꯒ ꯃꯔꯤ ꯂꯩꯅꯕ, ꯃꯁꯤ ꯌꯥꯝꯅ ꯏꯝꯃꯣꯔꯦꯜ ꯑꯣꯏꯕꯒꯤ ꯃꯑꯣꯡꯅꯦꯕ꯫ ꯌꯦꯁ, ꯁꯨꯄ꯭ꯔꯤꯝ ꯀꯣꯔꯠꯅ ꯃꯁꯤ ꯆꯞ ꯆꯥꯅ ꯐꯥꯕ ꯌꯥꯕ ꯂꯣꯁꯤ ꯂꯩꯇꯕꯅꯤꯅ, ꯁꯨꯄ꯭ꯔꯤꯝ ꯀꯣꯔꯠꯅꯁꯨ ꯃꯁꯤ ꯑꯗꯨꯝ ꯂꯤꯒꯦꯜꯂꯤ, ꯑꯗꯨꯝ ꯂꯤꯒꯦꯜ ꯑꯣꯏꯌꯦꯅ ꯍꯥꯏꯗ꯭ꯔꯒꯁꯨ ꯃꯗꯨ ꯑꯣꯐꯦꯟꯁ ꯅꯠꯇꯦꯅ ꯍꯥꯏꯔꯕ ꯃꯇꯝꯅꯦꯕꯀꯣ꯫ ꯁꯤ ꯑꯣꯐꯦꯟꯁ ꯅꯠꯇꯦꯅ ꯍꯥꯏꯔꯤꯅꯦꯕ꯫ ꯑꯗꯨ ꯑꯣꯏꯔꯒꯗꯤ ꯁ꯭ꯋꯥꯏꯁꯤꯗ ꯌꯥꯝ ꯂꯨꯁꯤꯜꯂꯛꯏꯁꯤ ꯃꯁꯤꯗꯅꯤ꯫ ꯑꯗ ꯑꯩꯈꯣꯏꯅ ꯃꯁꯤꯗꯤ ꯃꯤꯑꯣꯏꯕꯒꯤ ꯃꯥꯒꯤ ꯃꯣꯔꯦꯜꯁꯤ ꯁ꯭ꯋꯥꯏꯁꯤꯗ ꯁꯨꯝ ꯌꯥꯎꯔꯛꯇ꯭ꯔꯒꯗꯤ ꯃꯁꯤꯗꯤ ꯎꯄꯥꯏ ꯁꯨꯛꯂꯩ ꯂꯩꯔꯣꯏ꯫ ꯑꯗꯨꯒ ꯃꯁꯤꯒꯤ ꯃꯤꯖꯔꯁ ꯑꯅ ꯍꯥꯏ ꯇꯥꯔꯒꯗꯤ ꯑꯩꯈꯣꯏꯗ ꯂꯩꯒꯗꯧꯔꯤꯁꯤ ꯑꯍꯥꯟꯕꯗ ꯁꯦꯟꯃꯤꯠꯂꯣꯟꯁꯤ ꯐꯒꯠꯍꯟꯅꯕ ꯁꯦꯝꯕ, ꯑꯗꯨꯒ ꯇꯥꯔꯒꯦꯇꯦꯠ ꯄꯤꯄꯜꯁꯤꯡꯁꯤꯗ ꯃꯈꯣꯏꯒꯤ ꯋꯦꯜꯐꯤꯌꯔ ꯁ꯭ꯀꯤꯝꯁꯤꯡꯁꯤ ꯍꯧꯖꯤꯛ ꯐꯥꯎꯕꯒꯤ ꯑꯣꯏꯅꯗꯤ ꯁ꯭ꯇꯥꯔꯠ ꯑꯞꯀ ꯑꯗꯨꯒ ꯑꯗꯥꯒ ꯁꯨꯝ ꯍꯥꯏꯕꯒꯤ ꯋꯥꯅꯤ, ꯑꯗꯨꯒ ꯑꯃꯠꯇ ꯃꯈꯣꯏꯒꯤꯗꯃꯛꯇ ꯑꯇꯝꯅꯅ ꯄꯥꯏꯈꯠꯄꯤꯕ ꯁ꯭ꯀꯤꯝꯁꯤꯡ ꯑꯩꯈꯣꯏ ꯊꯦꯡꯅꯗꯦ꯫ ꯌꯥꯝꯅ ꯉꯁꯤ ꯐꯥꯎꯕꯗ ꯑꯩꯈꯣꯏꯅ ꯑꯩꯈꯣꯏꯒꯤ ꯃꯤꯗꯤꯌꯥꯒꯤ ꯂꯥꯏꯟꯁꯤꯗ ꯂꯥꯛꯄꯁꯤꯗ ꯆꯍꯤ 20ꯃꯨꯛ ꯁꯨꯃꯥꯏꯅ ꯂꯥꯛꯄꯁꯤꯗ ꯃꯁꯤ ꯑꯩꯈꯣꯏ ꯊꯦꯡꯅꯗꯦꯕ ꯄꯥꯏꯈꯠꯈꯤꯕꯁꯦꯀꯣ꯫ ꯍꯣꯏ, ꯆꯤꯟꯗꯕꯨꯗꯤ ꯄꯪꯍꯥꯏꯗ ꯍꯥꯏꯕ ꯑꯆꯧ ꯑꯁꯥꯡꯁꯤꯡꯒꯤ ꯁꯨꯝ ꯄꯪꯍꯥꯏ ꯍꯥꯏꯕꯗꯤ ꯇꯥꯏ, ꯑꯗꯨꯒ ꯆꯞ ꯆꯥꯅ ꯄꯥꯏꯈꯠꯄꯤꯔꯕ꯭ꯔꯥ ꯍꯥꯏꯕꯗꯤ ꯄꯥꯏꯈꯠꯇꯦꯕ ꯀꯩꯁꯨ꯫ ꯑꯗꯨꯅ ꯑꯩꯈꯣꯏꯒꯤ ꯁ꯭ꯇꯥꯔꯠ ꯑꯞꯀꯤ ꯁ꯭ꯀꯤꯝꯒꯤ ꯂꯣꯟ ꯑꯃꯈꯛ ꯐꯪꯅꯕ ꯍꯣꯠꯅꯕꯗꯒ ꯂꯩꯔꯤꯕ ꯄ꯭ꯔꯣꯕ꯭ꯂꯦꯝ ꯃꯌꯥꯝꯁꯤ, ꯑꯗꯨꯗ ꯌꯥꯝꯅ ꯋꯥꯅ ꯍꯤꯡꯉꯤꯕ, ꯄꯩꯁꯥ ꯈꯔꯒꯤꯗꯃꯛꯇ ꯍꯛꯆꯥꯡ ꯌꯣꯜꯂꯤꯕ ꯅꯨꯄꯤꯗꯨꯅ ꯁ꯭ꯇꯥꯔꯠ ꯑꯞꯀꯤ ꯂꯣꯟꯗꯨ ꯇꯥꯟꯅꯕ ꯂꯥꯛꯀꯗ꯭ꯔꯕ? ꯂꯥꯛꯑꯣꯏ, ꯁꯨꯡꯂꯥꯛ ꯂꯥꯛꯑꯣꯏ, ꯑꯣꯏꯊꯣꯛꯑꯣꯏꯕꯀꯣ꯫ ꯑꯗꯨꯅ ꯑꯁꯤꯒꯨꯝꯕ ꯐꯤꯕꯝꯁꯤꯗ ꯃꯈꯣꯏꯒꯤꯗꯃꯛꯇ ꯑꯈꯟꯅꯕ ꯊꯧꯁꯤꯜ ꯊꯧꯔꯥꯡ ꯑꯃ ꯄꯥꯏꯈꯠꯄꯤꯔꯒ, ꯁꯄꯣꯁ ꯃꯈꯣꯏꯗꯒ ꯈꯜꯂꯝꯒꯅꯦꯕꯀꯣ, ꯑꯩꯉꯣꯟꯗ ꯂꯨꯄꯥ 50,000 ꯈꯛꯇꯒ ꯂꯩꯔꯒꯗꯤ ꯑꯩ ꯃꯁꯤꯒꯤ ꯂꯝꯁꯤ ꯊꯥꯗꯣꯛꯑꯒꯦ ꯀꯥꯏꯅ ꯍꯥꯏꯕ ꯅꯨꯄꯤ ꯌꯥꯎꯗꯕ ꯅꯠꯇꯦꯕ, ꯌꯥꯎꯋꯦꯕ꯫ ꯑꯗꯨ ꯃꯈꯣꯏꯁꯤꯡꯗꯨꯗ ꯃꯇꯦꯡ ꯄꯤꯕꯗꯤ ꯀꯅꯥꯅꯁꯨ ꯄꯤꯕ ꯉꯝꯗꯦꯕ꯫ ꯑꯁꯤꯅꯦꯕ, ꯒꯚꯔꯟꯃꯦꯟꯠꯅꯁꯨ ꯄꯤꯗꯦ, ꯇꯧꯗꯦ, ꯍꯥꯏꯗꯤ ꯀꯔꯤꯅꯣ ꯈꯪꯗ꯭ꯔꯦ ꯑꯩꯈꯣꯏ ꯁꯤꯗ ꯇꯧꯔꯤꯕꯁꯦ꯫ ꯑꯗꯨꯅ ꯃꯁꯤꯗ ꯑꯩꯈꯣꯏ ꯁꯤꯗ ꯁꯣꯛꯆꯤꯜꯂꯛꯏꯁꯦ ꯀꯃꯔꯁꯤꯌꯦꯜ ꯁꯦꯛꯁ ꯋꯥꯔꯀꯔꯁꯤꯡꯁꯤꯗ ꯑꯌꯥꯝꯕꯅ ꯍꯧꯖꯤꯛ ꯑꯩꯈꯣꯏꯅ ꯎꯔꯤꯕꯁꯤ ꯅꯨꯄꯤ ꯉꯥꯛꯇꯅꯤ꯫ ꯑꯗꯨꯕꯨ ꯃꯦꯜ ꯄ꯭ꯔꯣꯁꯇꯤꯇ꯭ꯌꯨꯁꯟꯁꯨ ꯃꯅꯤꯄꯨꯔꯗ ꯂꯩꯔꯦ ꯍꯥꯏꯕꯒꯤ ꯔꯤꯄꯣꯔꯠꯁꯤ ꯂꯩꯔꯦ, ꯑꯗꯨꯕꯨ ꯑꯣꯐꯤꯁꯤꯌꯦꯜ ꯑꯣꯏꯅ ꯄꯨꯊꯣꯛꯑꯒ ꯃꯁꯤꯅꯤ ꯍꯥꯏꯅ ꯍꯧꯖꯤꯛ ꯐꯥꯎꯕꯒꯤ ꯑꯣꯏꯅꯗꯤ ꯃꯁꯛ ꯇꯥꯛꯄꯗꯨꯃꯗꯤ ꯑꯣꯏꯊꯣꯛꯇ꯭ꯔꯤ꯫ ꯑꯗꯣ ꯃꯅꯤꯄꯨꯔꯗꯁꯨ ꯃꯁꯤꯒꯤ ꯃꯦꯜ ꯄ꯭ꯔꯣꯁꯇꯤꯇ꯭ꯌꯨꯁꯟꯁꯤ ꯂꯩꯔꯕꯅꯤ, ꯑꯗꯨꯒ ꯃꯗꯨ ꯆꯞ ꯆꯥꯅ ꯍꯥꯏꯕ ꯈꯨꯗꯝ ꯆꯥꯡꯗꯝꯁꯦ ꯄꯨꯊꯣꯛꯑꯒ ꯄꯤꯕ ꯌꯥꯗꯕꯒꯤ ꯋꯥ ꯑꯗꯨ ꯈꯛꯇꯃꯛ ꯉꯥꯏꯔꯕꯅꯤ꯫ ꯑꯗꯨꯅ ꯑꯩꯈꯣꯏꯒꯤ ꯈꯨꯟꯅꯥꯏ ꯑꯁꯤꯗ ꯍꯣꯡꯂꯛꯂꯤꯕ ꯄ꯭ꯔꯤꯊꯤꯕꯤꯒꯤ ꯃꯐꯝ ꯑꯇꯩꯗ ꯆꯥꯎꯈꯠꯄ ꯀꯟꯇ꯭ꯔꯤꯁꯤꯡꯁꯤꯗ ꯃꯁꯤꯗ ꯆꯠꯂꯨꯔꯒ ꯃꯁꯤꯒꯤ ꯃꯇꯧꯗꯤ ꯇꯝꯗꯨꯒꯤ ꯍꯣꯠꯅꯕ, ꯑꯩꯈꯣꯏꯒꯤ ꯁ꯭ꯇꯦꯟꯗꯔꯠꯁꯤꯅ, ꯑꯩꯈꯣꯏꯒꯤ ꯊꯥꯛꯁꯤꯅ ꯍꯦꯟꯒꯠꯍꯟꯕꯗꯤ, ꯋꯥꯡꯈꯠꯍꯟꯕꯗꯤ ꯍꯧꯖꯤꯛ ꯐꯥꯎꯕꯒꯤ ꯑꯣꯏꯅꯗꯤ ꯑꯣꯏꯗꯕ꯫ ꯑꯗꯨꯒ ꯉꯁꯥꯏꯒꯤ ꯃꯇꯧ ꯇꯝꯕꯒꯤ ꯆꯠꯅꯕꯤꯁꯤꯃꯗꯤ ꯑꯩꯈꯣꯏꯗ ꯌꯥꯝꯅ ꯑꯦꯗꯥꯞꯇꯦꯁꯟꯁꯤ ꯌꯥꯝ ꯊꯨꯕ ꯍꯥꯏꯇꯥꯔꯦ꯫ ꯑꯗꯨꯅ ꯑꯩꯈꯣꯏ ꯁ꯭ꯋꯥꯏꯁꯤꯗ ꯕꯥꯔꯗꯦꯒꯁꯦ ꯍꯥꯟꯅ ꯏꯇꯧ ꯇꯧꯅꯔꯝꯗꯕꯗꯒꯤ ꯏꯀꯨꯡ ꯀꯨꯡꯁꯤꯜꯂꯛꯏꯕꯀꯣ꯫ ꯑꯗꯒꯤ ꯀꯔꯤꯒꯨꯝꯕ ꯁꯛꯁꯦꯁ ꯑꯃ ꯂꯥꯛꯄ ꯍꯥꯏꯇꯥꯔꯦ, ꯃꯤ ꯑꯃꯈꯛꯀꯤ ꯃꯥꯒꯤ ꯁꯛꯁꯦꯁ ꯑꯃ ꯑꯣꯏꯔꯛꯄ ꯃꯇꯝꯗ, ꯄꯥꯔꯇꯤ ꯑꯃ ꯁꯤꯜꯂꯤ, ꯂꯥꯛꯄꯤꯌꯨ, ꯕꯥꯔꯇꯣꯟ ꯇꯧꯅꯕꯤ, ꯑꯗꯨꯝ ꯆꯠꯅꯕꯤ, ꯆꯥꯕꯤ ꯊꯛꯄꯤ ꯂꯣꯏ ꯇꯧꯕ, ꯅꯨꯄꯤ ꯅꯨꯄꯥ ꯃꯤꯗ ꯃꯦꯟꯃꯟ ꯇꯥꯗꯕ ꯃꯈꯩ ꯑꯗꯨꯗ ꯑꯗꯨꯝ ꯆꯥꯃꯤꯟ ꯊꯛꯃꯤꯟꯅꯕꯒꯤ ꯋꯥꯐꯝꯁꯤꯗꯤ ꯁꯨꯝ ꯃꯁꯤꯡ ꯁꯨꯝ ꯍꯦꯟꯒꯠꯂꯛꯏ꯫ ꯃꯁꯤꯗꯤ ꯑꯩꯈꯣꯏꯒ ꯈꯨꯟꯅꯥꯏ ꯑꯁꯤꯒ ꯆꯥꯟꯅꯗꯕ ꯃꯑꯣꯡꯗ ꯍꯦꯟꯒꯠꯂꯛꯏꯕꯁꯤꯗꯤ ꯆꯞ ꯆꯥꯅ ꯄꯦꯅꯥꯜꯇꯤꯁꯤ ꯄꯤꯅꯤꯡꯉꯥꯏ ꯂꯣꯁꯤ ꯍꯧꯖꯤꯛꯃꯛꯀꯤꯗꯤ ꯐꯔꯛ ꯏꯇꯥ ꯇꯥꯅꯕꯅꯤꯅ, ꯁꯨꯄ꯭ꯔꯤꯝ ꯀꯣꯔꯠꯅꯁꯨ ꯃꯁꯤ ꯏꯂꯤꯒꯦꯜ ꯑꯣꯏꯌꯦꯅ ꯍꯥꯏꯕ ꯂꯩꯇꯕꯅꯤꯅ, ꯄ꯭ꯔꯣꯕ꯭ꯂꯦꯝꯁꯤ ꯂꯩꯕꯁꯤꯅ ꯃꯔꯝ ꯑꯣꯏꯔꯀꯥꯟꯗ ꯌꯥꯝꯅ ꯊꯤꯡꯅꯕ ꯍꯣꯠꯅꯕꯗ ꯑꯔꯨꯕ ꯑꯃꯗꯤ ꯑꯣꯏꯔꯤ꯫ ꯑꯗꯨꯕꯨ ꯃꯔꯝ ꯆꯥꯗꯕ, ꯍꯧꯖꯤꯛ ꯍꯥꯏꯔꯤꯁꯤꯅꯦ, ꯀꯃꯔꯁꯤꯌꯦꯜ ꯁꯦꯛꯁ ꯋꯥꯔꯀꯔꯁꯤ ꯏꯂꯤꯒꯦꯜꯅꯤ ꯍꯥꯏꯗꯦ, ꯑꯗꯨꯕꯨ ꯕ꯭ꯔꯣꯊꯦꯜ ꯆꯂꯥꯏꯔꯕ, ꯑꯗꯒꯤ ꯄꯤꯝꯄꯤꯡꯒꯤ ꯀꯦꯁ ꯂꯩꯔꯕ, ꯑꯗꯨꯒ ꯑꯁꯤꯒꯨꯝꯕ ꯈꯔꯗꯗꯤ ꯄꯨꯂꯤꯁꯅ ꯐꯥꯕ ꯉꯝꯃꯤ, ꯃꯈꯣꯏꯒꯤ ꯃꯊꯛꯇ ꯂꯣꯒꯤ ꯑꯣꯏꯕ ꯊꯕꯛꯁꯤꯡ ꯂꯧꯈꯠꯄ ꯉꯝꯃꯤ꯫ ꯑꯗꯨꯕꯨ ꯃꯁꯤ ꯆꯞ ꯆꯥꯅ ꯌꯦꯡꯁꯤꯜꯂꯨꯔꯀꯥꯟꯗ, ꯃꯅꯨꯡ ꯆꯪꯁꯤꯜꯂꯨꯔꯀꯥꯟꯗ ꯍꯦꯛꯇ ꯐꯦꯜ ꯑꯣꯏꯕꯁꯤꯅꯦꯕ ꯌꯥꯝ ꯐꯔꯛ ꯇꯥꯔꯤꯁꯤꯗꯤ꯫ ꯆꯪꯗ ꯆꯪꯁꯤꯜꯂꯨꯔꯒ ꯑꯗꯨꯝ ꯐꯦꯜ ꯑꯣꯏꯕꯒꯤ ꯃꯑꯣꯡ ꯑꯃ ꯑꯗꯨꯝ ꯂꯩꯔꯤ꯫ ꯑꯗꯨꯅ ꯁ꯭ꯋꯥꯏꯁꯤꯗꯤ ꯑꯩꯈꯣꯏꯅ ꯈꯔ ꯆꯦꯛꯁꯤꯟꯕꯤꯕ, ꯑꯗꯨꯒ ꯒꯚꯔꯟꯃꯦꯟꯠꯅꯁꯨ ꯈꯔ ꯍꯦꯟꯅ ꯃꯤꯠꯌꯦꯡ ꯆꯪꯕꯤꯕ, ꯑꯗꯨꯒ ꯏꯃꯨꯡ ꯃꯅꯨꯡꯒꯤ ꯒꯥꯔꯖꯤꯌꯟꯁꯤꯡꯅꯁꯨ ꯈꯔ ꯌꯦꯡꯁꯤꯟꯕꯤꯕ, ꯑꯗꯨꯒ ꯃꯔꯨꯑꯣꯏꯅ ꯌꯨꯝ ꯄꯥꯜꯂꯕ ꯅꯨꯄꯤꯁꯤꯡꯒꯤ ꯃꯔꯛꯇꯁꯨ ꯃꯁꯤꯒꯤ ꯆꯥꯡꯁꯤ ꯋꯥꯡꯈꯠꯂꯛꯄꯁꯤ ꯎꯔꯤꯕꯅꯤꯅ, ꯃꯁꯤꯗ ꯀꯔꯤ ꯃꯔꯝꯒꯤꯅꯣ ꯍꯥꯏꯁꯦ ꯅꯩꯅꯕ ꯆꯨꯝꯃꯤ꯫ ꯅꯨꯄꯥꯅ ꯑꯣꯛꯇ꯭ꯔꯒ ꯅꯨꯄꯤꯅ ꯋꯥꯕ ꯍꯥꯏꯁꯤ ꯃꯁꯥꯅ ꯑꯗꯨꯝ ꯇꯥꯏ꯫ ꯑꯗꯨꯒ ꯅꯨꯄꯤꯁꯤ ꯋꯥꯔꯛꯄ ꯏꯟꯗꯕ ꯖꯒꯥ ꯈꯔꯁꯨ ꯂꯩꯇꯕꯗꯤ ꯅꯠꯇꯦ꯫ ꯑꯗꯨꯋꯥꯏꯒꯤ ꯑꯦꯔꯤꯌꯥꯁꯤꯗ ꯂꯣꯏꯅꯃꯛ ꯑꯃꯅ ꯑꯃꯗ ꯕ꯭ꯂꯦꯝ ꯇꯧꯕꯁꯤ, ꯃꯥꯅ ꯁꯣꯏꯕꯗꯒꯤꯅꯦ ꯍꯥꯏꯕꯁꯤ ꯑꯩꯃꯛꯀꯤꯗꯤ ꯑꯣꯏꯅꯗꯤ ꯍꯥꯏꯅꯤꯡꯗꯦ꯫ ꯑꯗꯨꯕꯨ ꯃꯁꯤ ꯑꯩꯈꯣꯏ ꯄꯨꯟꯅ ꯁꯦꯝꯗꯣꯛꯃꯤꯟꯅꯕ ꯃꯊꯧ ꯇꯥꯏ ꯍꯥꯏꯅ ꯁꯨꯃꯥꯏꯅ ꯊꯝꯖꯒꯦ꯫ ꯌꯥꯝ ꯅꯨꯡꯉꯥꯏꯖꯩ ꯑꯣꯖꯥ꯫ ꯑꯩ ꯑꯔꯣꯏꯕꯒꯤ ꯑꯣꯏꯅ ꯑꯣꯖꯥ ꯒꯤꯇꯥꯟꯖꯦꯟꯗ, ꯑꯣꯖꯥ, ꯑꯩꯈꯣꯏꯒꯤ ꯁꯤꯒꯤꯁꯨ ꯁꯦꯛꯁ ꯋꯥꯔꯀꯔꯒ ꯁꯤꯒꯤ ꯊ꯭ꯔꯦꯠꯁꯤꯒꯁꯨ ꯃꯔꯤ ꯂꯩꯅꯅ ꯂꯩꯔꯦ꯫ ꯑꯗꯨꯒ ꯑꯩ ꯄꯣꯏꯟꯠ ꯑꯝꯇꯪ ꯑꯩ ꯑꯦꯗ ꯅꯤꯡꯁꯤꯡꯖꯕꯗ, ꯔꯤꯃꯥꯏꯟ ꯇꯧꯖꯕꯗ, ꯑꯩꯈꯣꯏꯒꯤ ꯀꯨꯏꯗ꯭ꯔꯤꯉꯩꯁꯤꯗ ꯑꯩꯈꯣꯏꯒꯤ ꯍꯥꯏꯗ꯭ꯔꯕꯥꯗꯇꯁꯨ ꯑꯩꯈꯣꯏꯒꯤ ꯅꯨꯄꯤ ꯃꯆꯥ ꯑꯃ ꯊꯕꯛꯀ ꯔꯤꯂꯦꯇꯦꯗ ꯑꯣꯏꯅ ꯆꯠꯄꯗꯒꯤ ꯁꯣꯁꯤꯌꯦꯜ ꯋꯦꯜꯐꯤꯌꯔ ꯗꯤꯄꯥꯔꯠꯃꯦꯟꯠꯅ ꯑꯩꯈꯣꯏꯒꯤ ꯔꯦꯁꯀ꯭ꯌꯨ ꯇꯧꯔꯒ ꯄꯨꯔꯛꯈꯤꯕ ꯋꯥꯐꯝꯁꯤꯁꯨ ꯂꯩꯕꯅꯤ꯫ ꯑꯗꯨꯅ ꯑꯩꯈꯣꯏ ꯍꯧꯖꯤꯛ ꯍꯧꯖꯤꯛ ꯂꯩꯔꯤꯕ ꯁꯦꯛꯁ ꯋꯥꯔꯀꯔꯒꯤ, ꯀꯃꯔꯁꯤꯌꯦꯜ ꯁꯦꯛꯁ ꯋꯥꯔꯀꯔꯒꯤ ꯎꯄꯥꯏ ꯂꯩꯇꯕꯗꯒꯤ ꯊꯣꯛꯂꯛꯄ, ꯑꯗꯨꯒ ꯑꯩꯈꯣꯏꯒꯤ ꯏꯃꯣꯔꯦꯜ ꯑꯣꯏꯕ ꯍꯥꯏꯕ ꯇꯥꯔꯦ, ꯍꯦꯕꯤꯆꯨꯋꯦꯜ ꯑꯣꯏꯈꯤꯕ ꯑꯩꯈꯣꯏꯒꯤ ꯅꯤꯁꯥ ꯄꯨꯁꯥ ꯆꯥꯁꯤꯜꯂꯒ ꯇꯧꯔꯛꯄ ꯅꯨꯄꯤ ꯃꯆꯥꯁꯤꯡ, ꯁꯤꯒꯨꯝꯕꯒꯤ ꯄꯣꯠ ꯃꯌꯥꯝ ꯂꯥꯛꯄ꯫ ꯑꯗꯨꯅ ꯑꯩꯈꯣꯏꯒꯤ ꯁꯨꯐꯝ ꯅꯣꯝꯐꯝ ꯈꯪꯗꯕꯅꯤ ꯃꯄꯥꯟꯂꯣꯝꯗ ꯆꯠꯂꯒ ꯁꯨꯃꯥꯏꯅ ꯑꯩꯈꯣꯏꯒꯤ ꯊꯕꯛ ꯑꯐꯪꯕ ꯇꯧꯅꯕ ꯍꯥꯏꯅ ꯍꯣꯠꯅꯔꯨꯕꯗ, ꯑꯩꯈꯣꯏ ꯂꯝꯕꯤ ꯊꯤꯔꯨꯕꯗ ꯍꯥꯏꯇꯥꯔꯦ, ꯑꯩꯈꯣꯏꯒꯤ ꯀꯉꯥꯎꯅꯕꯗꯒꯤ ꯁꯨꯃꯥꯏꯅ ꯑꯩꯈꯣꯏꯒꯤ ꯀꯜꯂꯀꯥꯟꯗ ꯄꯨꯔꯛꯈꯤꯕꯒꯤ ꯋꯥꯔꯤꯁꯨ ꯃꯌꯥꯝ ꯑꯃ ꯂꯩꯔꯤ꯫ ꯄꯨꯟꯅ ꯑꯣꯚꯔꯑꯣꯜ ꯍꯥꯏꯕ ꯇꯥꯔꯦ, ꯑꯩꯈꯣꯏ ꯍꯧꯖꯤꯛꯀꯤ ꯁꯣꯁꯥꯏꯇꯤꯒꯤ ꯁꯤꯆꯨꯋꯦꯁꯟꯁꯦ ꯀꯃꯥꯏꯅ ꯎꯕꯤ, ꯀꯃꯥꯏꯅ ꯂꯩꯔꯤ, ꯃꯁꯤ ꯄꯨꯝꯅꯃꯛꯁꯤꯒꯤ ꯑꯩꯈꯣꯏꯒꯤ ꯁꯣꯂꯨꯁꯟꯁꯦ ꯑꯣꯖꯥꯒꯤ ꯑꯣꯏꯕ ꯃꯣꯠ ꯍꯥꯏꯕ ꯇꯥꯔꯦ, ꯃꯁꯤꯒꯤ ꯀꯩꯅꯣꯁꯦ ꯄꯨꯔꯛꯀꯦ ꯍꯥꯏ ꯇꯥꯔꯒꯗꯤ ꯀꯃꯥꯏꯅ ꯊꯝꯕꯤꯅꯤꯡꯉꯤ ꯑꯣꯖꯥ, ꯑꯔꯣꯏꯕ ꯑꯣꯏꯅ? ꯏꯆꯟ, ꯀꯩꯅꯣꯅꯤ, ꯃꯁꯤ ꯑꯩꯈꯣꯏꯅ ꯍꯣꯏ, ꯂꯣꯒꯤ ꯂꯤꯒꯦꯜ ꯇꯥꯔꯝꯗ ꯉꯁꯥꯏꯒꯤ ꯂꯤꯒꯦꯂꯤꯇꯤ ꯑꯣꯏꯕ꯭ꯔꯥ ꯑꯣꯏꯗꯕ꯭ꯔꯥ ꯍꯥꯏꯕꯗꯨ ꯇꯣꯉꯥꯟꯅ ꯑꯃ ꯊꯝꯃꯀꯥꯟꯗ, ꯑꯩꯈꯣꯏꯒꯤꯁꯨ ꯇꯉꯥꯏ ꯐꯗꯅ ꯑꯩꯈꯣꯏ ꯀꯁꯇꯃꯔꯤ ꯂꯣ ꯑꯃ ꯂꯩꯖꯔꯤꯕ ꯏꯁꯥꯒꯤꯀꯣ꯫ ꯉꯁꯥꯏ ꯀꯁꯇꯃꯔꯤ ꯂꯣ ꯍꯥꯏꯕ ꯑꯃ ꯏꯁꯥꯒꯤ ꯆꯠꯅꯕꯤ ꯍꯥꯏꯕ ꯑꯃ ꯂꯩꯖꯔꯤꯕꯅꯤꯅ, ꯀꯁꯇꯃꯔꯤ ꯂꯣꯁꯤꯒꯤ ꯃꯅꯨꯡꯗꯅꯤ ꯉꯁꯥꯏ ꯑꯩꯈꯣꯏ ꯈꯨꯗꯝ ꯑꯣꯏꯅ ꯃꯦꯗꯥꯝꯅ ꯍꯥꯏꯕꯤꯈꯤꯕ ꯑꯩꯈꯣꯏꯒꯤ ꯏꯃꯥꯁꯤꯡꯒꯤ ꯅꯨꯄꯤ ꯁꯃꯥꯖꯒ ꯊꯣꯛꯂꯛꯏꯕ, ꯑꯗꯩ CSOꯒꯤ ꯃꯌꯥꯝ ꯊꯣꯛꯂꯛꯏꯗꯅ ꯄ꯭ꯔꯃꯥꯅꯤꯀꯣ꯫ ꯁꯤꯁꯤꯡꯁꯤꯅ ꯉꯁꯤ ꯑꯩꯈꯣꯏꯅ ꯍꯥꯏꯖꯅꯤꯡꯉꯤꯗꯅ, ꯊꯣꯛꯂꯛꯏꯕ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯂꯩꯕꯤꯔꯤꯕ, NGOs ꯂꯩꯕꯤꯔꯤꯕ ꯃꯌꯥꯝꯁꯤꯡꯁꯤꯒꯤ ꯑꯣꯏꯕ ꯃꯣꯏꯅ ꯐꯣꯔꯝ ꯇꯧꯔꯛꯏꯕ ꯅꯠꯇ꯭ꯔꯒ ꯃꯣꯏꯅ ꯉꯁꯤꯒꯤ ꯃꯤꯃꯥꯡꯗ ꯃꯤꯌꯥꯝꯒꯤ ꯊꯕꯛ ꯇꯧꯅ ꯊꯣꯛꯂꯛꯏꯁꯤꯡꯁꯤ ꯑꯁꯤꯒꯨꯝꯕ ꯃꯌꯥꯝꯁꯤꯗꯒꯤ ꯈꯔ ꯀꯟꯕ ꯉꯝꯅꯅꯕ, ꯉꯥꯛꯊꯣꯛꯄ ꯉꯝꯅꯅꯕ ꯍꯣꯠꯅꯔꯛꯏꯅꯦꯕ, ꯏꯆꯟꯀꯣ꯫ ꯑꯗꯨꯅ ꯑꯩꯈꯣꯏ ꯀꯁꯇꯃꯔꯤ ꯂꯣꯁꯤꯅ ꯕꯥꯎꯟ ꯇꯧꯕ ꯌꯥꯕ ꯊꯕꯛ ꯃꯌꯥꯝ ꯂꯩ ꯀꯩꯅꯣ꯫ ꯍꯥꯏꯗꯤ ꯈꯨꯗꯝ ꯑꯣꯏꯅ ꯉꯁꯥꯏꯒꯤ ꯍꯧꯖꯤꯛ ꯉꯁꯥꯏ ꯍꯥꯏꯖꯈꯤꯕꯗꯨꯅꯤ, ꯉꯁꯥꯏꯒꯤ ꯑꯩꯈꯣꯏ ꯁ꯭ꯋꯥꯏꯁꯦ ꯁꯛ ꯃꯥꯏ ꯌꯦꯡꯅꯗꯅ ꯅꯠꯇ꯭ꯔꯒ ꯀꯩꯒꯨꯝꯕ ꯈꯔꯗ ꯉꯁꯥꯏꯒꯤ ꯑꯗꯨꯝ ꯌꯦꯡꯅ ꯂꯩꯔꯗꯤ ꯌꯥꯔꯔꯣꯏꯕ ꯊꯕꯛꯁꯤꯀꯣ꯫ ꯑꯗꯨꯅ ꯑꯩꯒꯤ ꯂꯩꯕꯥꯛ, ꯑꯩꯒꯤ ꯁꯃꯥꯖꯁꯤ ꯀꯟꯅ ꯍꯣꯠꯅꯕ ꯃꯇꯝꯗ ꯑꯩꯈꯣꯏ ꯄꯨꯝꯅꯃꯛꯀꯤ ꯊꯧꯗꯥꯡ ꯂꯩ ꯍꯥꯏꯕꯁꯤꯃꯗꯤ ꯑꯩꯈꯣꯏ ꯈꯪꯃꯤꯟꯅꯔꯦ꯫ ꯕꯠ ꯑꯗꯨꯕꯨ ꯃꯤꯌꯥꯝꯒꯤ ꯑꯣꯏꯅ ꯊꯕꯛ ꯇꯧꯒꯦ ꯊꯣꯛꯂꯛꯏꯕ ꯃꯌꯥꯝꯁꯤꯒꯤ ꯃꯔꯛꯁꯤꯗ ꯑꯩꯈꯣꯏ ꯇꯁꯦꯡꯅ ꯑꯩꯈꯣꯏ ꯍꯥꯏꯗꯤ ꯈꯤꯇꯪ ꯊꯧꯅꯥ ꯂꯩꯅ ꯍꯣꯠꯅꯕꯤꯕ ꯑꯃ ꯆꯪꯉꯤꯕ ꯑꯩꯈꯣꯏꯅꯀꯣ꯫ ꯑꯗ ꯏꯁꯥ ꯑꯦꯔꯤꯌꯥꯁꯤꯗꯩꯗ ꯌꯥꯝ ꯍꯣꯠꯅꯕꯤꯕ ꯌꯥꯝ ꯌꯥꯎꯔꯤ, ꯏꯃꯥꯁꯤꯡ ꯌꯥꯝ ꯌꯥꯎꯔꯤ, ꯑꯩꯈꯣꯏ ꯈꯪꯖꯩ ꯀꯣ꯫ ꯑꯗꯨꯕꯨ ꯏꯃꯥꯁꯤꯡꯅ ꯍꯣꯠꯅꯔꯤꯕ ꯑꯁꯤ ꯊꯕꯛ ꯑꯃ ꯇꯧꯅꯕ ꯍꯣꯠꯅꯕ ꯃꯇꯝꯗ ꯉꯁꯥꯏꯒꯤ ꯃꯦꯔꯤꯠ ꯗꯤꯃꯦꯔꯤꯠ ꯂꯥꯛꯑꯅꯤ ꯁꯤꯗ ꯏꯁꯥ ꯑꯦꯔꯤꯌꯥꯁꯤꯗꯀꯣ꯫ ꯇꯧꯕꯤꯔꯤꯕ ꯀꯥꯡꯕꯨꯁꯤꯡꯁꯦ ꯀꯩꯗꯧꯒꯦꯕꯨ, ꯑꯗꯨꯝ ꯅꯨꯡꯁꯤꯅ ꯁꯣꯟꯕ ꯀꯥꯡꯕꯨ ꯈꯔ, ꯑꯗꯒꯤ ꯀꯅꯥꯒꯨꯝꯕ ꯈꯔ ꯉꯁꯥꯏꯒꯤ ꯊꯑꯣꯏꯅ ꯊꯕꯛꯁꯤꯗ ꯃꯇꯦꯡ ꯄꯥꯡꯁꯤꯟꯕ ꯌꯥꯎꯔꯤꯕ, ꯑꯗꯩ ꯃꯁꯥꯒꯤ ꯂꯥꯏꯐꯇ ꯉꯁꯥꯏꯒꯤ ꯑꯗꯨꯝ ꯏꯟꯖꯣꯏꯃꯦꯟ ꯄꯥꯝꯕꯗꯒꯤ ꯑꯗꯨꯝ ꯆꯦꯟꯅꯔ ꯆꯠꯂꯤꯕ ꯀꯥꯡꯕꯨꯁꯤꯡꯁꯤꯗꯤ ꯑꯃꯨꯛ ꯁꯥꯎꯗꯣꯏꯅꯦ ꯃꯣꯏꯗꯤ ꯑꯃꯨꯛ, ꯃꯦꯗꯥꯝ ꯀꯣ꯫ ꯑꯗꯨꯅ ꯑꯗꯨꯒꯨꯝꯕ ꯁꯥꯎꯕꯁꯤꯡꯗꯨꯅ ꯑꯃꯨꯛ ꯀꯩꯗꯧꯔꯦ? ꯄꯩꯁꯥ ꯄꯥꯏꯕ ꯀꯥꯡꯕꯨ ꯈꯔ ꯌꯥꯎꯕ, ꯇꯧꯕ ꯉꯝꯕ ꯀꯥꯡꯕꯨ ꯈꯔ ꯌꯥꯎꯕ, ꯁꯛꯇꯤ ꯂꯩꯕ ꯀꯥꯡꯕꯨ ꯈꯔ ꯌꯥꯎꯕꯁꯤꯅ ꯀꯩꯗꯧꯔꯦ? ꯉꯁꯥꯏꯒꯤ ꯑꯁꯦꯡꯕ ꯃꯤꯌꯥꯝꯒꯤ ꯊꯕꯛ ꯇꯧꯒꯦ ꯊꯣꯛꯆꯔꯤꯕ ꯀꯥꯡꯕꯨꯁꯤꯡꯁꯦ ꯑꯃꯨꯛ ꯁ꯭ꯋꯥꯏ ꯑꯦꯔꯤꯌꯥꯁꯤꯗ ꯑꯃꯨꯛ ꯅꯝꯁꯤꯟꯕꯤꯔꯤꯅꯦꯕꯀꯣ꯫ ꯑꯗꯨ ꯑꯣꯏꯇꯥꯔꯒꯗꯤ ꯑꯩꯈꯣꯏ ꯃꯌꯥꯝꯁꯦ ꯁ꯭ꯋꯥꯏ ꯑꯦꯔꯤꯌꯥꯁꯤꯗ ꯁꯣꯁꯥꯏꯇꯤꯒꯤ ꯑꯣꯏꯕ, ꯁꯃꯥꯖꯒꯤ ꯑꯣꯏꯕ ꯄꯣꯠ ꯑꯃ ꯐꯅꯤ ꯍꯥꯏꯅ ꯇꯧꯔꯛꯄ ꯊꯕꯛꯁꯤꯡꯁꯤꯗꯤ ꯑꯩꯈꯣꯏ ꯄꯨꯟꯅ ꯃꯇꯦꯡ ꯄꯥꯡꯁꯤꯟꯃꯤꯟꯅꯕ ꯑꯃ ꯆꯪꯉꯦꯕꯀꯣ꯫ ꯑꯗꯨꯅ ꯑꯩꯈꯣꯏꯒꯤ ꯏꯁꯥꯒꯤ ꯀꯁꯇꯃꯔꯤ ꯂꯣ ꯍꯥꯏꯕꯁꯨ ꯂꯩꯖꯔꯤ, ꯆꯠꯅꯕꯤ ꯍꯥꯏꯕꯁꯨ ꯂꯩꯖꯕꯅꯤꯅ, ꯏꯁꯥꯒꯤ ꯆꯠꯅꯕꯤꯁꯤꯗꯩꯗ ꯑꯩꯈꯣꯏꯅ ꯇꯧꯐꯝ ꯊꯣꯛꯄ ꯉꯁꯥꯏꯒꯤ ꯌꯥꯕ ꯌꯥꯗꯕ, ꯑꯗ ꯌꯥꯔꯣꯏꯗꯕ ꯇꯧꯔꯣꯏꯗꯕ ꯊꯕꯛ ꯃꯌꯥꯝꯁꯤꯡꯁꯤꯗꯤ ꯑꯩꯈꯣꯏ ꯄꯨꯟꯅ ꯊꯦꯡꯅꯃꯤꯟꯅꯕ ꯑꯃ ꯆꯪꯉꯤ꯫ ꯑꯗꯨꯅ ꯉꯁꯥꯏꯒꯤ ꯏꯁꯥꯒꯤ ꯑꯦꯔꯤꯌꯥꯁꯤꯗꯩꯗ ꯑꯩꯈꯣꯏꯅ ꯀꯟꯅ ꯍꯣꯠꯅꯖꯕ ꯊꯕꯛꯁꯤꯗꯩꯗ ꯉꯁꯥꯏꯒꯤ ꯂꯩꯕꯤꯔꯤꯕ ꯑꯆꯧ ꯑꯁꯥꯡ ꯃꯌꯥꯝꯁꯤꯡꯁꯤꯅꯁꯨ ꯇꯉꯥꯏ ꯐꯗꯅ ꯃꯥꯒꯤ ꯃꯥꯒꯤ ꯐꯦꯃꯤꯂꯤ ꯅꯠꯇ꯭ꯔꯒ ꯃꯥꯒꯤ ꯃꯆꯥ ꯃꯁꯨ ꯅꯠꯇ꯭ꯔꯒꯅ ꯃꯥꯒꯤ ꯔꯤꯂꯦꯇꯤꯚꯁ, ꯑꯩꯒꯤ ꯐꯦꯃꯤꯂꯤꯗ ꯊꯣꯛꯄꯅꯤ, ꯑꯩꯒꯤ ꯐꯦꯃꯤꯂꯤ ꯁꯦꯝꯗꯣꯛꯄꯅꯤ ꯍꯥꯏꯕꯗꯨꯒꯤ ꯑꯦꯔꯦꯅꯥꯗꯨꯗ ꯈꯟꯊꯕꯤꯔꯀꯥꯟꯗ ꯇꯧꯕꯤꯔꯤꯕ, ꯇꯧꯖꯔꯤꯕ ꯏꯃꯥ ꯏꯕꯦꯟ ꯃꯌꯥꯝꯁꯤꯅ ꯇꯧꯔꯤꯕ ꯊꯧꯗꯥꯡꯁꯦ ꯁ꯭ꯋꯥꯏ ꯖꯒꯥꯁꯤꯗ ꯃꯣꯔꯦꯜ ꯕꯨꯁ ꯇꯧꯕꯤꯔꯀꯥꯟꯗ ꯃꯇꯦꯡ ꯄꯥꯡꯁꯤꯟꯕꯤꯔꯒꯗꯤ, ꯇꯁꯦꯡꯅ ꯍꯧꯖꯤꯛ ꯂꯩꯔꯤꯕ ꯐꯤꯕꯝꯁꯤꯗ ꯒꯚꯔꯟꯃꯦꯟ ꯈꯛꯇꯗꯤ ꯊꯣꯛꯄ ꯋꯥꯁꯨ ꯅꯠꯇꯦ, ꯒꯚꯔꯟꯃꯦꯟꯅ ꯀꯩꯒꯨꯝꯕ ꯊꯕꯛ ꯈꯔ ꯇꯧꯕꯤꯔꯛꯄ, ꯑꯗꯨꯒꯤ ꯇꯧꯕꯤꯔꯛꯏꯕ ꯊꯕꯛꯇꯨꯒꯤ ꯃꯇꯨꯡꯗ ꯑꯃꯨꯛ ꯂꯩꯕꯤꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯁꯤꯅ ꯑꯃꯨꯛ ꯊꯕꯛ ꯈꯔ ꯑꯃꯨꯛ ꯇꯧꯖꯕ, ꯑꯅꯤꯗꯨꯒꯤ ꯑꯣꯏꯕ ꯖꯣꯏꯟ ꯚꯦꯟꯆꯔ ꯆꯠꯃꯤꯟꯅꯔ ꯃꯇꯨꯡꯗ ꯉꯁꯥꯏꯒꯤ ꯑꯩꯈꯣꯏꯒꯤ ꯐꯠꯇꯔꯦ ꯍꯥꯏꯕ ꯊꯕꯛꯁꯤꯡꯁꯤꯗꯒꯤ ꯀꯜꯍꯧꯕ ꯉꯝꯅꯅꯕ ꯂꯝꯕꯤ ꯑꯃ ꯑꯩꯈꯣꯏ ꯂꯧꯃꯤꯟꯅꯕ, ꯗꯥꯏꯇ ꯂꯧꯃꯤꯟꯅꯕ ꯑꯃ ꯆꯪꯉꯦꯕꯀꯣ꯫ ꯑꯗꯨꯅ ꯂꯣꯏꯅꯃꯛ ꯁꯔꯀꯥꯔꯅ ꯇꯧꯕꯤꯗꯧꯅꯤ ꯍꯥꯏꯕ ꯀꯩꯁꯨ ꯂꯩꯇꯦ, ꯂꯣꯏꯅꯃꯛ ꯑꯩꯈꯣꯏꯒꯤ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ ꯇꯧꯅꯤ ꯍꯥꯏꯕꯁꯨ ꯂꯩꯇꯦ꯫ ꯑꯗꯣ ꯑꯅꯤꯃꯛꯀꯤ ꯑꯣꯏꯕ ꯀꯣꯂꯥꯕꯣꯔꯦꯁꯟꯁꯦ ꯑꯩꯈꯣꯏ ꯖꯣꯏꯟ ꯚꯦꯟꯆꯔ ꯑꯣꯏꯅ ꯉꯁꯥꯏꯒꯤ ꯑꯃꯅꯁꯨ ꯇꯧꯕ ꯌꯥꯕ, ꯃꯇꯦꯡ ꯄꯥꯡꯕ ꯌꯥꯕ ꯑꯦꯔꯤꯌꯥ ꯈꯔꯗ ꯑꯩꯈꯣꯏ ꯈꯨꯗꯝ ꯑꯣꯏꯅ ꯉꯁꯥꯏꯒꯤ ꯅꯨꯄꯤꯁꯤꯡꯁꯤꯒꯤꯗꯤ ꯇꯉꯥꯏ ꯐꯗꯅ ꯏꯆꯟ ꯑꯩꯈꯣꯏ ꯀꯣꯟ ꯑꯃ ꯂꯩꯕꯤꯔꯒ, ꯀꯣꯟ ꯑꯃ, ꯍꯧꯖꯤꯛ ꯀꯣꯟ ꯑꯃ, ꯐꯤ ꯁꯥꯅꯕ ꯀꯣꯟ ꯑꯃ ꯂꯩꯕꯁꯦ ꯂꯨꯄꯥ 10,000ꯃꯨꯛꯇꯅꯤ꯫ ꯑꯗꯨꯒꯤ ꯃꯇꯥꯏꯗ ꯃꯥꯒꯤ ꯐꯤꯗꯨ ꯁꯥꯕ ꯌꯥꯅꯅꯕꯒꯤ, ꯍꯤꯡꯕ ꯌꯥꯅꯅꯕ ꯂꯨꯄꯥ 5,000-10,000ꯒꯤ ꯐꯤ ꯂꯪ ꯂꯩꯕꯤꯔꯀꯥꯟꯗ, ꯁꯤꯁꯤꯅ ꯅꯪ ꯍꯧꯗꯣꯛꯆꯔꯣꯀꯣ ꯍꯥꯏꯕ ꯀꯥꯟꯗꯁꯨ ꯑꯗꯨꯝ ꯃꯦꯛꯁꯤꯃꯝ ꯇꯪꯈꯥꯏ ꯑꯃ ꯍꯤꯡ ꯌꯥꯕ ꯄꯣꯠꯅꯤ ꯀꯩꯅꯣ꯫ ꯑꯗꯨ ꯁꯤꯟꯐꯝ ꯑꯃ ꯄꯤꯕꯤꯔꯒꯗꯤ ꯃꯦꯗꯥꯝ ꯀꯣ, ꯁꯤꯟꯐꯝꯗꯨ ꯄꯤꯕꯤꯕ ꯌꯥꯅꯕꯒꯤ ꯂꯝꯕꯤꯗꯨꯃ ꯁꯦꯝꯕꯤꯔ ꯃꯇꯨꯡꯗ, ꯁꯣꯝ ꯅꯥꯀꯟꯗ ꯂꯩꯖꯔꯤꯕ ꯏꯃꯥ ꯏꯕꯦꯟ ꯃꯌꯥꯝꯗ, ꯁꯤꯚꯤꯜ ꯁꯣꯁꯥꯏꯇꯤ ꯑꯣꯔꯒꯅꯥꯏꯖꯦꯁꯟ ꯂꯩꯔꯤꯕ ꯑꯩꯈꯣꯏꯒꯤ ꯑꯦꯅꯤ ꯀꯥꯏꯟ ꯑꯣꯐ ꯀꯩꯅꯣ ꯑꯣꯔꯒꯅꯥꯏꯖꯦꯁꯟ ꯃꯌꯥꯝ ꯂꯩꯕꯤꯔꯤꯕ ꯃꯌꯥꯝꯁꯤꯡꯁꯤꯅ ꯑꯃꯨꯛ ꯈꯔ ꯉꯥꯛꯂꯧ ꯄꯤꯈꯠꯄꯤꯔ ꯃꯇꯨꯡꯗ, ꯁꯤ ꯇꯧꯔꯣ, ꯁꯤ ꯋꯥꯛꯁꯤ ꯃꯇꯦꯡ ꯄꯥꯡꯉꯝꯃꯤꯅ ꯊꯕꯛ ꯇꯧꯃꯤꯟꯅꯔꯁꯤ ꯀꯥꯏꯅ ꯑꯗꯨꯗ ꯖꯣꯏꯟꯂꯤ ꯆꯠꯃꯤꯟꯅ ꯇꯥꯔꯒꯗꯤ ꯂꯩꯔꯤꯕ ꯐꯤꯕꯝꯁꯤꯗꯤ ꯈꯔ ꯈꯔ ꯃꯤꯅꯤꯃꯥꯏꯁ ꯇꯧꯕ ꯉꯝꯒꯅꯤ ꯈꯜꯂꯤ꯫ ꯑꯗꯨꯅ ꯑꯩꯈꯣꯏꯅ ꯍꯥꯏꯖꯅꯤꯡꯉꯤꯁꯤ, ꯒꯚꯔꯟꯃꯦꯟꯠ ꯈꯛꯇ ꯇꯥꯏꯅꯕ ꯃꯐꯝꯗ ꯅꯠꯇꯦ, ꯏꯁꯥꯒꯤ ꯀꯁꯇꯃꯔꯤ ꯂꯣ ꯍꯥꯏꯕ ꯑꯃꯁꯨ ꯂꯩ꯫ ꯂꯣꯅ ꯌꯥꯗꯕ, ꯂꯣꯅ ꯌꯥꯗ꯭ꯔꯦ ꯍꯥꯏꯗꯅꯁꯨ, ꯂꯣꯅ ꯉꯁꯥꯏꯒꯤ ꯂꯣꯅꯗꯤ ꯀꯩꯁꯨ ꯑꯩꯈꯣꯏ ꯃꯤ ꯍꯥꯠꯄꯁꯦ ꯂꯣꯅ ꯑꯗꯨꯝ ꯑꯦꯛꯁꯟ ꯂꯧꯈꯠꯂꯤ, ꯑꯗꯨꯝ ꯃꯥꯒꯤ ꯆꯞ ꯆꯥꯕ ꯑꯗꯨꯝ ꯄꯦꯅꯥꯜꯇꯤ ꯄꯤ꯫ ꯑꯗꯣ ꯌꯥꯔꯝꯗ꯭ꯔꯒꯅ ꯑꯗꯨꯝ ꯊꯥꯗꯣꯛꯏ ꯄ꯭ꯔꯃꯥꯅꯤꯀꯣ꯫ ꯃꯥꯏ ꯑꯗꯨꯒꯤ ꯂꯣꯒꯤ ꯑꯣꯏꯕ ꯄ꯭ꯔꯣꯁꯤꯗꯤꯡ ꯑꯃ ꯂꯩꯖꯔꯒꯁꯨ, ꯂꯩꯀꯥꯏꯗ ꯈꯨꯗꯝ ꯑꯣꯏꯅ ꯑꯗꯨꯒꯨꯝꯕ ꯃꯤ ꯍꯥꯠꯄ ꯃꯤꯁꯤ ꯇꯁꯦꯡꯅ ꯍꯥꯏꯔꯒꯗꯤ ꯀꯁꯇꯃꯔꯤ ꯂꯣꯒꯤ ꯃꯇꯨꯡ ꯏꯟꯅ ꯁꯤꯒꯨꯝꯕ ꯃꯤꯑꯣꯏꯁꯦ ꯃꯇꯨꯡ ꯃꯅꯥꯎ ꯇꯧꯔꯛꯇꯅꯕ ꯑꯗꯨꯝ ꯂꯩꯀꯥꯏꯗ ꯇꯥꯟꯊꯣꯛꯄꯁꯨ ꯌꯥꯎꯔꯤ ꯄ꯭ꯔꯃꯥꯅꯤꯀꯣ꯫ ꯑꯗꯨꯒꯨꯝꯕ ꯃꯌꯥꯝ ꯑꯩꯈꯣꯏꯒꯤ ꯇꯥꯟꯊꯣꯛꯑꯦ ꯍꯥꯏꯗꯅ ꯍꯦꯛꯇ ꯇꯥꯟꯊꯣꯛꯁꯦ ꯍꯥꯏꯕꯗꯤ ꯅꯠꯇꯦ꯫ ꯑꯗꯨ ꯑꯣꯏꯔꯒꯁꯨ ꯏꯁꯥꯒꯤ ꯂꯧꯐꯝ ꯊꯣꯛꯄ ꯗꯤꯁꯤꯖꯟ, ꯑꯩꯈꯣꯏ ꯀꯁꯇꯃꯔꯒꯤ ꯑꯣꯏꯕ, ꯏꯁꯥꯒꯤ ꯆꯠꯅꯕꯤ ꯑꯣꯏꯕ, ꯑꯩꯈꯣꯏꯒꯤ ꯆꯠꯅꯕꯤ ꯆꯠꯅ ꯂꯣꯟꯆꯠ ꯈꯔꯗꯤ ꯂꯩꯖꯕ ꯄꯣꯠꯅꯤꯅ, ꯆꯠꯅꯕꯤ ꯆꯠꯅ ꯂꯣꯟꯆꯠꯇꯨꯅ ꯂꯧꯐꯝ ꯊꯣꯛꯄ ꯗꯥꯏꯇ ꯈꯔꯗꯤ ꯑꯩꯈꯣꯏ ꯂꯧꯃꯤꯟꯅꯔꯀꯥꯟꯗ, ꯑꯩꯈꯣꯏ ꯒꯚꯔꯟꯃꯦꯟꯠꯀꯤꯁꯨ, ꯃꯌꯥꯝꯒꯤꯁꯨ ꯑꯗꯨꯃꯥꯏꯅ ꯄꯨꯟꯅ ꯆꯠꯃꯤꯟꯅꯔ ꯃꯇꯨꯡꯗ ꯑꯩꯈꯣꯏ ꯍꯥꯏꯔꯤꯕ ꯉꯁꯤꯒꯤ ꯂꯩꯔꯤꯕ ꯐꯤꯕꯝꯁꯤꯗꯒꯤ ꯑꯩꯈꯣꯏ ꯀꯟꯕ ꯉꯝꯒꯅꯤ꯫ ꯑꯗꯣ ꯍꯧꯖꯤꯛ ꯌꯥꯝ ꯂꯨꯔꯛꯏꯁꯦ, ꯉꯁꯥꯏꯒꯤ ꯂꯣꯏꯁꯤꯜꯂꯛꯄꯗ ꯑꯩꯈꯣꯏ ꯍꯥꯏꯖꯅꯤꯡꯉꯤꯗꯅ, ꯉꯔꯥꯡ ꯅꯍꯥꯟꯗ ꯁꯦꯅꯥꯄꯇꯤꯗ ꯊꯣꯛꯈꯤꯕ ꯄ꯭ꯔꯣꯕ꯭ꯂꯦꯝ ꯑꯩꯈꯣꯏ ꯅꯤꯡꯁꯤꯡꯕ ꯌꯥꯏꯀꯣ꯫ ꯁꯦꯅꯥꯄꯇꯤꯗ ꯌꯥꯝ ꯏꯀꯥꯏ ꯍꯪꯒꯣꯏꯅ ꯍꯥꯏꯔꯀꯥꯟꯗ ꯉꯁꯥꯏꯒꯤ ꯅꯨꯄꯤ ꯃꯆꯥ ꯑꯍꯨꯝꯅ ꯅꯤꯄꯥ ꯑꯃ ꯑꯩꯈꯣꯏ ꯔꯦꯞ ꯇꯧꯈꯠꯂꯦ ꯍꯥꯏꯒꯠꯂꯛꯏꯅꯤ ꯄ꯭ꯔꯃꯥꯅꯤꯀꯣ꯫ ꯁꯤꯒꯤ ꯁꯤꯝꯇꯣꯝꯁꯤ ꯑꯩꯈꯣꯏꯅ ꯉꯁꯥꯏꯒꯤ ꯂꯥꯛꯏꯕ ꯆꯥꯔꯤꯕ ꯆꯤꯟꯖꯥꯛ, ꯉꯁꯥꯏꯒꯤ ꯑꯣꯏꯔꯛꯏꯕ ꯃꯣꯏꯅ ꯇꯧꯔꯛꯏꯕ ꯃꯌꯥꯝꯁꯤꯅ ꯃꯔꯝ ꯑꯣꯏꯔꯀꯥꯟꯗ ꯉꯁꯥꯏꯒꯤ ꯑꯐ ꯐꯠꯇ ꯈꯪꯉꯛꯇꯕꯗꯣ, ꯑꯗꯨꯒꯨꯝꯕ ꯄꯣꯠꯁꯦ ꯃꯦꯗꯥꯝ ꯊꯣꯛꯂꯣꯏ ꯍꯥꯏꯅꯤꯡꯉꯥꯏ ꯂꯩꯇꯦꯕꯀꯣ꯫ ꯑꯗꯨꯅ ꯁꯤꯒꯨꯝꯕ ꯃꯌꯥꯝꯁꯤꯗ ꯑꯩꯈꯣꯏ ꯆꯦꯛꯁꯤꯟꯅꯤꯡꯉꯥꯏꯁꯨ ꯑꯣꯏꯔꯤꯑꯕ꯫ ꯑꯗꯨꯅ ꯍꯧꯖꯤꯛ ꯑꯣꯏꯔꯤꯕ ꯐꯤꯕꯝꯁꯤꯗ ꯉꯁꯥꯏꯒꯤ ꯏꯆꯦ ꯏꯆꯟ ꯃꯌꯥꯝ ꯑꯃ ꯊꯣꯛꯂꯛꯏꯕ ꯃꯌꯥꯝꯁꯤꯒꯤ ꯑꯣꯏꯕ ꯄꯣꯠꯁꯛꯁꯤꯃꯒꯤ ꯂꯥꯏꯐꯁꯤꯃ ꯑꯩꯈꯣꯏꯅ ꯐꯖꯅ ꯁꯦꯀ꯭ꯌꯣꯔ ꯇꯧꯔꯒ ꯃꯣꯏꯒꯤ ꯂꯝꯕꯤ ꯐꯖꯅ ꯌꯥꯜꯍꯧ ꯇꯥꯔꯒꯗꯤ ꯍꯦꯟꯅ ꯋꯥꯏꯜ ꯑꯣꯏꯕ ꯊꯣꯛꯂꯣꯏ ꯍꯥꯏꯅꯤꯡꯉꯥꯏ ꯂꯩꯇꯦꯕ ꯃꯦꯗꯥꯝꯀꯣ꯫ ꯑꯗꯨꯅ ꯋꯥꯏꯜ ꯑꯣꯏꯕꯁꯤ ꯊꯣꯛꯇ꯭ꯔꯤꯉꯩ ꯃꯔꯛꯇ ꯑꯩꯈꯣꯏꯒꯤ ꯑꯣꯏꯕ ꯂꯝꯕꯤ ꯑꯃ ꯐꯖꯅ ꯌꯥꯠꯆꯔꯀꯥꯟꯗ ꯍꯤꯡꯅꯅꯕ ꯂꯝꯕꯤ ꯑꯃ ꯑꯩꯈꯣꯏ ꯁꯦꯝꯃꯤꯟꯅꯍꯧꯁꯦ ꯍꯥꯏꯕꯁꯤ ꯊꯝꯖꯒꯦ꯫ ꯌꯥꯝ ꯅꯨꯡꯉꯥꯏꯖꯩ ꯑꯣꯖꯥ꯫ ꯑꯩꯈꯣꯏꯒꯤ ꯀꯂꯦꯛꯇꯤꯚ ꯔꯦꯁꯄꯣꯟꯁꯤꯕꯤꯂꯤꯇꯤꯒꯤ ꯌꯥꯝꯅ ꯇꯉꯥꯏ ꯐꯗꯕ ꯋꯥꯐꯝꯗꯨꯁꯨ ꯑꯣꯖꯥꯅ ꯊꯝꯕꯤꯔꯤ, ꯅꯨꯡꯉꯥꯏꯖꯩ꯫ ꯑꯩꯈꯣꯏ ꯉꯁꯤꯒꯤ ꯗꯥꯏꯂꯣꯒꯁꯤꯕꯨ ꯃꯄꯨꯡ ꯐꯥꯍꯟꯕꯤꯈꯤꯕ, ꯁꯔꯨꯛ ꯌꯥꯕꯤꯗꯨꯅ ꯑꯩꯈꯣꯏ ꯊꯋꯥꯏ ꯍꯥꯞꯄꯤꯕꯒꯤꯗꯃꯛꯇ ꯏꯀꯥꯏ ꯈꯨꯝꯅꯖꯔꯤꯕ ꯑꯣꯖꯥ ꯑꯅꯤ, ꯑꯣꯖꯥ ꯒꯤꯇꯥ ꯖꯦꯟ, ꯑꯣꯖꯥ ꯍꯦꯝꯆꯟꯗ꯭ꯔ ꯑꯃꯗꯤ ꯏꯆꯦꯃ ꯁꯨꯄ꯭ꯔꯤꯌꯥꯕꯨ ꯑꯃꯨꯛꯀꯁꯨ ꯍꯟꯅ ꯅꯣꯔꯠ ꯏꯁ ꯋꯤꯟꯗꯣꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫ ꯉꯁꯤꯒꯤ ꯑꯣꯏꯅꯗꯤ ꯅꯣꯔꯠ ꯏꯁ ꯋꯤꯟꯗꯣꯒꯤ ꯗꯥꯏꯂꯣꯒꯀꯤ ꯄ꯭ꯔꯣꯒ꯭ꯔꯥꯝ ꯑꯁꯤ ꯃꯇꯥꯡ ꯑꯁꯤ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯈꯨꯔꯨꯝꯖꯔꯤ꯫ ꯍꯌꯦꯡꯁꯨ ꯄꯨꯡꯐꯝꯁꯤꯃꯛꯇꯗ ꯑꯩꯈꯣꯏꯅ ꯇꯣꯉꯥꯟꯕ ꯏꯁꯨ ꯑꯃꯒ ꯔꯤꯂꯦꯇꯦꯗ ꯑꯣꯏꯕ ꯈꯟꯅ ꯅꯩꯅꯅꯕꯒꯤ ꯑꯩꯈꯣꯏꯒꯤ ꯇꯥꯟꯖꯥꯗꯨ ꯗꯥꯏꯂꯣꯒꯅ ꯄꯨꯗꯨꯅ ꯂꯥꯛꯆꯒꯦ꯫ ꯄꯨꯡꯐꯝ ꯑꯁꯤꯃꯛꯇꯗ ꯃꯤꯌꯥꯝ ꯁꯨꯡꯁꯣꯏ ꯁꯣꯏꯗꯅ ꯃꯤꯠꯌꯦꯡ ꯇꯥꯕꯤꯌꯨ꯫ ꯄꯨꯝꯅꯃꯛꯄꯨ ꯑꯃꯨꯛ ꯍꯟꯅ ꯈꯨꯔꯨꯝꯖꯔꯤ꯫ Step into a world of endless possibilities with 18 dynamic faculties and 180 plus courses. Unlock your potential with industrial ready training and placements. SGT University, empowering tomorrow's leaders.